ꯑꯃꯔ, ꯀꯗꯥꯏꯅꯣ ꯅꯪ ꯆꯠꯂꯤꯗꯣ? ꯍꯥꯏꯌꯣ꯫ ꯏꯃꯣꯕꯥ, ꯅꯪ ꯑꯩꯕꯨ ꯊꯤꯡꯒꯅꯨ꯫ ꯊꯝꯕꯥꯜ꯫ ꯅꯪ ꯑꯩꯕꯨ ꯈꯥꯝꯃꯅꯨ, ꯏꯃꯣꯕꯥ꯫ ꯅꯠꯇꯦ, ꯅꯠꯇꯦ, ꯊꯝꯕꯥꯜ꯫ ꯑꯩ ꯆꯠꯈ꯭ꯔꯒꯦ꯫ ꯑꯩ ꯆꯠꯂꯒꯦ, ꯏꯃꯣꯕꯥ꯫ ꯊꯝꯕꯥꯜ, ꯄꯨꯟꯁꯤ ꯑꯁꯦ ꯅꯪ ꯑꯩꯒꯤꯁꯨ ꯁꯔꯨꯛ ꯌꯥꯎꯔꯕꯅꯤ꯫ ꯇꯥꯏꯕꯪꯄꯥꯟ ꯑꯁꯤ ꯃꯩ ꯌꯥꯜꯂꯛꯈꯤꯁꯦ, ꯊꯝꯕꯥꯜ꯫ ꯀꯔꯝꯕ ꯇꯥꯏꯕꯪꯄꯥꯟ? ꯊꯝꯕꯥꯜ꯫ ꯀꯅꯥꯒꯤ ꯇꯥꯏꯕꯪꯄꯥꯟ? ꯇꯥꯏꯕꯪꯄꯥꯟ ꯑꯁꯦ ꯑꯩꯒꯤ ꯏꯐꯝꯗꯗꯤ ꯇꯥꯠꯅꯦ꯫ ꯊꯝꯕꯥꯜ꯫ ꯃꯍꯨ ꯄꯨꯕ ꯂꯤꯟꯅꯦ꯫ ꯈꯪꯉꯝꯗꯕꯅꯁꯨ ꯍꯦꯟꯅ ꯐꯩꯌꯦ꯫ ꯊꯝꯕꯥꯜ꯫ ꯑꯁꯨꯛ ꯋꯥꯅ ꯍꯤꯡꯉꯨꯗꯣꯏ ꯁꯔꯨꯛ ꯂꯨꯔꯕ ꯇꯨꯔꯦꯜꯒꯤ ꯏꯔꯣꯡꯅꯨꯡ ꯑꯁꯤꯗ ꯄꯨꯟꯁꯤ ꯆꯨꯞꯄꯒꯤ ꯂꯨꯞꯇꯨꯅ ꯂꯩꯈꯤꯕꯅ ꯑꯩꯒꯤ ꯑꯄꯦꯟꯕ ꯑꯣꯏꯈ꯭ꯔꯒꯦ꯫ ꯅꯠꯇꯦ, ꯅꯠꯇꯦ, ꯊꯝꯕꯥꯜ꯫ ꯏꯃꯣꯕꯥ꯫ ꯅꯪ ꯑꯗꯨꯝꯅ ꯈꯜꯂꯤꯕ ꯀꯔꯤꯒꯤꯅꯣ? ꯍꯥꯏꯌꯨ꯫ ꯊꯝꯕꯥꯜ, ꯅꯪ ꯑꯩꯕꯨ ꯊꯥꯗꯣꯛꯇꯨꯅ ꯆꯠꯄ ꯉꯝꯂꯒꯗ꯭ꯔꯣ? ꯍꯥꯏꯌꯣ꯫ ꯅꯪ ꯑꯩꯕꯨ ꯊꯥꯗꯣꯛꯇꯨꯅ ꯆꯠꯄ ꯉꯝꯂꯒꯗ꯭ꯔꯣ, ꯊꯝꯕꯥꯜ? ꯏꯃꯣꯕꯥ, ꯅꯪ ꯑꯩꯕꯨ ꯋꯥꯔꯧꯔꯅꯨ꯫ ꯅꯠꯇꯦ, ꯅꯠꯇꯦ, ꯊꯝꯕꯥꯜ꯫ ꯑꯩ ꯆꯠꯈ꯭ꯔꯒꯦ꯫ ꯅꯪ ꯑꯗꯨꯝ ꯇꯧꯒꯅꯨ, ꯊꯝꯕꯥꯜ꯫ ꯅꯪ ꯑꯩꯕꯨ ꯊꯤꯡꯒꯅꯨ, ꯊꯝꯕꯥꯜ꯫ ꯏꯃꯣꯕꯥ꯫ ꯑꯩ ꯆꯠꯈ꯭ꯔꯒꯦ꯫ ꯊꯝꯕꯥꯜ꯫ ꯊꯝꯕꯥꯜ꯫ ꯅꯪꯅ ꯈꯜꯂꯤꯗꯨ ꯀꯔꯤ, ꯊꯝꯕꯥꯜ? ꯑꯗꯨꯝ ꯇꯧꯒꯅꯨ, ꯊꯝꯕꯥꯜ꯫ ꯑꯣꯏ, ꯅꯪ ꯀꯅꯥꯅꯣ? ꯃꯄꯥ ꯑꯩ ꯍꯤꯡꯂꯤꯉꯩ ꯏꯆꯥꯒꯤ ꯄꯨꯟꯁꯤ ꯃꯥꯡꯅꯕ ꯁꯤꯟꯕ ꯉꯝꯕꯒꯤ ꯅꯪꯒꯤ ꯀꯔꯤ ꯅꯊꯧꯅꯥ ꯂꯩ? ꯅꯄꯨꯟꯁꯤꯗꯣ ꯀꯩꯁꯨꯝ ꯁꯪꯗ ꯅꯞꯁꯤꯟꯅ ꯊꯝꯗ꯭ꯔꯤꯉꯩ ꯃꯆꯥ ꯑꯃꯒꯤꯗꯃꯛ ꯃꯄꯥ ꯑꯃꯒꯤ ꯊꯧꯅꯥ ꯂꯤꯡꯖꯦꯜ ꯅꯪ ꯌꯦꯡꯅꯤꯡꯕ꯭ꯔꯥ? ꯍꯥ? ꯑꯣꯏ! ꯅꯪ ꯌꯦꯡꯅꯤꯡꯕ꯭ꯔꯥ? ꯏꯃꯨꯡ ꯅꯃꯥꯏꯊꯤꯕ ꯄꯤꯒꯦ ꯍꯣꯠꯅꯔꯝꯃꯤꯁꯤꯗꯤ ꯁꯤꯅꯤꯗꯅ꯫ ꯍꯥ? ꯑꯦ! ꯑꯩꯈꯣꯏꯕꯨ ꯏꯀꯥꯏꯕ ꯄꯤꯔꯒ ꯅꯪꯒꯤ ꯑꯣꯏꯖꯕ ꯊꯤꯗꯣꯏ ꯁꯔꯨꯛ ꯏꯐꯣꯡ ꯐꯣꯡꯅ ꯍꯦꯛꯇ ꯍꯥꯏꯕ ꯌꯥꯗ꯭ꯔꯣ? ꯍꯥ? ꯑꯗꯨꯒ ꯅꯪꯅ ꯀꯟꯈꯠꯂꯤꯕ ꯅꯨꯄꯥꯁꯤꯅ ꯅꯪꯒꯤ ꯀꯅꯥ? ꯍꯥ? ꯁꯤ ꯅꯪꯒꯤ ꯀꯅꯥꯅꯣ? ꯈꯨꯝꯃꯣ ꯊꯝꯕꯥꯜ! ꯃꯥꯁꯤ ꯀꯅꯥꯅꯣ? ꯍꯥ? ꯃꯥꯁꯤ ꯀꯅꯥꯅꯣ? ꯈꯨꯝꯃꯔꯣꯏ, ꯈꯨꯝꯃꯔꯣꯏ꯫ ꯂꯧꯔꯝ ꯂꯥꯡ ꯄꯨꯗꯨꯅ ꯁꯧꯖꯥꯜ ꯍꯩꯕ ꯁꯥꯕ ꯃꯤꯁꯛꯂꯥ? ꯅꯠꯇ꯭ꯔꯒ ꯁꯥꯙꯨꯒꯤ ꯃꯥꯏꯈꯣꯡ ꯃꯨꯛꯄ ꯍꯨꯔꯥꯟꯕꯔꯥ? ꯃꯔꯥꯅ ꯃꯄꯣꯠ ꯐꯥꯔꯕꯁꯤꯡꯕꯨ ꯃꯦꯈꯥꯏ ꯃꯦꯈꯥꯏꯗ ꯃꯥꯡꯍꯟꯕ ꯉꯝꯕ ꯅꯄꯥ ꯑꯩꯒꯤ ꯄꯥꯝꯕꯣꯝ ꯄꯥꯡꯒꯜ ꯃꯌꯦꯡ ꯇꯥꯗ꯭ꯔꯤ꯫ ꯍꯥꯏꯌꯨ! ꯃꯥꯁꯤ ꯀꯅꯥꯅꯣ? ꯈꯨꯝꯃꯔꯣꯏ! ꯍꯧꯖꯤꯛꯇꯤ ꯈꯨꯝꯕ ꯉꯝꯃꯔꯣꯏ꯫ ꯃꯆꯤꯟꯁꯦ ꯐꯥꯖꯤꯟꯈ꯭ꯔꯕꯅꯤ꯫ ꯑꯩꯈꯣꯏꯕꯨꯅꯦ, ꯀꯩꯔꯣꯜ ꯂꯩꯀꯥꯏꯗ ꯌꯣꯟꯕ ꯃꯇꯝꯗꯨꯗꯅꯤ ꯃꯥꯒꯤ ꯃꯆꯤꯜ ꯑꯁꯦ ꯃꯈꯣꯟ ꯊꯣꯛꯀꯗꯧꯔꯤ꯫ ꯏꯃꯥ, ꯄꯥꯕꯨꯡ, ꯑꯩꯕꯨ ꯂꯥꯟꯅ ꯈꯟꯕꯤꯒꯅꯨ꯫ ꯑꯩꯍꯥꯛ ꯇꯥꯏꯕꯪ ꯃꯤꯑꯣꯏꯕ ꯀꯌꯥꯕꯨ ꯇꯔꯥꯏ ꯇꯔꯥꯏꯅ ꯇꯦꯝꯁꯤꯡꯅꯕ ꯉꯝꯕ ꯑꯀꯜ ꯑꯊꯧ ꯅꯠꯆꯗꯦ꯫ ꯁꯨꯞꯅꯇꯪꯒꯤ ꯆꯣꯏꯖꯥꯏꯅꯔꯒꯗꯕ ꯄꯨꯟꯁꯤ ꯑꯃꯒꯤꯗꯃꯛꯇ ꯉꯥꯡꯂꯣꯏ ꯑꯣꯏꯒꯦ ꯈꯟꯖꯕ ꯑꯁꯣꯟꯕ ꯃꯤꯑꯣꯏꯅꯤ꯫ ꯍꯦ! ꯁꯤ ꯀꯔꯤ ꯅꯊꯧꯅꯥ ꯂꯩꯗꯅ ꯑꯩꯉꯣꯟꯗ ꯑꯃꯨꯛꯀꯁꯨ ꯀꯔꯦꯝꯅꯕ ꯋꯥꯍꯩ? ꯄꯥꯕꯨꯡ, ꯀꯔꯦꯝꯅꯕ ꯅꯠꯆꯗꯦ꯫ ꯅꯆꯥꯅ ꯍꯥꯏꯖꯔꯤꯕꯁꯤ ꯑꯁꯦꯡꯕ ꯈꯛꯇꯅꯤ꯫ ꯊꯝꯕꯥꯜ, ꯑꯀꯟꯕ ꯅꯣꯡꯂꯩ ꯅꯨꯡꯁꯤꯠ, ꯅꯣꯡꯖꯨ ꯅꯨꯡꯁꯥ, ꯑꯈꯥꯛ ꯑꯔꯥꯎ ꯀꯌꯥꯅ ꯇꯠꯇꯅ ꯑꯣꯠꯅ ꯍꯦꯠꯄꯤꯔꯕ ꯎꯆꯦꯛ ꯋꯥꯌꯥꯗꯁꯨ ꯅꯨꯡꯁꯤꯔꯕ ꯈꯣꯟꯖꯦꯜꯅ ꯈꯣꯟꯊꯥꯡ ꯌꯩꯔ ꯌꯩꯔꯗꯨꯅ ꯅꯣꯡꯗꯣꯟ ꯑꯇꯤꯌꯥ ꯊꯛꯇ ꯃꯅꯤꯡ ꯇꯝꯅ ꯄꯥꯏꯖꯔꯤ, ꯍꯤꯡꯕꯒꯤ ꯃꯍꯥꯎ ꯊꯤꯖꯔꯤ꯫ ꯀꯔꯤꯒꯤꯗꯃꯛꯇ ꯇꯥꯏꯕꯪ ꯃꯤꯑꯣꯏꯕ ꯑꯩꯈꯣꯏꯅ ꯑꯁꯤ ꯂꯝꯗꯝ ꯂꯥꯝꯅ ꯁꯥꯟꯅꯔꯨꯒꯅꯤ, ꯇꯥꯏꯕꯪꯄꯥꯟꯕ ꯈꯣꯡꯒꯥꯎꯅꯔꯨꯒꯅꯤ? ꯄꯨꯟꯁꯤꯒꯤ ꯃꯍꯥꯎ ꯊꯤꯁꯤ ꯄꯗꯃ, ꯄꯨꯟꯁꯤꯒꯤ ꯃꯍꯥꯎ ꯊꯤꯁꯤ ꯊꯝꯕꯥꯜ꯫ ꯍꯣꯏ, ꯍꯦ, ꯅꯪ ꯉꯥꯏꯈꯣ꯫ ꯑꯩ ꯏꯆꯥꯒꯤ ꯄꯨꯟꯁꯤ ꯂꯝꯕꯤꯗ ꯈꯧꯔꯥꯡꯅ ꯌꯦꯡꯂꯤꯕ ꯅꯪ ꯀꯅꯥꯅꯣ? ꯍꯦ! ꯅꯪ ꯀꯅꯥꯅꯣ? ꯄꯥꯕꯨꯡ, ꯑꯩꯍꯥꯛ ꯅꯣꯡꯗꯝꯕꯅ ꯅꯩꯍꯠꯄꯤꯔꯕ ꯏꯁꯥꯒꯤ ꯂꯩꯕꯥꯛꯀ ꯈꯨꯠꯁꯝꯅꯔ ꯆꯠꯃꯤꯟꯅꯖꯔꯤꯕ ꯑꯁꯣꯟꯕ ꯃꯤꯑꯣꯏꯅꯤ꯫ ꯇꯣꯜꯍꯥꯏꯅꯔꯕ ꯅꯄꯨꯟꯁꯤ ꯑꯗꯨꯅ ꯀꯔꯝꯕ ꯄꯨꯟꯁꯤꯒꯤ ꯉꯥꯡꯂꯧ ꯑꯃ ꯑꯣꯏꯒꯦ ꯈꯜꯂꯤꯕ? ꯂꯦꯝꯃꯤꯟꯅꯕ ꯉꯝꯗ꯭ꯔꯕꯁꯨ ꯇꯨꯃꯤꯟꯅꯕꯗꯤ ꯉꯝꯖꯒꯅꯤ꯫ ꯀꯔꯤ? ꯑꯩ ꯑꯃꯨꯛ ꯌꯧꯖꯒꯦ꯫ ꯀꯔꯤ ꯍꯥꯏꯗꯣꯔꯤꯕꯁꯤ? ꯀꯔꯤ ꯍꯥꯏꯕ? ꯂꯦꯞꯃꯤꯟꯅꯕ ꯉꯝꯗ꯭ꯔꯕꯁꯨ ꯇꯨꯃꯤꯟꯅꯕꯗꯤ ꯉꯝꯒꯅꯤ ꯍꯥꯏꯕ? ꯃꯤ ꯑꯃꯅꯤ ꯀꯥꯏꯅ ꯉꯥꯡꯖꯕ ꯁꯥꯔꯤꯅꯤꯁꯦ꯫ ꯑꯩꯒꯤ ꯃꯤꯅ ꯊꯑꯣꯏ ꯎꯁꯤꯠꯇꯕꯗ ꯀꯔꯝꯕ ꯃꯤꯇꯣꯞ ꯂꯂꯥꯝꯅꯅꯣ ꯑꯩꯈꯣꯏꯕꯨ ꯎꯁꯤꯠꯄꯤꯒꯗꯣꯏꯁꯦ? ꯑꯩ ꯄꯦꯜꯂꯕꯅꯤ꯫ ꯑꯦ, ꯌꯥꯔꯦ, ꯅꯪꯁꯨ ꯃꯈꯥ ꯇꯥꯔꯨꯅꯨ, ꯇꯣꯛꯑꯣ꯫ ꯑꯗꯨꯋꯥꯏꯗ ꯑꯗꯨꯝ ꯂꯦꯞꯄꯨꯀꯣ꯫ ꯅꯍꯥꯟ ꯃꯈꯩ ꯑꯩꯉꯣꯟꯗ ꯑꯔꯥꯟꯕ ꯇꯥꯅꯕ ꯍꯣꯠꯅꯔꯤꯕꯗꯣ ꯍꯧꯖꯤꯛꯇꯤ ꯅꯃꯤꯠꯃꯛꯅ ꯎꯔꯕ ꯅꯠꯇ꯭ꯔꯣ? ꯃꯄꯥ ꯑꯃ ꯑꯣꯏꯕꯒꯤꯅꯦ, ꯋꯥꯔꯛ ꯋꯥꯇꯦꯝꯗꯨꯗ ꯉꯥꯏꯔꯦ ꯋꯥꯔꯤꯁꯦ꯫ ꯑꯩ, ꯅꯪꯁꯨ ꯃꯃꯥꯅꯤꯅꯦ꯫ ꯃꯃꯥ ꯑꯃ ꯑꯣꯏꯕꯒꯤ ꯆꯞ ꯆꯥꯕ ꯊꯧꯗꯥꯡꯗꯣ ꯅꯪꯁꯨ ꯂꯧꯐꯝ ꯊꯣꯛꯏ꯫ ꯑꯣ, ꯉꯝꯖꯗ꯭ꯔꯦ ꯑꯩꯈꯣꯏ꯫ ꯑꯩꯈꯣꯏꯕꯨꯗꯨꯅ ꯏꯆꯥꯅꯦ ꯍꯥꯏꯅ ꯈꯟꯖꯔꯒ ꯑꯩꯈꯣꯏꯕꯨ ꯃꯈꯣꯏꯅ ꯃꯤꯇꯣꯞ ꯑꯣꯏꯅ ꯈꯟꯕꯗꯨꯗꯤ ꯑꯩꯅ ꯃꯃꯥꯅꯦ ꯍꯥꯏꯅ ꯂꯦꯞꯄꯨꯕꯒꯤ ꯀꯩꯗꯧꯅꯗꯣꯔꯤꯒꯦ? ꯄꯥꯕꯨꯡ, ꯑꯩꯁꯤꯕꯨ ꯄꯥꯕꯨꯡꯒꯤ ꯀꯅꯥꯅꯣ? ꯅꯆꯥꯒꯤ ꯑꯃꯝꯕꯁꯦ ꯑꯃꯨꯛꯇꯗꯤ ꯀꯣꯛꯍꯟꯕꯤꯌꯨ, ꯄꯥꯕꯨꯡ꯫ ꯊꯝꯕꯥꯜ꯫ ꯑꯩꯁꯤꯕꯨ ꯄꯥꯕꯨꯡꯒꯤ ꯀꯅꯥꯅꯣ? ꯑꯦ! ꯀꯅꯥꯒꯤ ꯀꯔꯝꯕ ꯆꯤꯔꯣꯟꯗꯒꯤꯅꯣ ꯅꯪꯒꯤ ꯑꯗꯨꯒꯨꯝꯕ ꯋꯥꯍꯪ ꯑꯗꯣ? ꯍꯥ? ꯀꯔꯤꯒꯤꯅꯣ ꯅꯄꯨꯟꯁꯤꯗꯨ ꯅꯃꯥꯟꯅꯈꯤꯗꯨꯅ, ꯃꯤꯋꯥꯒꯤ ꯅꯨꯡꯁꯤꯃꯛꯇ ꯋꯥꯈꯜ ꯃꯥꯡꯈꯤꯗꯨꯅ, ꯅꯄꯨꯟꯁꯤꯗꯨ ꯇꯦꯔꯥ ꯃꯈꯣꯡꯗꯨꯅ ꯀꯣꯏꯄꯥꯏ ꯄꯥꯏꯒꯦ ꯈꯜꯂꯤꯕ ꯀꯔꯤꯒꯤꯅꯣ ꯍꯦ? ꯊꯝꯕꯥꯜ, ꯀꯔꯤꯒꯤꯅꯣ? ꯏꯆꯥꯅ ꯋꯥꯍꯪ ꯑꯗꯨ ꯅꯄꯥ ꯑꯩꯉꯣꯟꯗ ꯍꯪꯂꯤꯕ ꯀꯔꯤꯒꯤꯅꯣ? ꯍꯩ, ꯏꯆꯥꯗꯤ ꯑꯩꯒꯤ ꯃꯪꯂꯥꯟꯒꯤ ꯇꯨꯡꯅꯐꯝꯅꯤ꯫ ꯆꯣꯛꯊꯔꯕ ꯊꯋꯥꯏ ꯍꯛꯆꯥꯡ ꯑꯁꯤꯗ ꯑꯅꯧꯕ ꯊꯧꯅꯥꯒꯤ ꯏꯔꯤꯜ ꯍꯥꯞꯄꯤꯔꯤꯒꯦ꯫ ꯑꯩ ꯏꯆꯥ ꯊꯝꯕꯥꯜꯅꯤ, ꯊꯝꯕꯥꯜ꯫ ꯀꯂꯛ ꯆꯥꯎꯕ ꯇꯥꯏꯕꯪꯅꯤ꯫ ꯉꯥꯡꯅꯤꯡꯕꯗ ꯉꯥꯡꯅꯕꯅꯤ ꯍꯥꯏꯕ ꯅꯪ ꯅꯁꯥꯅ ꯈꯪꯂꯤꯕ ꯅꯠꯇ꯭ꯔꯥ? ꯏꯄꯥ ꯏꯆꯥꯒꯤ ꯄꯤꯛꯂꯕ ꯁꯪꯁꯥꯔ ꯑꯁꯤꯕꯨ ꯃꯆꯦꯠ ꯃꯆꯦꯠ ꯇꯥꯅ ꯊꯨꯒꯥꯏꯒꯦ ꯈꯟ ꯅꯐꯝꯗ ꯆꯤꯔꯣꯜ ꯆꯪꯂꯤꯕꯁꯤꯡ ꯑꯗꯣ ꯀꯅꯥꯅꯣ ꯍꯥꯏꯌꯨ꯫ ꯏꯄꯥ ꯁꯦꯡꯅ ꯍꯥꯏꯌꯨ, ꯍꯥꯏꯌꯨ꯫ ꯃꯤꯑꯣꯏꯁꯤꯡꯗꯨ ꯀꯅꯥꯅꯣ? ꯀꯅꯥꯅꯁꯨ ꯀꯩꯁꯨ ꯍꯥꯏꯗꯤꯌꯦ꯫ ꯑꯗꯨ ꯀꯔꯤꯒꯤꯅꯣ? ꯏꯆꯥꯅ ꯀꯅꯥꯕꯨꯅꯣ ꯋꯥꯔꯧꯔꯤꯕ? ꯏꯆꯥꯒꯤ ꯄꯨꯛꯅꯤꯡ ꯀꯅꯥꯕꯨꯅꯣ ꯋꯥꯔꯧꯔꯤꯕ? ꯋꯥꯈꯜ ꯈꯟꯕ ꯉꯝꯗ꯭ꯔꯕꯤ ꯑꯃꯒꯨꯝ ꯅꯕꯨꯛꯅꯤꯡꯅ ꯆꯤꯡꯕ ꯃꯥꯏꯀꯩꯗ ꯅꯪꯅ ꯀꯣꯏꯆꯦꯟ ꯆꯦꯜꯂꯤꯕꯅ ꯀꯔꯤꯒꯤꯅꯣ? ꯑꯣ, ꯀꯔꯤꯒꯤ ꯑꯣꯏꯔꯨꯅꯤꯒꯦ? ꯅꯃꯥꯏ ꯊꯛꯇ ꯊꯥꯡꯒꯠꯄꯤꯕ ꯅꯠꯇꯅ꯫ ꯑꯦ, ꯅꯪꯅ ꯐꯅ ꯌꯣꯟꯗꯨꯅꯁꯨꯅꯦ, ꯁꯤꯠꯀꯗꯕ ꯃꯤ ꯅꯠꯇꯦ ꯑꯩ, ꯈꯪꯕ꯭ꯔꯥ? ꯑꯩ ꯁꯤꯠꯀꯗꯕ ꯃꯤ ꯅꯠꯇꯦ꯫ ꯑꯗꯨꯒꯅꯦ, ꯑꯩꯅ ꯐꯖꯅ ꯍꯥꯏꯔꯤꯉꯩꯗ ꯅꯤꯡꯊꯤꯅ ꯌꯨꯝꯗ ꯆꯠꯍꯧꯕꯅ ꯅꯪꯒꯤ ꯑꯐꯕ ꯑꯣꯏꯅꯤ꯫ ꯑꯩ, ꯆꯠ, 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 ꯌꯨꯝ ꯆꯠꯂꯣ꯫ ꯆꯠꯂꯣ, ꯌꯨꯝ ꯆꯠꯂꯣ꯫ ꯌꯨꯝ ꯆꯠ, ꯆꯠ, ꯆꯠꯂꯣ꯫ ꯑꯦ! ꯏꯃꯥ! ꯑꯅꯤ ꯂꯩꯕ! ꯐꯠꯇ ꯅꯪꯗ ꯊꯣꯛꯂꯛꯑꯕ ꯑꯩꯕꯨꯗꯤꯅꯦ, ꯆꯦꯟꯅꯔ ꯄꯤꯔꯛꯄ ꯌꯥꯔꯣꯏꯀꯣ꯫ ꯄꯨꯝꯅꯃꯛ ꯑꯁꯤꯒꯤ ꯃꯔꯨꯝꯗ ꯀꯔꯤꯒꯨꯝꯕ ꯈꯔꯗꯤ ꯁꯣꯏꯗꯅ ꯂꯩꯐꯝ ꯊꯣꯛꯏꯁꯦ꯫ ꯀꯔꯤꯒꯤꯅꯣ ꯑꯩꯒꯤ ꯄꯨꯛꯅꯤꯡ ꯍꯛꯆꯥꯡ ꯑꯁꯤꯗ ꯇꯨꯐꯛ ꯇꯨꯐꯥꯏ ꯆꯠꯂꯛꯏꯕꯁꯤꯅ? ꯑꯗꯨ ꯑꯩ ꯃꯄꯥꯅꯤ꯫ ꯃꯄꯥ ꯑꯃ ꯑꯣꯏꯕꯒꯤ ꯆꯞ ꯆꯥꯕ ꯊꯧꯗꯥꯡꯗꯣ ꯑꯩ ꯂꯧꯈꯤꯅꯤ꯫ ꯑꯁ! ꯗꯥꯛꯇꯔꯅꯦꯅ ꯇꯧꯔꯤꯃꯦ ꯇꯧꯔꯤꯁꯦ ꯌꯦꯡꯉꯨ꯫ ꯑꯩ ꯗꯥꯛꯇꯔ ꯑꯣꯏꯔꯤꯃꯤ ꯑꯣꯏꯔꯤꯁꯦ ꯃꯤꯠ ꯅꯥꯀꯣꯡ ꯅꯥꯇꯣꯟ ꯂꯥꯌꯦꯡꯕꯩ ꯗꯣꯛꯇꯔ ꯑꯣꯏꯔꯗꯤ ꯐꯗꯧꯕ꯫ ꯎꯇꯨꯞ ꯑꯇꯨꯞ ꯊꯥꯡ ꯌꯦꯠꯄ ꯃꯌꯥꯝꯒꯤ ꯗꯣꯛꯇꯔ ꯑꯣꯏꯔꯗꯅ ꯈꯨꯠꯂꯥꯏꯁꯤ ꯄꯨꯗ ꯌꯥꯄꯣꯠꯇꯦ꯫ ꯅꯍꯥꯟꯁꯨ ꯈꯤꯇꯪ ꯉꯥꯏ ꯁꯤ ꯍꯦꯜꯃꯦꯠꯁꯤ ꯎꯞꯄꯝꯗ꯭ꯔꯗꯤ ꯀꯣꯛ ꯀꯥꯏꯔꯝꯒꯅꯤ꯫ ꯆꯪꯉꯨꯁꯦ꯫ ꯍꯦ, ꯑꯩ ꯆꯪꯉꯣꯏ, ꯁꯨꯡꯆꯪ ꯆꯪꯉꯣꯏ꯫ ꯃꯁꯤ ꯃꯤꯒꯤ ꯃꯌꯨꯝꯅꯦ꯫ ꯋꯥ ꯉꯥꯡꯒꯨꯝꯁꯦ꯫ ꯑꯩꯅ ꯆꯪꯉꯨ ꯍꯥꯏꯔꯗꯤ ꯆꯪꯉꯨ ꯀꯩꯗꯧꯔꯒꯦ? ꯍꯦ, ꯀꯩꯅꯣ ꯅꯈꯣꯏꯅ ꯇꯧꯔꯤꯁꯦ? ꯍꯥ? ꯍꯅꯨꯕꯤꯁꯤꯡꯒꯤ ꯃꯃꯥꯡꯗꯕꯨ ꯏꯁꯤꯜ, ꯍꯅꯨꯕꯤꯁꯤꯡꯒꯤ ꯃꯃꯥꯡꯗꯕꯨ ꯏꯁꯤꯜ꯫ ꯅꯠꯇꯦ, ꯀꯔꯤ ꯀꯨꯝꯍꯩꯅꯣ ꯌꯦꯡꯉꯤꯕꯁꯦ ꯅꯣꯏꯅ? ꯂꯦꯝꯕ, ꯑꯩꯈꯣꯏ ꯃꯌꯥꯝꯅ ꯍꯣꯠꯅꯔꯤꯕꯁꯦ ꯅꯪꯒꯤ ꯐꯅꯕꯅꯦ꯫ ꯃꯊꯣꯡ ꯃꯔꯝ ꯈꯪꯗꯅ ꯉꯥꯎꯔꯒ ꯂꯩꯔꯝꯕ ꯑꯣꯏꯅ ꯇꯧꯗꯅ꯫ ꯇꯞꯅ ꯄꯨꯁꯤꯟꯕꯤꯔꯣ, ꯇꯞꯅ ꯄꯨꯁꯤꯟꯕꯤꯔꯣ꯫ ꯗꯣꯛꯇꯔ꯫ ꯌꯥꯅꯤ, ꯌꯥꯅꯤ, ꯌꯥꯅꯤ꯫ ꯃꯥꯒꯤꯁꯤ ꯏꯕꯨꯡꯉꯣ ꯃꯇꯝ ꯈꯔ ꯍꯣꯁꯄꯤꯇꯥꯜꯗ ꯊꯝꯕꯤꯕꯅ꯫ ꯑꯣ, ꯑꯩꯈꯣꯏ ꯗꯣꯛꯇꯔ ꯍꯥꯟꯅ ꯑꯝꯇꯪ ꯇꯥꯟꯅꯖꯒꯦꯅ ꯗꯣꯛꯇꯔꯒꯤ ꯅꯥꯛꯁꯤꯗ ꯍꯦꯛꯇ ꯄꯨꯖꯔꯛꯑꯕꯅꯦ꯫ ꯑꯣ, ꯑꯣ, ꯑꯣ꯫ ꯌꯥꯅꯤ, ꯌꯥꯅꯤ, ꯌꯥꯅꯤ꯫ ꯑꯩ ꯍꯣꯠꯅꯒꯦ, ꯑꯩ ꯍꯣꯠꯅꯒꯦ꯫ ꯍꯣꯏ, ꯗꯣꯛꯇꯔ꯫ ꯃꯥꯒꯤꯁꯤ ꯃꯃꯥ ꯄꯨꯛꯅꯨꯡꯒꯤꯔ ꯅꯠꯇ꯭ꯔꯒꯅ ꯂꯃꯈꯥꯡꯗꯒꯤꯔ? ꯀꯗꯥꯏꯗꯒꯤ ꯋꯥꯅꯣ, ꯗꯣꯛꯇꯔ? ꯌꯥꯝꯅ ꯐꯔꯝꯈ꯭ꯔꯕ, ꯋꯥꯈꯜ ꯂꯩ ꯇꯥꯔꯝꯈ꯭ꯔꯕ ꯃꯤꯅꯦ꯫ ꯑꯣ, ꯌꯥꯝ ꯐꯔꯝꯈ꯭ꯔꯕ, ꯋꯥꯈꯜ ꯂꯩ ꯇꯥꯔꯝꯈ꯭ꯔꯕ? ꯍꯣꯏ꯫ ꯍꯧꯖꯤꯛꯇꯤ ꯃꯝꯈ꯭ꯔꯕ? ꯍꯧꯖꯤꯛꯇꯤ ꯆꯥꯛꯈꯨꯝꯒꯤ ꯀꯣꯜ ꯂꯤꯛ ꯑꯔꯪ ꯑꯔꯥꯛ ꯑꯝꯇ ꯂꯩꯇ꯭ꯔꯦ꯫ ꯃꯥꯅ ꯊꯨꯒꯥꯏꯕꯗ ꯃꯥꯕꯨ ꯍꯦꯛ ꯄꯣꯛꯂꯤꯕ ꯃꯃꯥ ꯃꯄꯥꯗꯨ ꯐꯥꯎ ꯎꯕ ꯌꯥꯗ꯭ꯔꯦ꯫ ꯃꯤ ꯍꯥꯠꯀꯦꯒ, ꯌꯥꯟꯒꯦꯒ, ꯇꯨꯞꯀꯦꯒ꯫ ꯗꯣꯛꯇꯔ, ꯃꯤꯅꯒ ꯂꯥꯏꯋꯥ ꯇꯤꯟꯋꯥ ꯊꯥꯖꯤꯟꯕꯤꯔꯛꯑꯕ꯭ꯔꯥꯅ ꯃꯅꯤꯄꯨꯔꯒꯤ ꯃꯥꯏꯕ ꯃꯥꯏꯕꯤ ꯑꯃꯠꯇ ꯆꯠꯅꯗ꯭ꯔꯦ꯫ ꯎꯄꯥꯏ ꯂꯩꯃꯟꯗꯗꯅ ꯗꯣꯛꯇꯔꯒꯤ ꯅꯥꯛꯁꯤꯗ ꯍꯦꯛꯇ ꯄꯨꯖꯔꯛꯑꯕꯅꯦ꯫ ꯃꯥꯏꯕꯒ ꯑꯝꯇ ꯀꯥꯟꯅꯗ꯭ꯔꯦ, ꯗꯣꯛꯇꯔ꯫ ꯑꯦ, ꯀꯗꯥꯏꯗꯒꯤ? ꯃꯈꯣꯏꯒꯨꯝꯕꯁꯤ ꯌꯥꯔꯤꯈꯩꯗꯤ ꯃꯥꯏꯕꯒ ꯅꯛꯅꯍꯟꯕ ꯌꯥꯗꯦ꯫ ꯍꯣꯏ, ꯗꯣꯛꯇꯔ꯫ ꯃꯥꯏꯕꯅ ꯈꯔ ꯑꯝꯇ ꯍꯥꯞꯆꯤꯜꯂꯛꯇ꯭ꯔꯦ, ꯍꯦꯟꯖꯜꯂꯛꯀꯗꯧꯔꯤꯕꯅꯤ꯫ ꯍꯣꯏ꯫ ꯇꯥꯊꯤ ꯇꯥꯑꯣꯏꯅ ꯇꯧꯕꯤꯕꯁꯨ ꯌꯥꯗꯦ, ꯌꯥꯝ ꯅꯨꯡꯁꯤ ꯆꯥꯟꯅꯅ ꯂꯣꯏꯅꯕꯤꯗꯧꯕ꯫ ꯍꯣꯏ꯫ ꯑꯩꯗꯤ ꯃꯈꯣꯏꯒꯨꯝꯕꯁꯤ ꯌꯥꯝ ꯅꯨꯡꯁꯤꯖꯩꯅꯦ꯫ ꯑꯗꯨꯅꯅꯦ ꯑꯩꯅ ꯁꯥꯏꯀꯦꯇ꯭ꯔꯤꯛꯀꯤ ꯗꯣꯛꯇꯔ ꯑꯃ ꯑꯣꯏꯅ ꯄꯨꯟꯁꯤ ꯀꯠꯊꯣꯛꯏꯁꯦ ꯃꯣꯏꯒꯤ ꯁꯤꯒꯤꯗꯃꯛꯇꯅꯤ꯫ ꯑꯣ꯫ ꯑꯁ, ꯏꯕꯨꯡꯉꯣ, ꯅꯍꯥꯟꯗꯤ ꯍꯣꯁꯄꯤꯇꯥꯜꯗ ꯀꯌꯥ ꯅꯣꯛꯅꯤꯡꯕ ꯊꯧꯗꯣꯛ ꯑꯃ ꯊꯣꯛꯑꯦ꯫ ꯀꯩ ꯊꯧꯗꯣꯛꯅꯣ, ꯗꯣꯛꯇꯔ? ꯑꯩꯅ ꯂꯥꯌꯦꯡꯂꯤꯕ ꯑꯉꯥꯎꯕ ꯑꯍꯜ ꯑꯃꯅ ꯑꯩꯉꯣꯟꯗ ꯌꯥꯝꯅ ꯏꯪꯅ ꯇꯞꯅ ꯋꯥꯍꯪ ꯑꯃ ꯍꯪꯉꯛꯄ꯫ ꯑꯁ, ꯄꯨꯛꯅꯤꯡꯁꯦ ꯀꯌꯥ ꯅꯨꯡꯁꯤꯔꯨꯔꯦ꯫ ꯀꯔꯤ ꯋꯥꯍꯪꯅꯣ, ꯗꯣꯛꯇꯔ? ꯗꯣꯛꯇꯔ! ꯑꯩꯅ ꯉꯥꯎꯔꯤꯁꯤ ꯀꯩꯗꯧꯕ ꯐꯒꯗꯒꯦ? ꯑꯗꯨ ꯃꯥꯏ ꯋꯥꯍꯪꯗꯣ ꯑꯩ ꯃꯝꯈꯤꯗꯅ, ꯁꯤ ꯌꯥꯎꯁꯪ ꯅꯪꯅ ꯐꯔꯅꯤ ꯁꯤꯅꯤ꯫ ꯃꯗꯩ ꯃꯥꯁꯦ ꯐꯨꯛ ꯍꯧꯒꯠꯂꯒ ꯅꯣꯛꯑꯒ ꯍꯦꯛꯇ ꯆꯦꯟꯈꯤꯕ ꯋꯥꯅꯤꯃꯦ꯫ ꯑꯗꯨꯝ ꯍꯜꯂꯛꯇ꯭ꯔꯦ, ꯑꯗꯨꯝ ꯃꯥꯡꯈ꯭ꯔꯦ꯫ ꯗꯣꯛꯇꯔ, ꯑꯁꯤꯁꯨ ꯑꯗꯨꯒꯤ ꯐꯤꯕꯝꯗ ꯌꯧꯔꯛꯑꯗꯤ ꯂꯣꯏꯔꯦ, ꯗꯣꯛꯇꯔ꯫ ꯌꯥꯅꯤ, ꯌꯥꯅꯤ, ꯌꯥꯅꯤ꯫ ꯃꯊꯟꯇꯒ ꯄꯣꯛꯑꯦ꯫ ꯃꯃꯥ ꯃꯄꯥꯗꯨꯗꯤ ꯃꯥꯒꯤ ꯋꯥꯈꯜ ꯈꯟꯕꯗ ꯅꯨꯃꯤꯠ ꯈꯨꯗꯤꯡ ꯑꯣꯟꯁꯤꯟꯅꯗꯨꯅ ꯀꯞꯃꯤꯟꯅ ꯂꯩꯔꯕꯅꯤ, ꯗꯣꯛꯇꯔ꯫ ꯆꯤꯡꯈꯩ꯫ ꯂꯦꯝꯕ꯫ ꯀꯩꯅꯣ ꯅꯈꯣꯏ ꯇꯧꯔꯤꯁꯦ? ꯍꯥ? ꯀꯩꯅꯣꯕ? ꯉꯁꯥꯏ ꯃꯈꯩꯅꯦ, ꯑꯩ ꯇꯟꯗꯅ ꯁꯥꯎꯔꯝꯗꯕꯅꯤ꯫ ꯍꯧꯖꯤꯛ ꯑꯩ ꯁꯥꯎꯔꯛꯎꯔꯣ? ꯍꯥ? ꯑꯩ ꯁꯥꯎꯔꯛꯎꯔꯣ? ꯂꯦꯝꯕ, ꯉꯥꯛꯇꯪ ꯇꯞꯊꯈꯣ ꯀꯩꯗꯧꯔꯒꯦ? ꯑꯩꯅ ꯋꯥꯔꯤꯕ ꯄꯥꯈꯠꯂꯤꯕ ꯃꯌꯥꯝꯁꯦ ꯅꯪꯅ ꯀꯩꯝꯇ ꯈꯪꯗ꯭ꯔꯤꯁꯦ ꯀꯩꯒꯤꯅꯣ? ꯁꯦ, ꯉꯥꯛꯇꯪ ꯇꯞꯊꯧ꯫ ꯄꯥꯈꯠꯀꯅꯨ, ꯄꯥꯈꯠꯀꯅꯨ, ꯄꯥꯈꯠꯀꯅꯨ꯫ ꯈꯟꯅꯁꯤ꯫ ꯑꯩ ꯂꯩꯔꯤꯁꯤꯗꯤ꯫ ꯍꯣꯏ, ꯗꯣꯛꯇꯔ꯫ ꯌꯥꯅꯤ, ꯌꯥꯅꯤ, ꯑꯩ ꯋꯥꯔꯤ ꯑꯝꯇ ꯁꯥꯗ ꯌꯦꯡꯒꯦꯀꯣ꯫ ꯌꯥꯅꯤ, ꯌꯥꯅꯤ, ꯄꯥꯈꯠꯄꯤꯅꯨ꯫ ꯀꯩꯅꯣ, ꯃꯥꯏ ꯃꯃꯤꯡꯗꯣ ꯀꯔꯤ? ꯀꯩꯅꯣ ꯇꯧꯕꯤꯗꯨꯕꯣ? ꯃꯥꯏ ꯃꯃꯤꯡꯗꯣ? ꯑꯣ, ꯂꯦꯝꯕ ꯀꯧꯋꯦ, ꯗꯣꯛꯇꯔ꯫ ꯂꯦꯝꯕ ꯍꯥꯏꯕ? ꯍꯣꯏ꯫ ꯂꯦꯝꯕ, ꯅꯪꯗꯤ ꯋꯥꯡ ꯆꯥꯎꯔꯗꯅ, ꯅꯁꯛꯀꯥꯗꯨ ꯉꯧꯔꯣꯛ ꯉꯧꯔꯗꯅ, ꯕꯨꯞ ꯕꯨꯞ ꯂꯥꯎꯔ ꯌꯥꯝ ꯐꯖꯩꯅꯦ꯫ ꯁꯛꯈꯪ ꯃꯥꯏꯈꯪ ꯈꯨꯠ ꯁꯣꯛꯅꯁꯤꯁꯦ꯫ ꯅꯉꯣꯟꯗꯗꯤ ꯀꯩꯗꯧꯕꯩ ꯑꯩ ꯈꯨꯠ ꯄꯤꯒꯗꯣꯔꯤꯕ? ꯇꯤꯟꯅꯁꯦ꯫ ꯅꯨꯡꯁꯤꯅꯅ꯫ ꯅꯨꯡꯁꯤꯅꯅ, ꯅꯨꯡꯁꯤꯅꯅ꯫ ꯆꯨꯝꯃꯦ, ꯅꯨꯡꯁꯤꯅꯅꯅꯤ꯫ ꯑꯗꯨꯗꯤ ꯉꯥꯏꯍꯥꯛꯇꯪ ꯐꯝꯁꯤ, ꯐꯝꯁꯤ꯫ ꯐꯝꯃꯨ ꯍꯥꯏꯔꯣ? ꯐꯝꯁꯤ, ꯐꯝꯁꯤ꯫ ꯐꯝꯃꯒ ꯂꯣꯏꯔꯦ ꯀꯩꯅꯣ꯫ ꯐꯝꯖꯤꯜꯂꯣ, ꯐꯝꯖꯤꯜꯂꯣ, ꯐꯝꯖꯤꯜꯂꯣ꯫ ꯀꯩꯁꯨ ꯂꯩꯕ ꯅꯠꯇꯦ꯫ ꯍꯣꯏ, ꯗꯣꯛꯇꯔ꯫ ꯆꯥꯟꯕꯨ ꯆꯥꯟꯅꯔꯨꯔꯗꯤ ꯅꯣꯡ ꯅꯤꯅꯤꯗ ꯑꯗꯨꯝ ꯍꯟꯖꯤꯟꯖꯔꯛꯄꯅꯤꯗ꯫ ꯍꯣꯏ꯫ ꯗꯣꯛꯇꯔ, ꯗꯣꯛꯇꯔꯅ ꯈꯔ ꯐꯅꯕ ꯍꯣꯠꯅꯕꯤꯌꯨ꯫ ꯌꯥꯅꯤ, ꯗꯣꯛꯇꯔꯒꯤ ꯌꯥꯅꯤ, ꯑꯋꯥꯃꯟ ꯃꯇꯤꯛ ꯆꯥꯅ ꯀꯠꯆꯒꯦ, ꯗꯣꯛꯇꯔ꯫ ꯀꯔꯤꯒꯤ ꯑꯋꯥꯃꯟꯅꯣꯗ? ꯑꯩꯈꯣꯏꯅ ꯄꯥꯝꯖꯔꯤꯁꯤꯗꯤ ꯃꯈꯣꯏꯒꯨꯝꯕ ꯀꯌꯥꯁꯤ ꯃꯤꯍꯨꯟ ꯃꯁꯤꯡ ꯁꯨꯅ ꯍꯟꯖꯤꯟꯈꯤꯕ, ꯍꯣꯏ꯫ ꯃꯗꯨ ꯈꯛꯇꯅꯤ꯫ ꯀꯔꯤꯒꯤ ꯑꯋꯥꯃꯟꯅꯣ, ꯀꯔꯤ ꯑꯋꯥꯃꯟꯅꯣ? ꯌꯥꯅꯤ, ꯌꯥꯅꯤ, ꯑꯩ ꯋꯥꯔꯤ ꯁꯥꯒꯦ꯫ ꯍꯣꯏ, ꯗꯣꯛꯇꯔ꯫ ꯕꯦꯝꯃ, ꯅꯪꯁꯤ ꯃꯑꯣꯡ ꯌꯥꯝ ꯇꯥꯈ꯭ꯔꯦ, ꯌꯥꯝ ꯐꯖꯈ꯭ꯔꯦ꯫ ꯁꯦ, ꯋꯥꯔꯤ ꯁꯥꯁꯤ, ꯅꯪ ꯈꯨꯠꯇꯣ ꯑꯩ ꯀꯩꯅꯣꯝꯇ ꯌꯦꯡꯒꯦꯀꯣ꯫ ꯀꯩꯅꯣꯝꯇ ꯌꯦꯡꯒꯦ꯫ ꯗꯣꯛꯇꯔ, ꯑꯁꯤꯕꯨ ꯌꯥꯈꯤꯒꯗ꯭ꯔꯣ, ꯗꯣꯛꯇꯔ? ꯌꯥꯅꯤ, ꯌꯥꯅꯤ, ꯌꯥꯅꯤ꯫ ꯈꯟꯅꯁꯤ꯫ ꯄꯥꯈꯠꯀꯅꯨ, ꯄꯥꯈꯠꯀꯅꯨ꯫ ꯑꯩ ꯂꯩꯔꯤꯁꯤꯗꯤ꯫ ꯌꯥꯅꯤ, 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 ꯌꯥꯅꯤ꯫ ꯂꯦꯝꯕ ꯍꯥꯏꯕꯅꯤꯀꯣ? ꯍꯣꯏ, ꯗꯣꯛꯇꯔ꯫ ꯂꯦꯝꯕ꯫ ꯃꯁꯤ ꯌꯥꯝꯅ ꯃꯕꯨꯛ ꯐꯕ ꯑꯉꯥꯡꯅꯤ ꯃꯁꯤ꯫ ꯅꯪ ꯉꯥꯎꯁꯤꯟꯅꯅꯨꯀꯣ꯫ ꯍꯣꯏ꯫ ꯀꯔꯤꯒꯤꯅꯣ ꯅꯪꯅ ꯃꯊꯣꯡ ꯃꯔꯝ ꯈꯪꯗꯅ ꯉꯥꯎꯔꯤꯁꯦ? ꯅꯁꯥ ꯏꯅꯥ ꯅꯪꯒꯤ ꯍꯦꯛꯇ ꯉꯥꯎ ꯌꯥꯕ꯭ꯔꯣ? ꯑꯩ ꯁꯥꯎꯔꯣꯔꯣ ꯅꯪ? ꯅꯪ ꯕꯦꯠꯇ ꯅꯥꯔꯗꯤ ꯁꯟ ꯅꯝꯗꯧ ꯅꯝꯃꯨꯔꯥ? ꯑꯁ, ꯂꯦꯝꯕ, ꯂꯥꯎ, ꯂꯧꯁꯤ ꯂꯥꯎꯁꯦ꯫ ꯑꯇꯣꯞꯄ ꯑꯗꯨꯝ ꯂꯩꯕ ꯌꯦꯡꯉꯨꯔꯁꯤ ꯂꯥꯎ꯫ ꯉꯥꯏꯈꯣ, ꯆꯤꯡꯈꯩ꯫ ꯀꯩꯅꯣꯝ ꯇꯧ꯫ ꯃꯦꯟ ꯑꯃꯨꯛꯇ ꯇꯥꯊꯣꯛꯅꯈꯤꯁꯤ꯫ ꯀꯔꯤꯒꯤ ꯃꯦꯟꯅꯣ? ꯂꯥꯎ, ꯆꯠꯁꯤ ꯂꯥꯎꯁꯦ꯫ ꯑꯦ, ꯉꯥꯏꯈꯣ, ꯉꯥꯏꯈꯣ꯫ ꯑꯩ ꯈꯨꯠ ꯊꯥꯕ ꯍꯧꯗ꯭ꯔꯤ꯫ ꯑꯩ ꯍꯣꯁꯄꯤꯇꯥꯜ ꯆꯠꯀꯦ ꯊꯣꯛꯂꯛꯄꯅꯤ꯫ ꯁꯤ ꯑꯩꯒꯤ ꯌꯨꯝꯅꯤ꯫ ꯀꯗꯣꯝꯗꯒꯤ ꯍꯥꯏꯖꯤꯜꯂꯛꯄ ꯃꯤꯍꯨꯟꯅꯣꯗꯣ ꯑꯩ ꯆꯦꯛ ꯇꯧꯈꯤꯒꯦ꯫ ꯑꯩ, ꯅꯪ ꯑꯩꯉꯣꯟꯗ ꯎꯁꯤꯠꯇ ꯇꯧꯔꯛꯀꯅꯨ꯫ ꯑꯩ ꯗꯥꯛꯇꯔꯅꯤ, ꯅꯣꯏꯒꯨꯝꯕ ꯀꯌꯥꯁꯦ ꯅꯣꯡꯃꯗ 10 10, 20 20 ꯊꯦꯡꯒꯥꯏꯅꯔꯤꯅꯤ꯫ ꯅꯈꯨꯠꯇ ꯄꯤꯔꯛꯑꯣ, ꯀꯩꯅꯣꯝ ꯌꯦꯡꯒꯦ꯫ ꯄꯤꯔꯛꯑꯣ꯫ ꯉꯥꯎꯕꯅꯣ? ꯑꯣꯟꯊꯣꯛꯅ ꯐꯣꯔꯁꯐꯨꯜ ꯑꯣꯏꯈ꯭ꯔꯦꯗ꯫ ꯐꯩ, ꯅꯪ ꯍꯣꯁꯄꯤꯇꯥꯜ ꯌꯧꯔꯛꯈꯤꯅꯤꯗꯅ꯫ ꯄꯥꯡ ꯇꯤꯡꯉꯒ ꯇ꯭ꯔꯤꯠꯃꯦꯟ ꯇꯧꯒꯦ꯫ ꯑꯁ, ꯑꯩ ꯍꯣꯁꯄꯤꯇꯥꯜ ꯌꯧꯅꯈꯤꯗ꯭ꯔꯦ ꯈ꯭ꯋꯥꯡꯁꯤꯗꯤ꯫ ꯑꯁ, ꯑꯁ꯫ ꯑꯆꯨ! ꯑꯣ, ꯏꯇꯩꯃ! ꯑꯁ, ꯀꯔꯥꯏ ꯀꯥꯏ ꯆꯠꯈ꯭ꯔꯖꯥꯠꯅꯣꯅꯦ? ꯍꯧꯖꯤꯛꯀꯤ ꯃꯇꯝꯗ ꯊꯕꯛ ꯑꯃ ꯆꯪꯅꯕ ꯍꯣꯠꯅꯕꯗ ꯂꯨꯄꯥ ꯂꯥꯈ 1 ꯀꯥꯏꯁꯤ ꯀꯩꯁꯨ ꯂꯩꯕ ꯁꯦꯟꯐꯝ ꯅꯠꯇꯦꯁꯦ꯫ ꯍꯩꯁ, ꯑꯩ ꯍꯟꯗꯛ ꯃꯇꯥꯡꯁꯤ ꯊꯕꯛ ꯇꯧꯗ ꯌꯥꯗꯦ꯫ ꯑꯩꯈꯣꯏ ꯏꯇꯩꯃꯒ ꯑꯩꯈꯣꯏ ꯇꯥꯆꯧꯒ ꯐꯖꯅ ꯍꯥꯏꯖꯗ ꯌꯥꯗꯦ꯫ ꯏꯇꯩꯃ! ꯏꯇꯩꯃ! ꯑꯩꯈꯣꯏ ꯇꯥꯆꯧ ꯂꯩꯇ꯭ꯔꯣ? ꯀꯩꯗꯧꯕ ꯌꯥꯎꯔꯒꯦ? ꯑꯁ, ꯑꯩ ꯑꯩꯈꯣꯏ ꯇꯥꯆꯧ ꯋꯥꯔꯤ ꯑꯃ ꯁꯥꯗ ꯌꯥꯗ꯭ꯔꯦ, ꯏꯇꯩꯃ꯫ ꯅꯠꯇꯦ, ꯑꯩ ꯈꯪꯕ ꯌꯥꯗꯕ ꯀꯔꯝꯕ ꯋꯥꯔꯤꯅꯣ ꯅꯪꯅ ꯅꯣꯏ ꯇꯥꯆꯧꯒ ꯁꯥꯟꯅꯗꯣꯏꯁꯤꯕꯣ? ꯀꯩꯗꯧꯕꯩ ꯈꯪꯕ ꯌꯥꯔꯣꯏꯗꯣꯏꯅꯣ, ꯏꯇꯩꯃ? ꯑꯗꯨꯕꯨꯔꯣ, ꯑꯩꯅ ꯍꯟꯗꯛ ꯊꯕꯛ ꯑꯃ ꯆꯪꯅꯕ ꯍꯣꯠꯅꯕꯗꯣ, ꯑꯗꯨ ꯌꯥꯔꯅꯤ, ꯂꯨꯄꯥ ꯂꯥꯈ 1 ꯈꯛꯇ ꯄꯤꯌꯨ ꯍꯥꯏꯌꯦ, ꯏꯇꯩꯃ꯫ ꯑꯗꯣ ꯏꯇꯩꯃꯒ ꯑꯩꯈꯣꯏ ꯇꯥꯆꯧꯒ ꯇꯥꯟꯅꯔꯒ ꯍꯟꯗꯛꯀꯤ ꯊꯕꯛꯁꯤꯝꯇꯪꯗꯤ ꯂꯥꯏꯕꯛ ꯌꯦꯡꯉꯨꯁꯤꯔ ꯈꯟꯖꯔꯤꯅꯦ, ꯏꯇꯩꯃ꯫ ꯏꯕꯨꯡꯉꯣ, ꯍꯥꯏꯕꯤꯌꯨ, ꯏꯇꯩꯃ꯫ ꯂꯥꯏꯔꯤꯛ ꯂꯥꯏꯁꯨꯗ ꯃꯌꯥꯗ ꯃꯩ ꯕ꯭ꯔꯪ ꯕ꯭ꯔꯪ ꯍꯧꯔꯕ ꯃꯌꯥꯝ ꯑꯃꯅꯦ, ꯂꯨꯄꯥ ꯆꯕꯨꯟ ꯆꯕꯨꯟ ꯀꯥꯁꯜꯂꯨꯔꯒ ꯑꯣꯏꯔꯛꯇꯕꯗꯒꯤ ꯇꯥ ꯇꯥꯗꯅ ꯂꯩꯔ ꯃꯇꯝꯁꯤꯗ ꯅꯪꯒꯤ ꯋꯥꯈꯜꯗꯨꯗꯤ ꯈꯔꯗꯤ ꯋꯥꯡꯃꯟꯗ꯭ꯔꯅꯦ? ꯑꯗꯨꯒꯅꯤ ꯏꯕꯨꯡꯉꯣ, ꯅꯌꯥꯝꯕꯁꯦ ꯑꯣꯐꯤꯁꯥꯔ ꯐꯝ ꯅꯥꯏꯕ ꯅꯠꯇꯦ, ꯑꯣꯖꯥ ꯃꯆꯥ ꯑꯃꯈꯛ ꯑꯣꯏꯔꯒꯅꯦ ꯌꯨꯝ ꯑꯁꯦ ꯄꯨꯅꯕ ꯍꯣꯠꯅꯔꯤꯕ꯫ ꯃꯤꯉꯣꯟꯗ ꯍꯥꯏꯖ ꯅꯣꯟꯖꯕ, ꯋꯥꯆꯣꯛ ꯋꯥꯅꯣꯝꯕꯁꯨꯅꯦ ꯀꯌꯥꯗꯤ ꯄꯥꯝꯗꯕꯅꯤꯀꯣ ꯏꯕꯨꯡꯉꯣ꯫ ꯏꯇꯩꯃ, ꯈꯨꯗꯣꯡꯆꯥꯕꯁꯤ ꯃꯥꯡꯍꯟꯅꯤꯡꯗꯗꯅ ꯅꯅꯥꯎꯅ ꯁꯨꯝ ꯍꯧꯗꯣꯛꯆꯕꯅꯤꯗ꯫ ꯎꯄꯥꯏ ꯂꯩꯔꯣꯏꯗꯕꯩꯗꯤ ꯀꯩꯁꯨ ꯀꯥꯏꯗ꯭ꯔꯦꯗ, ꯏꯇꯩꯃ꯫ ꯏꯃꯥ, ꯅꯪꯒꯤꯁꯤꯕꯨ ꯑꯩꯉꯣꯟꯗꯒ ꯋꯥꯔꯧꯔꯤꯕ ꯍꯥꯏꯗꯨꯔꯣ? ꯀꯩꯗꯧꯕꯩ ꯋꯥꯔꯧꯒꯗꯣꯏꯅꯣ, ꯏꯇꯩꯃ? ꯅꯅꯥꯎ ꯑꯩꯒꯤꯗꯤ ꯏꯇꯩꯃꯍꯣꯏ ꯇꯥꯆꯧ ꯇꯥꯇꯣꯟ ꯅꯠꯇꯅ ꯀꯅꯥꯗ ꯍꯥꯏꯖꯔꯨꯒꯅꯤ? ꯋꯥꯔꯧꯗꯦꯗ, ꯏꯇꯩꯃ꯫ ꯍꯣꯏ, ꯏꯕꯨꯡꯉꯣ, ꯑꯩꯈꯣꯏ ꯑꯃ ꯂꯩꯔꯤ ꯍꯥꯏꯗꯅꯅꯦ, ꯄꯪꯀꯣꯝ ꯀꯣꯝꯅ ꯍꯤꯡꯕꯁꯨ ꯇꯝꯒꯅꯨ꯫ ꯄꯣꯛꯃꯤꯟꯅꯕ ꯃꯆꯤꯟ ꯃꯅꯥꯎ ꯐꯥꯎꯕꯅꯦ ꯊꯥꯡ ꯄꯥꯏꯗꯨꯅ ꯌꯥꯅꯔ ꯃꯇꯝꯁꯤꯗ ꯄꯣꯛꯃꯤꯟꯅꯗꯕ ꯅꯆꯤꯟ ꯅꯅꯥꯎ ꯅꯣꯏꯗꯤ ꯀꯝꯗꯧꯅꯤ? ꯑꯗꯨꯒꯅꯦ ꯏꯕꯨꯡꯉꯣ, ꯍꯧꯖꯤꯛꯀꯤ ꯃꯇꯝꯁꯤꯗ ꯇꯣꯡꯖꯕ ꯌꯥꯎꯗꯅ ꯀꯠꯊꯣꯛꯅꯤꯡꯕꯕꯨ ꯀꯅꯥ ꯂꯩꯔꯤꯒꯦ? ꯑꯩ ꯍꯤꯡꯒꯦ ꯅꯈꯣꯏ ꯁꯤꯈ꯭ꯔꯣꯅ ꯈꯟꯅꯔ ꯃꯇꯝꯁꯤꯗꯗꯤ ꯅꯇꯩꯃ ꯑꯩꯈꯣꯏꯁꯨꯅꯦ ꯏꯐꯗꯤ ꯐꯅꯤꯡꯕꯗꯣ꯫ ꯑꯩ ꯄꯨꯝꯅꯃꯛ ꯈꯪꯖꯔꯦ, ꯏꯇꯩꯃ꯫ ꯑꯣ, ꯈꯪꯕ ꯑꯣꯏꯔꯦ꯫ ꯍꯩꯃꯥ, ꯅꯠꯇꯦ, ꯑꯩꯅ ꯉꯁꯥꯏꯗꯒꯤ ꯉꯥꯡꯉꯤ ꯁꯛꯏ ꯃꯌꯥꯝꯁꯤꯗꯤ ꯀꯔꯤꯝꯇ ꯀꯥꯟꯅꯔꯝꯗ꯭ꯔꯦꯗꯅ꯫ ꯐꯔꯦ, ꯐꯔꯦ, ꯅꯪꯅꯕꯨ ꯈꯪꯉꯗꯤꯅꯦ, ꯋꯥꯔꯤꯁꯦ ꯁ꯭ꯋꯥꯏꯗ ꯁꯨꯝ ꯇꯦꯟꯁꯤꯜꯂꯁꯤꯀꯣ꯫ ꯏꯃꯥ, ꯑꯩꯁꯨ ꯄꯤꯛꯇ ꯄꯤꯛꯂꯤꯕ ꯑꯉꯥꯡꯃꯛꯇꯤ ꯅꯠꯇꯦ꯫ ꯏꯃꯨꯡ ꯑꯁꯤꯗ ꯀꯅꯥꯅ ꯀꯔꯝꯕ ꯁꯣꯔ ꯍꯣꯜꯂꯤ ꯍꯥꯏꯕꯗꯣ ꯑꯩꯁꯨ ꯈꯪꯕꯗꯤ ꯀꯨꯏꯔꯕꯅꯤ꯫ ꯑꯩꯈꯣꯏꯒꯨꯝꯕ ꯇꯨꯁꯣꯟ ꯃꯁꯣꯟꯕꯗꯤ ꯑꯔꯥꯟꯕꯗ ꯇꯥꯏ ꯈꯟꯗꯨꯅ ꯄꯨꯝꯅꯃꯛ ꯈꯪꯗ ꯎꯗ ꯁꯥ ꯂꯦꯜꯂꯛꯈꯤꯕ ꯉꯥꯛꯇꯅꯤ, ꯏꯇꯩꯃ꯫ ꯍꯣꯏ, ꯅꯪꯅ ꯍꯥꯏꯔꯤꯁꯤꯅꯗꯤ ꯅꯊꯧꯅꯥꯅ ꯔꯤꯡꯖꯦꯟꯗꯣ ꯂꯩꯔꯝ ꯇꯥꯔꯗꯤ ꯑꯩꯈꯣꯏꯒ ꯑꯣꯟꯁꯤꯟꯅꯗꯅ ꯁꯤꯡꯅꯕ ꯉꯝꯒꯅꯤ꯫ ꯏꯇꯩꯃ, ꯑꯩ ꯀꯅꯥꯒ ꯁꯤꯡꯅꯔꯣꯏ, ꯏꯇꯩꯃ꯫ ꯁꯤꯡꯅꯅꯤꯡꯕꯒꯤ ꯑꯄꯥꯝꯕꯁꯨ ꯂꯩꯇꯦ꯫ ꯑꯗꯨꯕꯨ ꯑꯗꯨꯕꯨ ꯀꯩꯗꯧꯔꯕ? ꯍꯥ? ꯑꯗꯨꯕꯨ ꯀꯩꯗꯧꯔꯒꯦ? ꯅꯣꯡꯖꯨ ꯅꯨꯡꯁꯥ, ꯅꯤꯡꯊꯝ ꯀꯥꯂꯦꯟ ꯃꯁꯤꯡ ꯈꯪꯗꯅ ꯂꯣꯏꯅꯔꯛꯂꯕ ꯃꯆꯤꯟ ꯃꯅꯥꯎ ꯅꯨꯡꯁꯤꯕꯒꯤ ꯃꯔꯤꯗ ꯁꯧꯗꯕ ꯄꯜ ꯑꯃꯅ ꯃꯔꯣꯟ ꯅꯥꯏꯒꯦ ꯊꯧꯔꯥꯡꯗꯨꯅ ꯌꯨꯡꯂꯝꯕ ꯎꯆꯨꯛꯁꯤꯡ ꯑꯗꯨꯕꯨꯗꯤ ꯅꯅꯥꯎꯅ ꯑꯃꯃꯝꯇꯪ ꯐꯨꯛ ꯐꯨꯛꯇ ꯃꯥꯡꯍꯟꯒꯅꯤ, ꯏꯇꯩꯃ꯫ ꯑꯦ! ꯅꯪꯅ ꯍꯥꯏꯗꯣ ꯀꯩꯅꯣ, ꯍꯥ? ꯅꯪꯅ ꯍꯥꯏꯔꯤꯁꯤꯅꯗꯤ ꯅꯈꯣꯏ ꯅꯆꯤꯟ ꯅꯅꯥꯎꯁꯤꯡꯁꯤꯒꯤ ꯃꯔꯛꯇ ꯑꯩꯅ ꯅꯨꯡꯁꯤꯗꯅꯕ ꯁꯤꯜꯂꯦ ꯁꯤꯅꯤꯅꯦ꯫ ꯏꯃꯥ꯫ ꯏꯕꯨꯡꯉꯣ, ꯅꯪꯁꯦ ꯅꯌꯥꯝꯕꯁꯤꯒ ꯄꯣꯛꯃꯤꯟꯅꯗꯕꯅꯤ ꯍꯥꯏꯕꯁꯦ ꯃꯁꯦ ꯈꯪꯖꯜꯂꯨ ꯏꯕꯨꯡꯉꯣ꯫ ꯑꯗꯨꯒꯅꯦ, ꯅꯌꯥꯝꯕꯒꯤꯁꯨꯅꯦ, ꯍꯦꯛ ꯄꯣꯛꯃꯤꯟꯅꯕ ꯃꯅꯥꯎ ꯑꯃ ꯏꯆꯥꯎ ꯆꯥꯎꯅ ꯂꯩ ꯍꯥꯏꯕꯁꯦ ꯁꯤꯃꯒ ꯀꯥꯎꯗꯕ ꯐꯩꯅꯦ꯫ ꯑꯩ ꯄꯨꯝꯅꯃꯛ ꯈꯪꯖꯩ, ꯏꯇꯩꯃ꯫ ꯏꯇꯩꯃꯅ ꯍꯟꯅ ꯍꯟꯅ ꯄꯟꯗ꯭ꯔꯕꯁꯨ ꯑꯩ ꯄꯨꯝꯅꯃꯛ ꯈꯪꯏ꯫ ꯏꯇꯩꯃꯅ ꯇꯠꯇꯅ ꯄꯜꯂꯒ ꯃꯅꯥꯎ ꯑꯩꯒꯤ ꯊꯃꯣꯏꯗ ꯃꯌꯥꯝꯕꯁꯤꯡꯕꯨ ꯅꯨꯡꯁꯤꯕ ꯏꯆꯦꯜ ꯑꯁꯨ ꯑꯁꯨꯝ ꯍꯦꯟꯒꯠꯂꯛꯏꯅꯦ, ꯏꯇꯩꯃ꯫ ꯏꯇꯩꯃ, ꯆꯤꯟꯕꯥꯟ ꯊꯣꯡꯒꯤ ꯅꯨꯡꯁꯤꯕꯗꯤ ꯇꯥꯅꯤ꯫ ꯊꯃꯣꯏꯒꯤ ꯅꯨꯡꯁꯤꯕꯗꯤ ꯄꯨꯟꯁꯤꯒꯤꯅꯤꯅꯦ, ꯏꯇꯩꯃ꯫ ꯑꯣ, ꯆꯤꯟꯕꯥꯟꯒꯤ ꯅꯨꯡꯁꯤꯕꯕꯨ ꯑꯣꯏꯒꯦ ꯑꯣꯏꯌꯨ, ꯊꯃꯣꯏꯒꯤ ꯅꯨꯡꯁꯤꯕꯕꯨ ꯑꯣꯏꯒꯦ ꯑꯣꯏꯌꯣ꯫ ꯉꯛꯇꯅꯦ ꯍꯨꯒꯤ ꯈꯣꯡꯒꯣꯏ ꯍꯨꯛꯂꯛꯑꯕꯗꯤ ꯅꯇꯩꯃ ꯑꯩꯈꯣꯏꯁꯨ ꯇꯔꯥꯏ ꯇꯔꯥꯏꯅ ꯌꯥꯒꯗꯕ ꯅꯠꯇꯕꯗꯣ꯫ ꯀꯩꯅꯣ? ꯏꯆꯦꯟꯕꯨ ꯍꯥꯏꯕꯋꯣ, ꯄꯨꯟꯁꯤꯕꯨ ꯍꯥꯏꯕꯋꯣ, ꯀꯩꯅꯣ ꯃꯥ ꯇꯧꯔꯤꯁꯦ? ꯍꯨꯕꯨ ꯍꯥꯏꯕꯋꯣ, ꯍꯨꯗꯣ ꯂꯩꯔꯗꯤ ꯑꯩꯉꯣꯟꯗꯁꯨ ꯃꯆꯦ ꯑꯝꯇ ꯄꯤꯌꯨꯕ꯫ ꯑꯦ, ꯁꯦ ꯇꯨꯁꯅꯥ, ꯀꯩꯅꯣ ꯅꯪꯅ ꯏꯔꯨꯝ ꯍꯦꯛ ꯂꯨꯝꯊꯔꯛꯏꯁꯤꯅꯕꯣ? ꯏꯇꯩꯃ, ꯑꯩ ꯊꯕꯛ ꯇꯠꯂꯦ꯫ ꯍꯥ? ꯀꯩꯅꯣ ꯍꯥꯏꯁꯦ, ꯇꯥꯇꯣꯟ? ꯀꯩꯅꯣ, ꯊꯕꯛ ꯇꯠꯂꯦꯕ? ꯑꯧ, ꯇꯠꯂꯦ, ꯏꯇꯩꯃ꯫ ꯑꯁ꯫ ꯇꯠꯂꯦ꯫ ꯀꯩꯅꯣꯅꯦ ꯍꯥꯏꯁꯤꯕꯣ? ꯊꯕꯛ ꯆꯪꯕ ꯐꯥꯎ ꯀꯨꯏꯗ꯭ꯔꯤ, ꯊꯥꯒꯤ ꯇꯣꯂꯣꯞ ꯐꯥꯎꯕ ꯆꯥꯡ ꯅꯥꯏꯅ ꯐꯪꯗ꯭ꯔꯤꯕ꯫ ꯀꯝꯗꯧꯅ ꯇꯠꯂꯤꯕꯅꯣ? ꯍꯥ? ꯀꯝꯗꯧꯅ ꯇꯠꯂꯤꯕꯅꯣ? ꯅꯪ ꯏꯇꯩꯃꯗ ꯁꯦꯡꯅ ꯑꯃꯨꯛꯇꯗꯤ ꯍꯥꯏꯌꯨ, ꯀꯩꯗꯧꯔꯒꯦ? ꯑꯗꯨꯒ ꯆꯪꯈꯤꯕ ꯁꯦꯜ ꯃꯌꯥꯝ ꯑꯗꯨꯅ ꯑꯃꯨꯛ ꯀꯝꯗꯧꯕ? ꯀꯝꯗꯧꯅꯤ ꯏꯇꯩꯃ, ꯃꯥꯡꯉꯦꯗꯅ꯫ ꯀꯩꯅꯣꯅꯦ ꯍꯥꯏꯁꯤꯕꯣ? ꯅꯠꯇꯦ, ꯑꯗꯨꯕꯨ ꯅꯪꯕꯨ ꯃꯔꯝꯗꯨꯗꯤ ꯏꯇꯩꯃꯗ ꯁꯦꯡꯅ ꯑꯝꯇ ꯍꯥꯏꯌꯨ, ꯀꯃꯥꯏꯅ ꯇꯠꯂꯤꯕꯅꯣ ꯍꯥꯏꯕ? ꯁꯨꯃꯥꯏꯅ ꯇꯧꯕꯅꯦ ꯏꯇꯩꯃ꯫ ꯀꯝꯗꯧꯕ? ꯑꯩꯈꯣꯏꯅ ꯐꯥꯔꯨꯕ ꯌꯨꯉꯥꯡ ꯌꯨꯉꯧ ꯃꯌꯥꯝꯗꯣ ꯑꯩꯈꯣꯏ ꯑꯣꯐꯤꯁꯥꯔꯒ ꯑꯩꯒ ꯀꯣꯛ ꯆꯨꯡꯁꯤꯟꯅꯔꯒ ꯄꯨꯂꯞ ꯌꯣꯟꯊꯣꯛꯎꯁꯦꯅ ꯌꯣꯟꯅꯕ ꯍꯣꯠꯅꯕ꯫ ꯑꯗ ꯌꯨ ꯂꯩꯅꯤ ꯂꯥꯛꯏ ꯃꯌꯥꯝꯗꯨꯗꯤ ꯌꯨ ꯌꯣꯟꯕ ꯑꯣꯏꯔꯝꯗꯗꯅ ꯁꯦꯠ ꯌꯨꯕꯤ ꯁꯥꯔ ꯉꯥꯛ ꯑꯣꯏꯔꯝꯗꯅ, ꯑꯁ ꯏꯇꯩꯃ ꯅꯥꯇꯩ ꯌꯥꯝ ꯆꯥꯗꯦꯗ꯫ ꯅꯪ ꯑꯗꯨꯅꯅꯤꯗꯅ ꯑꯩꯅ ꯍꯟꯗꯛ ꯃꯔꯛ ꯌꯨꯝꯁꯤꯗ ꯍꯟꯖꯤꯜꯂꯛꯇꯦꯅ ꯈꯜꯂꯤꯕꯁꯤꯅ꯫ ꯑꯧ ꯏꯇꯩꯃ, ꯂꯣꯀꯞꯇꯩꯅꯤ꯫ ꯌꯨꯝꯖꯥꯎꯔꯣꯝꯗ ꯃꯥꯏ ꯑꯣꯜꯂꯨꯔꯝꯅꯦ ꯑꯩꯁꯦ꯫ ꯑꯗ ꯈꯪꯅ ꯆꯥꯟꯅꯕ ꯈꯔ ꯂꯥꯛꯇꯅ ꯑꯁ ꯑꯣꯟꯊꯣꯛ ꯋꯥꯟ ꯌꯨꯝꯗ ꯂꯥꯛꯈ꯭ꯔ ꯄꯣꯠꯅꯤꯗ꯫ ꯑꯗꯨꯕꯨ ꯅꯪꯕꯨ ꯅꯌꯥꯝꯕꯅ ꯇꯥꯔꯒ ꯀꯔꯤꯅꯣꯕ ꯍꯧꯖꯤꯛ ꯇꯧꯗꯣꯏꯁꯦ? ꯀꯝꯗꯧꯅꯤ, ꯑꯩꯈꯣꯏ ꯇꯥꯆꯧꯅꯁꯨ ꯑꯩ ꯊꯕꯛꯇꯣ ꯁꯝꯖꯟ ꯉꯝꯃꯣꯏꯗꯕꯅꯤꯅ ꯄꯨꯟꯅ ꯈꯔ ꯋꯥꯃꯤꯟꯅ ꯇꯥꯔꯦ ꯀꯩꯅꯣ꯫ ꯑꯩꯒꯤ ꯂꯩꯖꯕ ꯁꯅꯥ ꯂꯨꯄꯥꯈꯩ ꯀꯥꯏ ꯀꯥꯏꯗꯅꯣ ꯍꯣꯠꯅꯈ꯭ꯔꯒ ꯍꯧꯖꯤꯛꯄꯨ ꯄꯨꯂꯞ ꯃꯥꯡꯕ ꯇꯥꯔꯕ? ꯑꯩꯈꯣꯏꯕꯨꯅꯦ ꯀꯂꯛ ꯌꯦꯡꯁꯤꯟꯕ ꯃꯤꯁꯤꯡꯅꯅꯦ ꯑꯣꯟꯊꯣꯛꯅꯁꯨ ꯀꯂꯛ ꯄꯦꯟꯅꯈ꯭ꯔꯦꯅ ꯍꯥꯏꯕꯅꯦ ꯅꯪꯕꯣ꯫ ꯑꯗꯨ ꯀꯩꯗꯧꯔꯒꯦ? ꯈꯔ ꯈꯥꯡ ꯇꯥꯔꯦ, ꯀꯩꯗꯧꯔꯒꯦ ꯑꯗꯨ? ꯅꯠꯇꯦ, ꯇꯥꯇꯣꯟ, ꯀꯃꯥꯏꯅ ꯇꯧꯔꯤꯅꯣ? ꯑꯈꯪ ꯑꯍꯩ ꯃꯌꯥꯝ ꯇꯥꯟꯅꯔꯒ ꯍꯟꯖꯤꯟꯕꯒ ꯌꯥꯔꯣꯏꯗ꯭ꯔꯣ, ꯇꯥꯇꯣꯟ? ꯑꯦ, ꯅꯪꯒꯤꯗꯨꯗꯤ ꯃꯤ ꯎꯁꯤꯠꯇ ꯃꯥꯜꯂꯦꯍꯦ꯫ ꯇꯥꯇꯣꯟ꯫ ꯅꯪ, ꯏꯁ, ꯑꯁꯨꯛ ꯈꯨꯠꯇ ꯊꯤꯅ ꯇꯠꯂꯕꯁꯤꯗꯕꯨ ꯑꯈꯪ ꯑꯍꯩ ꯇꯥꯟꯅꯔ ꯌꯥꯔꯔꯣꯏꯗ꯭ꯔꯥ ꯀꯥꯏꯅ꯫ ꯑꯦ, ꯑꯉꯥꯡ, ꯅꯪꯒꯤ ꯋꯥꯉꯥꯡ ꯃꯤ ꯎꯁꯤꯠꯇ ꯃꯥꯜꯂꯦ꯫ ꯁ꯭ꯋꯥꯏ ꯆꯪꯍꯟꯅꯔꯛꯀꯅꯨꯀꯣ꯫ ꯇꯥꯇꯣꯟ, ꯆꯪꯍꯟꯅꯔꯛꯀꯅꯨ꯫ ꯑꯩꯁꯤꯕꯨ ꯅꯅꯥꯎ ꯅꯠꯇ꯭ꯔꯕ, ꯇꯥꯇꯣꯟ? ꯏꯁ꯫ ꯑꯐ ꯐꯠꯇ ꯈꯔ ꯇꯥꯟꯅꯕꯗꯤ ꯌꯥꯏꯗꯅ, ꯇꯥꯇꯣꯟ꯫ ꯑꯣꯏꯍꯧꯔꯣ, ꯅꯪ ꯏꯃꯨꯡꯁꯤ ꯃꯤ ꯑꯗꯨꯝ ꯑꯣꯏ ꯂꯩꯍꯧꯔꯣ꯫ ꯑꯩꯗꯤ ꯃꯤꯡꯒ ꯑꯣꯟꯊꯣꯛꯆꯈ꯭ꯔꯒꯦ꯫ ꯆꯦꯕꯥꯎꯗ ꯍꯥꯞꯄꯒꯅ ꯁꯥꯏꯒ ꯂꯣꯏ ꯑꯣꯟꯊꯣꯛꯆꯈ꯭ꯔꯒꯦ꯫ ꯑꯩ ꯃꯤꯅ ꯍꯪꯉꯗꯤꯕꯀꯣ, ꯅꯪ ꯊꯣꯛꯑ ꯉꯥꯡꯅꯈ꯭ꯔꯣ꯫ ꯏꯃꯨꯡꯁꯤꯒ ꯃꯔꯤ ꯂꯩꯅꯗ꯭ꯔꯦ ꯍꯥꯏꯈ꯭ꯔꯣ꯫ ꯃꯊꯣꯡ ꯃꯔꯝ ꯈꯪꯗꯕ ꯁꯥꯗꯅ ꯆꯪꯍꯟꯅꯔꯛꯈꯤꯅꯨ ꯑꯝꯇ꯫ ꯏꯇꯩꯃ, ꯑꯩꯈꯣꯏ ꯇꯥꯆꯧꯗ ꯈꯔ ꯐꯖꯅ ꯑꯝꯇ ꯍꯥꯏꯅꯕꯤꯔꯒ ꯁꯦꯟ ꯈꯤꯇ ꯊꯧꯔꯥꯡ ꯇꯧꯁꯤ꯫ ꯅꯠꯇ꯭ꯔꯗꯤ ꯅꯅꯥꯎꯁꯦ ꯍꯧꯒꯠꯄ ꯌꯥꯗꯧ ꯃꯥꯟꯗ꯭ꯔꯦ, ꯏꯇꯩꯃ꯫ ꯑꯣ, ꯌꯥꯗꯤ ꯌꯥꯔꯔꯣꯏꯌꯦ꯫ ꯀꯗꯥꯏꯗꯒꯤ ꯏꯃꯨꯡꯁꯤꯗ ꯀꯜꯂꯛꯄꯋꯣ, ꯀꯟꯖꯥꯎꯕꯋꯣ, ꯌꯦꯡꯁꯤꯟꯕꯋꯣ, ꯏꯃꯨꯡꯁꯤꯗꯒꯤ ꯊꯣꯛꯈꯤꯕ ꯃꯤ ꯑꯝꯇꯅꯅꯦ ꯃꯥꯏ ꯄꯥꯛꯄ ꯍꯥꯏꯕꯗꯨ ꯀꯩꯁꯨ ꯑꯣꯏꯔꯔꯣꯏ꯫ ꯃꯆꯤꯟ ꯃꯅꯥꯎ ꯑꯣꯏꯕꯒꯤ ꯋꯥꯈꯜꯗꯤ ꯈꯟꯅꯗ꯭ꯔꯦ꯫ ꯁꯤꯡꯅꯕꯔꯣꯝꯗ ꯁꯨꯝ ꯆꯠꯊꯔꯒꯕꯨ ꯀꯅꯥꯅ ꯆꯥꯎꯈꯠ ꯉꯝꯒꯗꯧꯔꯤꯕꯅꯣ? ꯍꯥꯏꯒꯨꯝꯅ, ꯏꯃꯧꯕ, ꯑꯦ, ꯅꯪꯁꯨ ꯑꯩꯕꯣ ꯆꯤꯡꯗꯔ ꯂꯝꯍꯥꯡ ꯀꯥꯏꯗꯅ ꯍꯤꯡꯐꯝ ꯈꯔꯗꯤ ꯊꯤꯔꯣꯏ ꯑꯩꯕꯣ꯫ ꯑꯩꯁꯤꯕꯨ ꯌꯨꯝ ꯑꯁꯤꯒ ꯃꯔꯤ ꯑꯝꯇ ꯁꯝꯅꯗ꯭ꯔꯕ, ꯇꯥꯇꯣꯟ? ꯏꯃꯨꯡꯗ ꯁꯨꯝ ꯅꯩꯁꯜꯂ ꯍꯤꯡꯕ ꯍꯩꯅꯕꯤꯁꯦ ꯈꯔ ꯊꯥꯗꯣꯛꯑꯁꯦ꯫ ꯂꯝꯂꯛꯇꯁꯨ ꯈꯔ ꯍꯤꯡꯕ ꯇꯝꯃꯁꯤ ꯀꯩꯅꯣ꯫ ꯚꯤꯝ ꯐꯥꯎꯕꯅꯦ ꯍꯤꯡꯆꯥꯕꯤ ꯑꯃ ꯂꯧꯔ ꯎꯃꯪꯗ ꯅꯨꯡꯉꯥꯏꯅ ꯄꯨꯟꯁꯤ ꯂꯦꯟꯊꯣꯛꯏꯅꯤ ꯈꯪꯉꯕꯣ? ꯅꯁꯛ ꯅꯇꯧ ꯐꯖꯈ꯭ꯔꯕ ꯅꯪꯅ ꯏꯕꯣ꯫ ꯑꯦ, ꯂꯩꯐꯝ ꯆꯥꯐꯝ ꯂꯩꯇꯕ ꯅꯠꯇꯦ꯫ ꯑꯦ, ꯅꯌꯥꯝꯕꯔꯥ? ꯕꯣꯔꯗꯔ ꯃꯌꯥꯗ ꯆꯠꯂꯒꯅꯦ ꯀꯔꯕꯥꯔ ꯍꯧꯔꯛꯑꯒꯦ꯫ ꯌꯥꯔꯣꯏ, ꯑꯩꯈꯣꯏ ꯏꯃꯨꯡꯁꯦ ꯊꯥꯡꯗꯤ ꯂꯥꯏꯗ ꯁꯧ ꯂꯩꯕ ꯀꯩꯅꯣ ꯇꯧꯔꯦ, ꯌꯥꯗ꯭ꯔꯦꯕ꯫ ꯑꯦ, ꯀꯩꯅꯣ ꯅꯪ ꯉꯥꯡꯉꯤꯗꯣ? ꯍꯥ? ꯆꯠꯐꯝ ꯊꯣꯛꯄ ꯃꯤꯅ ꯆꯠꯇ꯭ꯔꯒ ꯅꯪꯗꯤ ꯀꯩꯗꯧ ꯆꯠꯀꯗꯧꯔꯤꯕ? ꯏꯃꯥ, ꯑꯃꯅ ꯉꯥꯡꯉꯤ, ꯑꯃꯅ ꯇꯥꯗꯦ, ꯑꯃꯅ ꯍꯥꯏ, ꯑꯃꯅ ꯌꯥꯗꯦ꯫ ꯑꯁꯤ ꯌꯧꯅ ꯄꯥꯎ ꯐꯥꯎꯅꯗꯕ ꯏꯃꯨꯡꯁꯤꯗ ꯂꯩꯗꯧ ꯁꯔꯨꯛꯄꯨꯗꯤꯅꯦ, ꯅꯅꯥꯎꯗꯤ ꯀꯗꯥꯏꯗꯅꯣꯝ ꯆꯠꯂꯒꯅꯦ ꯀꯩꯅꯣꯝ ꯑꯣꯟꯊꯣꯛꯆꯔꯣꯒꯦ꯫ ꯌꯥꯔꯔꯣꯏ, ꯑꯩꯈꯣꯏ ꯏꯃꯨꯡꯁꯦ ꯑꯣꯟꯊꯣꯛꯆꯔꯣꯒꯦ꯫ ꯍꯩ, ꯍꯩ, ꯑꯗꯨꯝꯕ ꯋꯥꯈꯜ ꯈꯟꯒꯅꯨ꯫ ꯅꯨꯄꯥ ꯍꯥꯏꯁꯤꯗꯤ ꯅꯨꯄꯥ ꯊꯣꯛꯅ ꯍꯤꯡꯒꯗꯕꯅꯤꯅꯦ꯫ ꯀꯔꯤꯒꯤ ꯅꯪꯅ ꯑꯗꯨ ꯌꯥꯝꯅ ꯇꯨꯁꯣꯟꯅ ꯌꯥꯔꯦ꯫ ꯉꯥꯡꯅꯔꯤꯁꯦ? ꯇꯥꯆꯧ꯫ ꯇꯥꯆꯧ, ꯇꯥꯆꯧ, ꯁꯣꯝ꯫ ꯀꯔꯤ ꯇꯧꯔꯒꯦ ꯍꯥꯏꯕꯅꯦ? ꯇꯥꯆꯧ, ꯁꯦꯟ ꯈꯤꯇ ꯊꯧꯔꯥꯡ ꯇꯧꯁꯤ, ꯇꯥꯆꯧ꯫ ꯅꯪꯗꯤ ꯀꯩꯗꯧꯕꯩ ꯍꯟꯖꯤꯜꯂꯛꯏꯕ? ꯍꯥ? ꯀꯗꯥꯏꯗꯅꯣꯃ ꯅꯦꯅꯥ ꯇꯥꯅ ꯂꯩꯈꯤ ꯌꯥꯗ꯭ꯔꯣ? ꯀꯩꯗꯧꯕꯩ ꯍꯟꯖꯤꯜꯂꯛꯏꯅꯣ? ꯄꯩꯁꯥꯅ ꯀꯔꯤꯒꯤꯅꯣ? ꯌꯥꯔꯒꯗꯤ ꯅꯅꯥꯎ ꯈꯤꯇꯪ ꯊꯨꯅ ꯄꯥꯝꯖꯩ, ꯇꯥꯆꯧ꯫ ꯑꯩ ꯄꯩꯁꯥ ꯂꯩꯇꯦ꯫ ꯑꯩ, ꯑꯃꯅ ꯍꯥꯏ, ꯑꯃꯅ ꯌꯥꯗꯦ, ꯑꯃꯅ ꯉꯥꯡꯉꯤ, ꯑꯃꯅ ꯌꯥꯗꯦ꯫ ꯏ ꯄꯥꯎ ꯐꯥꯎꯅꯗꯕ ꯏꯃꯨꯡꯁꯤꯗ ꯑꯩꯈꯣꯏꯒꯨꯝꯕ ꯋꯥꯈꯜ ꯇꯥꯕ ꯃꯤꯅ ꯀꯃꯥꯏꯅ ꯃꯤꯀꯨꯞ ꯑꯃ ꯐꯥ ꯂꯩꯅꯤꯡꯗꯣꯏꯅꯣꯕ ꯁꯤ? ꯍꯣꯏ, ꯋꯥꯈꯜ ꯇꯥꯕ? ꯅꯪ ꯁ꯭ꯋꯥꯏꯗ ꯂꯩꯔꯅꯨꯀꯣ꯫ ꯋꯥꯈꯜ ꯇꯥꯕ ꯅꯪ ꯎꯔꯒꯅꯦ, ꯑꯩ ꯋꯥꯈꯜ ꯕꯨଦ୍ꯙꯤꯒꯁꯦ ꯂꯣꯏ ꯃꯝꯃꯦ꯫ ꯀꯗꯥꯏꯗꯅꯣꯝ ꯆꯠꯈ꯭ꯔꯣ, ꯆꯠꯂꯣ꯫ ꯍꯦꯛꯇ ꯇꯥꯜꯂꯦ ꯁꯤꯗꯤ꯫ ꯏꯇꯩꯃ, ꯑꯩꯁꯤ ꯃꯅꯥꯎ ꯅꯠꯇ꯭ꯔ ꯖꯥꯠꯂꯣ? ꯑꯩꯈꯣꯏ ꯇꯥꯆꯧꯅ ꯁꯨꯃꯥꯏꯅꯒ ꯍꯥꯏꯖꯤꯜꯂꯗꯤ ꯁꯤꯅꯤꯡꯉꯦꯀꯣ꯫ ꯇꯥꯆꯧ, ꯑꯩꯁꯤ ꯅꯅꯥꯎ ꯅꯠꯇ꯭ꯔꯕꯣ? ꯑꯩ ꯁꯤꯔꯣ ꯍꯥꯏꯔꯕ? ꯁꯤꯔꯣ ꯑꯩ ꯀꯩꯅꯣ? ꯁꯤꯔꯣ ꯍꯥꯏꯔꯣ, ꯁꯤꯔꯣ? ꯅꯪꯗꯤ ꯅꯍꯥꯟ ꯁꯤ ꯌꯥꯔꯕꯅꯦ꯫ ꯀꯩꯅꯣ ꯃꯤ ꯄꯉꯥꯡꯗ ꯉꯥꯡꯉꯤꯁꯤꯕꯣ ꯑꯉꯥꯡꯁꯤꯗ? ꯀꯔꯤ ꯑꯉꯥꯡꯅꯣ ꯈꯪꯗꯦ ꯁꯤ꯫ ꯌꯥꯔꯣꯏ, ꯑꯩꯈꯣꯏ ꯇꯥꯆꯧ ꯀꯣꯛꯁꯤ ꯀꯥꯏꯗ ꯁꯝꯖꯟꯅꯈ꯭ꯔꯦ, ꯌꯥꯔꯣꯏ꯫ ꯃꯣꯕꯥ꯫ ꯌꯥꯔꯣꯏ꯫ ꯀꯩꯗꯧꯔꯦ? ꯅꯪ ꯃꯍꯧꯁꯥꯒ ꯏꯃꯥꯟ ꯃꯥꯟꯅꯗꯦ꯫ ꯀꯩꯗꯧꯔꯒꯦ ꯅꯪꯕꯣ? ꯇꯥꯆꯧ, ꯑꯩ ꯀꯩꯁꯨ ꯇꯧꯗꯦ, ꯇꯥꯆꯧ꯫ ꯇꯥꯇꯣꯟ ꯍꯣꯏ ꯏꯇꯩꯃ ꯍꯣꯏ ꯁꯨꯝ ꯋꯥꯔꯤ ꯁꯥꯔꯝꯕꯅꯤ꯫ ꯑꯩꯉꯣꯟꯗ ꯑꯣꯏꯗꯕ ꯉꯥꯡꯒꯅꯨ꯫ ꯍꯥꯏꯌꯨꯅꯦ, ꯅꯪꯒꯤ ꯑꯅꯤꯡꯕ ꯑꯄꯥꯝꯕꯗꯨ ꯏꯌꯥꯝꯕꯗ ꯍꯥꯏꯌꯨ꯫ ꯇꯥꯆꯧ, ꯑꯩꯒꯤ ꯑꯅꯤꯡꯕ ꯑꯄꯥꯝꯕ ꯀꯩꯝ ꯂꯩꯇꯦ, ꯇꯥꯆꯧ꯫ ꯏꯇꯩꯃ ꯍꯣꯏꯒ ꯁꯨꯝ ꯋꯥꯔꯤ ꯁꯨꯝ ꯁꯥꯔꯝꯕꯅꯤ꯫ ꯍꯥꯏꯌꯨꯅꯦ, ꯍꯥꯏꯌꯨꯅꯦ, ꯅꯪꯒꯤ ꯑꯅꯤꯡꯕ ꯑꯄꯥꯝꯕꯗꯨ ꯌꯥꯝꯅ ꯁꯦꯡꯅ ꯍꯥꯏꯌꯨ꯫ ꯂꯣꯠꯀꯅꯨꯅꯦ ꯅꯪꯕꯣ꯫ ꯍꯣꯏ, ꯑꯩꯈꯣꯏꯅ ꯈꯟꯖꯕꯅꯅꯦ ꯑꯃ, ꯏꯆꯥ ꯏꯅꯥꯎꯁꯤꯡꯁꯤꯅ ꯈꯜꯂꯝꯕꯅ ꯑꯃ꯫ ꯃꯅꯤꯡ ꯈꯔ ꯊꯨꯡꯗ꯭ꯔꯒ, ꯑꯄꯥꯝꯕ ꯈꯔ ꯐꯪꯗ꯭ꯔꯒꯅꯦ, ꯑꯩꯈꯣꯏꯕꯨ ꯂꯥꯟꯅ ꯍꯦꯛ ꯇꯧꯕꯗꯤꯅꯦ, ꯑꯩꯁꯨ ꯏꯃꯨꯡꯁꯤꯗ ꯍꯤꯡꯕꯗꯅꯦ ꯈꯔ ꯋꯥꯅ ꯊꯣꯛꯀꯗꯧꯔꯤ꯫ ꯏꯇꯩꯃ, ꯑꯁ, ꯑꯗꯨꯋꯥꯏ ꯃꯇꯥꯡꯗꯣ ꯌꯧꯁꯜꯂꯗꯤ ꯑꯩ ꯑꯃꯨꯛ ꯊꯣꯛꯑꯦ꯫ ꯍꯩꯃꯥ, ꯍꯦ, ꯉꯥꯏꯈꯣ꯫ ꯉꯥꯏꯈꯣꯃꯤ ꯅꯪꯕꯣ꯫ ꯄꯪꯂꯥꯞ ꯂꯥꯞꯅ ꯆꯠꯈꯤꯅꯨ, ꯉꯟꯇꯥ ꯍꯟꯖꯤꯜꯂꯛꯎꯀꯣ꯫ ꯑꯣ, ꯏꯇꯩꯃ, ꯍꯛꯆꯤꯠꯀꯨꯝꯕ ꯂꯥꯛ ꯌꯥꯕ꯭ꯔꯤ? ꯍꯩꯃꯥ, ꯀꯩꯅꯣ ꯃꯥ ꯉꯥꯡꯉꯤꯁꯤꯕꯣ? ꯍꯦ, ꯁꯦꯇꯨ! ꯍꯣꯏ, ꯈꯥꯝꯕꯤꯅꯨ! ꯆꯠꯈ꯭ꯔꯁꯅꯨ! ꯍꯜꯂꯛꯇꯕꯅ ꯐꯩ ꯃꯥꯗꯤ꯫ ꯃꯊꯣꯡ ꯃꯔꯝ ꯈꯪꯗꯕ꯫ ꯑꯩꯗꯤꯅꯦ꯫ ꯏꯃꯣꯕ, ꯀꯩꯗꯧꯔꯒꯦ ꯅꯪꯕꯨ? ꯁꯦꯡꯅ ꯏꯌꯥꯝꯕꯗ ꯍꯥꯏꯌꯨ꯫ ꯅꯪꯕꯨ ꯀꯩꯗꯧꯔꯒꯦ? ꯇꯥꯆꯧ, ꯑꯩ ꯀꯩꯁꯨ ꯇꯧꯗꯤꯌꯦ, ꯇꯥꯆꯧ꯫ ꯏꯃꯣꯕ, ꯅꯪꯗꯤ ꯏꯌꯥꯝꯕꯒꯤ ꯇꯥꯡꯂꯕ ꯃꯅꯤꯅꯤ꯫ ꯄꯤꯁꯛ ꯄꯤꯛꯂꯤꯉꯩꯗꯒꯤ ꯏꯌꯥꯝꯕꯒꯤ ꯐꯤꯖꯤ ꯄꯥꯏꯗꯨꯅ ꯏꯟꯅꯔꯛꯈꯤꯕ ꯅꯪꯕꯨꯗꯤ ꯏꯌꯥꯝꯕꯅ ꯈꯛ ꯊꯥꯗꯣꯛꯂꯣꯏꯀꯣ, ꯏꯃꯣꯕ꯫ ꯇꯥꯆꯧ, ꯅꯅꯥꯎꯅ ꯇꯥꯏꯕꯪ ꯃꯤꯔꯣꯟ ꯇꯥꯗ꯭ꯔꯤꯉꯩ ꯑꯩꯕꯨ ꯄꯣꯛꯄꯤꯔꯝꯕ ꯏꯃꯥꯗꯨꯅ ꯃꯆꯥ ꯑꯩꯕꯨ ꯇꯥꯏꯕꯪ ꯄꯥꯟ ꯑꯁꯤꯗ ꯊꯥꯗꯣꯛꯇꯨꯅ ꯍꯨꯟꯗꯣꯛꯇꯨꯅ ꯆꯠꯈ꯭ꯔꯕ ꯃꯇꯝ, ꯇꯥꯆꯧꯅ ꯅꯅꯥꯎꯕꯨ ꯅꯨꯡꯁꯤꯅ ꯀꯣꯟꯕꯤꯒꯦ ꯍꯥꯏꯕꯅꯤ, ꯇꯥꯆꯧ꯫ ꯏꯃꯣꯕ꯫ ꯇꯥꯆꯧꯒꯤ ꯅꯝꯗ ꯄꯣꯛꯈꯤꯕ ꯄꯤꯛꯂꯕ ꯅꯥꯍꯣꯡ ꯑꯗꯣ ꯅꯅꯥꯎ ꯑꯩꯒꯤꯗꯤ ꯑꯄꯣꯛꯄ ꯃꯥꯒꯤ ꯃꯇꯝꯕꯥꯡꯅꯤ, ꯇꯥꯆꯧ꯫ ꯏꯃꯥ ꯃꯁꯛ ꯈꯪꯖꯍꯧꯗ꯭ꯔꯕ ꯅꯅꯥꯎꯒꯤꯗꯤ ꯇꯥꯆꯧꯅ ꯏꯃꯥꯁꯨꯅꯤ, ꯏꯄꯥꯁꯨꯅꯤ꯫ ꯇꯥꯆꯧꯒꯤ ꯂꯃꯟ ꯁꯤꯡꯕ ꯉꯝꯗ꯭ꯔꯦ ꯈꯟꯗꯨꯅ ꯅꯅꯥꯎꯕꯨ ꯄꯨꯟꯁꯤ ꯋꯥꯔꯧꯕꯤꯒꯅꯨꯀꯣ, ꯇꯥꯆꯧ꯫ ꯏꯃꯣꯕ꯫ ꯑꯁꯤꯃꯇꯪ꯫ ꯀꯌꯥꯗ ꯀꯔꯤꯒꯤꯅꯣ ꯅꯪꯅ ꯑꯗꯨꯛ ꯅꯕꯨꯛꯅꯤꯡ ꯁꯣꯟꯊꯔꯤꯕꯗꯤ? ꯀꯔꯤꯒꯤꯅꯣ? ꯍꯥ? ꯅꯪꯅ ꯀꯅꯥ ꯂꯩꯖꯗ꯭ꯔꯕꯒꯨꯝ ꯅꯨꯡꯁꯨꯛ ꯅꯨꯡꯖꯥꯅ ꯂꯦꯞꯂꯤꯕ? ꯈꯨꯝꯃꯨ꯫ ꯈꯨꯝꯃꯨ! ꯑꯩꯅ ꯉꯁꯤ ꯎꯔꯤꯕ ꯁꯛꯇꯝ ꯑꯁꯤ ꯀꯔꯤꯅꯣ? ꯇꯥꯆꯧ, ꯀꯩꯁꯨ ꯅꯠꯇꯦ, ꯇꯥꯆꯧ꯫ ꯅꯅꯥꯎꯒꯤ ꯍꯧꯈ꯭ꯔꯕ ꯄꯨꯟꯁꯤꯒꯤ ꯀꯥꯎꯉꯝꯂꯔꯣꯏꯗꯕ ꯊꯧꯗꯣꯛ ꯀꯌꯥ ꯑꯃꯅ ꯅꯅꯥꯎꯒꯤ ꯃꯤꯃꯥꯡꯗ ꯂꯦꯞꯂꯔꯗꯨꯅ ꯑꯩꯒꯤ ꯊꯃꯣꯏ ꯀꯥꯏꯍꯜꯂꯕꯅꯦ꯫ ꯑꯩ ꯏꯇꯩꯃꯗ ꯀꯩꯁꯨ ꯈꯪꯕ ꯉꯝꯂꯣꯏ, ꯇꯥꯆꯧ꯫ ꯈꯪꯗꯕ ꯌꯥꯔꯣꯏ! ꯏꯃꯣꯕ, ꯅꯪꯒꯤ ꯃꯤꯠꯀꯤ ꯄꯤ ꯑꯗꯨꯒꯤ ꯍꯧꯔꯛꯐꯝ ꯑꯃꯗꯤ ꯁꯣꯏꯗꯅ ꯂꯩꯒꯅꯤ꯫ ꯏꯌꯥꯝꯕꯅ ꯉꯁꯤ ꯐꯥꯎꯕꯗ ꯀꯅꯥꯕꯨꯁꯨ ꯀꯤꯈꯤꯗꯦ꯫ ꯑꯗꯨꯕꯨ ꯏꯃꯣꯕ, ꯑꯩ ꯅꯪꯒꯤ ꯃꯤꯠꯀꯤ ꯄꯤ ꯑꯗꯨꯕꯨꯗꯤ ꯀꯤ꯫ ꯌꯦꯡꯉꯣ, ꯆꯤꯡꯄꯥꯠ ꯇꯨꯔꯦꯜ, ꯁꯪꯕꯥꯅꯔꯕ ꯑꯇꯤꯌꯥ ꯑꯁꯤꯒꯤ ꯃꯈꯥꯗ ꯂꯩꯕ ꯈꯨꯗꯤꯡꯃꯛꯅ ꯎꯠꯀꯤ ꯃꯄꯩ ꯑꯣꯏꯅ ꯇꯨꯝꯈ꯭ꯔꯕꯁꯨ, ꯏꯌꯥꯝꯕꯅ ꯅꯪꯕꯨ ꯅꯨꯡꯁꯤꯕꯒꯤ ꯁꯛꯇꯝ ꯑꯗꯨꯗꯤ ꯇꯥꯏꯕꯪ ꯁꯦꯝꯕ ꯃꯄꯨ ꯃꯥꯅ ꯐꯥꯎ ꯃꯨꯊꯠꯄ ꯉꯝꯂꯣꯏ, ꯏꯃꯣꯕ꯫ ꯋꯥ ꯉꯁꯥꯏꯗꯒꯤ ꯉꯥꯡꯅ ꯁꯛꯅꯔꯤꯕ ꯃꯌꯥꯝ ꯑꯗꯣ ꯑꯩꯁꯨ ꯇꯥꯒꯦꯅ ꯇꯥꯕꯅꯤ꯫ ꯇꯥꯕ ꯂꯥꯛꯄꯒꯅꯦ ꯑꯃꯠꯇ ꯍꯦꯛ ꯉꯝꯃꯣꯏꯗꯧꯔꯤ꯫ ꯅꯥꯆꯦꯛꯇ ꯌꯩ ꯌꯩꯗꯅ ꯉꯥꯡꯅꯕꯁꯦ ꯑꯩꯗꯤ ꯀꯌꯥ ꯄꯥꯝꯗꯦ꯫ ꯑꯃꯁꯨ ꯑꯃꯁꯨꯅꯦ, ꯃꯌꯦꯛ ꯁꯦꯡ ꯁꯦꯡꯅ ꯍꯥꯏꯅꯕꯗꯨꯅ ꯍꯌꯦꯡ ꯇꯨꯡ ꯀꯣꯏꯅ ꯍꯤꯡꯃꯤꯟꯅꯕ ꯅꯨꯡꯉꯥꯏꯒꯗ꯭ꯔꯥ ꯈꯟꯖꯩꯌꯦ꯫ ꯍꯣꯏ, ꯅꯪꯁꯨ ꯌꯨꯝ ꯑꯁꯤꯒꯤ ꯃꯤ ꯑꯃ ꯍꯥꯏꯕꯗꯨ ꯑꯣꯏꯔꯕꯅꯤꯅ ꯑꯩꯅ ꯍꯥꯏꯔꯤꯕꯁꯤꯡꯁꯦ ꯑꯃꯃꯝꯇ ꯑꯣꯏꯅ ꯈꯪꯖꯤꯜꯂꯨ꯫ ꯑꯩꯅ ꯌꯨꯝꯁꯤꯗ ꯂꯩꯔꯤꯁꯤꯕꯨ ꯀꯔꯤ ꯑꯣꯏꯅ ꯂꯩꯔꯤꯕꯅꯣ? ꯃꯧ ꯑꯃ ꯑꯣꯏꯅ ꯂꯩꯔꯤꯕꯅꯤ꯫ ꯃꯧ ꯑꯃ ꯍꯥꯏꯕꯗꯨ ꯑꯣꯏꯔꯕꯅꯤꯅ ꯃꯧ ꯑꯃꯒꯤ ꯆꯠꯅ ꯂꯣꯟꯆꯠ ꯈꯪꯂꯝꯒꯅꯤ ꯍꯥꯏꯅ ꯈꯜꯂꯤ꯫ ꯃꯔꯝ ꯏꯆꯥ ꯆꯥꯗꯅꯅꯦ ꯋꯥ ꯌꯥꯝ ꯉꯥꯡꯕꯁꯦ ꯑꯩ ꯀꯌꯥ ꯄꯥꯝꯗꯦꯀꯣ꯫ ꯃꯗꯣ ꯑꯩꯒꯤꯁꯨ ꯑꯄꯥꯝꯕꯅꯤ꯫ ꯇꯥꯆꯧ, ꯇꯥꯆꯧꯅ ꯃꯔꯝ ꯂꯩꯇꯅ ꯄꯪꯁꯥꯎꯗ ꯁꯥꯎꯒꯠꯄꯤꯔꯦ꯫ ꯏꯇꯩꯃ, ꯃꯤꯑꯣꯏꯕ ꯍꯥꯏꯕꯁꯤꯗꯤ ꯑꯃꯨꯛꯁꯨ ꯁꯥꯎꯅꯒꯅꯤ, ꯑꯃꯨꯛꯁꯨ ꯅꯨꯡꯁꯤꯅꯒꯅꯤ꯫ ꯃꯁꯤ ꯇꯥꯏꯕꯪꯄꯥꯟꯒꯤ ꯆꯠꯅꯕꯤꯅꯤ ꯍꯥꯏꯕꯗꯨꯅꯦ, ꯇꯥꯆꯧ꯫ ꯅꯅꯥꯎꯁꯨ ꯆꯠꯅꯕꯤ ꯑꯁꯦ ꯄꯨꯟꯁꯤꯒꯤ ꯉꯥꯛꯄ ꯉꯝꯅꯕ ꯍꯣꯠꯅꯖꯒꯦ꯫ ꯇꯥꯆꯧ꯫ ꯁꯤꯡ ꯑꯆꯣꯠꯄꯁꯤꯁꯨ ꯆꯨꯈꯠꯄꯕꯨ ꯍꯩꯔꯗꯤ ꯆꯥꯛꯏꯗꯅ꯫ ꯇꯥꯡꯒꯣꯏꯗꯨꯗꯪ ꯇꯥꯍꯜꯂꯝꯃꯗꯤꯅꯦ, ꯈꯔꯁꯨ ꯐꯒꯗꯧꯕꯗꯣ꯫ ꯍꯣꯏ, ꯑꯩꯁꯦ ꯐꯔꯕꯁꯨ ꯐꯠꯇ꯭ꯔꯕꯁꯨ ꯑꯣꯖꯥ ꯑꯃꯅꯤ꯫ ꯀꯔꯝꯕ ꯁꯥꯇ꯭ꯔꯅ ꯃꯕꯨꯛꯆꯦꯜ ꯁꯦꯡꯉꯤ, ꯀꯔꯝꯕ ꯁꯥꯇ꯭ꯔꯅ ꯃꯕꯨꯛꯆꯦꯜ ꯁꯦꯡꯗꯦ ꯍꯥꯏꯕꯁꯦ ꯃꯥ ꯃꯥꯒꯤ ꯃꯥꯏꯊꯣꯡ ꯌꯦꯡꯉ ꯈꯪꯕ ꯉꯝꯃꯤ꯫ ꯑꯗꯨꯒ ꯅꯪꯅ ꯈꯪꯒꯗꯕꯗꯤ, ꯀꯔꯤ? ꯑꯩꯒꯤ ꯄꯨꯟꯁꯤꯅ ꯍꯤꯡꯂꯤꯕ ꯃꯈꯩ ꯑꯩꯒꯤ ꯏꯅꯥꯎꯅꯨꯄꯥꯁꯦ ꯃꯤꯔꯥꯏꯕ ꯈꯛ ꯉꯝꯂꯣꯏ꯫ ꯑꯗꯨꯒ ꯅꯪꯒꯨꯝꯕꯗꯤ ꯃꯤꯀꯨꯞ ꯑꯃꯗ ꯂꯤꯁꯤꯡ ꯂꯤꯁꯤꯡ ꯀꯥꯏꯅꯕꯁꯨ ꯉꯝꯒꯅꯤ꯫ ꯀꯩꯅꯣ ꯃꯥ ꯉꯥꯡꯉꯤꯕ ꯃꯌꯥꯝꯁꯤꯕꯣ? ꯃꯈꯣꯏꯒꯤ ꯐꯅꯕ ꯁꯤꯜꯂꯨꯕ ꯁꯤꯕꯨ ꯑꯔꯥꯟꯕ ꯇꯥꯗꯣꯔꯕ? ꯐꯩ, ꯐꯩ꯫ ꯀꯅꯥꯅ ꯉꯝꯒꯦ ꯍꯥꯏꯕꯗꯨ ꯌꯦꯡꯅꯕ ꯇꯥꯔꯦꯗꯅ꯫ ꯏꯃꯨꯡꯁꯤꯗꯅꯦ, ꯆꯌꯦꯠ ꯈꯣꯌꯦꯠꯅꯔꯒ ꯍꯤꯡꯒꯦ ꯈꯜꯂꯤꯕ ꯃꯅꯥꯎ ꯑꯁꯦ ꯃꯇꯤꯛ ꯊꯣꯛꯄ ꯂꯥꯛꯅꯒꯦꯗꯅ꯫ ꯀꯌꯥꯝ ꯀꯨꯏꯅ ꯏꯃꯨꯡꯁꯤꯗ ꯈꯥꯡꯗꯨꯅ ꯂꯩꯕꯒꯦ ꯌꯦꯡꯅꯕ ꯇꯥꯔꯦꯕ, ꯈꯪꯂꯦꯗꯅ꯫ ꯑꯁ, ꯏꯆꯦ! ꯃꯊꯣꯡ ꯃꯔꯝ ꯈꯪꯗꯅ ꯊꯤꯔꯤꯕ ꯃꯆꯤꯟꯁꯤꯡ ꯑꯁꯦ ꯑꯩ ꯄꯦꯜꯂꯕꯁꯨ ꯀꯥꯏꯔꯨꯒꯦ, ꯏꯆꯦ꯫ ꯑꯩꯅ ꯅꯪꯉꯣꯟꯗ ꯉꯁꯥꯏꯗꯒꯤ ꯆꯪꯉꯨ ꯍꯥꯏꯁꯦ ꯀꯅꯥꯗꯅꯣ? ꯏꯆꯦ꯫ ꯍꯥ? ꯅꯪ ꯑꯩꯅ ꯉꯥꯡꯕ ꯇꯥꯔꯔꯣꯏꯗ꯭ꯔꯣ, ꯆꯤꯡꯈꯩ? ꯏꯆꯦ꯫ ꯌꯥꯝ ꯊꯨꯅ ꯆꯪꯉꯨ꯫ ꯏꯃꯨꯡꯗ ꯌꯥꯝ ꯊꯨꯅ ꯆꯪꯉꯨ ꯍꯥꯏꯕꯅꯦ꯫ ꯏꯆꯦ, ꯑꯁ꯫ ꯆꯪꯉꯨ ꯍꯥꯏꯕꯅꯦ, ꯆꯤꯡꯈꯩ꯫ ꯏꯆꯦ꯫ ꯑꯩꯁꯨ ꯃꯤꯅꯦ, ꯏꯆꯦ꯫ ꯇꯥꯏꯕꯪꯒꯤ ꯆꯠꯅ ꯂꯣꯟꯆꯠ ꯈꯪꯉꯦ꯫ ꯅꯧꯄꯥꯗꯤ ꯃꯍꯨ ꯄꯨꯕ ꯂꯤꯟꯗꯅꯤ ꯅꯨꯡꯁꯤꯅ ꯈꯛ ꯌꯦꯡꯅꯤꯡꯗꯦ꯫ ꯆꯤꯡꯈꯩ꯫ ꯕꯥꯂꯤꯒꯤ ꯍꯥꯃꯦꯡ ꯎꯔꯨꯔꯒ ꯗꯨꯔꯒꯥ ꯐꯥꯎꯕ ꯄꯨꯛꯅꯤꯡꯅ ꯆꯤꯡꯅꯕ ꯉꯝꯃꯦ꯫ ꯃꯤꯅ ꯃꯤꯕꯨ ꯏꯀꯥꯏ ꯈꯨꯝꯅꯕꯗꯤ ꯄꯥꯝꯃꯦ꯫ ꯃꯤꯅ ꯃꯤꯕꯨ ꯕꯥꯂꯤ ꯑꯣꯏꯅ ꯀꯛꯄꯗꯨꯗꯤ ꯑꯩ ꯄꯥꯝꯗꯦ, ꯏꯆꯦ꯫ ꯃꯤꯅꯨꯡꯁꯤ ꯊꯧꯖꯥꯟ ꯈꯪꯗ꯭ꯔꯕꯁꯤꯡ ꯑꯗꯨꯕꯨꯗꯤ ꯏꯃꯥ ꯑꯣꯏꯒꯌꯣ, ꯏꯄꯥ ꯑꯣꯏꯒꯌꯣ꯫ ꯌꯥꯔꯦ, ꯇꯣꯛꯑꯣ ꯏꯕꯨꯡꯉꯣ꯫ ꯅꯪꯅ ꯍꯥꯏꯅꯤꯡꯉꯤꯕ ꯄꯨꯝꯕ ꯏꯆꯦ ꯈꯪꯉꯦ꯫ ꯃꯈꯥ ꯇꯥꯔꯅꯨ꯫ ꯏꯆꯦ, ꯀꯩꯗꯧꯔꯒꯦ? ꯑꯗꯨꯛ ꯊꯃꯣꯏ ꯁꯣꯛꯅ ꯅꯨꯡꯁꯨꯛ ꯅꯨꯡꯖꯥꯟꯗꯅ ꯂꯦꯞꯂꯤꯕ ꯀꯔꯤꯒꯤꯅꯣ? ꯏꯆꯦꯒꯤ ꯑꯗꯨꯒꯨꯝꯂꯕ ꯁꯛꯇꯝ ꯑꯗꯣ ꯑꯩꯒꯤ ꯃꯤꯠ ꯑꯁꯤꯗ ꯑꯃꯨꯛ ꯎꯍꯟꯕꯤꯒꯅꯨ, ꯏꯆꯦ꯫ ꯆꯤꯡꯈꯩ꯫ ꯑꯩ ꯑꯃ ꯏꯆꯥꯎ ꯆꯥꯎꯅ ꯂꯩꯔꯤꯉꯩ ꯏꯆꯦꯅ ꯀꯔꯤꯒꯤ ꯅꯨꯡꯍꯤꯡꯗꯅ ꯂꯩꯒꯅꯤ? ꯑꯩꯗꯤ ꯅꯍꯥꯛꯀꯤ ꯃꯤꯅꯨꯡꯁꯤꯒꯤ ꯂꯃꯟ ꯇꯣꯜꯂꯤꯕꯅꯤꯅꯦ, ꯏꯆꯦ꯫ ꯏꯆꯦꯅ ꯌꯨꯝ ꯑꯁꯤ ꯊꯥꯗꯣꯛꯂꯣ꯫ ꯅꯊꯣꯏꯅ ꯈꯣꯏꯗꯥꯖꯕ ꯃꯐꯝꯗ ꯆꯠꯈꯤꯒꯗꯕ ꯅꯨꯃꯤꯠ ꯑꯗꯨꯗ ꯏꯆꯦꯕꯨ ꯑꯩꯅ ꯗꯣꯂꯥꯏ ꯇꯛꯇ ꯍꯥꯞ ꯂꯩꯕꯥꯛ ꯃꯤꯌꯥꯝ ꯃꯃꯥꯡꯗ ꯂꯦꯟꯅ ꯂꯦꯟꯅ ꯄꯨꯒꯅꯤ꯫ ꯈꯪꯍꯟꯒꯅꯤ ꯃꯤꯄꯨꯝ ꯈꯨꯗꯤꯡꯃꯛ꯫ ꯂꯥꯏꯕꯛ ꯐꯔꯕꯤ ꯗꯣꯂꯥꯏ ꯇꯛꯀꯤ ꯀꯩꯅꯥ ꯑꯁꯦ ꯆꯤꯡꯈꯩ ꯑꯩꯒꯤ ꯏꯆꯦꯅꯦ꯫ ꯆꯤꯡꯈꯩ꯫ ꯃꯤꯀꯨꯞ ꯑꯗꯨꯅ ꯏꯆꯦ ꯅꯨꯄꯥꯒꯤ ꯃꯥꯡꯗ ꯂꯦꯞꯅꯗ꯭ꯔꯤꯕ ꯃꯇꯝ ꯑꯗꯨ ꯐꯥꯎꯕ ꯑꯈꯥꯛ ꯑꯔꯥꯎꯇꯅ ꯃꯥꯂꯦꯝ ꯑꯁꯦ ꯇꯅꯤꯛ ꯇꯅꯤꯛ ꯈꯥꯡꯂꯕꯁꯨ, ꯁꯥꯐꯨ ꯀꯜꯂꯕ ꯅꯣꯡꯂꯩ ꯀꯌꯥꯅ ꯎꯄꯥꯜ ꯋꯥꯄꯥꯜ ꯀꯌꯥ ꯃꯔꯨ ꯄꯨꯛꯅ ꯃꯥꯡꯍꯟꯈ꯭ꯔꯕꯁꯨ, ꯅꯧꯄꯥ ꯑꯩꯕꯨ ꯊꯥꯗꯣꯛꯇꯨꯅ ꯆꯠꯀꯦ ꯈꯟꯕꯤꯒꯅꯨꯀꯣ, ꯏꯆꯦ꯫ ꯏꯆꯦꯒꯤ ꯆꯤꯡꯈꯩ꯫ ꯑꯩꯒꯤ ꯏꯆꯦ, ꯅꯨꯡꯁꯤꯕꯤ, ꯃꯥꯂꯦꯝꯗ ꯑꯅꯤ ꯁꯨꯗꯕꯤ ꯅꯪꯁꯦ ꯑꯩꯒꯤꯗꯤ ꯊꯋꯥꯏꯅꯤ, ꯊꯋꯥꯏ꯫ ꯑꯩꯒꯤ ꯏꯆꯦ, ꯅꯨꯡꯁꯤꯕꯤ, ꯑꯩꯒꯤ ꯏꯆꯦ ꯅꯨꯡꯁꯤꯕꯤ, ꯃꯥꯂꯦꯝꯗ ꯑꯅꯤꯁꯨꯗꯕꯤ ꯅꯪꯁꯦ, ꯑꯩꯒꯤꯗꯤ ꯊꯋꯥꯏꯅꯤ ꯊꯋꯥꯏ꯫ ꯏꯁꯤꯡꯒꯤ ꯏꯕꯨꯡꯉꯣ ꯅꯨꯡꯁꯤꯕ, ꯅꯪꯅ ꯑꯩꯒꯤ ꯇꯥꯏꯕꯪꯅꯤ꯫ ꯏꯕꯨꯡꯉꯣ ꯏꯁꯤꯡꯒꯤꯗꯤ ꯇꯥꯏꯕꯪꯅꯤ꯫ ꯏꯕꯨꯡꯉꯣ ꯏꯁꯤꯡꯒꯤ ꯇꯥꯏꯕꯪꯅꯤ꯫ ꯑꯩꯒꯤ ꯏꯆꯦ ꯅꯨꯡꯁꯤꯕꯤ, ꯅꯨꯡꯁꯤꯕꯤ꯫ ꯄꯂꯦꯝꯒꯤ ꯑꯌꯥꯛꯄ ꯃꯤꯠꯌꯦꯡꯅ, ꯄꯂꯦꯝꯒꯤ ꯑꯈꯥꯕ ꯃꯤꯠꯆꯩꯅ꯫ ꯄꯂꯦꯝꯒꯤ ꯑꯌꯥꯛꯄ ꯃꯤꯠꯌꯦꯡꯅ, ꯄꯂꯦꯝꯒꯤ ꯑꯈꯥꯕ ꯃꯤꯠꯆꯩꯅ, ꯃꯔꯥꯏ ꯊꯣꯛꯄ ꯂꯥꯟꯉꯝꯗ꯭ꯔꯗꯤ, ꯅꯥꯊꯩꯕꯤꯔꯝꯒꯅꯨ ꯅꯧꯄꯥꯕꯨ꯫ ꯅꯪꯁꯦ ꯅꯨꯡꯁꯤꯕꯤ, ꯃꯥꯂꯦꯝꯗ ꯑꯅꯤꯁꯨꯕꯅꯤ ꯅꯪꯁꯦ꯫ ꯑꯩꯒꯤꯗꯤ ꯊꯋꯥꯏꯅꯤ ꯊꯋꯥꯏ꯫ ꯏꯁꯤꯡꯒꯤ ꯏꯕꯨꯡꯉꯣ ꯅꯨꯡꯁꯤꯕ, ꯅꯪꯅ ꯑꯩꯒꯤ ꯇꯥꯏꯕꯪꯅꯤ꯫ ꯏꯄꯥꯅ ꯏꯁꯤꯡꯒꯤꯗꯤ ꯄꯨꯟꯁꯤꯅꯤ꯫ ꯏꯄꯥꯅ ꯏꯁꯤꯡꯒꯤ ꯄꯨꯟꯁꯤꯅꯤ꯫ ꯑꯩꯒꯤ ꯏꯆꯦ ꯅꯨꯡꯁꯤꯕꯤ꯫ ꯏꯁꯤꯡꯒꯤ ꯏꯕꯨꯡꯉꯣ ꯄꯣꯊꯥꯕ꯫ ꯑꯩꯅ ꯇꯥꯔꯛꯏ ꯄꯥꯎꯁꯤꯒ ꯂꯩꯔꯝꯃꯤꯕ ꯐꯤꯕꯝꯁꯤ ꯑꯣꯟꯊꯣꯛꯅ ꯐꯥꯛ ꯆꯠꯈ꯭ꯔꯦꯗ꯫ ꯂꯦꯝꯕ꯫ ꯂꯦꯝꯕ꯫ ꯆꯦ꯫ ꯀꯩꯅꯣ? ꯅꯠꯇꯦ, ꯅꯪꯕꯨ ꯀꯩꯗꯧꯕ ꯌꯥꯎꯔꯒꯦ? ꯆꯩꯗꯨꯒ ꯄꯥꯏꯔꯛꯏꯗꯨꯕꯨ? ꯆꯦ, ꯑꯩ ꯆꯨꯝꯅ ꯁꯨꯝ ꯁ꯭ꯋꯥꯏ ꯍꯦꯛꯇ ꯌꯧꯁꯤꯜꯂꯛꯑꯕ꯫ ꯅꯪꯒꯤ ꯅꯑꯣꯡ ꯅꯇꯧꯗꯨꯕꯨ ꯃꯤꯅ ꯎꯔꯒ ꯑꯉꯥꯎꯕꯅꯤ ꯍꯥꯏꯅꯔꯣꯏꯗ꯭ꯔꯣ? ꯑꯁ, ꯀꯗꯥꯏꯗꯤ ꯋꯥꯅꯣꯗ ꯏꯆꯦ? ꯑꯩ ꯉꯥꯎꯗꯦ꯫ ꯑꯩ ꯁꯨꯡꯉꯥꯎ ꯉꯥꯎꯗꯦ꯫ ꯍꯩꯃꯥ꯫ ꯃꯤ ꯈ꯭ꯋꯥꯏꯒ ꯑꯩꯒ ꯋꯥꯈꯜ ꯈꯔ ꯇꯣꯉꯥꯜꯂꯤ꯫ ꯃꯤꯕꯨ ꯅꯨꯡꯁꯤ, ꯁꯤꯡꯅꯔꯛꯄꯗꯤ ꯌꯥꯗꯦ꯫ ꯃꯤꯅꯝꯒꯦ ꯈꯜꯂꯕ, ꯃꯈꯣꯏ ꯃꯈꯣꯏꯒꯤ ꯃꯈꯣꯡ ꯃꯈꯨꯠꯁꯤꯡꯗꯣ ꯅꯧꯄꯥꯏꯒꯤ ꯁꯔꯨꯛ ꯑꯗꯨꯝ ꯑꯣꯏꯔꯦ꯫ ꯅꯕꯥꯅꯤꯁꯦ ꯑꯣꯟꯊꯣꯛ ꯃꯥꯟꯅꯅꯁꯨ ꯁꯦꯝꯃꯛꯏꯗꯀꯣ ꯏꯕꯨꯡꯉꯣ꯫ ꯏꯆꯦ, ꯄ꯭ꯔꯤꯊꯤꯕꯤꯗ ꯂꯥꯏꯕꯛ ꯇꯤꯟꯅꯔꯨꯕ ꯍꯥꯏꯗꯨꯅꯦ꯫ ꯆꯤꯡꯈꯩ! ꯀꯅꯥ ꯀꯅꯥꯅꯣ ꯅꯪ ꯎꯔꯥꯎ ꯊꯔꯥꯎꯅ ꯍꯥꯏꯁꯦ? ꯍꯦꯔꯥ, ꯑꯇꯩ ꯀꯅꯥꯁꯨ ꯅꯠꯇꯦꯗ꯫ ꯑꯁ꯭ꯋꯥꯏꯗ ꯅꯣꯡꯉꯥꯟꯕ ꯅꯨꯃꯤꯠ ꯇꯥꯕ ꯐꯥꯎꯕ ꯃꯇꯝ ꯂꯦꯟꯕ ꯀꯥꯡꯕꯨꯁꯤꯡꯗꯨꯅꯦ꯫ ꯂꯩꯀꯥꯏꯒꯤ ꯎꯀꯨ ꯑꯁꯦ ꯃꯈꯣꯏ ꯈꯔꯒꯤ ꯑꯦꯁꯦꯝꯕ꯭ꯂꯤ ꯍꯣꯜꯅꯤ ꯁꯤꯅꯤ꯫ ꯆꯕꯨꯜ ꯑꯃ ꯇꯥꯁꯤꯜꯂꯒ ꯃꯤ ꯃꯤꯒꯤ ꯐꯨꯔꯤꯠꯈꯥꯎ ꯌꯦꯡꯉꯒ ꯏꯀꯥꯏ ꯈꯨꯝꯅꯕ ꯎꯠꯄꯁꯤꯡꯁꯤꯔꯥ? ꯍꯧꯖꯤꯛꯀꯤ ꯃꯇꯝꯗ ꯃꯈꯣꯏ ꯅꯠꯇꯅ ꯋꯥꯔꯦꯝ ꯉꯥꯡꯅꯕ ꯃꯤ ꯂꯩꯔꯤꯕꯣ? ꯂꯥꯎ, ꯊꯣꯡꯅꯨ꯫ ꯉꯥꯏꯈꯣ, ꯀꯗꯥꯏꯗꯅꯣ ꯑꯩꯅ ꯆꯠꯇꯣꯏꯗꯨꯕꯣ? ꯍꯥꯏ, ꯍꯥꯏ, ꯍꯥꯏ! ꯀꯗꯥꯏ ꯆꯠꯀꯗꯣꯏꯅꯣ? ꯆꯠꯈꯤꯅꯨ, ꯆꯠꯈꯤꯅꯨ ꯍꯥꯏꯁꯤꯅꯤ꯫ ꯏꯃꯥ꯫ ꯀꯔꯤ ꯍꯧꯖꯤꯛꯀꯤꯗꯨꯕꯣ? ꯏꯃꯥ ꯍꯥꯏꯕ? ꯑꯩꯁꯤꯕꯨ ꯅꯪꯒꯤ ꯀꯅꯥꯅꯣ? ꯍꯥ? ꯏꯃꯥ꯫ ꯅꯁꯥꯗ ꯑꯐꯥ ꯑꯄꯨꯟ ꯌꯥꯎꯗꯅ ꯅꯅꯤꯡ ꯇꯝꯅ ꯑꯝꯇ ꯈꯨꯝꯃꯨꯅꯦ꯫ ꯑꯩꯁꯤꯕꯨ ꯅꯪꯒꯤ ꯀꯅꯥꯅꯣꯕ? ꯑꯗꯨꯒ ꯃꯍꯥꯛ ꯑꯁꯤꯅ ꯅꯪꯒꯤ ꯀꯅꯥ? ꯏꯃꯥ! ꯃꯍꯥꯛ ꯑꯁꯦ ꯑꯩꯒꯤ ꯏꯆꯦ, ꯑꯗꯨꯒ ꯑꯩꯅ ꯃꯍꯥꯛꯀꯤ ꯃꯧꯄ꯭ꯋꯥ꯫ ꯇꯨꯃꯤꯟ ꯂꯩꯌꯨ! ꯆꯤꯡꯈꯩ, ꯔꯥꯃꯥꯌꯣꯟꯒꯤ ꯚꯣꯔꯣꯠꯇꯣ ꯃꯃꯥ ꯀꯩꯀꯩꯅ ꯐꯅ ꯐꯖꯅ ꯅꯨꯡꯁꯤꯈꯤ ꯍꯥꯏꯅꯩ꯫ ꯑꯗꯨꯕꯨ ꯀꯩꯀꯩꯒꯤ ꯍꯥꯛꯇꯛꯇꯅꯦ ꯑꯖꯣꯙ꯭ꯌꯥꯗꯣ ꯁꯂꯥꯛ ꯁꯥꯅ ꯄꯨꯡꯆꯥꯏ ꯆꯥꯏꯈꯤ꯫ ꯑꯦ, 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 ꯑꯦ! ꯅꯪꯅ ꯑꯩꯁꯤ ꯀꯩꯀꯩꯅꯤ ꯁꯤꯔꯥ? ꯍꯥ? ꯑꯩꯁꯤ ꯀꯩꯀꯩꯅꯤ ꯁꯤꯔꯥ? ꯏꯃꯥ, ꯆꯨꯝꯅ ꯁꯨꯝ ꯅꯤꯡꯁꯤꯡꯂꯛꯄꯒꯤ ꯋꯥꯇꯅꯤ꯫ ꯃꯤꯕꯨ ꯆꯥꯎ ꯊꯛꯎ ꯂꯦꯞꯄꯨ ꯍꯥꯏꯅ ꯁꯤꯖꯤꯟꯅꯕ ꯌꯥꯕ ꯃꯤꯁꯤꯕꯨ ꯑꯍꯤꯡꯕ ꯃꯤ ꯀꯧꯒꯗ꯭ꯔꯥ? ꯅꯠꯇ꯭ꯔꯒ ꯂꯦꯞꯀꯪ ꯀꯪꯕ ꯃꯤ ꯑꯣꯏꯅ? ꯑꯦ! ꯅꯪꯅ ꯑꯩꯒꯤ ꯁꯤꯗ ꯈꯨꯝꯃꯤꯕ ꯀꯔꯦꯝꯅꯔꯤꯕꯗꯣ, ꯅꯪ ꯌꯨꯝꯁꯤ ꯀꯅꯥ? ꯍꯥ? ꯅꯪ ꯏꯃꯨꯡꯁꯤ ꯀꯅꯥꯅꯣ? ꯑꯩ ꯀꯅꯥꯁꯨ ꯅꯠꯆꯗꯦ꯫ ꯆꯨꯝꯅ ꯁꯨꯝ ꯈꯟꯅꯕꯒꯤ ꯋꯥꯅꯤ꯫ ꯑꯦ! ꯅꯪꯅ ꯁꯦꯝꯕꯥꯡ ꯁꯥꯔꯒ ꯌꯨꯝꯁꯤꯗ ꯃꯁꯤꯡ ꯈꯪꯗꯅ ꯄꯥꯏꯁꯤꯜꯂꯛꯄꯒꯤ ꯃꯔꯝ ꯑꯩꯅ ꯈꯪꯉꯝꯃꯣꯏꯅ ꯈꯟꯕ꯭ꯔꯥ? ꯍꯥ? ꯑꯩꯅ ꯈꯪꯉꯣꯏ ꯈꯟꯕ꯭ꯔꯥ? ꯑꯗꯨꯒ ꯏꯔꯤꯒ ꯃꯐꯥꯎ ꯇꯤꯟꯅꯗꯕ ꯃꯤꯅ ꯃꯆꯤꯟ ꯃꯧꯄ꯭ꯋꯥ ꯁꯥꯕꯁꯨ ꯌꯥꯔꯣꯏ꯫ ꯏꯃꯥ, ꯏꯃꯥꯅ ꯍꯥꯏꯕꯤꯔꯤꯕꯁꯤꯡ ꯑꯗꯨꯕꯨ ꯀꯔꯤꯅꯣ? ꯅꯆꯥꯗ ꯃꯌꯦꯛ ꯁꯦꯡꯅ ꯑꯃꯨꯛꯇꯗꯤ ꯇꯥꯛꯄꯤꯌꯨ꯫ ꯈꯪꯉꯔꯣꯏ꯫ ꯅꯪꯗꯤ ꯈꯪꯉꯔꯣꯏꯕ꯫ ꯈꯪꯁꯤꯟꯅꯗꯕꯒꯤ ꯀꯥꯟꯅꯕꯁꯨ ꯂꯩꯕꯅꯤ꯫ ꯁꯦ, ꯅꯧꯄꯥ ꯁꯥꯕꯁꯦ꯫ ꯁꯦ, ꯅꯧꯄꯥ ꯁꯥꯕꯁꯦ꯫ ꯑꯦ, ꯄꯥꯈꯪ ꯐꯔꯕꯅꯤ꯫ ꯑꯩꯅ ꯍꯥꯏꯁꯤ ꯍꯧꯖꯤꯛꯇꯤ ꯀꯔꯤꯅꯣ ꯍꯥꯏꯕꯗꯣ ꯈꯪꯉꯤꯅꯤꯅꯦ, ꯍꯥ? ꯈꯪꯉꯤꯅꯦꯕ? ꯏꯃꯥ, ꯇꯥꯕꯗ ꯇꯨ ꯆꯨꯡꯉꯕ ꯕ꯭ꯔꯖ ꯂꯤꯁꯤꯡ ꯂꯤꯁꯤꯡꯅ ꯀꯣꯛꯊꯛꯇ ꯅꯟꯕꯒ ꯃꯥꯟꯅꯔꯕ ꯋꯥꯍꯩꯁꯤꯡ ꯑꯗꯨꯕꯨ ꯏꯃꯥꯒꯤ ꯆꯤꯟꯗꯒꯤ ꯄꯟꯕ ꯉꯝꯕꯤꯔꯤꯕ ꯀꯔꯝꯕ ꯃꯃꯥ ꯑꯃ ꯑꯣꯏꯕꯒꯤ ꯊꯃꯣꯏꯅꯣ? ꯊꯧꯅꯥꯁꯤ ꯌꯥꯝ ꯐꯕꯒꯤ ꯋꯥꯅꯤꯅꯦ꯫ ꯑꯩꯗꯤ ꯅꯍꯥꯟ ꯃꯈꯩ ꯈꯪꯗꯦ, ꯊꯧꯅꯥꯁꯤ ꯐꯅ ꯐꯖꯅ ꯂꯩꯔꯝꯃꯦꯕ꯫ ꯍꯥ? ꯑꯗꯨꯒꯅꯦ, ꯏꯔꯤꯒꯤ ꯃꯈꯣꯡ ꯇꯤꯟꯅꯗꯅꯅꯦ, ꯃꯧꯄꯥ ꯁꯥꯕ ꯌꯥꯔꯣꯏ ꯍꯥꯏꯁꯤꯅꯤ, ꯈꯪꯉꯕ? ꯏꯃꯥ, ꯑꯩꯕꯨ ꯑꯗꯨꯝꯅ ꯃꯩꯅꯨꯡꯗ ꯂꯪꯁꯤꯟꯕꯤꯕꯒꯤ ꯃꯍꯨꯠ, ꯊꯥꯡ ꯑꯃ ꯄꯥꯏꯗꯨꯅ ꯑꯩꯒꯤ ꯉꯛꯁꯝ ꯑꯁꯦ ꯂꯦꯟꯗꯨꯅ ꯍꯥꯠꯄꯤꯌꯨ, ꯏꯃꯥ꯫ ꯅꯆꯥꯒꯤ ꯍꯛꯆꯥꯡꯗꯒꯤ ꯆꯦꯟꯊꯔꯛꯄ ꯏꯆꯦꯜꯁꯤꯡ ꯑꯗꯨꯗ ꯅꯆꯥꯒꯤ ꯀꯔꯝꯕ ꯑꯃꯛꯄ ꯃꯕꯨꯛ ꯌꯥꯎꯔꯤꯕꯒꯦ ꯍꯥꯏꯕꯗꯣ ꯌꯦꯡꯕꯤꯌꯨ꯫ ꯊꯧꯅꯥꯁꯦ ꯐꯖꯅ ꯍꯦꯛꯇ ꯂꯩꯕꯒꯤ ꯋꯥꯅꯦꯕ꯫ ꯍꯥ? ꯅꯪꯒꯤꯁꯦ ꯑꯩꯒꯤ ꯍꯦꯛꯇ ꯁꯤꯟꯅꯒꯅꯤ ꯁꯤꯅꯦꯕ꯫ ꯅꯠꯆꯗꯦ, ꯏꯃꯥ꯫ ꯑꯦ! ꯅꯥꯔꯛ ꯃꯣꯡꯁꯣꯡꯗ ꯇꯥꯔꯝꯕꯤ, ꯑꯣꯛꯇꯕ, ꯑꯣꯛꯇꯕꯤꯁꯤꯡꯒꯤ ꯃꯆꯥ ꯅꯪꯅ ꯑꯩꯒꯤ ꯁꯤꯡꯅꯕ ꯅꯠꯇꯦꯀꯣ? ꯍꯥ? ꯅꯪ ꯑꯩꯒꯤ ꯁꯤꯡꯅꯕ ꯅꯠꯇꯦꯀꯣ? ꯑꯩ ꯁꯤꯡꯅꯕ ꯅꯠꯇꯦꯀꯣ? ꯍꯥ? ꯑꯩ ꯁꯤꯡꯅꯕ ꯅꯠꯇꯦꯀꯣ? ꯏꯃꯥ! ꯁꯤ ꯌꯦꯡꯉꯨ, ꯁꯤ, ꯁꯤ꯫ ꯀꯅꯥꯅ ꯂꯥꯜꯂꯤꯕ? ꯀꯅꯥꯅ ꯆꯨꯝꯃꯤꯕ? ꯃꯁꯤ ꯈꯪꯕꯗꯨ ꯅꯠꯇ꯭ꯔꯣ ꯅꯣꯏ ꯄꯥꯝꯃꯤꯁꯦ? ꯍꯥ? ꯃꯁꯤ ꯈꯪꯕꯗꯨ ꯅꯠꯇ꯭ꯔꯣ ꯅꯣꯏ ꯄꯥꯝꯃꯤꯁꯤꯕꯣ? ꯂꯦꯝꯕ! ꯀꯩꯅꯣ ꯅꯪꯅ ꯇꯧꯔꯤꯁꯤꯕꯣ? ꯊꯥꯗꯣꯛꯑꯣ, ꯊꯥꯗꯣꯛꯑꯣ꯫ ꯑꯩꯁꯨ ꯇꯥꯏꯅꯕ ꯉꯝꯕ ꯃꯐꯝꯗ ꯇꯥꯏꯅꯕꯅꯦ꯫ ꯅꯪꯅ ꯇꯧꯔꯤꯁꯦ ꯀꯩꯅꯣ? ꯏꯃꯥ! ꯏꯃꯥꯒꯤ ꯍꯨꯒ ꯄꯥꯡꯈꯛ ꯑꯣꯏꯔꯕ ꯈꯣꯜꯂꯩ ꯈꯨꯟꯐꯝ ꯑꯗꯨꯅꯗꯤ ꯏꯆꯦꯒꯤ ꯊꯋꯥꯏꯒ ꯍꯛꯆꯥꯡ ꯍꯥꯠꯇꯣꯛ ꯍꯥꯏ ꯇꯥꯟꯕ ꯉꯝꯃꯣꯏ꯫ ꯁꯦ, ꯊꯥꯡ ꯑꯁꯤ ꯄꯥꯏꯌꯣ, ꯏꯃꯥ꯫ ꯍꯦ! ꯏꯆꯦꯒꯤ ꯍꯛꯆꯥꯡ ꯑꯁꯦ ꯃꯇꯨꯝ ꯃꯇꯨꯝ ꯀꯛꯊꯠꯂꯁꯅꯨ꯫ ꯁꯦ, ꯁꯦ, ꯏꯃꯥ, ꯊꯥꯡ ꯑꯁꯤ ꯄꯥꯏꯌꯣ꯫ ꯑꯩꯈꯣꯏꯕꯨꯁꯨ ꯍꯥꯠꯂꯣ꯫ ꯃꯆꯤꯟ ꯃꯈꯥ ꯑꯣꯏꯕꯒꯤ ꯁꯦꯡꯂꯕ ꯊꯋꯥꯏꯁꯤꯡ ꯑꯗꯨꯅ ꯍꯥꯡꯂꯕ ꯑꯇꯤꯌꯥꯗ ꯃꯅꯤꯡ ꯃꯈꯥ ꯇꯝꯕ ꯁꯥꯟꯅꯖꯈ꯭ꯔꯁꯅꯨ꯫ ꯁꯦ, ꯏꯃꯥ, ꯊꯥꯡ ꯑꯁꯤ ꯄꯥꯏꯌꯣ, ꯏꯃꯥ, ꯁꯦ꯫ ꯀꯩꯅꯣ ꯅꯪꯅ ꯇꯧꯔꯤꯁꯦ? ꯍꯥ? ꯅꯪꯅ ꯇꯧꯔꯤꯁꯦ ꯀꯩꯅꯣ? ꯄꯤꯔꯣ꯫ ꯏꯆꯦꯒꯤ ꯆꯤꯡꯈꯩ, ꯑꯩꯅ ꯅꯉꯣꯟꯗ ꯏꯃꯥꯗ ꯑꯗꯨꯃꯥꯏꯅ ꯋꯥꯔꯧꯒꯅꯨ ꯍꯥꯏꯕꯗꯣ ꯀꯥꯎꯔꯕ꯭ꯔꯣ? ꯍꯥ? ꯍꯟꯗꯛ ꯃꯄꯣꯛ ꯑꯁꯤꯒꯤꯗꯤ ꯏꯆꯦ ꯂꯩꯕꯥꯛ ꯑꯣꯏꯕꯒꯤ ꯃꯔꯤ ꯑꯗꯣ ꯇꯨꯡ ꯀꯣꯏꯌꯨ ꯍꯥꯏꯗꯨꯅ ꯁꯛ ꯎꯗꯕ ꯃꯥꯅ ꯇꯝꯃꯝꯗ꯭ꯔ ꯃꯥꯜꯂꯦ꯫ ꯃꯊꯪ ꯃꯄꯣꯛ ꯑꯃꯗ ꯅꯪꯕꯨ ꯑꯩꯒꯤ ꯏꯔꯦꯝꯈꯥꯛꯀꯤ ꯄꯥꯝ ꯑꯣꯏꯅ ꯐꯪꯖꯒꯦꯀꯣ, ꯆꯤꯡꯈꯩ꯫ ꯏꯆꯦ ꯆꯠꯈ꯭ꯔꯒꯦ꯫ ꯏꯆꯦ! ꯀꯗꯥꯏꯗꯅꯣ ꯏꯆꯦꯅ ꯆꯠꯀꯗꯧꯔꯤꯗꯨꯕꯣ? ꯆꯤꯡꯈꯩ꯫ ꯏꯆꯦ꯫ ꯏꯆꯦꯒꯤ ꯂꯦꯝꯕ꯫ ꯏꯆꯦ꯫ ꯏꯆꯦ, ꯃꯐꯝ ꯀꯩꯗꯅꯣ ꯈꯪꯗꯤꯌꯦ꯫ ꯏꯆꯦ꯫ ꯆꯪꯖꯐꯝ ꯂꯩꯇ꯭ꯔꯕ ꯏꯈꯣꯡ ꯑꯅꯤꯁꯤꯅ ꯄꯨꯕ ꯃꯐꯝꯗ ꯏꯆꯦ ꯆꯠꯈ꯭ꯔꯒꯦ꯫ ꯏꯆꯦ! ꯆꯤꯡꯈꯩ, ꯑꯩꯅ ꯃꯤ ꯑꯃꯒꯤ ꯃꯐꯝꯗ ꯀꯔꯝꯕ ꯑꯃꯛꯄ ꯂꯤꯆꯠ ꯆꯠꯈꯤꯕꯒꯦ? ꯑꯩꯗꯤ ꯅꯤꯡꯁꯤꯡꯕꯗ ꯋꯥꯅ ꯊꯣꯛꯂꯦ꯫ ꯇꯥꯏꯕꯪ ꯁꯦꯝꯕ ꯃꯄꯨꯅ ꯎꯕꯤꯗꯨꯅ ꯄꯤꯅꯤꯡꯕ ꯆꯩꯔꯥꯛ ꯄꯤꯔꯕꯁꯨ ꯑꯩꯗꯤ ꯀꯔꯤꯃꯠꯇ ꯆꯤꯡꯗꯕ ꯂꯩꯇꯦ꯫ ꯍꯦ, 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 ꯍꯦ! ꯅꯪꯅꯦ, ꯅꯪꯅꯦ! ꯏꯆꯥ ꯑꯄꯪꯕꯁꯤꯗꯅꯦ, ꯍꯨ ꯑꯃꯨꯛ ꯀꯥꯝꯁꯤꯟꯕꯤꯔꯅꯨ꯫ ꯑꯝꯇ ꯉꯥꯏꯕꯤꯈꯣ, ꯏꯃꯥ꯫ ꯍꯨ ꯀꯥꯝꯁꯤꯟꯕꯤꯔꯅꯨ꯫ ꯃꯁꯤ ꯑꯩꯒꯤ ꯌꯨꯝ ꯅꯠꯇꯦ꯫ ꯅꯨꯡꯁꯤꯅꯕ ꯀꯥꯏꯅ ꯊꯣꯛꯄ ꯑꯩꯉꯣꯟꯗꯗꯤ ꯀꯩꯁꯨ ꯅꯠꯇꯦꯅ꯫ ꯆꯤꯡꯈꯩ, ꯃꯃꯥ ꯑꯣꯏꯕꯁꯤꯡꯅ ꯅꯨꯡꯁꯤꯅ ꯅꯥꯟꯕꯤꯕ ꯃꯆꯥ ꯑꯗꯨꯅ ꯑꯇꯤꯌꯥ ꯄꯥꯛꯅ ꯋꯥꯡꯉꯤ ꯍꯥꯏ꯫ ꯑꯗꯨꯒ ꯅꯥꯟꯕꯤꯕ ꯁꯣꯏꯕ ꯃꯆꯥ ꯑꯗꯨꯅ ꯂꯩꯈꯥ ꯇꯥꯏ ꯍꯥꯏꯅꯩ꯫ ꯃꯔꯛꯁꯤꯗꯅꯦ, ꯅꯪ ꯈꯣꯡꯐꯝ ꯃꯨꯠꯇꯅꯕ ꯍꯣꯠꯅꯧ꯫ ꯑꯩ ꯆꯠꯂꯦ꯫ ꯂꯦꯝꯕ꯫ ꯃꯁꯤ, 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 ꯃꯁꯤ ꯁꯣꯏꯔꯣꯏꯁꯦ, ꯃꯁꯤ, ꯃꯁꯤ, ꯃꯁꯤ ꯑꯩꯉꯣꯟꯗ ꯁꯨꯝ꯫ ꯏꯃꯥ, ꯉꯁꯤꯗꯒꯤꯗꯤ ꯃꯃꯥ ꯃꯆꯥ ꯑꯣꯏꯕꯒꯤ ꯃꯔꯤ ꯑꯗꯣ ꯇꯠꯂꯕꯅꯤ, ꯏꯃꯥ꯫ ꯆꯤꯡꯈꯩ! ꯑꯩꯁꯦ ꯅꯪꯒꯤ ꯅꯆꯥ ꯅꯠꯇꯦ꯫ ꯆꯤꯡꯈꯩ! ꯑꯗꯨꯒ ꯅꯪꯁꯨ ꯑꯩꯒꯤ ꯏꯃꯥ ꯅꯠꯇ꯭ꯔꯕꯅꯦ꯫ ꯆꯤꯡꯈꯩ! ꯑꯩ ꯆꯠꯂꯦ, ꯏꯃꯥ꯫ ꯆꯤꯡꯈꯩ! ꯑꯩ! ꯀꯔꯤꯅꯣ ꯃꯥ ꯆꯠꯂꯤꯁꯤꯕꯣ? ꯀꯔꯤꯅꯣꯅꯦ ꯑꯩꯅ ꯇꯧꯗꯣꯏꯁꯤꯕꯣ? ꯀꯔꯤꯅꯣ ꯑꯩꯅ ꯍꯧꯖꯤꯛ ꯇꯧꯗꯣꯏꯁꯤꯕꯣ? ꯑꯩꯅ ꯈꯔ ꯍꯩꯁꯤꯡ ꯁꯤꯡꯁꯤꯔꯣꯅ ꯉꯥꯡꯁꯜꯂꯒ ꯑꯣꯟꯊꯣꯛꯅꯁꯨ ꯄꯪꯉꯦꯗꯀꯣ ꯏꯃꯥꯒꯤ ꯆꯤꯡꯈꯩ ꯅꯪꯁꯦ꯫ ꯀꯩꯅꯣ ꯑꯩꯅ ꯁꯤ ꯇꯧꯗꯣꯔꯤꯕ? ꯑꯗꯨꯕꯨ ꯋꯥꯏ ꯑꯃꯗꯤ ꯁꯪꯉꯤ꯫ ꯏꯁꯥꯁꯤ ꯅꯦꯠ꯫ ꯑꯣꯏ, ꯀꯩꯒꯤꯅꯣ ꯅꯆꯥꯅꯨꯄꯥꯁꯤ ꯑꯩꯅ ꯀꯧꯕ ꯉꯥꯡꯕ ꯈꯨꯝꯗꯉꯩ ꯁꯥꯎꯔꯅ ꯆꯠꯈꯤꯁꯤꯕꯣ? ꯅꯪ ꯀꯔꯤ ꯍꯥꯏꯔꯨꯔꯦ? ꯑꯁ! ꯑꯣ, ꯑꯉꯥꯎꯕꯁꯤꯒꯤ ꯋꯥꯕꯨ ꯋꯥ ꯑꯣꯏꯅ ꯂꯧꯔꯗꯅ꯫ ꯁꯥꯎꯅꯤꯡꯉꯦꯗꯅ ꯃꯊꯟꯇ ꯄꯪꯁꯥꯎ ꯁꯥꯎꯖꯕ꯫ ꯍꯔꯥꯎꯔꯦꯗꯅ ꯃꯊꯟꯇ ꯄꯪꯍꯔꯥꯎꯗ ꯍꯔꯥꯎꯖꯕ꯫ ꯑꯩꯗꯤꯅꯦ, ꯇꯟꯗꯅ ꯋꯥꯒ ꯑꯝꯇ ꯉꯥꯡꯖꯗ꯭ꯔꯦ, ꯀꯨꯝꯍꯩ ꯑꯣꯏ ꯌꯦꯡ ꯂꯩꯔꯕꯅꯤ꯫ ꯀꯩꯅꯣ, ꯏꯆꯥꯅꯨꯄꯤꯗꯨꯁꯨ ꯃꯋꯥ ꯃꯈꯣꯜ ꯑꯃ ꯇꯥꯗꯦ, ꯀꯔꯣꯝ ꯂꯩꯈꯤ? ꯑꯦ, ꯃꯥꯗꯤ ꯌꯨꯝꯁꯤ ꯂꯩꯅꯤꯡꯗ꯭ꯔꯦ, ꯆꯠꯈ꯭ꯔꯦꯅ꯫ ꯀꯔꯤ? ꯀꯗꯥꯏꯗ? ꯑꯣ, ꯀꯅꯥꯅ ꯈꯪꯖꯅꯦꯒꯦ? ꯑꯩꯗꯤ ꯅꯍꯥꯟꯅ ꯍꯥꯏꯖꯕꯗꯨꯅꯤ, ꯇꯥꯔꯝꯕ ꯎꯅꯥꯅꯤ, ꯅꯨꯡꯁꯤꯠꯀꯤ ꯁꯥꯋꯟ ꯄꯥꯏꯈꯤꯅꯤ ꯍꯥꯏꯗꯅ꯫ ꯀꯌꯥꯔꯛ ꯁꯨꯔꯒꯦ? ꯑꯩ ꯈꯪꯉꯦ, ꯑꯩ ꯈꯪꯉꯦ꯫ ꯃꯈꯥ ꯇꯥꯅ ꯇꯣꯛꯑꯣ꯫ ꯅꯪꯒꯤ ꯑꯅꯤꯡꯕ ꯑꯄꯥꯝꯕ, ꯅꯪꯒꯤ ꯅꯕꯨꯛꯆꯦꯜ ꯑꯩꯅ ꯈꯪꯉꯝꯃꯣꯏꯅ ꯈꯟꯕ꯭ꯔꯣ? ꯀꯩꯅꯣ ꯍꯥꯏꯁꯤꯕꯣ? ꯏꯆꯥꯗꯣ ꯌꯨꯝ ꯑꯁꯤꯗ ꯃꯩꯔꯤꯒ ꯃꯥꯌꯣꯛꯅꯔꯒ ꯃꯃꯤꯠꯇꯒꯤ ꯃꯄꯤ ꯀꯪꯗꯅ ꯈꯥꯉꯨ ꯊꯛꯇ ꯃꯪꯐꯝ ꯇꯥꯟꯕꯒꯤ ꯃꯍꯨꯠ ꯃꯈꯣꯡꯅ ꯊꯣꯡꯅ ꯑꯆꯤꯛꯄ ꯂꯝꯕꯤ ꯊꯤꯈꯤꯕꯗꯣ ꯃꯗꯨꯅꯕꯨ ꯍꯦꯟꯅ ꯐꯔꯦ꯫ ꯑꯦ, ꯃꯤꯅ ꯆꯠꯂꯅꯤꯅ ꯆꯠꯈ꯭ꯔꯗꯨꯕꯨ ꯑꯩꯅ ꯀꯔꯤꯃꯨꯛ ꯍꯥꯏꯔꯨꯗꯣꯔꯤꯒꯦ? ꯍꯥ? ꯀꯔꯤꯃꯨꯛ ꯍꯥꯏꯔꯨꯗꯣꯔꯤꯒꯦ? ꯀꯌꯥꯔꯛ ꯁꯨꯔꯒꯦ ꯃꯥꯅ ꯌꯨꯝꯁꯤꯗꯒꯤ ꯆꯤꯃꯥꯡ ꯆꯤꯃꯥꯡ ꯃꯥꯡꯉꯤꯁꯤꯕꯨ? ꯐꯔꯕꯁꯨ ꯐꯠꯇ꯭ꯔꯕꯁꯨ ꯃꯥꯁꯦ ꯂꯩꯁꯥꯕꯤꯅꯤ, ꯂꯩꯁꯥꯕꯤ꯫ ꯑꯩ ꯆꯦꯟꯐꯝ ꯊꯣꯛꯇ ꯆꯦꯜꯂꯤꯕ, ꯃꯥꯡꯐꯝ ꯊꯣꯛꯇ ꯃꯥꯡꯉꯤꯕ꯫ ꯃꯅꯥꯛꯇ ꯂꯃꯩ ꯁꯥꯠꯂꯛꯂꯒꯕꯨ ꯁꯖꯤ ꯁꯉꯥꯏꯗꯨꯅ ꯃꯊ꯭ꯋꯥꯏ ꯍꯤꯡꯖꯅꯕ ꯆꯦꯟꯈꯤꯕ ꯅꯠꯇꯅ ꯃꯩꯔꯤꯗꯨꯒ ꯃꯤꯆꯥꯟꯅꯔꯒ ꯂꯦꯞꯄ ꯉꯝꯒꯗ꯭ꯔꯣ? ꯍꯣꯏ, ꯅꯪꯅ ꯅꯃꯤꯠꯇ ꯅꯆꯥ ꯎꯗ꯭ꯔꯤꯉꯩ ꯑꯩ ꯏꯆꯥ ꯊꯝꯕꯥꯜꯒꯤ ꯃꯐꯝ ꯊꯅꯝꯕ ꯅꯨꯡꯁꯤꯕꯗꯨ ꯀꯥꯏ ꯆꯠꯈ꯭ꯔꯦ? ꯀꯥꯏ ꯃꯥꯡꯈ꯭ꯔꯒꯦ? ꯀꯔꯤꯒꯤꯅꯣ? ꯀꯔꯤꯁꯨ ꯂꯩꯇ꯭ꯔꯕ ꯂꯟ ꯊꯨꯝ ꯈꯔ ꯀꯜꯂꯛꯃꯤꯍꯧꯕꯒꯤꯗꯃꯛꯇ ꯃꯃꯥ ꯑꯣꯏꯕꯤ ꯅꯪꯅ ꯍꯤꯡꯆꯥꯕꯤꯒꯤ ꯁꯛꯂꯣꯟ ꯂꯧꯔꯤꯕ ꯀꯔꯤꯒꯤꯅꯣ? ꯀꯔꯤꯒꯤꯅꯣ? ꯏꯆꯥꯗꯨꯅ ꯃꯃꯥ ꯃꯄꯥ ꯅꯪ ꯑꯩꯕꯨ ꯀꯌꯥꯒꯤ ꯃꯇꯤꯛ ꯅꯨꯡꯁꯤꯖꯩ, ꯀꯌꯥꯒꯤ ꯃꯇꯤꯛ ꯂꯨꯅ ꯈꯟꯖꯩ꯫ ꯑꯗꯨꯕꯨ ꯏꯃꯨꯡ ꯑꯁꯤꯒ ꯃꯥꯒ ꯀꯔꯤꯁꯨ ꯃꯔꯤ ꯂꯩꯅꯗꯦ ꯈꯪꯂꯛꯄ ꯃꯤꯀꯨꯞ ꯑꯗꯨꯗ ꯃꯥ ꯃꯄꯥ ꯑꯩꯕꯨ ꯆꯦꯆꯦꯠ ꯀꯣꯟ ꯃꯃꯤꯠꯇꯒꯤ ꯃꯄꯤ ꯆꯅꯨꯝ ꯆꯅꯨꯝ ꯆꯦꯟꯊꯔꯒ, "ꯄꯥꯕꯨꯡ, ꯑꯩꯁꯤꯕꯨ ꯀꯅꯥꯅꯣ? ꯑꯩꯁꯤꯕꯨ ꯀꯅꯥꯅꯣꯅ?" ꯍꯪꯈꯤꯕ ꯋꯥꯍꯪ ꯉꯁꯤꯁꯨ ꯑꯩꯒꯤ ꯅꯥꯀꯣꯡ ꯑꯁꯤ ꯅꯤꯟꯗꯨꯅ ꯂꯩꯔꯤ꯫ ꯃꯤꯀꯨꯞ ꯑꯗꯨꯗ ꯑꯩꯅ ꯈꯟꯈꯤ, ꯏꯆꯥ ꯊꯝꯕꯥꯜꯒꯤꯗꯃꯛꯇꯗꯤ ꯑꯩꯒꯤ ꯑꯔꯩꯕ ꯄꯨꯝꯅꯃꯛ ꯀꯠꯊꯣꯛꯀꯅꯤ, ꯇꯥꯔꯕꯁꯨ ꯊꯥꯗꯣꯛꯀꯦ ꯍꯥꯏꯗꯅ꯫ ꯑꯗꯨ ꯉꯁꯤ ꯑꯩꯅ ꯅꯤꯡꯖꯕ ꯄꯨꯝꯅꯃꯛ ꯅꯪꯅ ꯃꯃꯤ ꯐꯥꯎꯕ ꯈꯥꯛꯇꯅ ꯃꯨꯠꯊꯠꯅꯕ ꯍꯣꯠꯅꯔꯤ ꯅꯠꯇ꯭ꯔꯥ? ꯑꯩꯅ? ꯅꯪꯅ! ꯑꯩ ꯏꯆꯥ ꯅꯨꯄꯤꯗꯨꯒꯤ ꯃꯁꯛ ꯎꯗꯅ ꯑꯩ ꯌꯨꯝ ꯑꯁꯤ ꯂꯩꯕ ꯉꯝꯃꯔꯣꯏ꯫ ꯆꯠꯂꯣ, ꯑꯗꯨ ꯆꯠꯂꯣ꯫ ꯏꯆꯥꯗꯨ ꯐꯪꯅꯕ ꯊꯤꯔꯒ ꯃꯄꯥ ꯏꯐꯝ ꯁꯤꯟꯅꯧ꯫ ꯀꯔꯤꯅꯣ? ꯃꯤꯅ ꯆꯠꯂꯅꯤ ꯆꯠꯈ꯭ꯔꯗꯨꯕꯨ ꯀꯗꯥꯏꯗꯅꯣ ꯑꯩꯅ ꯊꯤꯔꯨꯗꯣꯏꯁꯤꯕꯣ? ꯏꯁꯤꯡꯒꯤ ꯃꯅꯨꯡꯗ ꯑꯣꯏꯔꯕꯁꯨ, ꯑꯆꯥꯛꯄ ꯂꯝꯃꯩꯒꯤ ꯃꯅꯨꯡꯗ ꯂꯩꯔꯝꯃꯕꯁꯨ, ꯃꯈꯨꯗꯥꯡ ꯄꯥꯏꯔ ꯄꯨꯔꯛꯂꯒ ꯃꯄꯥ ꯏꯃꯥꯡꯗ ꯑꯍꯤꯡꯕ ꯃꯨꯔꯇꯤ ꯑꯣꯏꯅ ꯂꯦꯞꯍꯜꯂꯒꯗꯕ꯫ ꯆꯠꯂꯣ, ꯌꯥꯔꯦ, ꯆꯠꯂꯣ꯫ ꯑꯩꯁꯨꯅꯦ, ꯑꯩꯁꯨ ꯃꯤꯅꯤ, ꯑꯩꯁꯨ ꯁꯥꯎꯕꯁꯦ ꯍꯩꯀꯣ꯫ ꯑꯩ, ꯉꯥꯏꯈꯣ꯫ ꯀꯔꯤ ꯋꯥꯠꯂꯤꯒꯦ? ꯀꯔꯤꯒꯨꯝꯕ ꯏꯆꯥꯗꯨ ꯅꯪꯅ ꯊꯤꯕ ꯐꯪꯗ꯭ꯔꯕ, ꯅꯪꯁꯨ ꯑꯩꯒꯤ ꯃꯤꯠ ꯑꯅꯤꯁꯤꯅ ꯎꯔꯔꯣꯏꯗꯕ ꯃꯐꯝꯗ ꯇꯨꯃꯤꯟꯅ ꯂꯣꯠꯈ꯭ꯔꯣ, ꯃꯗꯨꯅ ꯅꯪꯒꯤ ꯌꯥꯏꯐꯔꯅꯤ꯫ ꯏꯁ! ꯂꯤꯟꯅ ꯍꯤꯡꯍꯧꯔꯒ ꯆꯩꯁꯨ ꯇꯦꯡꯍꯧꯗꯣꯏ ꯁꯔꯨꯛ ꯑꯗꯨꯅ ꯑꯗꯨꯝ ꯍꯦꯟꯅ ꯐꯔꯦ꯫ ꯑꯣ, ꯑꯩ ꯆꯠꯂꯦ, ꯑꯉꯥꯡ ꯈꯨꯟꯕ꯫ ꯀꯩ ꯍꯥꯏꯗꯣꯏꯅꯣ? ꯏꯄꯥꯒꯤ ꯊꯝꯕꯥꯜ, ꯇꯥꯏꯕꯪ ꯄꯥꯜꯂꯤꯁꯤꯗ ꯑꯩꯈꯣꯏ ꯅꯠꯇꯅ ꯅꯪꯒꯤ ꯀꯅꯥ ꯂꯩꯔꯤꯕꯒꯦ? ꯀꯗꯥꯏꯗꯅꯣ ꯅꯪꯅ ꯏꯄꯥꯕꯨ ꯊꯥꯗꯣꯛꯑꯒ ꯆꯠꯂꯤꯕ, ꯏꯄꯥꯒꯤ ꯊꯝꯕꯥꯜ? ꯄꯨꯟꯁꯤ, ꯃꯤꯑꯣꯏꯕꯒꯤ ꯄꯨꯟꯁꯤ, ꯕ꯭ꯔꯍ꯭ꯃꯥ ꯐꯥꯎꯅ ꯄꯣꯛꯉꯝꯗ꯭ꯔꯕ ꯃꯤꯑꯣꯏ ꯃꯄꯣꯛ꯫ ꯑꯩꯒꯤ ꯄꯨꯟꯁꯤ ꯑꯁꯤꯅ ꯀꯔꯝꯕ ꯃꯪꯂꯥꯟ ꯑꯃ ꯄꯨꯔꯗꯨꯅ ꯇꯥꯏꯕꯪꯄꯥꯟ ꯑꯁꯤꯗ ꯈꯣꯡꯗꯥꯔꯔꯤꯕ? ꯃꯁꯤꯁꯨ ꯃꯤꯑꯣꯏ ꯃꯄꯣꯛꯅꯤꯀꯣ, ꯃꯤꯑꯣꯏ ꯃꯄꯣꯛ꯫ ꯑꯇꯤꯌꯥꯗ ꯃꯅꯤꯡ ꯇꯝꯅ ꯄꯥꯏꯔꯤꯕ ꯎꯆꯦꯛ ꯁꯪꯒꯨ ꯁꯪꯒꯨ ꯑꯁꯤꯅ ꯑꯩꯒꯤ ꯃꯄꯣꯛꯁꯤꯕꯨ ꯀꯜꯂꯛꯄ ꯐꯥꯎꯔꯝꯒꯗ꯭ꯔꯥ? ꯀꯜꯂꯛꯄ ꯐꯥꯎꯔꯝꯒꯗ꯭ꯔꯥ? ꯅꯤꯡꯖꯕ ꯃꯥꯡꯈ꯭ꯔꯕ ꯄꯨꯟꯁꯤꯁꯤ꯫ ꯅꯤꯡꯖꯕ ꯃꯥꯡꯈ꯭ꯔꯕ ꯄꯨꯟꯁꯤꯁꯤ ꯋꯥꯈꯜꯒꯤ ꯂꯩꯀꯣꯜꯗ ꯀꯥꯏꯍꯧꯔꯤ꯫ ꯅꯤꯡꯁꯤꯡ ꯅꯤꯡꯁꯤꯡ ꯍꯧꯈ꯭ꯔꯕ ꯊꯧꯗꯣꯛ ꯀꯌꯥꯕꯨ ꯊꯃꯣꯏꯗ ꯅꯤꯡꯖꯕ ꯃꯥꯡꯈ꯭ꯔꯕ ꯄꯨꯟꯁꯤꯁꯤꯅ꯫ ꯑꯃꯨꯛ ꯐꯪꯂꯔꯣꯏ, ꯂꯥꯛꯂꯔꯣꯏ, ꯄꯨꯟꯁꯤꯗ ꯑꯃꯨꯛ ꯎꯔꯔꯣꯏ꯫ ꯑꯃꯨꯛ ꯐꯪꯂꯔꯣꯏ, ꯂꯥꯛꯂꯔꯣꯏ, ꯄꯨꯟꯁꯤꯗ ꯑꯃꯨꯛ ꯎꯔꯔꯣꯏ꯫ ꯌꯦꯅꯤꯡꯊꯥ ꯀꯌꯥ ꯂꯥꯛꯂꯕꯁꯨ ꯃꯩꯆꯥꯛ ꯊꯥꯕꯤꯕ ꯅꯠꯇꯅ꯫ ꯏꯃꯧꯕ꯫ ꯅꯪ ꯃꯐꯝ ꯑꯁꯤꯗ? ꯑꯩ ꯅꯪꯒꯤ ꯈꯣꯡꯒꯨꯜ ꯂꯤꯔꯛꯂꯤꯕꯅꯦ꯫ ꯑꯩꯒꯤ ꯈꯣꯡꯒꯨꯜ ꯂꯤꯔꯛꯂꯤꯕ? ꯃꯥꯅꯦ, ꯅꯪꯒꯤ ꯈꯣꯡꯒꯨꯜ ꯂꯤꯔꯛꯂꯤꯕꯅꯤ꯫ ꯀꯩ ꯂꯩꯔꯒꯦ? ꯃꯔꯝꯗ ꯆꯤꯡꯅꯗꯅ ꯍꯦꯛꯇ ꯍꯥꯏꯌꯨꯗꯅ꯫ ꯑꯩ ꯀꯩꯗꯧꯔꯒꯦ? ꯍꯥꯏꯌꯨ꯫ ꯆꯤꯡꯅꯕ ꯂꯩꯇꯅ ꯑꯩꯉꯣꯟꯗ ꯍꯥꯏꯌꯨ꯫ ꯅꯪ ꯌꯦꯡꯅꯤꯡꯕ ꯑꯄꯥꯝꯕ ꯀꯩ ꯂꯩꯔꯒꯦ, ꯇꯝꯕ? ꯑꯩ ꯄꯨꯝꯅꯃꯛ ꯊꯥꯗꯣꯛꯑꯝꯃꯦ, ꯏꯃꯧꯕ꯫ ꯄꯨꯝꯅꯃꯛ ꯊꯥꯗꯣꯛꯂꯝꯃꯤ ꯍꯥꯏꯕ? ꯁꯤꯈꯤꯕꯅ ꯍꯦꯟꯅ ꯐꯔꯕ ꯃꯄꯣꯛꯅꯤ꯫ ꯑꯗꯨꯕꯨ ꯃꯆꯦ ꯑꯩꯒꯤꯗꯃꯛꯇ ꯋꯥꯖꯔꯕ ꯏꯄ꯭ꯋꯥꯗꯨꯒꯤ ꯈꯜꯂꯨꯔꯒ ꯑꯩ ꯃꯇꯝ ꯈꯔꯗꯤ ꯍꯤꯡꯕ ꯄꯥꯝꯃꯤ꯫ ꯅꯪꯅ ꯃꯇꯝ ꯑꯃꯗ ꯍꯥꯏꯈꯤꯕꯗꯥꯏ, ꯑꯩꯒꯤꯗꯃꯛꯇ ꯂꯦꯞꯄꯤ ꯍꯥꯏꯗꯨꯅ꯫ ꯉꯁꯤꯗꯤ ꯅꯪꯒꯤ ꯅꯃꯥꯡꯁꯤꯗ ꯍꯔꯥꯎ ꯍꯔꯥꯎꯅ ꯂꯦꯞꯄꯕ ꯃꯤꯀꯨꯞ ꯑꯁꯤꯗ ꯑꯩꯒꯤ ꯆꯪꯖꯐꯝ ꯄꯤꯕ ꯉꯝꯃꯣꯏꯗ꯭ꯔꯣ? ꯊꯝꯕꯥꯜ, ꯅꯪꯒꯤꯗꯃꯛ ꯅꯪꯒꯤꯗꯃꯛ ꯑꯩ ꯂꯩꯔꯤ ꯈꯟꯗꯨꯅ ꯅꯪ ꯅꯕꯨꯡꯅ ꯄꯦꯟꯅ ꯑꯃꯨꯛꯇꯗꯤ ꯅꯣꯛꯎ꯫ ꯅꯪꯒꯤ ꯃꯤꯅꯣꯛ ꯑꯗꯨ ꯎꯔꯒ ꯑꯩꯒꯤ ꯑꯄꯦꯟꯕ ꯑꯣꯏꯖꯒꯦ꯫ ꯁꯦ, ꯅꯪ ꯍꯔꯥꯎꯅ ꯑꯃꯨꯛꯇꯗꯤ ꯅꯣꯛꯎ, ꯊꯝꯕꯥꯜ꯫ ꯅꯪ ꯍꯔꯥꯎꯅ ꯑꯃꯨꯛꯇꯗꯤ ꯅꯣꯛꯎ, ꯊꯝꯕꯥꯜ꯫ ꯅꯕꯨꯛꯅꯤꯡꯗ ꯑꯋꯥꯕꯕꯨꯗꯤ ꯁꯤꯡꯅꯕ ꯉꯝꯃꯒ ꯀꯔꯤꯒꯤꯅꯣ ꯅꯪꯅ ꯃꯤꯠꯀꯤ ꯄꯤꯔꯥ ꯆꯦꯜꯂꯤꯕꯗꯤ? ꯅꯪꯁꯨ ꯑꯩꯒꯤ ꯁꯪꯁꯨꯐꯝ ꯄꯤꯕ ꯉꯝꯃꯣꯏ꯫ ꯃꯤꯅꯣꯛ ꯃꯩꯁꯥꯒꯤ ꯇꯥꯏꯕꯪꯒꯤ ꯀꯔꯦꯝꯅꯕ ꯃꯤꯠꯌꯦꯡ ꯑꯗꯨꯕꯨ ꯃꯔꯨꯠ ꯂꯨꯞꯅ ꯆꯠꯄ ꯄꯥꯝꯗꯦ, ꯅꯠꯇ꯭ꯔꯥ? ꯊꯝꯕꯥꯜ, ꯅꯪꯅ ꯈꯜꯂꯤꯕꯗꯣ ꯑꯣꯟꯅꯔꯦ꯫ ꯅꯪꯅ ꯈꯜꯂꯤꯗꯣ ꯑꯣꯟꯅꯔꯦ, ꯊꯝꯕꯥꯜ꯫ ꯃꯣꯕꯥ, ꯑꯩ ꯌꯦꯠꯂꯣꯏꯌꯦ꯫ ꯑꯩ ꯀꯅꯥꯒꯤ ꯃꯐꯝꯗꯁꯨ ꯌꯦꯠꯂꯣꯏꯌꯦ꯫ ꯑꯗꯨꯕꯨ ꯑꯩꯅ ꯆꯠꯈꯤꯕ ꯇꯥꯔꯕꯁꯨ ꯏꯗꯣꯝ ꯍꯥꯡꯅ ꯆꯠꯀꯗꯕꯗꯤ ꯅꯠꯇꯤꯌꯦ꯫ ꯅꯈꯣꯏ ꯄꯨꯝꯅꯃꯛꯀꯤ ꯅꯨꯡꯁꯤꯕꯗꯨꯕꯨ ꯊꯃꯣꯏꯅꯨꯡꯗ ꯄꯨꯔꯒ ꯆꯠꯀꯅꯤꯌꯦ, ꯏꯕꯣꯕ꯫ ꯐꯔꯦ, ꯑꯩ ꯆꯠꯈ꯭ꯔꯒꯦ꯫ ꯊꯝꯕꯥꯜ, ꯅꯪ ꯆꯠꯈꯤꯅꯨ, ꯊꯝꯕꯥꯜ꯫ ꯑꯩꯒꯤ ꯀꯔꯝꯕ ꯏꯔꯥꯟꯒꯤꯗꯃꯛ ꯅꯪꯅ ꯑꯩꯕꯨ ꯋꯥꯔꯧꯗꯨꯅ ꯆꯠꯀꯦ ꯈꯜꯂꯤꯕꯅꯣ? ꯄꯨꯟꯁꯤꯗ ꯑꯋꯥꯕꯗ ꯁꯤꯡꯅꯗꯨꯅ ꯂꯥꯛꯂꯕ ꯑꯩꯅ ꯀꯔꯝꯕ ꯑꯋꯥꯕ ꯑꯃꯒꯤꯗꯃꯛꯇ ꯀꯤꯐꯝ ꯊꯣꯛꯄꯒꯦ, ꯊꯝꯕꯥꯜ? ꯑꯩ ꯀꯅꯥꯒꯤ ꯃꯐꯝꯗꯁꯨ ꯑꯋꯥꯕꯒꯤ ꯄꯣꯠꯂꯨꯝ ꯊꯥꯡꯒꯠꯄ ꯄꯥꯝꯗꯦ꯫ ꯊꯝꯕꯥꯜ, ꯂꯦꯡꯂꯤ ꯄꯥꯜꯂꯤꯕ ꯇꯥꯏꯕꯪꯄꯥꯟ ꯑꯁꯤꯅ ꯅꯪ ꯑꯩꯒꯤ ꯇꯥꯏꯕꯪꯄꯥꯟ ꯑꯁꯤꯕꯨ ꯅꯥꯊꯩꯗꯨꯅ ꯆꯠꯈ꯭ꯔꯕꯁꯨ, ꯑꯩꯈꯣꯏ ꯑꯅꯤꯇꯒꯤ ꯑꯣꯏꯕ ꯇꯥꯏꯕꯪꯄꯥꯟ ꯑꯃ ꯁꯦꯝꯂꯨꯔꯁꯤ, ꯊꯝꯕꯥꯜ꯫ ꯑꯩ ꯀꯤꯌꯦ꯫ ꯑꯩ ꯉꯁꯤꯒꯤ ꯇꯥꯏꯕꯪꯄꯥꯟ ꯑꯁꯤꯕꯨ ꯀꯤꯕ ꯄꯣꯛꯑꯦ꯫ ꯃꯈꯥ ꯇꯥꯔꯒꯅꯨ꯫ ꯊꯝꯕꯥꯜ, ꯉꯁꯤꯗꯤ ꯑꯩꯅ ꯅꯪꯕꯨ ꯀꯌꯥ ꯑꯃ ꯌꯥꯝꯅ ꯅꯨꯡꯁꯤꯕꯒꯦ ꯍꯥꯏꯕꯗꯣ ꯑꯩ ꯅꯪꯒꯤ ꯅꯐꯝꯗ ꯃꯌꯦꯛ ꯁꯦꯡꯅ ꯎꯠꯂꯝꯂꯒꯦ꯫ ꯂꯥꯛꯑꯣ, ꯆꯠꯁꯤ꯫ ꯌꯦꯡꯉꯨꯅꯦ, ꯀꯌꯥꯗ ꯉꯝꯈ꯭ꯔꯕꯅꯣꯕ? ꯈꯣꯏꯗꯧꯁꯦ ꯄ꯭ꯔꯣꯛ ꯄ꯭ꯔꯣꯛ ꯍꯦꯛ ꯆꯥꯛꯏꯗꯀꯣ꯫ ꯃꯈꯣꯟ ꯃꯌꯥꯝ ꯑꯃ ꯃꯥꯟꯅꯔꯒ ꯃꯊꯣꯡ ꯃꯔꯝ ꯈꯪꯗꯕ ꯃꯌꯥꯝꯒꯤ ꯃꯤꯊꯣꯡꯁꯪ ꯑꯣꯟꯗꯔꯦꯕ ꯌꯨꯝꯁꯦ꯫ ꯍꯩ, ꯁꯦꯇꯨ ꯂꯥꯛꯈꯤꯗꯅ ꯈꯪ ꯏꯃꯨꯡꯁꯦ ꯑꯣꯠ ꯇꯥꯡꯈꯩ ꯅꯩꯈꯥꯏꯒꯦ ꯈꯪꯒꯅꯤꯗꯅ꯫ ꯍꯦ, ꯍꯦ꯫ ꯀꯩꯗꯧꯔꯦ ꯐꯩꯇꯤ ꯂꯩꯔꯝꯃꯤꯁꯤꯅ? ꯏꯕꯨꯡꯉꯣ, ꯅꯪꯅꯦ ꯅꯄꯨꯟꯁꯤꯗꯣ ꯉꯥꯎꯆꯠꯅꯔꯤꯉꯩꯗꯅꯦ ꯅꯪꯅꯦ ꯍꯌꯦꯡ ꯂꯝꯁꯦ ꯁꯤꯕ ꯁꯣꯏꯔꯣꯏ꯫ ꯀꯩꯅꯣ ꯇꯧꯔꯤꯁꯤꯕꯨ? ꯆꯪꯉꯛꯇ ꯉꯥꯏꯔꯤ ꯏꯇꯩꯃꯅ ꯃꯩꯐꯨꯟꯗ ꯃꯤꯟꯁꯤꯜꯂꯛꯏꯁꯤꯕꯣ? ꯅꯠꯇꯦ, ꯀꯩꯗꯧꯕ ꯌꯥꯎꯔꯒꯦ ꯍꯥꯏꯕꯅꯦ? ꯍꯩꯃꯥ, ꯀꯩꯗꯧꯕ ꯌꯥꯎꯔꯒꯦꯕꯨ ꯀꯩꯅꯣ? ꯍꯥ? ꯅꯪ ꯀꯔꯤꯝꯇ ꯈꯪꯗ꯭ꯔꯕꯣ? ꯏꯇꯩꯃ꯫ ꯅꯄꯨꯟꯁꯤꯗꯣ ꯉꯥꯎꯆꯠꯅꯔꯤꯉꯩꯗꯅꯦ꯫ ꯑꯩ ꯈꯪꯉꯦ, ꯑꯩ ꯈꯪꯉꯦ꯫ ꯏꯇꯩꯃ, ꯇꯥꯟꯖꯥ ꯑꯃ ꯆꯥꯗꯗꯅꯅꯦ, ꯑꯩꯁꯦ ꯁꯨꯝ ꯈꯪꯕꯩ ꯋꯥꯅꯤ꯫ ꯑꯩꯁꯦ ꯁꯦꯇꯨ ꯁꯅꯥꯅꯦ, ꯁꯦꯇꯨ ꯁꯅꯥ꯫ ꯏꯇꯩꯃ, ꯅꯅꯥꯎꯅ ꯆꯜꯂꯛꯄ ꯄꯣꯒꯤ ꯀꯨꯝꯍꯩ ꯀꯨꯏꯔꯔꯣꯏ, ꯎꯔꯛꯑꯅꯤ꯫ ꯏꯔꯣꯏ ꯃꯆꯤ ꯃꯇꯣꯟꯗ ꯇꯣꯡꯕ ꯆꯣꯉꯥ ꯃꯇꯩ ꯃꯅꯥꯎꯅ ꯀꯌꯥꯝ ꯀꯨꯏꯅꯅꯣꯅꯦ ꯄꯥꯈꯣꯡ ꯆꯟꯅꯗꯣꯔꯤꯁꯤꯕꯨ, ꯏꯇꯩꯃ? ꯅꯆꯤꯟꯗ ꯑꯃ ꯐꯩꯌꯦ ꯏꯕꯨꯡꯉꯣ ꯅꯪꯁꯦ꯫ ꯅꯆꯤꯟꯗ ꯑꯃꯨꯛ ꯐꯩ ꯍꯥꯏꯕ? ꯃꯇꯝꯁꯦ ꯊꯥꯏꯅ ꯅꯠꯇ꯭ꯔꯕꯅꯤꯅꯦ ꯏꯕꯨꯡꯉꯣ ꯅꯪꯁꯦ꯫ ꯍ? ꯏꯕꯨꯡꯉꯣ, ꯇꯟꯖꯥꯕꯨ ꯍꯦꯛ ꯆꯥꯔꯕ ꯂꯥꯛꯍꯧꯔꯒꯦ, ꯃꯨꯜꯍꯧꯔꯒꯦ, ꯁꯤ ꯉꯥꯛꯇꯅꯦ ꯍꯥꯏꯕꯅꯤ ꯅꯪꯕꯣ꯫ ꯏꯇꯩꯃ, ꯃꯇꯥꯡ ꯑꯃ ꯆꯥꯗ꯭ꯔꯤꯅꯦ ꯁꯨꯝ ꯇꯧꯕꯩ ꯋꯥꯅꯤꯗ꯫ ꯑꯩ ꯃꯊꯪ ꯃꯊꯪ ꯁꯤꯟꯊꯔꯛꯀꯦ ꯌꯦꯡꯉꯨꯗ꯫ ꯀꯔꯤ? ꯑꯩꯁꯦ ꯃꯤꯅꯅꯦ ꯀꯤꯅꯕ, ꯃꯤꯅ ꯕꯦꯕꯥꯔ ꯇꯧꯕ ꯃꯤꯗꯣ ꯑꯝꯇ ꯍꯥꯟꯅ ꯑꯝꯇ ꯑꯣꯏꯍꯟꯈꯤꯒꯦ ꯇꯧꯕꯩ ꯋꯥꯅꯤ꯫ ꯀꯔꯤꯕ ꯅꯪ ꯍꯧꯖꯤꯛꯀꯤꯗꯣ? ꯍꯥ? ꯅꯪꯕꯨ ꯀꯔꯝ ꯀꯥꯟꯗ ꯃꯤꯅ ꯕꯦꯕꯥꯔ ꯇꯧꯕ, ꯃꯤꯅ ꯀꯤꯅꯕ ꯃꯤꯁꯛ ꯑꯣꯏꯒꯗꯧꯔꯤꯕ? ꯑꯣ, ꯑꯗꯨ ꯈꯟꯕꯗꯅꯦ ꯑꯩꯅꯅꯦ ꯀꯣꯛꯆꯥꯎꯕꯤ ꯑꯃꯨꯛꯃꯨꯛ, ꯑꯃꯨꯛꯃꯨꯛ ꯀꯥꯔꯛꯏꯁꯦ꯫ ꯀꯥꯟꯗꯦ ꯏꯇꯩꯃ꯫ ꯁꯨꯃꯥꯏꯅ ꯁꯨꯝ ꯈꯟꯅꯗꯅ ꯂꯩꯕꯅꯗꯤꯅꯦ ꯌꯥꯔꯔꯣꯏ ꯏꯇꯩꯃ꯫ ꯑꯗꯨꯅꯅꯦ, ꯏꯇꯩꯃ, ꯀꯩꯅꯣ, ꯑꯩꯅ ꯍꯥꯏꯕ ꯀꯔꯕꯥꯔꯗꯣ ꯑꯗꯨ ꯍꯧꯅꯕ ꯇꯧꯔꯁꯤ ꯏꯇꯩꯃ꯫ ꯉꯥꯏꯈꯣ꯫ ꯑꯩꯅ ꯍꯥꯏꯕ ꯀꯔꯕꯥꯔꯗꯣ ꯑꯃꯨꯛ ꯍꯦꯛ ꯆꯠꯊꯔꯕ ꯏꯇꯩꯃ, ꯁꯦꯟꯗꯣꯡꯁꯤꯗꯤꯅꯦ ꯊꯥ ꯑꯃꯗ ꯃꯐꯝ ꯈꯪꯗꯧꯅꯤꯍꯦ ꯏꯇꯩꯃ꯫ ꯉꯥꯏꯈꯣ, ꯉꯥꯏꯈꯣ ꯏꯕꯨꯡꯉꯣ꯫ ꯅꯪꯅ ꯑꯩꯉꯣꯟꯗꯒꯤ ꯑꯗꯨꯒꯤꯅꯤ ꯑꯗꯥꯒꯤꯅꯤ ꯍꯥꯏꯗꯨꯅ ꯂꯧꯔꯤꯕ ꯁꯦꯜꯁꯦ ꯀꯌꯥꯗꯤ ꯌꯥꯝꯂꯦ? ꯑꯁ꯫ ꯍꯥ? ꯀꯌꯥꯗꯤ ꯌꯥꯝꯂꯒꯦꯕ? ꯃꯁꯛ ꯊꯣꯛꯄ ꯊꯕꯛꯂꯥ? ꯃꯤꯠꯁꯤꯗ ꯑꯃꯠꯇ ꯍꯦꯛ ꯎꯕ ꯐꯪꯗꯦ꯫ ꯏꯕꯨꯡꯉꯣ, ꯑꯩꯒꯤ ꯏꯃꯥꯡꯁꯤꯗ ꯃꯁꯛ ꯊꯣꯛꯄ ꯊꯕꯛ ꯇꯧꯋꯣ, ꯈꯪꯕ꯭ꯔꯥ? ꯏꯃꯨꯡꯁꯤꯗ ꯑꯩꯁꯨꯅꯦ, ꯑꯩꯒꯤ ꯃꯤꯆꯪꯁꯦ꯫ ꯌꯥꯔꯦ, ꯌꯥꯔꯦ꯫ ꯏꯇꯩꯃꯅꯅꯦ, ꯀꯩꯅꯣꯝ ꯍꯥꯏꯒꯅꯦ, ꯏꯇꯩꯃꯅꯅꯦ, ꯃꯥꯒꯤ ꯄꯩꯁꯥꯗ ꯍꯦꯛꯇ ꯀꯣꯊꯣꯔꯛꯑꯦ, ꯍꯦꯛꯇ ꯀꯣꯊꯣꯔꯛꯑꯦ꯫ ꯃꯗꯨꯒꯤꯗꯃꯛ ꯑꯩ ꯌꯥꯝ ꯏꯀꯥꯏꯕꯤꯗꯣꯔꯦ꯫ ꯏꯇꯩꯃ, ꯑꯩ ꯀꯩꯅꯣꯝ ꯍꯥꯏꯖꯒꯦ꯫ ꯀꯔꯤ? ꯃꯄꯨꯟꯁꯤꯒꯤ ꯚꯣꯠ ꯀꯥꯔꯛꯇ꯭ꯔꯤꯕ ꯃꯤ ꯐꯥꯎꯅꯦ, ꯚꯣꯠ ꯃꯌꯥ ꯌꯧꯁꯜꯂꯛꯑꯗꯤꯅꯦ, ꯅꯣꯛꯐꯦꯠ ꯅꯣꯛꯐꯦꯠ, ꯅꯣꯛꯐꯦꯠ ꯅꯣꯛꯐꯦꯠ ꯇꯧꯗꯅꯅꯦ, ꯇꯤꯀꯦꯠ ꯇꯥꯟꯅꯕ ꯊꯣꯛꯂꯛꯏꯅꯤ꯫ ꯀꯣ? ꯀꯩꯁꯨ ꯂꯩꯇꯕ ꯂꯨꯄꯥ 10, ꯂꯥꯈ 10, 20 ꯈꯛ ꯃꯥꯡꯈꯤꯗꯃꯛꯇ ꯉꯥꯏꯇ꯭ꯔꯦ ꯏꯇꯩꯃꯅ ꯀꯣꯛꯆꯥꯎꯕꯤ ꯀꯥꯏ꯫ ꯍꯌꯦꯡ ꯀꯔꯣꯔꯒꯤ ꯊꯕꯛꯀ ꯇꯧꯔꯗꯤ ꯏꯇꯩꯃꯅ ꯉꯥꯛꯇ ꯁꯔꯤꯡ ꯍꯧꯇꯥꯔꯤꯅꯦ꯫ ꯑꯩꯅ ꯍꯥꯏꯕꯗꯤꯅꯦ, ꯇꯧꯊꯣꯔꯛꯄ ꯊꯕꯛꯇꯣ ꯅꯥꯇꯩ ꯆꯥꯍꯜꯂꯣ ꯍꯥꯏꯕꯅꯤꯅꯦ ꯏꯕꯨꯡꯉꯣ ꯅꯪꯕꯣ꯫ ꯏꯇꯩꯃ, ꯑꯩꯁꯨ ꯁꯤꯜꯂꯛꯀꯦꯅ ꯇꯧꯔꯤꯁꯤꯅꯦ꯫ ꯑꯩꯁꯨ ꯌꯥꯝ ꯋꯥ ꯈꯥꯡꯉꯤꯕꯖꯥꯠꯅꯤ꯫ ꯁꯦ, ꯀꯔꯤ ꯑꯃ, ꯀꯔꯤ ꯃꯧꯅꯦꯅ ꯀꯩꯅꯣ ꯑꯃ ꯂꯥꯛꯏꯁꯦ꯫ ꯃꯁꯛꯅꯤ ꯀꯥꯏꯅ ꯅꯣꯡ ꯃꯔꯛꯇ ꯄꯥꯏꯊꯣꯔꯛꯄ ꯎꯔꯤꯠ ꯍꯦꯛ ꯃꯥꯜꯂꯗꯅ꯫ ꯀꯅꯥꯗꯅꯣꯅꯦ? ꯑꯩꯁꯨ ꯃꯤꯠꯂꯤꯒꯁꯦ ꯌꯥꯝ ꯅꯥꯟ ꯈꯥꯡꯉꯤꯕꯖꯥꯠꯅꯤꯀꯣ ꯏꯇꯩꯃ꯫ ꯃꯤꯠꯂꯤꯗꯣ ꯅꯥꯔꯦ ꯍꯥꯏꯗꯨꯅ ꯁꯨꯝ ꯑꯣꯏꯁꯤꯟꯗꯨꯅ ꯂꯩꯒꯦ ꯍꯥꯏꯔꯤꯕ꯭ꯔꯣ? ꯏꯇꯩꯃ, ꯑꯩꯁꯨꯅꯦ ꯈꯜꯂꯤꯕꯅꯤ, ꯈꯥꯡꯉꯤꯕꯅꯤ꯫ ꯈꯥꯡꯕ? ꯏꯇꯩꯃ, ꯑꯩꯈꯣꯏ ꯏꯃꯨꯡꯁꯤꯗꯅꯦ ꯑꯩꯒ ꯅꯦꯅꯥ ꯇꯥꯅ ꯋꯥꯔꯤ ꯁꯥꯟꯅ ꯌꯥꯔꯤꯁꯦ ꯏꯇꯩꯃ ꯅꯪ ꯈꯛꯇꯅꯤ꯫ ꯃꯥꯅꯦ꯫ ꯑꯩꯈꯣꯏ ꯇꯥꯆꯧ ꯍꯥꯏꯔ ꯃꯥꯒ ꯑꯩꯒ ꯂꯩꯅꯔꯤ ꯃꯔꯤꯁꯦ ꯁꯃꯨꯗ꯭ꯔ ꯋꯥꯡꯃ ꯋꯥꯡꯃꯅꯤ꯫ ꯍꯣꯏꯅꯦ, ꯍꯣꯏꯅꯦ꯫ ꯀꯩꯒꯤ ꯃꯄꯥꯟ ꯅꯥꯄꯤꯅ ꯇꯥꯡ, ꯅꯥꯄꯤꯒꯤ ꯃꯄꯥꯟ ꯀꯩꯅ ꯇꯥꯡ, ꯏꯇꯩꯃꯩ ꯃꯄꯥꯟ ꯑꯩꯅ ꯇꯥꯡ, ꯑꯩꯒꯤ ꯃꯄꯥꯟ ꯏꯇꯩꯃꯅ ꯇꯥꯡ꯫ ꯀꯩꯅꯣ ꯀꯩꯅꯣ ꯈꯔ ꯍꯣꯠꯅ ꯇꯥꯟꯕ ꯌꯥꯕ ꯈꯔ ꯇꯥꯟꯁꯤ ꯏꯇꯩꯃ, ꯀꯩꯅꯣ ꯏꯇꯩꯃ ꯀꯥꯟꯗꯦ ꯁꯅꯥ ꯈꯔ ꯀꯥꯏꯊꯣꯛꯁꯤ꯫ ꯍꯦ, ꯅꯌꯥꯝꯕꯅ ꯇꯥꯔ ꯑꯃꯨꯛ ꯀꯝꯗꯧꯕ? ꯀꯩꯅꯣ? ꯍꯥ? ꯃꯥꯁꯨ ꯀꯥꯟꯅꯕꯗꯣ ꯈꯪꯉꯀꯥꯟ ꯃꯥꯏ ꯇꯤꯊꯖꯈꯤꯅꯤ ꯀꯩꯅꯣ꯫ ꯏꯇꯩꯃ, ꯍꯧꯖꯤꯛꯀꯤ ꯃꯇꯝꯁꯤꯗꯤꯅꯦ ꯂꯝꯕꯣꯏꯕ ꯐꯥꯎ ꯕꯨꯂꯦꯠ ꯇꯣꯡꯍꯜꯂꯗꯤꯅꯦ ꯏꯌꯥꯔꯄꯤꯁ ꯍꯥꯞꯄ ꯍꯨꯏ ꯈꯣꯡꯉꯛꯀꯗꯧꯔꯤꯅꯤ ꯈꯪꯕ꯭ꯔꯣ? ꯈꯜꯂꯣ, ꯈꯜꯂꯣ, ꯈꯜꯂꯣ꯫ ꯁꯨꯝꯗꯧꯔꯁꯤ ꯁꯦꯇꯨ꯫ ꯀꯝꯗꯧꯁꯤꯒꯦ ꯍꯥꯏꯔꯣ꯫ ꯅꯈꯣꯏꯒꯤ ꯇꯥꯆꯧꯁꯦ ꯑꯩꯈꯣꯏ ꯑꯅꯤ ꯆꯪꯗꯅ ꯊꯦꯝꯃꯁꯤ꯫ ꯑꯗꯨꯒꯅꯦ, ꯑꯩꯈꯣꯏ ꯑꯅꯤꯒꯤ ꯃꯤꯆꯪ ꯑꯣꯏꯅꯕ ꯐꯥꯖꯤꯜꯂꯁꯤꯅꯦ꯫ ꯌꯥꯔꯣꯏ, ꯌꯥꯔꯣꯏ, ꯌꯥꯔꯣꯏ꯫ ꯀꯩꯅꯣ ꯀꯥꯏꯗꯩ? ꯍꯥꯏꯁꯤꯕꯣ? ꯑꯩꯈꯣꯏ ꯇꯥꯆꯧ ꯊꯦꯝꯕꯩ ꯊꯕꯛꯁꯤꯃ ꯏꯇꯩꯃ, ꯏꯇꯩꯃ ꯁꯔꯨꯛ ꯑꯣꯏꯕꯤꯔꯣ꯫ ꯅꯅꯥꯎꯅ ꯄꯥꯏꯖꯔꯤꯕ ꯈꯣꯏꯖꯩꯁꯤꯅꯒ ꯁꯥꯛ ꯐꯥ ꯉꯝꯄꯣꯟꯇꯦꯀꯣ꯫ ꯇꯥꯆꯧ ꯊꯦꯝꯕ ꯆꯪꯉꯨꯕ꯭ꯔꯕ ꯊꯛꯇꯣꯔꯛꯇ꯭ꯔꯕ? ꯃꯗꯨꯃ ꯑꯩ ꯉꯝꯃꯣꯏ꯫ ꯅꯪꯗ ꯅꯨꯄꯥ ꯊꯣꯛꯎꯅꯦꯍꯦ꯫ ꯄꯨꯝꯅꯃꯛ ꯏꯇꯩꯃꯅꯅꯦ ꯐꯅꯕ ꯂꯣꯏ ꯁꯤꯟꯒꯦ ꯍꯥꯏꯕꯅꯤ ꯑꯄꯪ ꯅꯪꯕꯣ꯫ ꯏꯇꯩꯃꯒꯤ ꯑꯗꯨꯒꯤ ꯋꯥꯈꯜꯂꯣꯟ, ꯑꯗꯨꯒꯤ ꯋꯥꯉꯥꯡꯗꯨꯗꯅꯦꯃꯤ ꯅꯅꯥꯎꯅ ꯑꯃꯨꯛ ꯏꯇꯩꯃꯒꯤꯗꯃꯛꯇ ꯁꯤꯗꯣꯛꯀꯦ, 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 ꯁꯤꯗꯣꯛꯀꯦ ꯇꯧꯔꯛꯏꯁꯦ ꯏꯇꯩꯃ꯫ ꯑꯗꯨꯅꯦ ꯑꯩꯅ ꯍꯥꯏꯔꯤꯕꯁꯦ, ꯅꯪꯅ ꯏꯜꯂꯨꯀꯣ꯫ ꯑꯩꯅ ꯍꯥꯏꯕ ꯈꯨꯗꯤꯡꯃꯛ ꯌꯥꯒꯗꯕꯅꯤ꯫ ꯏꯇꯩꯃ ꯐꯅꯕ ꯂꯣꯏ ꯁꯤꯟꯒꯗꯕꯅꯤ꯫ ꯏꯇꯩꯃꯅꯕꯨ ꯑꯗꯨꯒꯨꯝꯕ ꯋꯥꯈꯜꯗꯨ ꯂꯦꯞꯄꯕ? ꯏꯇꯩꯃꯒꯤꯗꯃꯛꯇ ꯅꯅꯥꯎ ꯂꯩꯔꯦ꯫ ꯏꯇꯩꯃꯒꯤꯗꯃꯛꯇ ꯅꯅꯥꯎ ꯁꯤꯗꯣꯛꯑꯗꯧꯅꯤ꯫ ꯀꯔꯤꯝ ꯈꯟꯕꯤꯔꯨꯅꯨ꯫ ꯇꯥꯆꯧ ꯂꯩ꯫ ꯂꯥꯛꯑꯣ꯫ ꯀꯔꯤ ꯑꯃꯨꯛ ꯇꯥꯟꯅꯔꯤꯅꯣ? ꯅꯕꯥꯅꯤ ꯂꯩꯔꯝꯕꯁꯤ ꯀꯤꯗꯦ꯫ ꯀꯔꯤ ꯀꯔꯤ ꯇꯥꯟꯅꯔꯤꯅꯣꯕ? ꯑꯣ, ꯃꯈꯣꯏ ꯇꯥꯆꯧ ꯍꯟꯕꯤꯔꯛꯑꯦꯗꯅ꯫ ꯑꯩꯈꯣꯏꯗꯤ ꯂꯥꯛꯄꯒ ꯀꯔꯤꯝꯇ ꯈꯪꯖꯍꯧꯗ꯭ꯔꯦ꯫ ꯑꯗꯣ ꯃꯈꯣꯏ ꯇꯥꯆꯧ, ꯏꯅꯥꯎꯁꯦ ꯉꯥꯎꯆꯠꯅꯔꯒ ꯀꯣꯏꯆꯠ ꯆꯠꯄꯁꯦ ꯌꯦꯡꯕ ꯌꯥꯝ ꯅꯨꯡꯉꯥꯏꯇ꯭ꯔꯦ꯫ ꯃꯤꯅꯁꯨ ꯁꯤꯡꯊꯥꯕꯤꯔꯔꯣꯏ꯫ ꯀꯔꯤ ꯀꯝꯗꯧꯁꯤꯒꯦ ꯍꯥꯏꯕꯗꯣ ꯑꯃꯨꯛꯇ ꯈꯟꯅꯁꯤ ꯍꯥꯏꯕ꯫ ꯍꯣꯏꯅꯦ, ꯑꯗꯨ ꯀꯔꯤ ꯇꯧꯁꯤ ꯍꯥꯏꯕꯅꯣ? ꯇꯥꯆꯧ, ꯅꯅꯥꯎ ꯀꯔꯕꯥꯔ ꯍꯧꯔꯒꯦ ꯇꯧꯕ꯫ ꯉꯥꯏꯈꯣ, ꯅꯪꯗꯤ ꯀꯔꯤ ꯀꯔꯕꯥꯔ ꯇꯧꯗꯣꯏꯕ? ꯇꯥꯆꯧ, ꯄꯨꯟꯁꯤꯁꯦ ꯈꯣꯏ ꯆꯣꯞꯄ ꯁꯨꯝ ꯂꯦꯟꯕꯁꯤꯅ ꯃꯤ ꯑꯣꯏꯗꯧ ꯃꯥꯜꯂꯛꯇ꯭ꯔꯕ꯫ ꯑꯗ ꯏꯁꯥꯁꯦ ꯑꯃꯨꯛꯇꯪ ꯈꯤꯡꯗꯣꯛꯑꯒ ꯅꯣꯡꯁꯥꯗꯣ ꯉꯪꯅ ꯑꯃꯨꯛꯇ ꯍꯧꯒꯠꯂꯛꯀꯦ ꯇꯧꯅꯤꯗ꯫ ꯉꯥꯏꯈꯣꯅꯦꯍꯦ, ꯅꯪꯅ ꯇꯧꯒꯦ ꯈꯜꯂꯤꯕ ꯀꯔꯕꯥꯔꯁꯤꯕꯨ ꯅꯝꯕꯔ 4 ꯂꯣꯜꯍꯟꯒꯦ ꯍꯥꯏꯔꯣ? ꯍꯥ? ꯗ꯭ꯔꯒ ꯂꯂꯣꯟꯒꯦ ꯍꯥꯏꯔꯣ? ꯀꯗꯥꯏꯗꯒꯤ ꯋꯥꯅꯣꯗ, ꯑꯣꯟꯊꯣꯛ ꯑꯣꯟꯊꯣꯛꯄ ꯑꯩꯈꯣꯏ ꯇꯥꯆꯧꯁꯤꯅ ꯉꯥꯡꯉꯛꯄ ꯋꯥ ꯑꯃ꯫ ꯀꯩꯅꯣ, ꯅꯅꯥꯎ ꯂꯝꯖꯦꯟ ꯆꯦꯟꯒꯦ ꯁꯦꯝ ꯁꯥ ꯍꯧꯔꯀꯥꯟꯗ ꯀꯩꯅꯣ ꯇꯥꯆꯧꯅ ꯎꯐꯨꯟ ꯇꯝꯁꯤꯟꯕꯤꯔꯤꯁꯤꯕꯣ? ꯇꯥꯆꯧ, ꯀꯩꯅꯣꯅꯦ, ꯅꯅꯥꯎ ꯅꯦꯄꯥꯜ ꯆꯠꯀꯦ꯫ ꯌꯥꯎ ꯃꯎꯟ ꯂꯧꯔꯨꯒꯦ, ꯇꯥꯆꯧ꯫ ꯌꯥꯎ ꯃꯎꯟꯗꯤ ꯅꯪꯗꯤ ꯀꯩꯗꯧꯗꯣꯏꯕ? ꯇꯥꯆꯧ, ꯃꯅꯤꯄꯨꯔꯗꯗꯤꯅꯦ, ꯐꯣꯔꯦꯟꯒꯤꯅꯕꯨ ꯍꯥꯏꯔꯕ ꯁꯤꯠꯇꯕ ꯑꯝꯇ ꯂꯩꯇ꯭ꯔꯦ꯫ ꯇꯥꯆꯧ, ꯀꯔꯕꯥꯔꯁꯤꯗꯤ ꯃꯤꯅ ꯇꯧꯅꯕ ꯀꯔꯕꯥꯔꯁꯦ ꯁꯨꯡꯇꯧ ꯇꯧꯔꯣꯏꯗꯧꯅꯦ꯫ ꯂꯥꯏꯁꯦꯟꯁ ꯂꯩꯇꯕꯩ ꯋꯥꯅꯦ꯫ ꯂꯥꯏꯁꯦꯟꯁꯀ ꯂꯩꯔꯗꯤ ꯅꯅꯥꯎꯗꯤ ꯕꯣꯝ ꯗꯨꯀꯥꯟ ꯈꯜꯂꯤꯅꯤ꯫ ꯍꯞꯇꯥ ꯐꯥꯔꯣꯏ ꯍꯧꯗꯧꯅꯤ꯫ ꯅꯪꯒꯤ ꯕꯣꯝ ꯇꯣꯞꯀꯤ ꯀꯔꯕꯥꯔꯗꯣ ꯅꯇꯩꯃꯒ ꯐꯖꯅ ꯇꯥꯟꯅꯔꯣ꯫ ꯍꯣꯏ, ꯇꯥꯆꯧ꯫ ꯑꯗꯨꯒ ꯁ꯭ꯋꯥꯏꯗ ꯑꯗꯨꯝ ꯄꯣꯛꯈꯥꯏꯃꯤꯟꯅꯈ꯭ꯔꯣ꯫ ꯀꯣ, ꯁ꯭ꯋꯥꯏꯗ ꯑꯗꯨꯝ ꯄꯣꯛꯈꯥꯏꯃꯤꯟꯅꯈ꯭ꯔꯣ꯫ ꯅꯪꯒꯤ ꯋꯥꯁꯦ ꯑꯃꯨꯛ ꯑꯩꯉꯣꯟꯗ ꯄꯜꯂꯛꯀꯅꯨꯀꯣ꯫ ꯀꯔꯤꯅꯣ ꯑꯩꯈꯣꯏ ꯇꯥꯆꯧꯅ ꯑꯗꯨꯝ ꯉꯥꯡꯕꯤꯔꯤꯁꯤꯕꯣ? ꯅꯠꯇꯦ, ꯑꯩꯁꯦ ꯅꯅꯥꯎ ꯅꯠꯇ꯭ꯔꯕ꯭ꯔꯥ? ꯅꯠꯇꯦ, ꯇꯥꯆꯧꯒ ꯑꯩꯒꯤ ꯁꯛꯁꯤ ꯎꯔꯒ ꯌꯦꯡꯒꯣꯟꯗ ꯈꯨꯅꯨ ꯈꯔ ꯄꯥꯏꯁꯤꯜꯂꯛꯇꯦ ꯍꯦꯛꯇ ꯄꯥꯏꯁꯤꯟꯕꯤꯔꯤꯁꯨ ꯀꯩꯅꯣ? ꯑꯗꯨꯅꯤ꯫ ꯇꯥꯆꯧꯒ ꯑꯩꯒꯁꯨ ꯈꯥꯕꯒ ꯂꯩꯁꯟꯈ꯭ꯔꯣ꯫ ꯇꯧꯕꯤꯅꯨꯀꯣ ꯇꯥꯆꯧ꯫ ꯑꯩ ꯏ ꯀꯥꯈꯠꯂꯛꯇ꯭ꯔꯕ ꯚꯣꯠꯀ ꯂꯦꯞꯈꯠꯂꯗꯤ ꯇꯥꯆꯧ ꯃꯨꯠꯀꯅꯤꯀꯣ꯫ ꯃꯈꯣꯏ ꯇꯥꯆꯧ꯫ ꯅꯠꯇꯦ, ꯃꯈꯣꯏ ꯇꯥꯆꯧꯅ ꯈꯟꯕꯤꯔꯤꯁꯤꯕꯨ ꯀꯩꯗꯧꯕ? ꯁꯦ, ꯄꯣꯛꯃꯤꯟꯅꯕ ꯅꯅꯥꯎꯅꯦ ꯅꯅꯥꯎ꯫ ꯅꯠꯇꯦ, ꯄꯣꯛꯃꯤꯟꯅꯕ ꯅꯅꯥꯎꯁꯤꯕꯨ ꯅꯥꯊꯩꯗꯨꯅ ꯊꯝꯃꯒ ꯀꯅꯥꯒꯤꯗꯃꯛꯇ ꯑꯃꯨꯛ ꯄꯥꯝꯕꯣꯝ ꯇꯤꯡꯒꯦ ꯍꯥꯏꯕꯤꯔꯤꯕꯅꯣ? ꯑꯣ, ꯄꯪꯁꯤꯟꯅꯔꯅꯨ꯫ ꯃꯤꯗꯤꯅꯦ ꯉꯁꯥꯏꯅ ꯃꯤꯆꯪ ꯈꯣꯝꯕ ꯍꯧꯈ꯭ꯔꯕꯅꯤꯀꯣ꯫ ꯀꯗꯥꯏꯗꯩ ꯆꯣꯔꯣꯡꯅꯣ ꯅꯪ ꯉꯥꯡꯉꯤꯗꯨꯅ? ꯏꯃꯥ꯫ ꯍꯥ, ꯀꯗꯥꯏꯗꯩ ꯆꯣꯔꯣꯡꯅꯣꯕ? ꯋꯥꯈꯣꯟꯗꯣ ꯏꯍꯣ ꯍꯣꯔꯤꯉꯩꯗꯅꯦ, ꯌꯨꯝꯁꯦ ꯂꯪꯖꯥ ꯃꯈꯣꯟ ꯁꯥꯖꯤꯜꯂꯛꯏ꯫ ꯍꯌꯦꯡꯗ ꯉꯥꯏꯔꯦ, ꯌꯨꯝ ꯏꯪꯈꯣꯜꯁꯦ ꯂꯪꯖꯥꯅ ꯆꯦꯜꯂꯒ ꯄꯨꯒꯦꯅ ꯍꯥꯏꯒꯗꯕ꯫ ꯑꯩ ꯇꯨꯃꯤꯟ ꯂꯩꯌꯨ ꯍꯦ꯫ ꯑꯉꯥꯡꯁꯤꯡꯁꯤ ꯇꯥꯈ꯭ꯔ ꯀꯩ ꯈꯟꯗꯣꯏꯅꯣ? ꯇꯥꯒꯦ ꯇꯥꯁꯅꯨ, ꯀꯤꯕꯨ ꯀꯤꯕ꯭ꯔꯣ? ꯀꯔꯤ ꯅꯨꯄꯤꯅꯣꯅꯦ ꯁꯤꯕꯣ? ꯁꯥꯏꯖꯤꯟꯗ ꯃꯈꯦꯠ ꯈꯦꯠꯂ ꯐꯥꯎꯕ ꯁꯨꯝ ꯌꯦꯡꯗꯨꯅ ꯂꯩꯔꯤꯁꯤ ꯍꯥꯏꯔꯕ꯭ꯔꯣ ꯑꯩꯈꯣꯏꯕꯣ? ꯉꯥꯏꯈꯣ, ꯉꯥꯏꯈꯣ꯫ ꯅꯪꯅ ꯉꯁꯥꯏꯗꯒꯤ ꯅꯁꯤꯡꯒꯥ ꯐꯨꯗꯣꯛꯇꯨꯅ ꯉꯥꯡꯉꯤ ꯁꯛꯂꯤ ꯃꯌꯥꯝꯗꯣ ꯀꯅꯥꯗꯅꯣ? ꯍꯥ? ꯀꯅꯥꯗꯅꯣ ꯅꯪ ꯉꯥꯡꯉꯤꯁꯤꯕꯣ? ꯑꯣ, ꯀꯅꯥꯗ ꯑꯣꯏꯔꯨꯅꯤꯒꯦ? ꯏꯀꯥꯏ ꯈꯪꯗꯕꯤꯁꯤꯡꯁꯦ ꯑꯁꯤꯗ ꯅꯠꯇꯅ꯫ ꯍꯣꯏ, ꯅꯕꯨꯛꯇꯣ ꯈꯔ ꯈꯔ ꯐꯗꯣꯛꯄ ꯇꯝꯃꯣ꯫ ꯐꯠꯇꯕ ꯀꯜꯂꯛꯄꯒꯁꯦ ꯅꯪ ꯁꯔꯨꯛ ꯑꯣꯏ ꯂꯩꯔꯕꯅꯤꯀꯣ꯫ ꯇꯥꯆꯧ, ꯃꯇꯥꯡꯁꯤ ꯌꯧꯁꯜꯂꯛꯑꯗꯤꯅꯦ, ꯊꯦꯝꯖꯤꯟꯕ ꯈꯥꯝꯖꯤꯟꯕꯩ ꯊꯕꯛꯁꯦ ꯈꯔ ꯈꯔ ꯊꯥꯗꯣꯛꯑꯁꯤ꯫ ꯊꯦꯝꯖꯤꯟꯕ ꯈꯥꯝꯖꯤꯟꯕ ꯍꯥꯏꯁꯦ ꯄꯥꯡꯗꯕꯩ ꯊꯕꯛꯅꯤ꯫ ꯇꯥꯆꯧꯅ ꯄꯥꯡꯒꯜ ꯁꯤꯖꯤꯟꯅꯕ ꯉꯝꯃꯣꯏ ꯍꯥꯏꯔꯒ ꯅꯅꯥꯎ ꯑꯩꯉꯣꯟꯗ ꯍꯥꯏꯕꯤꯔꯣ꯫ ꯑꯩ ꯍꯦꯛꯇ ꯁꯦꯠꯇꯠꯀꯦ ꯀꯩꯅꯣꯅꯦ꯫ ꯇꯧꯒꯦꯔꯣ? ꯉꯥꯏꯈꯣ꯫ ꯅꯪꯅ ꯍꯥꯏꯔꯤꯁꯤ ꯑꯉꯥꯡ ꯑꯃ ꯍꯥꯠꯇꯣꯛꯅꯔꯁꯤ ꯍꯥꯏꯔꯣ? ꯍꯥ? ꯑꯉꯥꯡ ꯑꯃ ꯍꯥꯠꯇꯣꯛꯅꯔꯁꯤ ꯍꯥꯏꯔꯣ? ꯃꯈꯥ ꯇꯥꯅꯅꯦ ꯑꯗꯨꯝꯕ ꯋꯥꯗꯣ ꯑꯃꯨꯛ ꯍꯟꯅ ꯄꯜꯂꯛꯀꯅꯨꯀꯣ꯫ ꯀꯩꯅꯣ? ꯇꯥꯆꯧ ꯍꯥꯏꯁꯦ ꯃꯣꯏꯒ ꯑꯩꯈꯣꯏꯒ ꯄꯨꯟꯁꯤ ꯁꯨꯝ ꯂꯩꯃꯤꯟꯅꯗꯣꯏꯔꯣ ꯍꯥꯏꯁꯤꯕꯣ? ꯇꯜꯂꯒꯅ ꯅꯪꯁꯨ ꯀꯥꯏꯗꯅꯣꯝ ꯆꯠꯈ꯭ꯔꯣꯗꯅ꯫ ꯀꯔꯤꯅꯣ? ꯀꯩꯅꯣ ꯃꯣꯏ ꯇꯥꯆꯧ ꯉꯥꯡꯕꯤꯔꯤꯁꯤꯕꯣ? ꯍꯣꯏ꯫ ꯅꯀꯣꯛ ꯅꯀꯣꯛꯁꯤꯡꯗꯣ ꯑꯐꯕ ꯋꯥꯈꯜ ꯈꯔ ꯈꯟꯕ ꯇꯝꯃꯨ꯫ ꯐꯠꯇꯕꯤ ꯃꯀꯣꯟ ꯁꯥꯍꯟꯒꯅꯨꯀꯣ ꯅꯀꯣꯛꯇꯣ꯫ ꯑꯦ, ꯃꯗꯨꯗꯤ ꯁꯦꯝꯗꯣꯛꯄ ꯌꯥꯔꯣꯏ, ꯄꯣꯛꯄꯗꯩ ꯂꯣꯏꯅꯔꯝꯅꯤ꯫ ꯑꯦ, ꯃꯕꯨꯛꯇꯅꯤ ꯃꯥ ꯂꯨꯔꯤꯁꯦ, ꯃꯀꯣꯛꯇꯤ ꯊꯦꯟꯕꯅꯤ꯫ ꯏꯕꯥꯏ, ꯂꯦꯡꯁꯤꯟꯕꯤꯔꯣ꯫ ꯑꯦ, ꯌꯥꯔꯦ, ꯌꯥꯔꯦ꯫ ꯑꯦ, ꯌꯥꯔꯦ, ꯌꯥꯔꯦ, ꯌꯥꯔꯦ꯫ ꯏꯕꯥꯏ, ꯂꯥꯛꯄꯤꯔꯤ꯫ ꯂꯥꯛꯏ ꯁꯦꯇꯣ, ꯀꯝꯗꯧꯔꯤ, ꯌꯥꯏꯐꯔꯤꯕ꯭ꯔꯥ? ꯏꯕꯥꯏ, ꯍꯤꯡꯖꯤꯟꯅꯔꯤ꯫ ꯇꯥꯆꯧ, ꯀꯗꯥꯏ ꯆꯠꯄꯤꯔꯨꯕꯅꯣ? ꯉꯥꯏꯍꯥꯛꯇꯪ ꯐꯝꯃꯝꯃꯣ, ꯑꯩ ꯁꯪꯒꯣꯝ ꯑꯝꯇ ꯁꯦꯝꯖꯔꯨꯈꯤꯒꯦ꯫ ꯌꯥꯔꯦ, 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 ꯁꯪꯒꯣꯝ ꯋꯥꯏ, ꯁꯪꯒꯣꯝ ꯋꯥꯏ, ꯁꯪꯒꯣꯝ ꯌꯥꯔꯦ, ꯁꯪꯒꯣꯝ꯫ ꯏꯕꯥꯏ, ꯀꯩꯅꯣꯅꯤ, ꯆꯥꯛ ꯆꯥꯔ ꯆꯠꯈ꯭ꯔꯣ꯫ ꯑꯩ ꯉꯥ ꯂꯩꯖꯔꯨꯒꯦ, ꯉꯥ꯫ ꯑꯦ, ꯉꯥ ꯆꯥꯅꯤꯡꯗꯦ, ꯁꯦꯇꯨ꯫ ꯌꯥꯔꯦ, ꯌꯥꯔꯦ, ꯑꯩ ꯉꯥ ꯌꯥꯔꯦ꯫ ꯀꯔꯤ ꯏꯕꯥꯏ? ꯏꯕꯥꯏ ꯗꯥ ꯑꯃꯅꯤ꯫ ꯂꯩꯁꯥꯔꯤꯉꯩꯗ ꯅꯤꯡꯊꯤ ꯅꯨꯡꯉꯥꯏꯅꯕ ꯁꯪꯈꯤꯗꯦꯗꯅ ꯑꯩ ꯆꯠꯊꯣꯔꯛꯄꯅꯤ꯫ ꯅꯪꯗꯤ ꯃꯤꯒꯤ ꯌꯨꯝꯗ ꯂꯩꯔꯁꯨ ꯃꯃꯥꯡꯉꯩ ꯁꯩꯍꯦꯛꯇꯨ ꯍꯣꯡꯉꯝꯗꯦꯅꯦ꯫ ꯍꯥ? ꯏꯕꯣꯆꯧꯕ꯫ ꯁꯦ, ꯍꯧꯖꯤꯛꯇꯤ ꯏꯆꯟ ꯏꯆꯥꯅꯦꯅ ꯑꯩꯈꯣꯏꯅ ꯋꯥꯔꯛꯄꯒꯤ ꯍꯛ ꯂꯩꯇ꯭ꯔꯦ꯫ ꯐꯖꯅ ꯇꯥꯛꯄꯤ ꯇꯝꯕꯤꯒꯦꯔꯥ, ꯐꯨ ꯆꯩꯒꯦꯔꯥ, ꯃꯗꯨ ꯅꯪꯒꯤ ꯍꯛꯅꯤ꯫ ꯀꯔꯤꯒꯨꯝꯕ ꯈꯠꯅ ꯆꯩꯅ ꯌꯥꯎꯗꯅ ꯏꯆꯟꯁꯦ ꯈꯥꯏꯅꯔꯕ? ꯁꯦ, ꯁꯦ, ꯁꯦ꯫ ꯁꯦ, ꯃꯥꯅꯅꯦ ꯑꯩꯈꯣꯏꯗꯩ ꯍꯜꯂꯛꯑꯕꯅꯤ, ꯍꯜꯂꯛꯑꯕ꯫ ꯑꯩꯗꯤ ꯏꯃꯥꯒ ꯂꯩꯃꯤꯟꯅꯗꯧ ꯁꯔꯨꯛꯄꯨꯗꯤꯅꯦ, ꯏꯕꯥꯏꯗꯤ ꯂꯩꯀꯥꯏ ꯇꯥꯝꯅ ꯈꯨꯜ ꯍꯣꯡꯉꯦꯍꯦ꯫ ꯇꯥꯆꯧ! ꯀꯩꯅꯣ ꯇꯥꯆꯧ ꯉꯥꯡꯉꯤꯗꯨꯕꯣ? ꯁꯤ ꯃꯤꯒꯤ ꯃꯌꯨꯝꯅꯦ꯫ ꯀꯔꯣꯟꯗꯒꯤ ꯂꯤꯁꯜꯂꯒ ꯑꯃꯨꯛ ꯂꯣꯜꯂꯤꯕ ꯆꯣꯔꯣꯟ ꯃꯌꯥꯝꯅꯣ? ꯍꯦ! ꯁꯤꯗꯤ ꯑꯩꯅ ꯂꯣꯜꯂꯤꯕ ꯆꯣꯔꯣꯟꯁꯦ ꯅꯪꯒꯤ ꯏꯇꯤꯍꯥꯁ! ꯅꯪꯒꯤ ꯏꯇꯤꯍꯥꯁ! ꯀꯔꯤ? ꯂꯩꯁꯥꯔꯤꯉꯩꯗ ꯂꯩꯁꯤ ꯂꯩꯊꯣꯟ ꯌꯥꯎꯔꯛꯇ꯭ꯔꯁꯨ ꯃꯧ ꯑꯣꯏꯔꯤꯀꯥꯟꯁꯤꯗꯗꯤ ꯏꯪꯕ ꯇꯞꯄꯗꯣ ꯈꯔ ꯇꯝꯃꯣꯗꯅ꯫ ꯑꯩꯗꯤ ꯍꯥꯏꯔꯤꯁꯤꯅꯤ, ꯏꯕꯣꯆꯧꯕ꯫ ꯃꯁꯤ ꯈꯥꯏꯅꯔꯗꯤꯅꯦ, ꯁꯦ, ꯁꯦ, ꯑꯩꯈꯣꯏꯔꯣꯝꯗꯅ ꯃꯃꯥꯏ ꯑꯣꯜꯍꯜꯂꯛꯀꯅꯨ꯫ ꯀꯗꯣꯝꯗꯅꯣ ꯂꯝꯕꯤ ꯇꯥꯈꯣ꯫ ꯍꯩꯃꯥ, ꯀꯔꯤ ꯋꯥꯇꯥꯅꯣ ꯁꯤꯕꯣ? ꯏꯕꯥꯏꯕꯣ, ꯑꯉꯥꯎꯕ ꯂꯥꯌꯦꯡꯕ ꯗꯥꯛꯇꯔꯁꯦ ꯀꯨꯏꯔ ꯀꯨꯏꯔꯒ ꯃꯀꯣꯛ ꯐꯩꯊꯔꯛꯏ ꯍꯥꯏꯁꯦ ꯆꯨꯝꯖꯥꯠꯂꯣ ꯏꯕꯥꯏꯁꯦ? ꯑꯦ, ꯑꯉꯥꯎꯕꯗꯤ ꯆꯤꯔꯣꯟ ꯌꯥꯔꯣꯏ, ꯂꯣꯏ ꯂꯥꯎꯊꯣꯔꯛꯀꯅꯤ꯫ ꯃꯤꯒꯤꯗꯤ ꯃꯆꯟ ꯃꯆꯦ ꯂꯨꯍꯣꯡꯉꯤꯕꯁꯦ ꯃꯊ꯭ꯋꯥꯏ ꯅꯨꯡꯉꯥꯏꯇꯗ ꯀꯞꯅꯩꯌꯦ꯫ ꯑꯧ꯫ ꯁꯦ, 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 ꯑꯩꯗꯤꯅꯦ꯫ ꯁꯦ, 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 ꯅꯇꯩꯃ, ꯁꯦ, ꯃꯁꯤ ꯂꯨꯍꯣꯡ ꯅꯨꯃꯤꯠꯇꯅꯦ ꯌꯦꯅꯈꯥꯗ ꯆꯦꯟꯊꯣꯛ ꯆꯦꯟꯊꯣꯛ ꯅꯣꯛꯏꯃꯤꯅꯦ ꯑꯩꯗꯤ꯫ ꯀꯩꯅꯣ ꯇꯥꯆꯧ ꯉꯥꯡꯉꯤꯗꯨꯕꯣ? ꯀꯔꯤꯒꯤꯅꯣ ꯏꯕꯥꯏ? ꯍꯥ? ꯀꯔꯤꯒꯤꯅꯣ? ꯏꯃꯨꯡꯒꯤ ꯑꯋꯥꯕ ꯀꯣꯛꯑꯦꯗꯅ꯫ ꯇꯥꯆꯧ, ꯌꯥꯔꯦꯀꯣ, ꯌꯥꯝ ꯆꯛ ꯆꯛ ꯉꯥꯡꯒꯅꯨ, ꯇꯥꯅꯤꯡꯗꯦ꯫ ꯍꯦ, ꯅꯪꯁꯦ ꯑꯩꯈꯣꯏ ꯏꯃꯨꯡꯗꯗꯅꯦ ꯃꯤ ꯑꯣꯏꯅ ꯄꯣꯛꯑꯝꯃꯤ ꯐꯕꯅꯤꯅꯦꯍꯦ꯫ ꯍꯨꯏ ꯑꯣꯏꯅ ꯄꯣꯛꯑꯝꯃꯗꯤ ꯉꯟꯇꯥꯅ ꯀꯧꯕ꯭ꯔꯨ ꯀꯠꯊꯣꯛꯑꯝꯃꯗꯕꯅꯤꯅꯦ꯫ ꯑꯣ, ꯌꯥꯔꯦ ꯇꯣ ꯍꯥꯏꯕ꯫ ꯅꯪ ꯍꯦꯛ ꯂꯨꯍꯣꯡꯈꯤꯕꯗꯒꯤ ꯍꯧꯖꯤꯛꯇꯤ ꯏꯄꯥꯗꯨꯁꯨ ꯂꯝꯖꯥꯎ ꯁꯣꯔꯣꯛ ꯈꯔ ꯊꯣꯛꯆꯔꯦ꯫ ꯅꯪ ꯂꯩꯔꯤꯉꯩꯗꯗꯤ ꯊꯣꯡꯒꯥꯜ ꯂꯥꯜꯂꯣ ꯌꯥꯔꯝꯗꯦ꯫ ꯅꯨꯡꯁꯤ ꯃꯄꯥꯅꯤ ꯍꯥꯏꯅꯈꯤꯅꯦ ꯅꯪ꯫ ꯄꯉꯥꯡꯗ ꯉꯥꯡꯉꯤꯗꯨ ꯀꯩꯅꯣ? ꯌꯥꯔꯦ ꯇꯣꯛꯑꯣ ꯍꯥꯏꯕ꯫ ꯁꯤ ꯅꯠꯇ꯭ꯔꯣ ꯅꯪ ꯇꯥꯅꯤꯡꯉꯤꯁꯦ? ꯁꯤ ꯅꯠꯇ꯭ꯔꯣ? ꯁꯤ ꯅꯠꯇ꯭ꯔꯣ ꯅꯪ ꯇꯥꯅꯤꯡꯉꯤꯁꯦ? ꯍꯣꯏ, ꯅꯨꯄꯤ ꯐꯠꯇꯕꯁꯦ ꯆꯦꯛꯀꯤ ꯌꯨꯝ ꯐꯥꯎꯕꯅꯦ ꯁꯨꯝ ꯆꯥꯏ ꯍꯥꯏꯅꯕꯅꯤ꯫ ꯆꯦꯛꯁꯤꯜꯂꯨ꯫ ꯏꯄꯥ ꯏꯄꯨ, ꯂꯩꯔꯝꯃꯤꯕ ꯑꯩꯈꯣꯏ ꯃꯌꯥꯝꯅ ꯉꯁꯥꯏꯗꯒꯤ ꯉꯥꯡꯈꯠꯅꯔꯝꯃꯤꯕ, ꯉꯥꯡꯅꯔꯤ ꯃꯌꯥꯝꯁꯦ ꯀꯔꯤ ꯃꯇꯥꯡꯒꯤꯅꯣ ꯁꯤ ꯏꯕꯥꯏ ꯈꯪꯕꯤꯔꯕ꯭ꯔꯣ? ꯑꯩ ꯈꯪꯗꯦꯍꯦ꯫ ꯇꯣ, ꯑꯗꯣ ꯏꯕꯥꯏꯅ ꯁꯨꯈꯪ ꯈꯪꯗꯅ ꯄꯔꯕꯝ ꯆꯪꯁꯤꯟꯕꯤꯔꯒꯦ, ꯈꯥꯕꯩ ꯍꯦꯛꯇ ꯄꯥꯏꯁꯤꯟꯕꯤꯔꯅꯦꯕ꯫ ꯇꯧꯕꯤꯅꯨꯀꯣ ꯏꯕꯥꯏ꯫ ꯑꯩꯈꯣꯏꯅ ꯉꯁꯥꯏꯗꯤ ꯈꯟꯅꯖꯔꯝꯃꯤꯁꯦ꯫ ꯀꯔꯤ ꯀꯝꯗꯧꯕꯅꯣ? ꯑꯗꯣ ꯍꯥꯏꯌꯨꯅꯦ꯫ ꯁꯦ, ꯏꯅꯥꯎ ꯍꯥꯏꯒꯗ꯭ꯔꯥ? ꯏꯅꯥꯎꯄꯥ ꯁꯥꯕ ꯍꯥꯏꯒꯗ꯭ꯔꯥ? ꯑꯃ ꯂꯩꯔꯤꯁꯦ꯫ ꯑꯁꯤꯁꯤꯅ ꯏꯅꯥꯎꯄꯤ ꯑꯃ ꯄꯨꯁꯜꯂꯛꯑꯕ꯫ ꯑꯁꯤ ꯀꯔꯤ ꯀꯝꯗꯧꯁꯤꯒꯦꯅ ꯑꯩꯈꯣꯏ ꯈꯟꯅꯔꯝꯃꯤ꯫ ꯑꯗꯨ ꯀꯩꯗꯧꯔꯕ? ꯑꯗꯨ ꯀꯩꯗꯧꯔꯕ? ꯍꯪꯉꯨꯔꯦ, ꯏꯟꯊꯤꯅ ꯈꯨꯝꯗꯒꯨꯝꯁꯨ ꯇꯧ꯫ ꯀꯩ ꯂꯝꯗꯩꯅꯣꯁꯨ ꯈꯪꯗꯦ꯫ ꯃꯃꯥ ꯃꯄꯥ ꯀꯅꯥꯅꯣꯁꯨ ꯈꯪꯗꯦ꯫ ꯍꯧꯖꯤꯛꯀꯤ ꯃꯇꯝꯗ ꯕꯥꯃꯣꯟꯅ ꯆꯀꯥ ꯄꯣꯟꯗꯨꯕ ꯃꯈꯧꯔꯤ ꯃꯦꯠꯂ ꯃꯇꯝꯁꯤꯗ ꯉꯔꯥꯡ ꯅꯍꯥꯟꯗ ꯂꯥꯛꯏ, ꯃꯥꯅ ꯂꯩꯔꯤ, ꯑꯩꯈꯣꯏ ꯃꯌꯥꯝꯁꯦ ꯈꯅꯥꯎ ꯃꯦꯠꯂꯝꯃ ꯆꯦꯟꯈ꯭ꯔꯗꯤ ꯀꯗꯥꯏꯗ ꯀꯝꯗꯧꯅ ꯊꯤꯔꯨꯁꯤꯒꯦ ꯈꯟꯅꯖꯔꯝꯃꯤꯕ꯫ ꯑꯣ, ꯁꯦꯇꯨꯅ ꯍꯥꯏꯁꯦ ꯆꯨꯝꯕ꯭ꯔꯥ ꯏꯕꯣ ꯆꯧꯕ? ꯑꯁꯦꯡꯕꯅꯤ ꯏꯕꯥꯏ꯫ ꯑꯩꯈꯣꯏꯁꯨ ꯃꯥꯒꯤ ꯃꯔꯤ ꯃꯈꯣꯡꯁꯤ ꯈꯪꯅꯅꯕꯅ ꯌꯥꯝ ꯀꯟꯅ ꯍꯣꯠꯅꯖꯔꯤ ꯏꯕꯥꯏ꯫ ꯑꯗꯨꯗꯤ ꯏꯃꯣꯕꯗꯤ ꯀꯔꯤ ꯍꯥꯏꯔꯤ? ꯑꯣ, ꯃꯥꯁꯨꯅꯦ, ꯃꯥꯁꯨ꯫ ꯅꯨꯄꯥꯁꯨ ꯃꯉꯥꯏ, ꯅꯨꯄꯤꯁꯨ ꯃꯉꯥꯏ, ꯆꯞ ꯍꯦꯛ ꯃꯥꯟꯅꯩꯌꯦ꯫ ꯍꯥꯏꯌꯨꯒ ꯑꯃꯠꯇ ꯌꯥꯗꯦ꯫ ꯀꯔꯤꯝ ꯈꯜꯂꯨꯅꯨ, ꯀꯔꯤꯝ ꯈꯜꯂꯨꯅꯨ꯫ ꯑꯍꯜ ꯂꯃꯟ ꯋꯥꯔꯧꯕ ꯄꯦꯟꯗꯕ ꯈꯔ ꯂꯩꯕꯒꯤꯅꯦ, ꯀꯤꯖꯗꯅ ꯂꯣꯠꯆꯕ ꯑꯣꯏꯔꯝꯒꯅꯤ꯫ ꯑꯩꯁꯨ, ꯏꯕꯥꯏ, ꯑꯗꯨꯝꯅ ꯈꯜꯂꯤ꯫ ꯑꯦ, ꯀꯔꯤꯝ ꯈꯜꯂꯨꯅꯨ꯫ ꯄꯨꯝꯅꯃꯛ ꯏꯕꯥꯏꯅ ꯐꯅꯕ ꯁꯤꯟꯒꯦ꯫ ꯏꯕꯥꯏ꯫ ꯀꯔꯤꯅꯣ ꯏꯕꯥꯏ ꯁꯤꯟꯕꯤꯗꯣꯔꯤꯁꯤ? ꯅꯠꯇꯦ, ꯌꯨꯝꯁꯤꯗ ꯂꯩꯃꯤꯟꯅꯔꯤꯕ ꯑꯩꯈꯣꯏꯅꯐꯥꯎ ꯁꯤꯟꯐꯝ ꯈꯪꯗꯗꯅ ꯂꯩꯔꯤꯉꯩ ꯀꯥꯟꯗ ꯅꯣꯡ ꯐꯥꯗꯣꯛ ꯂꯥꯛꯄ ꯏꯕꯥꯏꯅ ꯁꯤꯟꯕꯤꯗꯣꯔꯤꯁꯤꯕꯨ ꯀꯩꯅꯣꯕ? ꯇꯧꯕꯤꯅꯨꯀꯣ ꯏꯕꯥꯏ꯫ ꯃꯥꯇꯣꯟ ꯃꯄꯨ ꯀꯥꯊꯣꯛ ꯗꯨꯍꯥꯔꯨꯕꯩ ꯊꯕꯛꯇꯣ ꯆꯠꯊꯕꯤꯔꯛꯀꯅꯨꯀꯣ꯫ ꯑꯦ, ꯅꯊꯧ ꯂꯩꯇꯦ꯫ ꯅꯪꯁꯤ ꯏꯕꯨꯡꯉꯣ, ꯀꯨꯏꯔ ꯀꯨꯏꯔꯒ ꯁꯨꯝ ꯃꯝꯕ ꯍꯦꯟꯖꯜꯂꯛꯑꯦꯅꯦ ꯁꯦꯇꯨ꯫ ꯅꯪꯁꯤ ꯏꯕꯥꯏꯅ ꯁꯨꯝ ꯌꯦꯡꯕꯗ ꯅꯪꯁꯦ ꯄꯪꯕꯒꯤ ꯃꯊꯛ ꯐꯠꯇꯕ ꯑꯃ ꯌꯥꯎꯔꯤꯅꯦ꯫ ꯁꯣꯏꯔꯣꯏ ꯉꯁꯤ꯫ ꯃꯁꯤꯟ ꯃꯕꯥꯏ ꯀ꯭ꯔꯦꯛ ꯆꯠꯄ ꯁꯣꯏꯔꯣꯏꯕ ꯉꯁꯤ꯫ ꯁꯦ ꯌꯦꯡꯉꯨꯁꯦ꯫ ꯅꯃꯥꯡꯗ ꯂꯩꯕ ꯅꯇꯩꯃꯁꯤ, ꯁꯤ ꯐꯠꯖꯗ꯭ꯔꯁꯨ ꯁꯦ ꯑꯩ ꯏꯆꯟꯅꯤꯅꯦ꯫ ꯑꯗꯨ ꯀꯩꯗꯧꯔꯒꯦ? ꯅꯇꯩꯃꯁꯤꯒꯤ ꯃꯆꯜ ꯑꯃ ꯑꯣꯏꯅ ꯂꯥꯛꯑꯕ, ꯃꯅꯥꯎꯅꯨꯄꯤ ꯑꯃ ꯑꯣꯏꯅ ꯂꯥꯛꯑꯕꯗꯣ ꯑꯩꯒꯤꯁꯨ ꯏꯆꯟꯅꯤ꯫ ꯀꯣ? ꯁꯦ ꯌꯦꯡꯉꯨ꯫ ꯃꯅꯥꯎꯅꯨꯄꯤ ꯑꯃ ꯑꯣꯏꯅ ꯂꯥꯛꯏꯕꯗꯣ ꯑꯩꯒꯤꯁꯨ ꯏꯆꯟ ꯅꯠꯇ꯭ꯔꯣ? ꯃꯥꯅꯤꯅꯦ꯫ ꯍꯥꯏꯔꯤ, ꯑꯩ ꯍꯥꯏꯔꯤꯕ ꯃꯅꯥꯎꯅꯨꯄꯤ ꯑꯣꯏꯅ ꯂꯥꯛꯏꯕ ꯏꯆꯟꯗꯨ ꯑꯩꯍꯥꯛ ꯑꯩꯒꯤ ꯏꯆꯟꯅꯤ ꯍꯥꯏꯕꯗ ꯃꯄꯥ ꯀꯅꯥꯏ ꯀꯔꯝꯕ ꯎꯀꯤꯜ ꯁꯦꯟꯖꯥꯕꯅ ꯀꯛꯄ ꯉꯝꯗꯣꯏꯅꯣ? ꯑꯩ ꯍꯥꯏꯁꯤꯅꯤ, ꯑꯩ ꯈꯜꯂꯨꯅꯨ, ꯃꯥꯁꯨ ꯑꯩꯒꯤ ꯏꯆꯟꯅꯤ, ꯑꯩꯅ ꯃꯕꯨꯡꯅꯤ꯫ ꯑꯗꯨꯅ ꯃꯕꯨꯡ ꯑꯩꯅ ꯏꯆꯟꯗꯣ ꯑꯋꯣꯡ ꯆꯥꯎꯅ ꯇꯝꯕꯤꯔꯒ ꯂꯨꯍꯣꯡꯕꯤꯒꯦ꯫ ꯌꯥꯏ, ꯌꯥꯏ, ꯏꯕꯥꯏ꯫ ꯑꯣ, ꯌꯥꯅꯔꯣ, ꯌꯥꯅꯔꯣ꯫ ꯅꯈꯣꯏ ꯃꯁꯦꯟ ꯄꯨꯂꯞ ꯍꯦꯛ ꯌꯥꯅꯔꯣ꯫ ꯀꯔꯥꯏ ꯀꯔꯥꯏꯗꯅꯣ ꯑꯇꯥ ꯑꯇꯨ ꯅꯣꯏ ꯈꯨꯟꯖꯜꯂꯛꯑꯒꯅꯦ, ꯌꯨꯝꯁꯤꯗ ꯄꯨꯂꯞ ꯍꯦꯛ ꯄꯩꯔꯦꯔꯣ꯫ ꯉꯁꯤꯅꯦ ꯑꯩꯅ ꯈꯣꯏꯗꯧꯁꯦ ꯁꯥꯎꯅꯤꯡꯗꯅꯅꯦ, ꯏꯃꯨꯡꯁꯦ ꯂꯥꯟ ꯇꯧꯔꯗꯤ ꯀꯌꯥ ꯐꯔꯣꯏꯀꯣ꯫ ꯅꯪ ꯏꯪꯊꯕ ꯍꯥꯏꯁꯦ ꯍꯩꯔꯔꯣꯏꯗ꯭ꯔꯥ? ꯃꯤꯒꯤ ꯈꯣꯏꯗꯧꯗ ꯇꯤꯀꯤ ꯑꯆꯥꯄꯣꯠ ꯊꯝꯃꯒꯕꯨ ꯀꯔꯝꯅ ꯏꯪꯊꯒꯗꯧꯔꯤꯕꯅꯣ? ꯍꯦ! ꯑꯩꯅ ꯃꯨꯔꯤꯁꯦ ꯃꯨꯅꯤꯡꯗ꯭ꯔ ꯃꯨꯕ꯭ꯔꯥ? ꯑꯩꯅ ꯃꯨꯔꯤꯁꯦ ꯃꯨꯅꯤꯡꯗ꯭ꯔ ꯃꯨꯕ꯭ꯔꯥ? ꯅꯪ ꯀꯤꯕꯗꯒꯤ ꯃꯨꯈ꯭ꯔꯤꯃꯤꯅꯦ꯫ ꯈꯪꯉꯕ? ꯅꯪ ꯀꯤꯕꯗꯒꯤ, ꯅꯪ ꯀꯤꯕꯗꯒꯤ ꯄꯨꯟꯁꯤꯁꯤꯁꯨꯅꯦ ꯄꯨꯡꯕꯥ ꯁꯦꯝꯍꯧꯗ꯭ꯔꯦ, ꯄꯨꯡꯕꯥ ꯁꯦꯝꯍꯧꯗ꯭ꯔꯦ꯫ ꯃꯤꯒꯤ ꯃꯆꯥꯗꯨ ꯈꯪꯅ ꯆꯥꯟꯅꯕꯅꯦ ꯌꯨꯝꯁꯤꯗ ꯄꯨꯔꯛꯑꯅꯤ꯫ ꯅꯣꯡꯉꯥꯟꯕꯒ ꯀꯣꯔꯠꯀꯤ ꯁꯣ ꯃꯨꯟꯅꯔꯛꯑꯅꯤ, ꯄꯥꯛꯁꯤ ꯇꯥꯟꯅꯔꯛꯑꯅꯤ꯫ ꯑꯩꯅ ꯃꯤꯆꯪ ꯆꯪꯐꯝ ꯈꯪꯗꯗꯅ ꯀꯣꯛ ꯇꯥꯡꯈꯠꯂꯛꯑꯅꯤ꯫ ꯑꯩꯉꯣꯟꯗ ꯇꯥꯔꯝꯒꯗꯕ ꯑꯋꯥꯕꯗꯨ ꯏꯁꯦꯜ ꯏꯃꯣꯕꯗ ꯈꯪꯊꯅꯕ ꯍꯣꯠꯅꯔꯤꯕ꯭ꯔꯥ? ꯃꯕꯥꯏ ꯂꯩꯔꯤꯉꯩꯗ ꯑꯗꯨ ꯌꯥꯔꯣꯏ꯫ ꯑꯦ, ꯆꯠꯂꯣ꯫ ꯃꯕꯥꯏ ꯑꯩꯅ ꯏꯁꯦꯜꯒꯤ ꯄꯨꯡꯕꯥ ꯀꯥꯏꯍꯜꯂꯣꯏ꯫ ꯀꯧꯊꯣꯔꯛꯎ, ꯆꯠꯅꯐꯝ ꯈꯪꯗꯅ ꯁꯥꯎꯔ ꯂꯩꯗꯨ ꯁꯔꯨꯛꯄꯨꯗꯤꯅꯦ, ꯏꯆꯟꯅꯨꯄꯤꯗꯨ ꯀꯧꯊꯣꯔꯛꯎ꯫ ꯍꯦ, ꯑꯩ ꯂꯥꯛꯏ꯫ ꯃꯕꯨꯡ ꯂꯥꯛꯏ꯫ ꯀꯧꯊꯣꯔꯛꯎ꯫ ꯑꯣ, ꯀꯧꯊꯣꯛꯄꯗꯤ ꯂꯥꯏꯗꯅꯅꯦ, ꯃꯥꯏ ꯐꯥꯎ ꯑꯣꯟꯁꯤꯟꯅꯅꯤꯡꯗꯦ꯫ ꯗꯥꯎ ꯌꯥꯔꯣꯏ꯫ ꯏꯕꯥꯏ, ꯑꯩ ꯀꯧꯊꯣꯛꯆꯔꯛꯀꯦ, ꯑꯩ ꯀꯧꯊꯣꯛꯆꯔꯛꯀꯦ꯫ ꯀꯧꯔꯣ, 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 ꯀꯧꯔꯣ꯫ ꯏꯃꯣꯕ! ꯏꯃꯣꯕ! ꯏꯕꯥꯏ ꯂꯥꯛꯏꯅꯦ, ꯅꯣꯏ ꯏꯃꯨꯡꯗ ꯊꯣꯛꯂꯛꯎꯅꯦ꯫ ꯀꯔꯤꯅꯣ ꯇꯧꯔꯤꯁꯦ? ꯊꯣꯛꯂꯛꯑꯅꯤ, ꯏꯕꯥꯏ꯫ ꯌꯥꯔꯦ, ꯌꯥꯔꯦ, ꯑꯩ ꯋꯥꯔꯤ꯫ ꯗꯥꯛꯇꯔꯁꯦ ꯀꯨꯏꯔ ꯀꯨꯏꯔꯒ, ꯍꯣꯏ, ꯚꯣꯠꯀ ꯂꯦꯞꯅꯤꯡꯉꯛ ꯖꯥꯠꯂꯦ ꯇꯧꯔꯤꯁꯦ꯫ ꯁꯣꯏꯔꯣꯏ, ꯃꯃꯩꯗꯗꯤ ꯗꯥꯛꯇꯔꯁꯦ ꯑꯔꯥꯡꯕꯒ ꯔꯦꯡ ꯃꯥꯟꯅꯔꯛꯄ꯫ ꯏꯇꯩꯃ, ꯅꯅꯥꯎꯗꯤ ꯁꯤꯒꯨꯝꯕ ꯃꯌꯥꯝꯁꯤ ꯌꯦꯡꯗꯧ ꯁꯔꯨꯛꯄꯨꯗꯤ ꯑꯩ ꯂꯝꯖꯥꯎꯐꯥꯎ ꯊꯣꯛꯑꯒ ꯀꯩꯅꯣ ꯈꯣꯏ ꯑꯃꯨꯛꯇ ꯑꯩ ꯑꯃꯨꯛꯇ ꯍꯣꯠꯅꯖꯔꯨꯈꯤꯒꯦ ꯑꯩ꯫ ꯑꯁ, ꯀꯩꯅꯣ ꯃꯥ ꯇꯧꯔꯤꯁꯤꯕꯣ? ꯑꯔꯥꯡꯕ ꯑꯣꯏꯕꯤꯍꯧꯀꯣ ꯏꯕꯥꯏ꯫ ꯅꯅꯥꯎꯒꯤ ꯂꯨꯍꯣꯡꯕ ꯃꯆꯨ ꯇꯥꯍꯟꯁꯤ꯫ ꯇꯥꯅꯤ, ꯂꯦꯟ ꯃꯔꯛꯇ꯫ ꯄꯨꯔꯥ ꯑꯩꯈꯣꯏ ꯇꯥꯆꯧꯒꯤ ꯄꯨꯛꯆꯦꯜꯁꯤꯗꯤ ꯄꯨꯔꯥ ꯇꯥꯡꯕꯅꯦ ꯍꯥꯏꯔꯤꯕ꯫ ꯀꯔꯤ ꯄꯨꯛꯆꯦꯜꯅꯣꯅꯦ ꯁꯤꯕꯣ? ꯄꯤꯊꯣꯛꯈꯤꯕꯒꯤ ꯅꯨꯡꯉꯥꯏꯕꯗꯣ꯫ ꯋꯥꯔꯧꯕꯅ ꯀꯥꯎꯈ꯭ꯔꯗꯤ꯫ ꯑꯦ, ꯄꯤꯊꯣꯛꯈ꯭ꯔꯗꯤ ꯁꯦꯟꯗꯣꯏ ꯁꯦꯜꯂꯠ ꯂꯩꯇ꯭ꯔꯦ꯫ ꯆꯦꯛꯇ ꯆꯦꯛꯁꯤꯜꯂ ꯃꯥꯡ ꯊꯥꯗꯣꯔꯤꯁꯤ ꯀꯅꯥ? ꯃꯥꯡ ꯊꯥꯔꯕ ꯈꯨꯗꯤꯡ ꯇꯤꯀꯦꯠ ꯐꯪꯅꯤ ꯍꯥꯏꯕ ꯂꯩꯇꯦ꯫ ꯃꯤꯗ ꯃꯤꯗ ꯌꯦꯡꯉ ꯄꯤꯅꯤ꯫ ꯑꯩꯒꯤ ꯄꯣꯂꯤꯇꯤꯛꯁꯇ ꯇꯣꯉꯥꯜꯂꯤ꯫ ꯑꯣ, ꯑꯗꯨꯗꯤ ꯍꯌꯦꯡꯅꯦ ꯈꯣꯡꯉꯒ ꯈꯪꯅꯕꯗꯣ ꯇꯥꯔꯦꯗꯅ꯫ ꯍꯣꯏ, ꯊꯥꯡ ꯌꯦꯞꯄꯒ ꯕꯥꯁꯤ ꯈꯣꯡꯖꯜꯂꯛꯇꯧ ꯁꯔꯨꯛꯄꯨꯗꯤꯅꯦ, ꯂꯨꯈꯨꯝꯗ ꯃꯀꯨ ꯈꯣꯡꯕꯅ ꯍꯦꯟꯅ ꯐꯩ꯫ ꯁꯤꯅꯤ ꯏꯕꯣꯆꯧꯕ꯫ ꯏꯕꯥꯏ꯫ ꯅꯕꯥꯏꯒꯤ ꯋꯥꯈꯜꯂꯣꯟꯗꯤ ꯏꯁꯦꯜ ꯏꯕꯥꯏ ꯋꯥꯈꯜ ꯃꯥꯟꯅꯩ꯫ ꯏꯕꯥꯏ꯫ ꯊꯥꯏꯅꯒꯤ ꯋꯥ ꯉꯥꯡꯅꯕꯤ, ꯏꯕꯥꯏ꯫ ꯅꯤꯄꯥ ꯃꯆꯥ ꯊꯧꯗꯥꯡ ꯑꯣꯟꯅꯕꯤ꯫ ꯏꯕꯥꯏ꯫ ꯅꯣꯏ ꯊꯣꯔꯛꯑꯦ, ꯂꯥꯎ, ꯂꯥꯎ꯫ ꯏꯕꯥꯏ, ꯏꯕꯥꯏ ꯂꯥꯛꯄꯤꯔꯝꯃꯤꯔꯦ꯫ ꯑꯩ ꯂꯥꯛꯏꯅꯦ, ꯅꯚꯥꯏ ꯂꯥꯛꯏꯅꯦ, ꯃꯣꯟ꯫ ꯍꯣꯏ, ꯏꯕꯥꯏ꯫ ꯊꯝꯕꯥꯜ, ꯑꯩꯈꯣꯏ ꯏꯕꯥꯏꯅꯦ꯫ ꯑꯩꯈꯣꯏ ꯏꯇꯩꯃꯒꯤ ꯍꯦꯛ ꯃꯕꯨꯡꯅꯦ꯫ ꯅꯪꯒꯤꯁꯨ ꯅꯕꯨꯡ ꯁꯛꯂꯕꯅꯤ꯫ ꯏꯕꯥꯏꯗ ꯈꯨꯔꯨꯝꯃꯨ꯫ ꯇꯥꯆꯧ, ꯅꯆꯟ ꯈꯨꯔꯨꯝꯖꯔꯤ꯫ ꯍꯧꯒꯠꯂꯣ, ꯍꯧꯒꯠꯂꯣ꯫ ꯌꯥꯏꯐꯕꯗ ꯑꯣꯏꯕ ꯑꯣꯏꯁꯅꯨ ꯏꯆꯟꯁꯤꯗꯤ꯫ ꯀꯞꯄꯤꯔꯣ? ꯀꯔꯤ ꯀꯞꯄꯤꯅꯣ? ꯅꯈꯣꯏꯒꯤ ꯑꯍꯜ ꯂꯃꯟꯗ ꯅꯠꯇꯅ ꯇꯥꯏꯕꯪꯄꯥꯜꯁꯤꯗ ꯂꯩꯕ ꯃꯤꯄꯨꯝ ꯈꯨꯗꯤꯡꯃꯛꯅ ꯅꯪꯕꯨ ꯏꯟꯊꯣꯛꯄꯤꯔꯕꯁꯨ, ꯏꯆꯜꯒꯤꯗꯃꯛ ꯅꯕꯨꯡ ꯑꯩ ꯂꯩꯔꯤ꯫ ꯀꯔꯤꯒꯤ ꯅꯕꯨꯡꯅꯤꯗꯤ ꯆꯤꯡꯅꯔꯤ? ꯏꯆꯜꯒꯤ ꯑꯋꯥꯠꯄ ꯀꯔꯤ ꯂꯩꯔꯨꯅꯤ? ꯄꯨꯝꯅꯃꯛ ꯅꯕꯨꯡꯅ ꯐꯅꯕ ꯁꯤꯟꯅꯤ꯫ ꯀꯞꯀꯅꯨ꯫ ꯏꯆꯜꯅ ꯀꯞꯄ ꯎꯔꯒ ꯅꯕꯨꯡꯒꯤ ꯊꯃꯣꯏ ꯄꯨꯕ ꯉꯝꯗꯦ꯫ ꯑꯗꯨꯒ ꯉꯁꯤ ꯐꯥꯎꯕꯗ ꯀꯅꯥ ꯑꯃꯠꯇꯅ, ꯏꯆꯟ ꯅꯠꯇꯅ ꯀꯅꯥ ꯑꯃꯠꯇꯅ ꯑꯩꯉꯣꯟꯗ ꯀꯞꯄꯒ ꯈꯨꯔꯨꯝꯃꯛꯇ꯭ꯔꯤ꯫ ꯑꯗꯨꯒꯅꯦ, ꯑꯩꯁꯨ ꯀꯞꯄꯗ ꯃꯤꯠꯇꯒꯤ ꯄꯤ ꯑꯃꯨꯛꯇ ꯇꯥꯔꯛꯇꯦ꯫ ꯉꯁꯤꯗꯤ ꯔꯨꯃꯥꯟꯁꯨ ꯌꯥꯎꯔꯝꯗ꯭ꯔꯦ꯫ ꯉꯁꯤꯗꯤ ꯑꯩ ꯏꯕꯨꯡ ꯈꯥꯡꯕ ꯉꯝꯗꯦ, ꯀꯞꯄꯗ ꯄꯤ ꯌꯥꯎꯔꯦ꯫ ꯑꯣꯆꯧꯕ, ꯍꯥꯏꯅꯈꯤꯕ ꯋꯥ ꯉꯥꯡꯅꯕꯤ, ꯅꯨꯄꯥ ꯃꯆꯥ ꯊꯧꯗꯥꯡ ꯎꯅꯕꯤ꯫ ꯆꯠꯂꯣ, ꯕꯦꯟ ꯄꯥꯔꯇꯤ ꯋꯥꯏꯔꯨꯆꯣ꯫ ꯒꯥꯔꯤ ꯆꯥꯝꯃꯣ ꯍꯥꯏꯌꯨ꯫ ꯅꯪꯒꯤ ꯑꯋꯥꯠꯄ ꯁꯦꯟ ꯅꯚꯥꯏꯗꯒꯤ ꯂꯧꯔꯕ ꯌꯥꯅꯤ꯫ ꯑꯩ ꯆꯠꯂꯦ, ꯑꯎꯟꯄꯣꯠ ꯂꯥꯡꯕ꯫ ꯏꯃꯣꯕ, ꯏꯃꯥ ꯁꯛꯄꯤ ꯏꯇꯩꯃ, ꯏꯃꯥ ꯁꯛꯄꯤ ꯏꯇꯩꯃꯒ ꯍꯥꯏꯁꯤ ꯂꯤꯂꯥ ꯗ꯭ꯔꯃꯥ ꯁꯤꯅꯦꯃꯥꯒꯤ ꯋꯥꯔꯤꯅꯤ꯫ ꯇꯥꯏꯕꯪꯗ ꯌꯥꯗꯕꯅꯤ꯫ ꯆꯦꯛꯁꯤꯜꯂꯨ꯫ ꯑꯉꯥꯎꯕ ꯐꯥꯎꯕ ꯃꯩ ꯏꯁꯤꯡ ꯅꯨꯡꯁꯤꯠ ꯀꯤꯕ ꯈꯪꯉꯦꯕ꯫ ꯑꯉꯥꯎꯕ ꯂꯥꯏꯌꯦꯡꯕꯁꯤꯅ ꯂꯥꯃꯩ ꯃꯔꯛꯁꯤꯗ ꯀꯝꯗꯧꯗꯅ ꯑꯃꯨꯛ ꯂꯦꯞꯄꯤꯁꯤꯕꯣ? ꯀꯨꯝꯍꯩꯁꯦ ꯁꯨꯝ ꯅꯨꯡꯉꯥꯏꯔꯛꯀꯗꯧꯔꯤꯀꯣ ꯑꯩ꯫ ꯏꯇꯩꯃ, ꯃꯍꯥꯛꯇꯤ ꯌꯥꯝꯅꯁꯨ ꯄꯪꯕꯅꯤ꯫ ꯆꯝꯁꯨ ꯌꯥꯝꯅ ꯆꯝꯕꯅꯤ꯫ ꯏꯇꯩꯃꯅ ꯍꯩꯁꯤꯡꯅꯕ ꯈꯔ ꯋꯥꯔꯧ ꯋꯥꯇꯦꯝꯕꯤꯌꯨꯀꯣ, ꯏꯇꯩꯃ꯫ ꯏꯕꯨꯡꯉꯣ, ꯇꯥꯛꯄꯤꯌꯨ, ꯏꯇꯩꯃ꯫ ꯏꯅꯥꯎꯁꯤꯅ ꯄꯪꯒꯦꯅ ꯄꯪꯉꯕꯗ ꯃꯆꯦ ꯑꯩꯗꯧꯅꯕꯨ ꯄꯪꯒꯗ꯭ꯔꯅꯦ? ꯍꯧꯖꯤꯛ ꯃꯇꯝꯗꯤꯅꯦ, ꯄꯪꯁꯤꯟꯅꯕꯅ ꯐꯝꯕꯥꯜ ꯇꯣꯡꯕꯅꯤ꯫ ꯍꯣꯠꯅꯕꯕꯨ ꯀꯜꯂꯕ, ꯅꯣꯡꯃ ꯅꯠꯇ꯭ꯔ ꯅꯣꯡꯃꯗꯤꯅꯦ, ꯐꯝꯕꯥꯜ ꯑꯗꯨꯝ ꯇꯣꯡꯖꯔꯛꯁꯅꯤ꯫ ꯏꯃꯥ, ꯅꯅꯥꯎ ꯑꯩꯈꯣꯏꯒꯤꯗꯤ ꯏꯇꯩꯃꯒꯤ ꯃꯤꯅꯨꯡꯁꯤ ꯊꯧꯖꯥꯜ ꯑꯗꯨ ꯈꯛꯇꯅꯤ꯫ ꯏꯇꯩꯃ, ꯑꯩ ꯊꯕꯛ ꯑꯃ ꯆꯠꯀꯗꯕ ꯂꯩꯔꯤ꯫ ꯑꯩ ꯑꯃ ꯆꯠꯆꯔꯨꯒꯦ, ꯏꯇꯩꯃ꯫ ꯏꯆꯦ, ꯑꯩꯁꯨ ꯏꯃꯨꯡꯗ ꯊꯕꯛ ꯈꯤꯇ ꯂꯣꯏꯁꯤꯜꯂꯨꯈꯤꯒꯦ꯫ ꯉꯥꯏꯈꯣ꯫ ꯀꯩ ꯍꯥꯏꯒꯦ, ꯏꯆꯦ? ꯅꯪ ꯏꯃꯣꯕꯁꯦ ꯌꯨꯝ ꯑꯁꯤꯒꯤ ꯀꯅꯥꯅꯣ ꯍꯥꯏꯕ ꯃꯌꯦꯛ ꯁꯦꯡꯅ ꯈꯪꯉꯕ꯭ꯔꯥ, ꯏꯕꯦꯝꯃ? ꯑꯩꯗꯤ ꯃꯥꯒꯤ ꯃꯔꯝꯗꯗꯤ ꯀꯨꯞꯅ ꯈꯪꯖꯗꯤꯌꯦ꯫ ꯑꯣ, ꯑꯗꯨꯗꯤꯅꯦ, ꯏꯆꯦ ꯉꯁꯤ ꯅꯉꯣꯟꯗ ꯋꯥ ꯈꯔ ꯍꯥꯏꯒꯦ꯫ ꯑꯗꯣ ꯅꯪ ꯏꯆꯦꯕꯨꯗꯤ ꯄꯪꯂꯥꯟ ꯂꯥꯟꯅ ꯂꯧꯒꯅꯨꯀꯣ꯫ ꯏꯃꯣꯕꯁꯦ ꯑꯩꯒꯤ ꯅꯨꯄꯥꯁꯤꯒ ꯄꯣꯛꯃꯤꯟꯅꯕ ꯅꯠꯇꯦ, ꯏꯕꯦꯝꯃ꯫ ꯃꯃꯥꯗꯨꯅ ꯆꯦꯜꯂꯛꯄꯅꯤ ꯍꯥꯏ, ꯃꯊꯣꯡ ꯃꯔꯝ ꯈꯪꯗꯅ ꯑꯗꯨꯝ ꯇꯣꯛꯈ꯭ꯔꯦ꯫ ꯃꯔꯥꯏꯕꯛꯅ ꯊꯤꯔꯤꯁꯨ ꯃꯃꯥꯗꯣ ꯉꯟꯇꯥꯅ ꯍꯦꯛ ꯁꯤꯈ꯭ꯔ ꯃꯥꯜꯂꯦ, ꯏꯕꯦꯝꯃ꯫ ꯑꯗꯨꯗ ꯑꯩꯅ ꯁꯨꯝ ꯈꯜꯂꯛꯄꯗꯅꯦ, ꯅꯈꯣꯏꯒ ꯑꯩꯈꯣꯏꯒꯁꯦ ꯇꯨꯡ ꯀꯣꯏꯅ ꯍꯤꯡꯃꯤꯟꯅꯕꯗ ꯀꯌꯥ ꯅꯨꯡꯉꯥꯏꯒꯗꯕ ꯃꯥꯟꯗꯕ꯫ ꯅꯪꯗꯤ ꯀꯔꯤ ꯈꯜꯂꯤ? ꯏꯆꯦ, ꯎ ꯐꯥꯡ ꯁꯨꯗ꯭ꯔꯕ, ꯇꯣꯜꯂꯕ ꯇꯥꯔꯕꯁꯤꯡꯕꯨ ꯅꯨꯡꯁꯤꯕ ꯌꯥꯗꯕ ꯄꯣꯠꯁꯛꯂꯣ? ꯅꯣꯡꯗꯝ ꯊꯤꯔꯕ ꯅꯅꯥꯎꯒꯤ ꯃꯄꯣꯛ ꯑꯁꯤꯅ ꯀꯅꯥꯒꯤ ꯃꯐꯝꯗ ꯑꯃꯨꯛ ꯇꯥꯏꯅꯔꯨꯅꯤ? ꯇꯥꯏꯅꯐꯝ ꯈꯪꯉꯕꯗꯤ ꯅꯅꯥꯎꯗ ꯇꯥꯛꯄꯤꯌꯨ꯫ ꯃꯅꯥꯛꯇ ꯆꯠꯇꯨꯅ ꯄꯨꯟꯁꯤ ꯆꯨꯞꯄ ꯇꯦꯡꯊꯥꯖꯒꯦ꯫ ꯑꯗꯨꯒ ꯃꯤꯡꯒꯧꯅ ꯌꯥꯗꯗꯨꯅ ꯏꯆꯦ ꯍꯥꯏꯅ ꯀꯧꯖꯕꯅꯤ꯫ ꯅꯍꯥꯛꯇꯤ ꯑꯩꯒꯤ ꯏꯃꯥꯒꯨꯝꯕꯤꯅꯦ꯫ ꯅꯆꯥꯃꯛꯅꯤ ꯈꯜꯂꯒ ꯅꯨꯡꯁꯤꯅ ꯋꯥꯔꯧ ꯋꯥꯇꯦꯝꯕꯤꯌꯨ꯫ ꯀꯌꯥꯗꯅꯣꯅꯦ? ꯍꯣꯏ ꯏꯕꯦꯝꯃ, ꯑꯩꯒꯤ ꯏꯕꯨꯡ ꯑꯉꯥꯎꯕꯅ ꯉꯥꯡꯉꯝꯃꯤꯕ ꯆꯣꯏꯔꯣꯟ ꯃꯌꯥꯝ ꯑꯗꯣ ꯆꯠꯅꯕ ꯌꯥꯕ ꯋꯥ ꯑꯝꯇ ꯅꯠꯇꯦ꯫ ꯑꯗꯨꯒꯅꯦ, ꯌꯨꯝꯁꯤꯗꯅꯦ, ꯅꯪꯒꯤ ꯑꯎꯟꯄꯣꯠ ꯊꯝꯐꯝꯗꯤ ꯂꯥꯏꯗꯅꯅꯦ, ꯈꯣꯡꯒꯨꯜ ꯃꯆꯦꯠ ꯑꯃ ꯐꯥꯎꯕ ꯇꯥꯐꯝ ꯂꯩꯇꯦ ꯍꯥꯏꯕꯁꯦ ꯁꯤꯃ ꯈꯪꯖꯜꯂꯨ ꯀꯩꯗꯧꯒꯦ? ꯅꯅꯥꯎꯅ ꯂꯣꯠꯁꯤꯟꯗꯨꯅ ꯊꯝꯂꯤꯕ ꯑꯋꯥꯕꯁꯤꯡ ꯑꯁꯦ ꯅꯍꯥꯛꯅꯗꯤ ꯎꯕ ꯉꯝꯗꯦꯀꯣ ꯏꯆꯦ꯫ ꯅꯅꯥꯎꯕꯨ ꯋꯥꯔꯧꯕꯤꯒꯅꯨ꯫ ꯍꯧꯔꯛꯐꯝ ꯈꯪꯗ꯭ꯔꯕ ꯑꯩꯒꯤ ꯄꯨꯟꯁꯤ ꯋꯥꯔꯤ ꯑꯁꯦ ꯑꯇꯣꯞꯄ ꯀꯅꯥ ꯑꯃꯒꯤ ꯃꯐꯝꯗꯁꯨ ꯂꯤꯊꯣꯛꯂꯔꯣꯏꯌꯦ꯫ ꯑꯩꯕꯨ ꯋꯥꯔꯧꯕꯤꯒꯅꯨꯀꯣ ꯏꯆꯦ꯫ ꯀꯩꯅꯣ? ꯑꯩꯕꯨ ꯂꯥꯛꯇꯕ ꯌꯥꯗꯦ ꯍꯥꯏꯔꯒ ꯃꯈꯣꯏꯒꯤ ꯏꯃꯨꯡꯁꯤꯗ ꯃꯤ ꯑꯃꯐꯥꯎ ꯂꯩꯔꯝꯗ꯭ꯔꯤꯕꯁꯦ? ꯅꯠꯇꯦ꯫ ꯁꯦ, ꯁꯦ, ꯅꯍꯥꯛꯀꯤꯗꯃꯛ ꯅꯧꯄꯥ ꯑꯩ ꯂꯩꯔꯤ ꯍꯥꯏꯅ ꯄꯥꯝꯕꯣꯝ ꯇꯤꯡꯕ ꯉꯝꯈꯤꯗ꯭ꯔꯦ꯫ ꯑꯩꯕꯨ ꯋꯥꯔꯧꯒꯅꯨꯀꯣ ꯏꯆꯦ꯫ ꯃꯣꯏ ꯃꯌꯨꯝ ꯑꯣꯏꯖꯥꯠꯂ? ꯃꯔꯨꯞ, ꯅꯪꯅ ꯌꯨꯝ ꯑꯁꯤ ꯊꯥꯗꯣꯛꯇꯨꯅ ꯆꯠꯈꯤꯕ ꯅꯨꯃꯤꯠ ꯑꯗꯨꯗꯒꯤ ꯅꯪꯒꯤ ꯁꯛꯇꯝ ꯎꯈꯤꯗꯕ ꯀꯨꯏꯔꯦ꯫ ꯍꯦ! ꯅꯪ ꯁꯤ ꯂꯥꯎ꯫ ꯅꯃꯥꯏꯗ ꯁꯣꯝ ꯑꯣꯟꯊꯣꯔꯛꯑꯣꯅꯦ꯫ ꯌꯥꯅꯤ, ꯌꯥꯅꯤ, ꯌꯥꯅꯤ꯫ ꯄꯨꯂꯞ ꯑꯣꯟꯊꯣꯔꯛꯑꯣ꯫ ꯌꯥꯅꯤ, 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 ꯌꯥꯅꯤ꯫ ꯅꯪ ꯀꯅꯥꯅꯣ? ꯀꯃꯥꯏ ꯇꯧꯔꯤ, ꯅꯨꯡꯉꯥꯏꯔꯤꯕꯣ ꯅꯪꯕꯣ? ꯅꯪꯗꯤ ꯀꯩꯗꯧ ꯂꯥꯛꯏꯕ? ꯀꯅꯥꯅ ꯊꯥꯔꯛꯏꯕ? ꯑꯁꯤ ꯃꯤ ꯁꯣꯛꯇ꯭ꯔꯤꯉꯩꯗ ꯖꯦꯜ ꯑꯃ ꯐꯅꯤ꯫ ꯍꯨꯔꯥꯟꯕꯗꯧꯅ ꯃꯤꯒꯤ ꯌꯨꯝꯗ ꯇꯨꯃꯤꯟꯅ ꯆꯪꯉꯒ ꯑꯃꯨꯛ ꯍꯟꯒꯦ ꯇꯧꯔꯤꯕ ꯀꯔꯤꯒꯤꯅꯣ? ꯍꯥ? ꯅꯪ ꯐꯥꯎꯔꯥ? ꯍꯥ? ꯐꯥꯎꯔꯥ? ꯍꯩ! ꯅꯌꯨꯝꯗ ꯃꯤ ꯂꯥꯛꯑꯦ ꯈꯪꯉꯗꯤ ꯉꯥꯎꯔꯤꯗꯨ ꯉꯥꯏꯍꯥꯛꯇꯪ ꯐꯥꯊꯔ ꯂꯩ ꯌꯥꯗ꯭ꯔꯣ? ꯅꯪ ꯅꯁꯥ ꯏꯅꯥꯟ ꯅꯥꯟꯒꯦ ꯍꯦꯛꯇ ꯉꯥꯎꯕ ꯌꯥꯕ꯭ꯔꯣ? ꯉꯥꯎꯒꯦꯁꯨ ꯂꯝꯖꯥꯎ ꯁꯣꯔꯣꯛꯇ ꯉꯥꯎꯔꯨꯆꯣ! BPꯒ ꯋꯥꯡꯉꯦ꯫ ꯌꯨꯝꯗꯒꯤ ꯍꯥꯏꯔꯨꯒꯦ ꯈꯜꯂꯒ ꯂꯥꯛꯄ ꯋꯥ ꯂꯣꯏ ꯀꯥꯎꯈ꯭ꯔꯦ꯫ ꯑꯩꯗꯤ ꯗꯣꯛꯇꯔ ꯑꯣꯏꯔꯁꯨ ꯏ ꯎꯕ ꯌꯥꯗꯕ ꯗꯣꯛꯇꯔꯅꯤ꯫ ꯍꯥꯏꯅꯤꯡꯕ ꯋꯥꯗꯣ ꯑꯩꯉꯣꯟꯗ ꯑꯗꯨꯝ ꯍꯥꯏꯔꯝꯃꯨ꯫ ꯅꯃꯥ ꯅꯄꯥꯗꯤ? ꯑꯩꯗꯤ ꯀꯩꯅꯣ? ꯅꯃꯥ ꯅꯄꯥꯗꯤ? ꯍꯥꯏꯌꯨ ꯅ꯫ ꯆꯠꯊꯣꯛꯈꯤ꯫ ꯍꯥ, ꯑꯩ ꯀꯧ ꯆꯣ, ꯆꯣ꯫ ꯃꯔꯝꯗꯣ ꯑꯩꯉꯣꯟꯗ ꯑꯗꯨꯝ ꯍꯥꯏꯔꯝꯃꯨ꯫ ꯃꯔꯝꯗꯣ ꯋꯥꯔꯤꯗꯣ ꯅꯉꯣꯟꯗ ꯍꯥꯏꯔꯒ ꯅꯪ ꯑꯁꯨꯃꯥꯏꯅ ꯊꯣꯛꯑꯒ ꯅꯊꯟꯇ ꯅꯣꯛꯐꯦꯠ ꯅꯣꯛꯐꯦꯠ ꯇꯧꯔꯨꯒꯦꯔꯣ? ꯃꯔꯝꯗꯣ ꯍꯥꯏꯌꯨꯗ꯫ ꯍꯥꯏ, ꯅꯉꯣꯟꯗ ꯍꯥꯏꯕ ꯀꯥꯟꯅꯔꯣꯏꯅꯦ, ꯑꯊꯧꯕ꯫ ꯅꯪ ꯍꯥꯏꯔꯔꯣꯏ? ꯍꯣꯏ꯫ ꯍꯣꯏ, ꯃꯁꯤ ꯃꯑꯣꯡ ꯑꯃꯅꯤ꯫ ꯍꯥꯏꯌꯨ, ꯍꯥꯏꯌꯨ꯫ ꯊꯝꯕꯥꯜ ꯀꯅꯥꯅꯣ? ꯌꯨꯝꯁꯤꯗ ꯂꯩꯔꯝꯕ ꯊꯝꯕꯥꯜꯗꯨ ꯀꯅꯥꯅꯣ? ꯊꯝꯕꯥꯜ! ꯗꯣꯛꯇꯔ! ꯀꯩꯀꯥꯟꯗꯗ ꯃꯀꯣꯛꯁꯤ꯫ ꯗꯣꯛꯇꯔ, ꯏꯆꯦ ꯊꯝꯕꯥꯜ ꯀꯩꯗꯧꯔꯒꯦ? ꯃꯥꯕꯨ ꯃꯐꯝ ꯀꯗꯥꯏꯗ ꯂꯩꯕꯒꯦ, ꯗꯣꯛꯇꯔ? ꯀꯩꯅꯣ ꯃꯥꯏ? ꯀꯩꯅꯣ ꯅꯪ ꯃꯥꯏ, ꯅꯪꯁꯤ ꯃꯑꯣꯡꯁꯤꯕꯨ ꯌꯥꯝꯅ ꯃꯥꯜꯂꯤ꯫ ꯍꯥꯏꯀꯣ, ꯅꯪ ꯊꯝꯕꯥꯜꯁꯦ ꯈꯪꯗꯤ ꯈꯪꯉꯤꯀꯣ? ꯑꯩꯒꯤ ꯏꯆꯦꯅꯦ, ꯗꯣꯛꯇꯔ꯫ ꯑꯣ, ꯅꯪ ꯅꯆꯦꯗꯣ, ꯁꯦ, ꯑꯩꯒꯤ ꯏꯆꯜ ꯑꯣꯏꯔꯦ, ꯏꯆꯜ, ꯏꯆꯜ꯫ ꯍꯥ? ꯑꯩ, ꯍꯣꯏ, ꯃꯤ ꯑꯩ ꯏꯆꯦꯅ ꯂꯧꯕ꯫ ꯗꯣꯛꯇꯔ! ꯗꯣꯛꯇꯔ, ꯐꯝꯕꯤꯌꯨ꯫ ꯁꯦ, ꯁꯦ, ꯁꯦ꯫ ꯁꯤꯗ ꯁꯨꯝ ꯂꯦꯞꯃꯤꯟꯅꯁꯤ, ꯁꯤꯗ ꯁꯨꯝ ꯂꯦꯞꯃꯤꯟꯅꯁꯤ꯫ ꯑꯗꯨꯝ ꯂꯦꯞꯃꯤꯟꯅꯁꯤ, ꯆꯥ, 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 ꯌꯥꯔꯦ꯫ ꯅꯪ ꯀꯩꯒꯨꯝꯕ ꯆꯥꯗꯨ ꯂꯧꯕꯅꯦ ꯆꯠꯈ꯭ꯔꯒ ꯑꯃꯨꯛ ꯅꯪ ꯊꯥꯡꯖꯧ ꯄꯥꯏꯔ ꯊꯣꯔꯛꯑꯗꯤ꯫ ꯗꯣꯛꯇꯔ, ꯆꯥ ꯒ꯭ꯂꯥꯁ ꯑꯍꯥꯎꯕ ꯑꯃꯇꯪꯗꯤ ꯊꯛꯃꯤꯟꯅꯈꯤꯁꯤ, ꯀꯩꯗꯧꯒꯦ? ꯀꯩꯅꯣ ꯃꯥꯏ? ꯅꯪꯒꯤꯁꯤ ꯀꯃꯥꯏꯅ ꯇꯧꯔꯤꯅꯣ? ꯅꯪ ꯁꯦꯡꯗꯤ ꯁꯦꯡꯉꯤꯀꯣ? ꯑꯩ ꯏꯃꯨꯡꯁꯤꯒꯤ ꯃꯤ ꯅꯠꯇꯤꯌꯦ, ꯗꯣꯛꯇꯔ꯫ ꯀꯔꯤ? ꯀꯩꯅꯣ ꯍꯥꯏꯁꯤ? ꯏꯃꯨꯡꯁꯤ ꯃꯤ ꯅꯠꯇꯕ, ꯑꯗꯨꯒ ꯏꯕꯥꯅꯤꯅ ꯁꯤ ꯃꯤꯒꯤ ꯌꯨꯝꯗ ꯆꯥ ꯂꯣꯜꯂ ꯊꯛꯇꯣꯔꯤꯕ? ꯗꯣꯛꯇꯔ, ꯏꯆꯦ ꯑꯗꯨꯒ ꯑꯩꯒ ꯍꯔꯥꯎ ꯍꯔꯥꯎ ꯂꯣꯏꯅꯔꯛꯈꯤ꯫ ꯏꯁꯥꯒꯤ ꯌꯨꯝꯃꯛꯅꯤ ꯈꯟꯖꯈꯤ꯫ ꯃꯃꯥ ꯄꯣꯛꯇꯕꯤ ꯃꯤꯑꯣꯠ ꯃꯤꯅꯩ ꯈꯥꯡꯕ ꯉꯝꯗ꯭ꯔꯗꯨꯅ ꯏꯆꯦ ꯑꯗꯣ ꯌꯨꯝ ꯑꯁꯤ ꯊꯥꯗꯣꯛꯇꯨꯅ ꯆꯠꯈꯤ꯫ ꯑꯩꯒꯤ ꯃꯔꯨꯞ ꯑꯗꯨꯁꯨ ꯃꯃꯥꯕꯨ ꯋꯥꯔꯧꯕꯗꯒꯤ ꯌꯨꯝ ꯑꯁꯤ ꯊꯥꯗꯣꯛꯇꯨꯅ ꯑꯗꯨꯝ ꯆꯠꯈꯤ꯫ ꯉꯥꯏꯈꯣꯅꯦ, ꯅꯪꯒꯤ ꯃꯑꯣꯡꯁꯤꯕꯨ ꯑꯩꯕꯨ, ꯉꯥꯏꯈꯣ, ꯑꯗꯨ ꯃꯑꯣꯡꯗꯤ ꯇꯥꯔꯤ, ꯅꯪ ꯋꯥꯉꯥꯡ ꯁꯉꯥꯡꯁꯤ ꯀꯃꯥꯏꯅ ꯇꯧꯔꯤꯅꯣꯕ? ꯗꯣꯛꯇꯔ, ꯅꯅꯥꯎꯕꯨ ꯊꯥꯖꯕꯤꯌꯨ꯫ ꯅꯅꯥꯎꯗꯤ ꯑꯇꯣꯟ ꯑꯇꯥ ꯃꯤꯆꯪ ꯁꯪꯒ ꯂꯩꯖꯗꯕ ꯃꯤꯁꯤꯡꯕꯨ ꯅꯨꯡꯁꯤꯅ ꯀꯣꯝꯈꯠꯄꯤꯕ ꯄꯥꯝꯕ ꯃꯤꯁꯛ ꯑꯃꯅꯤ꯫ ꯑꯦ, ꯅꯪꯅꯕꯨꯅꯦ ꯃꯃꯩ ꯃꯀꯣꯛ ꯁꯝꯅꯔꯕ? ꯑꯩ ꯋꯥꯔꯣꯏ ꯏꯅꯥꯎꯁꯤꯗꯤ꯫ ꯏꯅꯥꯎꯒꯤꯗꯃꯛ ꯁꯦ ꯅꯌꯥꯝꯕ ꯑꯩ ꯂꯩ꯫ ꯗꯣꯛꯇꯔ꯫ ꯑꯩ ꯍꯥꯏꯁꯤꯅꯤ, ꯅꯪꯗ ꯃꯃꯩ ꯃꯀꯣꯛꯇꯣ ꯑꯗꯨꯗꯪ ꯁꯝꯅꯅꯨ ꯁꯤ꯫ ꯏꯃꯥ꯫ ꯅꯪ ꯂꯥꯛꯑꯝꯃꯦꯗꯅ ꯂꯦꯝꯕ꯫ ꯍꯣꯏ, ꯏꯃꯥ꯫ ꯑꯩꯕꯨ ꯀꯧꯕꯤꯕꯕꯨ? ꯍꯩ, ꯆꯤꯡꯈꯩ ꯀꯗꯥꯏ ꯂꯩ? ꯏꯃꯥꯅ ꯍꯥꯏꯕꯤꯔꯤꯁꯤꯕꯨ? ꯍꯩꯃꯥ, ꯅꯪꯅ ꯈꯪꯗꯅ ꯀꯅꯥꯅ ꯈꯪꯗꯣꯏꯅꯣ? ꯑꯩꯅ ꯅꯤꯡꯊꯤꯅ ꯐꯖꯅ ꯍꯥꯏꯔꯤꯉꯩꯗꯅꯦ, ꯏꯆꯥ ꯆꯤꯡꯈꯩꯒꯤ ꯂꯩꯐꯝ ꯇꯥꯍꯧꯕꯅꯅꯦ ꯅꯪꯒꯤ ꯑꯐꯕ ꯑꯣꯏꯅꯤ꯫ ꯅꯠꯇ꯭ꯔꯕꯗꯤꯀꯣ꯫ ꯅꯠꯇ꯭ꯔꯕꯗꯤ ꯀꯔꯤ? ꯅꯠꯇ꯭ꯔꯕꯗꯤ ꯑꯐꯕ ꯑꯣꯏꯔꯣꯏ꯫ ꯅꯅꯝ ꯇꯠꯂꯒ ꯅꯔꯣꯟ ꯆꯨꯝꯕ ꯄꯥꯡꯉꯨ꯫ ꯑꯩꯅ ꯐꯖꯅ ꯅꯤꯡꯊꯤꯅ ꯍꯥꯏꯔꯤꯉꯩꯗꯅꯦ, ꯏꯆꯥꯒꯤ ꯂꯩꯐꯝ ꯇꯥꯍꯧꯕꯅ ꯅꯪꯒꯤ ꯑꯐꯕ ꯑꯣꯏꯅꯤꯀꯣ꯫ ꯏꯃꯥ, ꯅꯨꯡꯁꯤꯕ ꯋꯥꯍꯩ ꯋꯥꯇꯥꯅ ꯎꯄꯥꯏ ꯂꯩꯇ꯭ꯔꯦ꯫ ꯇꯦꯡꯕꯥꯡꯕꯤꯌꯨ ꯍꯥꯏꯖꯔꯛꯄ ꯀꯌꯥꯗꯤ ꯊꯋꯥꯏ ꯑꯁꯤ ꯊꯥꯔꯕꯁꯨ ꯇꯦꯡꯕꯥꯡꯕꯤꯕ ꯉꯝꯒꯅꯤ꯫ ꯀꯔꯤ? ꯑꯗꯨꯗꯤ ꯅꯠꯇꯗꯅ ꯅꯆꯥ ꯑꯩꯕꯨ ꯏꯉꯛ ꯅꯣꯜꯍꯟꯒꯗꯕꯗꯤ ꯃꯩꯇꯩ ꯂꯩꯕꯥꯛ ꯑꯁꯤꯗ ꯊꯤꯕ ꯈꯔ ꯋꯥꯡꯊꯣꯛ꯫ ꯊꯧꯅꯥꯁꯤ ꯍꯦꯛꯇ ꯂꯩꯕ ꯋꯥꯅꯤꯅꯦ꯫ ꯍꯥ? ꯊꯧꯅꯥꯁꯤ ꯐꯅ ꯐꯖꯅ ꯂꯩꯕꯒꯤ ꯋꯥꯅꯦꯕ꯫ ꯉꯥꯡꯅ ꯁꯛꯅꯔꯤꯕ ꯋꯥꯔꯤꯁꯤꯡꯁꯤꯕꯨ꯫ ꯉꯥꯏꯈꯣ ꯏꯕꯨꯡꯉꯣ, ꯉꯁꯥꯏꯗꯒꯤ ꯏꯆꯤꯟ ꯏꯅꯥꯎ ꯂꯦꯞꯄꯤꯁꯤꯕꯨ ꯈꯥꯔꯧ ꯃꯀꯣꯟꯗꯔꯣ? ꯁꯣꯝꯅ ꯀꯅꯥ? ꯑꯩ ꯁꯥꯏꯀꯦꯇ꯭ꯔꯤꯛꯀꯤ ꯗꯣꯛꯇꯔ꯫ ꯑꯣ, ꯌꯨꯝꯁꯤꯗꯗꯤ ꯀꯔꯤ ꯊꯕꯛꯀꯤ? ꯑꯩ ꯆꯨꯝꯅ ꯁꯨꯝ ꯉꯥꯏꯁꯦꯟ ꯁꯛꯈꯪ ꯃꯥꯏꯈꯪꯅꯒꯦ꯫ ꯀꯔꯤ ꯉꯥꯏꯁꯦꯟ? ꯑꯧ, ꯑꯧ, ꯉꯥꯏꯁꯦꯟ꯫ ꯀꯩꯅꯣ? ꯁꯣꯝ ꯊꯝꯕꯥꯜꯒꯤ ꯃꯃꯥ ꯑꯣꯏꯕꯤꯔꯕ꯭ꯔꯥ? ꯊꯝꯕꯥꯜ ꯍꯥꯏꯗꯤ ꯌꯨꯝꯁꯤꯗ ꯂꯩꯔꯝꯕ ꯊꯝꯕꯥꯜꯗꯣ, ꯊꯝꯕꯥꯜꯗꯣ꯫ ꯊꯝꯕꯥꯜ? ꯑꯧ꯫ ꯊꯝꯕꯥꯜ ꯀꯅꯥꯅꯣ ꯑꯩ ꯈꯪꯗꯦ꯫ ꯈꯪꯗꯦꯕꯣ꯫ ꯌꯨꯝꯁꯤꯗ ꯃꯊꯣꯡ ꯃꯔꯝ ꯈꯪꯗꯕꯤ ꯑꯃꯗꯤ ꯂꯩꯔꯝꯃꯤ꯫ ꯑꯗꯨꯕꯨ ꯀꯨꯏꯔꯦ ꯃꯥꯗꯤ ꯃꯥꯡꯈꯤꯕ, ꯁꯤꯈ꯭ꯔꯕ ꯆꯪꯈ꯭ꯔꯕ ꯍꯥꯏꯕꯁꯨ ꯀꯔꯤꯃꯠꯇ ꯈꯪꯗꯦ꯫ ꯑꯗꯨꯒ ꯌꯨꯝꯁꯤꯒ ꯀꯔꯤꯒꯨꯝꯕ ꯃꯈꯜ ꯑꯃꯠꯇꯒꯤ ꯃꯔꯤꯁꯨ ꯂꯩꯅꯗ꯭ꯔꯤꯕ ꯃꯥꯗꯤ꯫ ꯑꯣ, ꯊꯝꯕꯥꯜꯗꯣ ꯂꯩꯔꯤ, ꯍꯤꯡꯉꯤ꯫ ꯍꯥ? ꯁꯣꯝꯅ ꯌꯥꯝ ꯁꯤꯍꯟꯅꯤꯡꯉꯒꯅ ꯑꯩ ꯍꯟꯈꯤꯕꯗ ꯍꯥꯠꯇꯣꯛꯆꯒꯦ꯫ ꯗꯣꯛꯇꯔ ꯑꯁꯤꯗꯤ ꯃꯤꯌꯥꯝꯒꯤ ꯇꯦꯡꯕꯥꯡꯒꯤꯗꯃꯛ, ꯃꯤꯌꯥꯝꯒꯤ ꯊꯧꯒꯜꯒꯤꯗꯃꯛ ꯂꯩꯖꯕꯅꯤꯗꯣ꯫ ꯃꯤꯡꯒꯧꯁꯨ ꯈꯪꯖꯗ꯭ꯔꯦ꯫ ꯁꯣꯝꯒꯤ ꯅꯤꯡꯕ ꯊꯨꯡꯅꯅꯕ, ꯑꯆꯧꯕꯁꯤꯡꯒꯤ ꯅꯤꯡꯕ ꯊꯨꯡꯅꯅꯕ ꯃꯆꯥ ꯑꯃ ꯄꯦꯠ ꯂꯥꯎ ꯃꯤꯈꯥꯏꯕꯨ ꯀꯌꯥꯝ ꯂꯨꯕ ꯊꯕꯛꯅꯣ? ꯑꯩ ꯍꯥꯠꯇꯣꯛꯆꯔꯨꯒꯦ꯫ ꯅꯠꯇꯦ, ꯗꯣꯛꯇꯔꯒꯤꯁꯤꯕꯨ ꯑꯩꯕꯨ ꯀꯔꯦꯝꯅꯕꯤꯔꯤꯕ? ꯗꯣꯛꯇꯔ ꯍꯥꯏꯕꯤꯅꯨ, ꯏꯀꯥꯏꯖꯩ꯫ ꯊꯤꯒꯠꯅꯔꯨꯔꯗꯤ ꯅꯆꯥ ꯊꯣꯛꯑꯝꯁꯨ ꯌꯥꯔꯤꯕꯖꯥꯠꯅꯤ꯫ ꯅꯨꯄꯤ ꯍꯥꯏꯕꯁꯤꯗꯤ ꯌꯨꯝꯒꯤ ꯂꯩꯇꯦꯡꯅꯤ꯫ ꯑꯍꯤꯡꯕꯃꯛ ꯅꯠꯇ꯭ꯔꯕꯁꯨ ꯏꯪ ꯇꯞꯄꯤ ꯅꯨꯄꯤ ꯑꯃꯒꯤ ꯐꯣꯇꯣ ꯑꯝꯇꯪ ꯊꯦꯠꯄꯤꯌꯨ꯫ ꯏꯃꯨꯡꯁꯦ ꯏꯪꯅ ꯇꯞꯅ ꯄꯥꯟꯒꯅꯤ, ꯍꯤ ꯌꯥꯏ ꯆꯪꯒꯅꯤ꯫ ꯀꯩ ꯃꯀꯣꯛꯀꯗꯤ ꯄꯨꯟꯅ ꯊꯦꯠꯃꯤꯟꯅꯔꯨꯅꯨ, ꯄꯥꯈꯠꯇꯅ ꯌꯦꯡꯐꯝ ꯈꯪꯉꯣꯏ꯫ ꯑꯗꯨꯒ ꯃꯄꯥꯟꯗꯅ ꯅꯨꯄꯤ ꯑꯣꯏꯔꯒ ꯃꯅꯨꯡꯗ ꯀꯩ ꯑꯣꯏꯕꯁꯦ ꯏꯃꯨꯡꯁꯦ ꯁꯥꯏꯒꯜꯂꯤ ꯍꯥꯏꯅꯩ꯫ ꯌꯥꯔꯦ, ꯌꯥꯔꯦ꯫ ꯊꯣꯡꯒꯥꯟ ꯁꯣꯝꯗ ꯂꯩꯖꯔꯦ꯫ ꯊꯣꯡꯒꯥꯟ꯫ ꯌꯥꯅꯤ, ꯌꯥꯅꯤ꯫ ꯑꯩ ꯇꯥꯟꯗ꯭ꯔꯁꯨ ꯆꯠꯆꯔꯒꯦ꯫ ꯑꯩ ꯊꯣꯡꯒꯥꯟꯁꯤꯒ ꯃꯤꯆꯥꯟꯅ ꯂꯩꯔꯤꯁꯤ ꯀꯨꯏꯔꯦ꯫ ꯑꯩ ꯆꯠꯅꯕ ꯇꯧꯖꯔꯒꯦ꯫ ꯑꯗꯨꯕꯨ ꯑꯩꯅ ꯄꯨꯔꯛꯏꯕ ꯄꯥꯎꯁꯤꯒꯤ ꯂꯩꯈꯥꯏ ꯑꯝꯇꯪꯗꯤ ꯇꯥꯖꯔꯝꯒꯦꯗꯅ꯫ ꯀꯔꯤ ꯃꯆꯤꯟ ꯃꯈꯥ ꯋꯥꯠꯄꯤꯔꯤꯕꯒꯦ? ꯃꯆꯤꯟ ꯃꯈꯥꯒ ꯑꯃꯨꯛ ꯆꯥꯏꯈꯥꯏꯕꯤꯔꯝꯃꯅꯨ꯫ ꯑꯣꯜꯂꯛ ꯈꯣꯝꯃꯒ ꯍꯦꯛꯇ ꯂꯦꯡꯕꯤꯔꯣ꯫ ꯂꯦꯡꯕꯤꯔꯣ, ꯂꯦꯡꯕꯤꯔꯣ, ꯌꯥꯔꯦ, ꯌꯥꯔꯦ꯫ ꯏꯆꯟ ꯊꯝꯕꯥꯜꯗꯨ ꯃꯕꯨꯡ ꯑꯩꯅ ꯍꯤꯡꯍꯜꯂꯦ꯫ ꯑꯋꯣꯡ ꯆꯥꯎꯅ ꯇꯝꯕꯤꯔꯒ ꯂꯨꯍꯣꯡꯕꯤꯔꯦ꯫ ꯃꯥ ꯌꯥꯝ ꯅꯨꯡꯉꯥꯏ ꯂꯩ꯫ ꯑꯗꯣ ꯅꯣꯡꯃꯇꯪ ꯂꯦꯡꯊꯣꯛꯄꯤꯔꯒ ꯏꯆꯟꯒꯤ ꯌꯨꯝꯕꯥꯟꯗꯣ ꯑꯝꯇꯪ ꯌꯦꯡꯕꯤꯔꯔꯥꯎ ꯍꯥꯏꯖꯒꯦꯗꯅ꯫ ꯗꯣꯛꯇꯔ, ꯃꯆꯤꯟ ꯃꯧꯄ꯭ꯋꯥꯒꯤ ꯁꯦꯡꯂꯕ ꯏꯆꯦꯜ ꯑꯗꯨꯕꯨ ꯀꯔꯝꯕ ꯑꯈꯥꯛ ꯑꯔꯥꯎꯅ ꯑꯃꯨꯛ ꯊꯥꯗꯠꯄ ꯉꯝꯒꯗꯒꯦ? ꯃꯁꯤꯅꯤ ꯉꯥꯡꯊꯣꯔꯛꯄꯁꯤ, ꯑꯉꯥꯎꯕꯁꯤꯗꯤ꯫ ꯑꯩ, ꯃꯁꯤ ꯆꯨꯝꯃꯦ꯫ ꯆꯨꯝꯃꯦ, ꯆꯨꯝꯃꯦ, ꯅꯪꯅ ꯍꯥꯏꯕ ꯆꯨꯝꯃꯦ꯫ ꯁꯦ, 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 ꯅꯌꯥꯝꯕ ꯆꯠꯂꯒꯦ꯫ ꯅꯪ, ꯀꯩꯅꯣꯅꯤ, ꯅꯪ ꯉꯥꯏꯍꯥꯛꯇꯪ, ꯁꯦ, ꯁꯦ, ꯃꯩꯅꯥꯛꯇ ꯍꯪꯆꯤꯠ ꯂꯥꯡꯉꯧꯀꯣ꯫ ꯗꯣꯛꯇꯔ, ꯑꯩꯁꯨ ꯏꯆꯦꯒꯤ ꯃꯅꯥꯛꯇ ꯆꯠꯄꯗꯨ ꯌꯥꯎꯖꯒꯦ꯫ ꯅꯪ ꯌꯥꯎꯒꯦ ꯍꯥꯏꯔꯣ? ꯍꯣꯏ꯫ ꯂꯥ, ꯂꯥ, ꯆꯠꯁꯤ ꯂꯥ, ꯆꯠꯁꯤ ꯂꯥ꯫ ꯅꯌꯥꯝꯕ ꯏꯃꯥꯡ ꯊꯥꯎ, ꯆꯠꯂꯨ, ꯆꯠꯂꯨ꯫ ꯋꯥꯔꯨꯕꯤꯗꯗꯤ ꯀꯩꯅꯣꯝꯇ ꯍꯥꯏꯖꯔꯝꯒꯦꯕ꯫ ꯀꯔꯤ? ꯃꯁꯣꯡ ꯐꯜꯂꯒ ꯋꯥꯡꯅ ꯆꯣꯡꯈꯠꯄꯤꯔꯨꯅꯨꯀꯣ, ꯇꯥꯔꯛꯄꯅ ꯍꯦꯟꯅ ꯇꯦꯟꯕꯅꯤ꯫ ꯀꯗꯥꯏꯗꯒꯤ ꯃꯊꯣꯡ ꯃꯔꯝ ꯈꯪꯗꯕ ꯗꯣꯛꯇꯔꯅꯣ ꯁꯤꯕꯣ? ꯑꯁ, ꯄꯦꯜꯂꯕꯅꯦ ꯑꯩ, ꯄꯦꯜꯂꯕꯅꯦ꯫ ꯀꯔꯤꯅꯣꯅꯦ ꯑꯩꯅ ꯁꯤ ꯇꯧꯗꯣꯔꯤꯁꯤꯕꯣ? ꯀꯔꯤꯅꯣꯕ ꯑꯩꯅ ꯁꯤ ꯇꯧꯗꯣꯔꯤꯁꯤꯕꯣ? ꯈꯔ ꯍꯩꯁꯅꯨ ꯁꯤꯡꯁꯅꯨꯅ ꯉꯥꯡ ꯆꯠꯂꯒ ꯃꯊꯧꯅ ꯄꯪꯈ꯭ꯔꯦꯗꯀꯣ ꯏꯃꯥꯒꯤ ꯆꯤꯡꯈꯩ ꯅꯪꯁꯦ꯫ ꯏꯃꯥꯒꯤ ꯆꯤꯡꯈꯩ, ꯅꯪꯕꯨ ꯀꯗꯥꯏꯗꯅꯣ ꯂꯩꯔꯤꯕꯁꯤꯕꯣ? ꯏꯃꯥꯒꯤ ꯅꯥꯛꯇ ꯂꯥꯛꯎꯅꯦ, ꯏꯃꯥꯒꯤ ꯆꯤꯡꯈꯩ꯫ ꯏꯆꯥ ꯌꯥꯎꯗꯅ ꯏꯃꯥ ꯍꯤꯡꯕ ꯉꯝꯃꯣꯏꯌꯦ꯫ ꯏꯆꯥ ꯌꯥꯎꯗꯅ ꯏꯃꯥ꯫ ꯀꯩꯅꯣ, ꯀꯩꯗꯧꯕ ꯑꯃꯨꯛ ꯌꯥꯎꯔꯦ? ꯍꯥ? ꯀꯔꯤ ꯑꯃꯨꯛ ꯇꯧꯔꯒꯦ? ꯃꯈꯣꯏ ꯕꯕꯥ, ꯀꯩ ꯄꯥꯎ ꯇꯥꯕꯤꯔꯒꯦ? ꯀꯗꯥꯏꯗ ꯂꯩꯍꯧꯏ ꯍꯥꯏꯒꯦ ꯃꯈꯣꯏ ꯕꯕꯥ? ꯀꯗꯥꯏꯗ ꯂꯩꯍꯧꯏ ꯍꯥꯏꯔꯒꯦ? ꯀꯔꯤꯕꯣ? ꯀꯩꯅꯣ ꯍꯥꯏꯕꯤꯔꯤꯗꯨꯕꯣ? ꯀꯌꯥꯔꯛꯅꯣ ꯃꯈꯣꯏ ꯕꯕꯥꯅ ꯑꯩꯅ ꯐꯪꯅꯕ ꯊꯤꯕꯤꯌꯨ ꯍꯥꯏꯁꯤꯕꯨ ꯀꯌꯥꯔꯛꯅꯣꯕ? ꯀꯔꯤꯅꯣ ꯇꯧꯔꯤꯁꯤꯕꯣ? ꯀꯞꯄꯤꯔꯣ? ꯍꯥꯏꯃꯥ, ꯍꯥꯏꯃꯥ, ꯃꯃꯤꯠꯇꯒꯤ ꯃꯄꯤꯒ ꯇꯥꯅ ꯀꯞꯄꯤꯅꯤ꯫ ꯑꯦ, ꯀꯞꯀꯅꯨ, ꯀꯞꯀꯅꯨ꯫ ꯍꯩ, ꯃꯤ ꯈ꯭ꯋꯥꯏꯅꯅꯦ, ꯃꯆꯥ ꯃꯁꯨ, ꯃꯆꯦ ꯃꯆꯟ, ꯃꯕꯨꯡ ꯃꯧꯄ꯭ꯋꯥ ꯀꯥꯏꯅꯕꯒꯤꯅꯦ, ꯊꯃꯣꯏ ꯁꯣꯛꯅ ꯇꯦꯡꯊꯥ ꯑꯣꯏꯅ ꯀꯞꯅꯔꯕꯁꯨꯅꯦ, ꯅꯪꯗꯤ ꯅꯊꯃꯣꯏꯗꯨ ꯄꯦꯟꯅ ꯅꯣꯛꯎ꯫ ꯃꯈꯣꯏ ꯕꯕꯥ! ꯍꯩ! ꯑꯩ ꯋꯥꯔꯤ ꯂꯥꯏꯔꯤꯛꯇ ꯍꯤꯡꯆꯥꯕꯤꯅ ꯀꯞꯄ ꯊꯦꯡꯅꯗ꯭ꯔꯤ꯫ ꯀꯞꯀꯅꯨ, ꯌꯦꯡꯅꯤꯡꯗꯦ꯫ ꯑꯁ, ꯃꯈꯣꯏ ꯕꯕꯥ! ꯀꯩꯅꯣ ꯃꯈꯣꯏ ꯕꯕꯥꯅ ꯉꯥꯡꯕꯤꯔꯤꯗꯨꯕꯨ? ꯍꯥꯠꯅꯔꯝꯃꯤꯒ ꯁꯨꯅꯔꯝꯃꯤꯒ ꯅꯨꯡꯁꯤꯠ ꯅꯨꯡꯀꯪꯕꯁꯤꯗ ꯅꯆꯥꯅꯨꯄꯥꯗꯨ ꯂꯝꯁꯤ ꯆꯦꯜꯂꯒꯦ ꯍꯥꯏꯔꯣ? ꯑꯩꯗꯤꯅꯦ, ꯑꯩꯗꯤ ꯏꯆꯥꯗꯨ ꯌꯥꯎꯗꯗꯤꯅꯦ ꯑꯩ ꯍꯤꯡꯕ ꯉꯝꯃꯣꯏ꯫ ꯏꯆꯥꯗꯨ ꯁꯤꯕ ꯃꯐꯝꯗꯅꯦ ꯑꯩꯁꯨ ꯁꯤꯅꯤ ꯍꯥꯏꯁꯤꯅꯤꯀꯣ꯫ ꯑꯦ, ꯃꯤꯑꯣꯏꯕ ꯑꯩꯈꯣꯏꯁꯦ, ꯃꯤꯑꯣꯏꯕ ꯑꯩꯈꯣꯏꯁꯦ ꯃꯥ ꯃꯥꯒꯤ ꯂꯥꯏꯕꯛꯇ ꯇꯝꯃꯛꯄꯅ ꯑꯃ, ꯃꯁꯥ ꯃꯁꯥꯒꯤ ꯂꯤꯆꯠꯅ ꯐꯪꯖꯕ ꯃꯍꯩꯅ ꯑꯃ꯫ ꯅꯪꯒꯤꯗꯨ ꯅꯔꯥꯏꯕꯛꯇ ꯇꯝꯃꯛꯄ ꯅꯠꯇꯦ꯫ ꯅꯪꯒꯤ ꯂꯤꯆꯠꯅ ꯐꯪꯖꯕ ꯃꯍꯩꯅꯤ, ꯑꯗꯨꯝ ꯈꯥꯡꯉꯣ꯫ ꯑꯁ, ꯀꯔꯤꯒꯤꯅꯣ ꯃꯤꯅꯨꯡꯁꯤ ꯑꯗꯨꯛ ꯌꯥꯝ ꯌꯥꯎꯕꯤꯔꯤꯗꯨꯕꯨ ꯀꯔꯤꯒꯤꯅꯣ ꯍꯥꯏꯕ? ꯑꯦ! ꯑꯩꯁꯨ ꯃꯤꯅꯨꯡꯁꯤ ꯈꯪꯗꯕ ꯁꯥꯍꯤꯡ ꯆꯥꯕ ꯁꯥ ꯑꯣꯏꯅ ꯎꯕ꯭ꯔꯥ? ꯑꯩꯁꯨ ꯏꯆꯥ ꯅꯨꯡꯁꯤ ꯃꯁꯛ ꯈꯪꯉꯤ꯫ ꯏꯆꯥꯒꯤ ꯈꯣꯡꯒꯨꯜ ꯂꯤꯔꯤꯕꯅꯤ꯫ ꯑꯩ, ꯅꯪꯗꯤꯅꯦ, ꯑꯩꯅ ꯃꯤꯅꯨꯡꯁꯤꯒ ꯂꯣꯏꯅꯅ ꯂꯥꯟꯐꯝ ꯃꯌꯥꯏꯗ ꯃꯤꯠꯇꯒꯤ ꯄꯤ ꯁꯤꯟꯊꯔꯒ ꯂꯦꯞꯄꯨꯕꯗ ꯀꯅꯥꯅ ꯑꯩꯕꯨ ꯎꯕꯤꯅꯤ? ꯍꯥ? ꯀꯅꯥꯅ ꯎꯕꯤꯒꯗꯒꯦ? ꯅꯪꯗꯤ ꯅꯆꯥ ꯑꯝꯇꯅꯤ ꯀꯥꯏꯅꯔꯤꯕ꯫ ꯑꯩꯅ ꯀꯥꯏꯅꯔꯤꯕꯗꯤ ꯃꯤꯀꯨꯞ ꯑꯃꯗ ꯏꯆꯥ ꯑꯅꯤ꯫ ꯑꯩ ꯊꯃꯣꯏꯁꯤꯅ ꯀꯌꯥ ꯋꯥꯅ ꯈꯥꯡꯂꯝꯒꯅꯤ ꯍꯥꯏꯕ ꯅꯪ ꯈꯪꯗ꯭ꯔꯣ? ꯀꯩꯅꯣꯕ? ꯑꯩ ꯂꯥꯜꯂꯦ꯫ ꯂꯥꯜꯂꯦ ꯍꯥꯏꯖꯕ ꯅꯠꯇꯅ ꯑꯩ ꯎꯄꯥꯏ ꯀꯔꯤꯁꯨ ꯂꯩꯇꯦ꯫ ꯑꯩꯕꯨ ꯑꯃꯨꯛꯇ ꯉꯥꯛꯄꯤꯌꯨ, ꯀꯩꯅꯣ꯫ ꯑꯩꯕꯨ ꯑꯃꯨꯛꯇ ꯉꯥꯛꯄꯤꯌꯨ꯫ ꯅꯪꯅ ꯌꯨꯝ ꯑꯁꯤꯒꯤ ꯃꯧ ꯑꯣꯏꯅ ꯂꯥꯛꯇ꯭ꯔꯤꯉꯩ ꯏꯆꯥ ꯑꯗꯨꯕꯨ ꯑꯩꯅ ꯀꯌꯥꯅ ꯅꯨꯡꯁꯤꯅ ꯅꯥꯎꯌꯣꯛ ꯅꯥꯎꯀꯣꯟꯖꯔꯝꯃꯤ꯫ ꯑꯎ ꯃꯤꯁꯤꯡꯅ ꯂꯝꯖꯥꯒꯤ ꯃꯄꯥ, ꯂꯝꯖꯥꯒꯤ ꯃꯄꯥ ꯍꯥꯏꯅ ꯆꯤꯕꯣꯟ ꯆꯤꯕꯣꯟ ꯉꯥꯡꯅꯕꯁꯤꯡ ꯑꯗꯣ ꯏꯆꯥ ꯅꯨꯡꯁꯤꯕꯅ ꯏꯔꯥꯏ ꯂꯥꯏꯅ ꯃꯥꯏꯊꯤꯕ ꯄꯤꯕ ꯉꯝꯈꯤ꯫ ꯏꯄꯥ ꯏꯆꯥꯒꯤ ꯅꯨꯡꯁꯤꯕꯒꯤ ꯁꯦꯡꯂꯕ ꯏꯆꯦꯜ ꯑꯃꯗ ꯏꯄꯥ ꯏꯆꯥ ꯇꯥꯎꯊꯃꯤꯟꯅꯔꯛꯈꯤ꯫ ꯏꯆꯦꯜ ꯑꯗꯣ ꯉꯁꯤꯗꯤ ꯊꯥꯗꯠꯄꯤꯈ꯭ꯔꯦ꯫ ꯀꯪꯂꯕ ꯇꯣꯔꯕꯥꯟꯗ ꯂꯦꯞꯄꯒ ꯇꯦꯡꯊꯥꯔꯨꯕꯗ ꯀꯩꯗꯧꯅꯤ? ꯅꯈꯨꯠꯃꯛꯅ ꯊꯥꯗꯠꯈ꯭ꯔꯕ ꯏꯆꯦꯜ ꯑꯗꯨꯒꯤꯗꯃꯛ ꯅꯪꯅ ꯋꯥꯔꯤꯕ ꯀꯔꯤꯒꯤꯅꯣ? ꯇꯣꯔꯕꯥꯟꯗ ꯂꯦꯞꯂꯒ ꯅꯊꯃꯣꯏꯗꯨ ꯄꯦꯟꯅ ꯅꯣꯛ꯫ ꯄꯨꯝꯅꯃꯛ ꯅꯪꯅ ꯊꯣꯟꯕꯅꯦ, ꯅꯪꯅ꯫ ꯑꯩꯈꯣꯏ ꯕꯕꯥ, ꯅꯪꯅ ꯅꯠꯇꯤꯌꯦ꯫ ꯑꯩꯁꯨ ꯃꯩꯁꯥ ꯂꯥꯡꯉꯤꯕꯅꯦ, ꯃꯩꯁꯥ ꯂꯥꯡꯉꯤ꯫ ꯑꯩ ꯆꯠꯀꯅꯤ, ꯑꯩ ꯆꯠꯀꯅꯤ꯫ ꯂꯥꯟꯖꯗꯕꯤ ꯏꯆꯥ ꯑꯗꯨꯒꯤ ꯃꯅꯥꯛꯇ ꯆꯠꯂꯒ, "ꯃꯃꯥ, ꯑꯩꯒꯤ ꯏꯔꯥꯟ ꯄꯨꯝꯕ ꯉꯥꯛꯄꯤꯌꯨ" ꯍꯥꯏꯖꯔꯨꯀꯅꯤ꯫ ꯏꯆꯥ ꯑꯗꯨꯕꯨ ꯏꯊꯥꯅꯨꯡꯗ ꯆꯦꯠꯅ ꯀꯣꯟꯗꯨꯅ, "ꯑꯩꯒꯤ ꯏꯔꯥꯟ ꯄꯨꯝꯕ ꯉꯥꯛꯄꯤꯌꯨ" ꯍꯥꯏꯖꯔꯨꯀꯅꯤ꯫ ꯅꯪꯅ ꯃꯐꯝ ꯀꯗꯥꯏ ꯆꯠꯂꯒ, ꯀꯅꯥꯒꯤ ꯃꯐꯝꯗꯅꯣ ꯅꯪꯅ ꯂꯥꯜꯂꯦ ꯍꯥꯏꯖꯔꯨꯒꯗꯧꯔꯤꯕ? ꯗꯣꯛꯇꯔꯅꯤ ꯍꯥꯏꯕ ꯅꯨꯄꯥ ꯑꯃꯒ ꯂꯦꯝꯕꯒ ꯂꯥꯛꯑꯝꯃꯤ꯫ ꯂꯦꯝꯕꯒ? ꯗꯣꯛꯇꯔꯗꯨꯅ ꯑꯋꯣꯡ ꯑꯋꯣꯟ ꯇꯝꯕꯤꯗꯨꯅ ꯏꯆꯥ ꯊꯝꯕꯥꯜꯗꯣ ꯂꯨꯍꯣꯡꯕꯤꯈ꯭ꯔꯦ ꯍꯥꯏ꯫ ꯀꯔꯤ ꯍꯥꯏꯕ? ꯄꯨꯝꯅꯃꯛ ꯑꯁꯦ ꯂꯦꯝꯕꯗꯤ ꯁꯣꯏꯗꯅ ꯈꯪꯉꯝꯒꯅꯤ꯫ ꯂꯦꯝꯕꯗꯤ ꯈꯪꯉꯝꯒꯅꯤ꯫ ꯅꯪ ꯑꯩꯒꯤ ꯂꯩꯖꯔꯤꯕ ꯂꯟ ꯊꯨꯝ ꯄꯨꯝꯅꯃꯛ ꯃꯁꯤ ꯃꯄꯥꯒꯤꯅꯤ꯫ ꯄꯨꯝꯅꯃꯛ ꯑꯁꯦ ꯑꯁꯥꯟ ꯃꯤꯔꯥꯏꯅ ꯍꯥꯏꯗꯨꯅ ꯃꯃꯥ ꯑꯩꯅ, ꯃꯈꯣꯏ ꯕꯕꯥ, ꯀꯗꯥꯏꯗꯅꯣ? ꯅꯊꯟꯗ ꯆꯠꯈꯤꯅꯣ, ꯑꯩꯁꯨ ꯂꯥꯛꯀꯦ꯫ ꯍꯧꯖꯤꯛꯇꯤ ꯁꯦꯇꯨ ꯁꯅꯥ ꯑꯩꯅ ꯁꯤꯜꯂꯛꯄ ꯄꯣꯗ ꯀꯔꯝꯕ ꯅꯤꯡꯊꯧꯅꯣ ꯍꯧꯖꯤꯛ ꯂꯤꯠꯇꯣꯏꯁꯦ? ꯏꯇꯩꯃ! ꯑꯣ ꯏꯇꯩꯃ! ꯇꯥꯆꯧ! ꯑꯣ ꯏꯇꯩꯃ! ꯀꯥꯏ ꯀꯥꯏ ꯌꯧꯁꯤꯜꯂꯖꯥꯠꯅꯣ? ꯑꯣ ꯏꯇꯩꯃ! ꯏꯇꯩꯃ! ꯀꯩꯗꯧꯔꯒꯦ ꯅꯪ ꯃꯄꯥꯟꯗ ꯀꯣꯏꯂꯥꯎ ꯂꯥꯎꯔꯤꯁꯤꯕꯣ? ꯏꯇꯩꯃ! ꯀꯩꯗꯧꯔꯒꯦꯕ? ꯑꯩꯈꯣꯏꯅ ꯌꯥꯝ ꯇꯦꯊꯅ ꯁꯨꯝ ꯂꯩꯕꯁꯤꯗ ꯑꯉꯥꯡꯁꯤꯡꯁꯤ ꯃꯤ ꯑꯃꯨꯛ ꯁꯤꯈ꯭ꯔꯗꯥꯏꯅꯦ꯫ ꯀꯩꯗꯧꯈ꯭ꯔꯒꯦ? ꯀꯩꯅꯣ ꯃꯣꯏꯅ ꯇꯧꯔꯤꯁꯤꯕꯣ? ꯃꯣꯏꯅ ꯁꯤ ꯆꯦꯄꯥꯎꯁꯤ ꯑꯝꯇ ꯄꯥꯕꯤꯁꯤ꯫ ꯀꯔꯤ ꯌꯥꯎꯔꯒꯦ ꯑꯝꯇ ꯄꯥꯔꯛꯑꯣ꯫ ꯁꯤ, ꯑꯩ ꯄꯥꯔꯛꯑꯣ ꯍꯥꯏꯔ? ꯍꯣꯏ, ꯄꯥꯔꯛꯑꯣꯕ꯫ ꯌꯦꯡꯕꯤꯌꯨꯀꯣ꯫ ꯋꯥꯀꯠꯆꯕ꯫ ꯑꯩꯒꯤ ꯏꯄꯥꯅ ꯊꯝꯕꯤꯔꯝꯕ ꯏꯪꯈꯣꯜ ꯄꯇꯥ ꯑꯔꯤꯕ ꯅꯝꯕꯔ 105, ꯑꯅꯧꯕ ꯄꯇꯥ ꯅꯝꯕꯔ 275 ꯑꯁꯤ ꯑꯩꯕꯨ ꯄꯣꯛꯃꯤꯟꯅꯕ ꯅꯠꯇꯦ ꯍꯥꯏꯗꯨꯅ ꯑꯩꯒꯤ ꯐꯪꯐꯝ ꯊꯣꯛꯄ ꯁꯔꯨꯛ ꯑꯁꯤ ꯏꯆꯤꯜ ꯏꯅꯥꯎꯁꯤꯡꯅ ꯐꯪꯍꯟꯕꯤꯗ꯭ꯔꯦ꯫ ꯂꯩꯕꯥꯛ ꯑꯁꯤꯒꯤ ꯑꯆꯨꯝꯕ ꯄꯥꯝꯕꯤꯕ ꯏꯆꯤꯜ ꯏꯅꯥꯎꯁꯤꯡꯅ ꯑꯩꯒꯤ ꯏꯄꯥꯅ ꯊꯝꯕꯤꯔꯝꯕ ꯏꯪꯈꯣꯜ ꯁꯔꯨꯛ ꯑꯩꯒꯤ ꯐꯪꯐꯝ ꯊꯣꯛꯄ ꯑꯁꯤ ꯐꯪꯅꯕ ꯍꯣꯠꯅꯕꯗ ꯃꯇꯦꯡ ꯄꯥꯡꯕꯤꯌꯨ꯫ ꯋꯥꯀꯠꯆꯔꯤꯕ ꯒꯥꯏ꯫ ꯃꯁꯤ, ꯃꯗꯨꯗꯤ ꯏꯃꯣꯝꯕꯅ ꯍꯥꯞꯄꯤꯖꯥꯠꯂꯥ? ꯁꯤ ꯃꯥꯅ ꯅꯠꯇ꯭ꯔ ꯀꯅꯥꯅ ꯑꯣꯏꯗꯣꯏꯅꯣ? ꯃꯥꯁꯤ ꯃꯊ꯭ꯋꯥꯏ ꯃꯆꯥꯁꯤ ꯃꯄꯥꯟ ꯊꯣꯛꯀꯦ ꯊꯣꯛꯀꯦ ꯍꯧꯔꯛꯑꯦꯁꯦ꯫ ꯍꯟꯗꯛꯁꯤ ꯏꯇꯩꯃ ꯑꯩꯅ ꯈꯔ ꯋꯥꯅ ꯍꯣꯠꯅꯗꯅ ꯁꯦꯟꯒ ꯈꯔ ꯄꯥꯏꯈꯠꯇꯅ ꯏꯁꯥꯒ ꯅꯥꯟꯈꯠꯇꯅ ꯀꯥꯔꯒ ꯇꯣꯡꯈꯠꯂꯛꯇꯅ ꯃꯥꯗꯤ ꯀꯜꯂꯛꯇꯅ ꯇꯧꯔꯤꯕꯖꯥꯠꯅꯤ꯫ ꯁꯤ ꯃꯥꯅ ꯍꯥꯞꯄꯁꯤ ꯃꯇꯨꯡ ꯏꯟꯅ ꯍꯧꯖꯤꯛ ꯁꯅꯥ ꯌꯥꯟꯕ ꯑꯉꯥꯡ ꯑꯃꯅꯤ ꯆꯪꯁꯤꯜꯂꯒ ꯑꯩꯈꯣꯏ ꯏꯃꯨꯡꯁꯦ ꯑꯋꯥꯠꯄ ꯁꯥꯔꯔꯣ? ꯑꯩꯒꯤ ꯃꯤꯍꯨꯟ ꯃꯇꯥꯁꯤꯒ ꯑꯩꯁꯦ ꯃꯣꯏꯅ ꯑꯗꯨꯝ ꯁꯦꯠꯈꯤꯕꯒꯤ ꯐꯤꯕꯝꯗ ꯂꯩ ꯋꯥꯅꯦ꯫ ꯑꯩ, ꯄꯨꯝꯅꯃꯛꯁꯦ ꯃꯤꯉꯣꯟꯗ ꯇꯥꯏꯅꯕ ꯌꯥꯕ ꯅꯠꯇꯦ꯫ ꯅꯌꯥꯝꯕꯁꯤꯅꯅꯦ ꯅꯨꯡꯁꯤꯔꯤꯅꯤ ꯍꯥꯏꯗꯨꯅꯅꯦ ꯀꯩ ꯃꯃꯥꯏ ꯅꯥꯜꯂꯨꯕꯩ ꯃꯍꯩꯅꯤ ꯑꯩꯈꯣꯏꯅ ꯍꯧꯖꯤꯛ ꯐꯪꯒꯗꯧꯔꯤꯕꯁꯦ꯫ ꯑꯗꯣ ꯏꯇꯩꯃ, ꯍꯧꯖꯤꯛꯇꯤꯅꯦ ꯅꯪꯅ ꯂꯥꯜꯂꯤ ꯅꯪꯅ ꯆꯨꯝꯃꯤꯅ ꯊꯤꯅꯕꯩ ꯃꯇꯝ ꯅꯠꯇ꯭ꯔꯦ꯫ ꯄꯨꯂꯞ ꯈꯣꯝꯃꯒꯅꯦ ꯀꯩꯅꯣ ꯀꯩꯅꯣ ꯅꯦꯠꯄ ꯌꯥꯕ ꯈꯔ ꯅꯩꯔꯒꯅꯦ ꯇꯥꯟꯊꯣꯛꯈꯤꯗꯧꯔꯦ꯫ ꯍꯣꯏ, ꯀꯩꯗꯧꯔꯦ? ꯍꯥꯏꯌꯣ꯫ ꯑꯌꯨꯛꯁꯤꯗ ꯑꯃꯨꯛ ꯐꯨꯡꯒꯠꯅꯔꯝꯃꯤꯗꯨꯅ ꯀꯔꯤ ꯇꯧꯔꯒꯦ ꯍꯥꯏꯕꯅꯦ? ꯈꯨꯝꯃꯨꯅꯦ, ꯀꯔꯤ ꯇꯧꯔꯒꯦ? ꯑꯩꯈꯣꯏꯁꯦ ꯐꯅ ꯑꯝꯇ ꯎꯔꯣꯏꯗꯣꯔꯦ, ꯐꯠꯇꯅ ꯁꯨꯝ ꯎ ꯂꯩꯗꯣꯔꯦ꯫ ꯎꯗꯣꯔꯦ꯫ ꯃꯈꯣꯏ ꯇꯥꯆꯧꯗꯤ ꯀꯩꯔꯣꯏ ꯂꯩꯀꯥꯏꯁꯤꯒꯤ ꯃꯃꯥꯡꯗ ꯃꯥꯏꯗꯣ ꯌꯥꯝ ꯂꯦꯝꯅ ꯂꯥꯛꯄꯤꯔꯤ ꯑꯣꯏꯔꯦꯅꯤꯅꯦ꯫ ꯑꯦ, ꯉꯥꯏꯈꯣꯅꯦ, ꯅꯈꯣꯏꯒꯤ ꯃꯥꯏ ꯉꯥꯛꯄ ꯑꯣꯏꯅ ꯑꯩꯒꯤ ꯃꯥꯏꯁꯨ ꯅꯣꯟꯊꯔꯒ ꯂꯥꯛꯑꯣ ꯍꯥꯏꯕ꯭ꯔꯣ? ꯑꯦ꯫ ꯗꯥꯆꯥꯎ, ꯁꯤ ꯑꯃꯨꯛꯇ ꯌꯦꯡꯕꯤꯌꯨ꯫ ꯀꯔꯤꯗꯧꯔꯦ? ꯁꯤ ꯑꯃꯨꯛꯇ ꯌꯦꯡꯕꯤꯌꯨ꯫ ꯁꯤ ꯌꯦꯡꯉꯒ ꯂꯣꯏꯅ ꯚꯥꯞ ꯇꯥꯔꯣ꯫ ꯀꯔꯤ ꯌꯥꯎꯔꯒꯦ ꯍꯥꯏꯕꯅꯦ? ꯉꯁꯤꯅꯦ, ꯑꯩ ꯁꯥꯎꯒꯠꯂꯛꯇꯅꯅꯦ, ꯑꯋꯥ ꯂꯥꯟꯗꯦ ꯁꯥꯊꯤ ꯈꯨꯠꯁꯦ ꯊꯥꯡꯅ ꯄꯛꯀꯅꯤꯀꯣ꯫ ꯀꯔꯤꯅꯣ ꯅꯪꯅ ꯌꯦꯡꯉꯨ ꯍꯥꯏꯁꯤ? ꯁꯤ ꯃꯃꯥꯡ, ꯁꯤꯗ ꯑꯃꯨꯛꯇ ꯌꯦꯡꯕꯤꯌꯨ꯫ ꯁꯤꯗ ꯋꯥꯀꯠꯆꯕ ꯍꯥꯏꯁꯤꯗ ꯍꯥꯞꯄ ꯑꯃꯨꯛꯇ ꯌꯦꯡꯕꯤꯌꯨ꯫ ꯍꯣꯏ꯫ ꯍꯥꯏ, ꯉꯥꯏꯈꯣꯅꯦ꯫ ꯁꯤꯗꯤ ꯐꯅꯕꯨ ꯃꯥꯜꯂꯤꯅꯦ꯫ ꯅꯈꯣꯏ ꯑꯅꯤꯗꯤ ꯇꯥꯟꯅꯔꯒ ꯀꯔꯝ ꯀꯥꯟꯗ ꯍꯥꯞꯄꯨꯔꯤꯕ? ꯀꯩꯅꯣ ꯃꯥ ꯉꯥꯡꯉꯤꯁꯤꯕꯣ? ꯀꯔꯝ ꯀꯥꯟꯗ ꯍꯥꯞꯄꯨꯔꯤ? ꯍꯣꯏ, ꯌꯥꯝ ꯊꯨꯅꯅꯦ, ꯄ꯭ꯔꯦꯁꯇ ꯆꯠꯂꯒꯅꯦ, ꯑꯩꯈꯣꯏ ꯂꯥꯟꯖꯔꯦ ꯅꯪ ꯁꯦꯡꯗꯣꯛꯆꯣ꯫ ꯌꯥꯝ ꯊꯨꯅ ꯆꯠꯂꯣ, ꯌꯥꯝ ꯊꯨꯅ ꯆꯠꯂꯣꯀꯣ꯫ ꯀꯔꯤꯅꯣ ꯑꯩꯈꯣꯏ ꯇꯥꯆꯧ ꯍꯥꯏꯕꯤꯁꯤꯕꯣ? ꯏꯇꯩꯃ, ꯁꯤ ꯌꯧꯁꯤꯜꯂꯛꯑꯗꯤꯅꯦ, ꯑꯩꯅ ꯏ ꯀꯥꯈꯠꯂꯛꯇ꯭ꯔꯥ ꯑꯩꯁꯨ ꯑꯩꯒꯤ ꯍꯤꯡꯒꯣꯜ ꯁꯔꯨꯛ ꯄꯤꯌꯣꯟ ꯇꯧꯈꯠꯂꯗꯤ ꯉꯁꯤ ꯏꯃꯨꯡꯁꯦ ꯂꯥꯟ ꯊꯣꯛꯀꯅꯤꯀꯣ꯫ ꯃꯈꯣꯏ ꯇꯥꯆꯧ, ꯌꯨꯝꯁꯤꯒꯤꯅꯦ, ꯌꯨꯝꯕꯨꯔꯦꯜ ꯑꯃ ꯑꯣꯏꯅꯅꯦ, ꯑꯆꯥꯟ ꯃꯤꯔꯥꯏ ꯅꯥꯏꯗꯅ ꯋꯥꯌꯦꯟꯕꯤꯒꯦ ꯍꯥꯏꯕ꯭ꯔꯣ? ꯅꯠꯇ꯭ꯔꯒꯅꯦ, ꯌꯨꯝꯁꯦ ꯊꯥꯗꯣꯛꯇꯨꯅ ꯑꯩꯈꯣꯏ ꯍꯥꯟꯅ ꯆꯠꯈ꯭ꯔꯣ ꯍꯥꯏꯕ꯭ꯔꯣ? ꯇꯧꯕꯤꯅꯣ꯫ ꯅꯠꯇ꯭ꯔꯒ ꯀꯔꯤ? ꯍꯥ? ꯅꯠꯇ꯭ꯔꯒ ꯀꯔꯤꯅꯣꯕ? ꯍꯣꯏ, ꯑꯩ ꯏꯃꯧꯒꯤ ꯄꯨꯛꯆꯦꯜ ꯆꯞ ꯆꯥꯅ ꯈꯪꯉꯤ꯫ ꯅꯌꯨꯝ ꯅꯌꯨꯝꯁꯤꯡꯁꯦ ꯃꯩ ꯊꯥꯒꯦ ꯍꯥꯏꯅ ꯈꯟꯒꯅꯨ꯫ ꯀꯟꯕꯤꯅꯕ ꯃꯤ ꯂꯩꯔꯣꯏꯀꯣ꯫ ꯅꯠꯇꯦ, ꯑꯩꯈꯣꯏ ꯇꯥꯆꯧꯒꯤ ꯀꯣꯛꯁꯤꯕꯨ ꯊꯦꯡꯒꯨꯗꯨꯅ ꯃꯅꯨꯡ ꯌꯦꯠꯁꯜꯂ ꯂꯩꯈ꯭ꯔꯕ ꯀꯩꯅꯣꯝ ꯇꯧꯔꯦ ꯋꯥꯅꯤ꯫ ꯌꯥꯔꯣꯏꯌꯦ꯫ ꯁꯦ ꯇꯨ, ꯅꯣꯏ ꯑꯅꯤꯒꯤ ꯆꯣꯏꯔꯣꯟꯗꯣ ꯂꯝꯕꯤꯗ ꯆꯠꯄ ꯑꯉꯥꯎꯕ ꯍꯥꯏꯔꯨꯆꯣ꯫ ꯑꯩꯉꯣꯟꯗꯗꯤ ꯅꯣꯏꯒꯤ ꯆꯣꯏꯔꯣꯟꯗꯣ ꯆꯪꯉꯣꯏꯀꯣ꯫ ꯇꯥꯆꯧ, ꯅꯨꯃꯤꯠꯁꯦ ꯀꯣꯛꯇꯣꯟ ꯌꯧꯔꯛꯑꯦ꯫ ꯋꯥꯈꯜ ꯈꯔ ꯈꯟꯕꯤꯔꯣ꯫ ꯍꯧꯖꯤꯛ ꯇꯥꯆꯧ ꯑꯉꯥꯡꯅꯦꯅ ꯑꯩꯈꯣꯏ ꯃꯌꯥꯝꯅ ꯇꯥꯟꯅ ꯈꯣꯠꯅ ꯃꯇꯝ ꯑꯃꯨꯛ ꯃꯥꯡꯗꯅ ꯃꯥꯡꯍꯟꯗꯅ ꯂꯩꯈꯤꯗꯣꯏꯔꯣ ꯍꯧꯖꯤꯛꯁꯤꯕꯣ? ꯉꯥꯏꯈꯣ꯫ ꯁꯤꯗ ꯌꯥꯎꯔꯤꯕ ꯋꯥꯍꯩꯁꯤꯡꯁꯤ ꯅꯪꯅ ꯁꯦꯝꯖꯤꯟ ꯁꯥꯖꯤꯜꯂꯒ ꯍꯥꯞꯄ ꯅꯠꯇꯦꯅ ꯅꯪ ꯑꯩꯒꯤ ꯃꯥꯡꯗ ꯋꯥꯁꯛ ꯑꯝꯇ ꯍꯥꯏꯌꯨꯅꯦ꯫ ꯀꯔꯤꯅꯣꯅꯦ ꯑꯩꯈꯣꯏ ꯇꯥꯆꯧꯅ ꯍꯥꯏꯔꯤꯁꯤꯕꯣ? ꯇꯥꯆꯧ, ꯆꯦꯕꯥꯎꯁꯦ ꯃꯌꯦꯛ ꯁꯦꯡꯅ ꯌꯥꯎꯔꯕꯁꯦ ꯀꯔꯤꯅꯣ ꯇꯥꯆꯧꯅ ꯑꯩꯈꯣꯏꯗ ꯑꯃꯨꯛ ꯍꯥꯏꯕꯤꯔꯤꯁꯦ? ꯌꯥꯔꯦ, ꯌꯥꯔꯦ, ꯀꯔꯤꯅꯣ? ꯌꯥꯔꯦ, ꯌꯥꯔꯦ, ꯌꯥꯔꯦ꯫ ꯐꯔꯦ, ꯐꯔꯦ꯫ ꯑꯁꯦꯡꯕꯗꯨ ꯈꯪꯅꯅꯕ ꯑꯩ ꯏꯃꯧꯗ ꯍꯪꯒꯦꯀꯣ꯫ ꯍꯪꯉꯁꯤ꯫ ꯍꯪꯕꯤꯌꯨ, ꯍꯪꯕꯤꯌꯨ꯫ ꯕꯣꯕꯣ! ꯍꯪꯕꯤꯌꯨ꯫ ꯕꯣꯕꯣ! ꯅꯪ ꯑꯝꯇ ꯂꯥꯎ꯫ ꯀꯧꯊꯣꯛ, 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 ꯈꯟꯅꯁꯦꯕ꯫ ꯖꯤꯔꯦ ꯖꯤꯔꯦ ꯂꯩꯈꯥꯏ ꯑꯃ ꯇꯥꯊꯣꯛꯅꯁꯤ꯫ ꯀꯥꯟꯗꯦ, ꯁꯨꯝ ꯅꯩꯁꯜꯂ ꯂꯩꯕ꯫ ꯒ꯭ꯌꯥꯟ ꯇꯥꯗꯕ꯫ ꯍꯪꯕꯤꯌꯨ, ꯍꯪꯕꯤꯌꯨ꯫ ꯑꯍꯜ ꯑꯃ ꯑꯣꯏꯅ ꯉꯁꯤ ꯇꯥꯆꯧꯅꯅꯦ ꯂꯩꯈꯥꯏ ꯑꯃ ꯇꯥꯅꯕ ꯍꯣꯠꯅꯕꯤꯌꯨ꯫ ꯌꯥꯔꯦ, ꯌꯥꯔꯦ, ꯑꯩ ꯐꯅꯕ ꯁꯤꯟꯒꯦ꯫ ꯃꯥꯅ ꯀꯩꯒꯨꯝꯕ ꯑꯣꯏꯔꯝꯃꯦꯗꯅ꯫ ꯑꯩ ꯌꯥꯔꯦ, ꯌꯥꯔꯦ꯫ ꯑꯩ ꯇꯧꯕꯤꯔꯣ, ꯇꯥꯆꯧ꯫ ꯉꯥꯏꯈꯣ꯫ ꯀꯩ ꯌꯥꯎꯔꯒꯦ, ꯇꯥꯆꯧ? ꯁꯤꯗ ꯍꯥꯞꯄꯤꯁꯤ ꯅꯪꯅ ꯅꯠꯇꯦꯅ ꯏꯌꯥꯝꯕꯗ ꯁꯦꯡꯅ ꯇꯥꯛꯏ꯫ ꯁꯤ ꯅꯪꯅ ꯍꯥꯞꯄ꯭ꯔꯥ ꯍꯥꯞꯇꯕ꯭ꯔꯥ ꯍꯥꯏꯕꯗꯣ ꯏꯌꯥꯝꯕꯅ ꯁꯦꯡꯅ ꯇꯥꯛꯏ꯫ ꯍꯥꯏꯌꯨꯅꯦ, ꯅꯪꯅ ꯍꯥꯞꯄ ꯅꯠꯇꯦꯅ ꯏꯌꯥꯝꯕꯒꯤ ꯃꯥꯡꯗꯛꯇ ꯈꯨꯝꯕꯣꯕ꯫ ꯄꯣꯛꯃꯤꯟꯅꯗꯕ ꯃꯌꯥꯝꯕ ꯑꯃꯅ ꯄꯣꯛꯃꯤꯟꯅꯗꯕ ꯃꯅꯥꯎ ꯑꯃꯒꯤꯗꯃꯛꯇ ꯀꯔꯤ ꯇꯧꯕ ꯉꯝꯕꯒꯦ ꯍꯥꯏꯕꯁꯦ ꯁꯥꯁꯤꯡ ꯑꯁꯤꯗ ꯈꯪꯍꯟꯒꯦ꯫ ꯇꯥꯆꯧ, ꯑꯩꯅ ꯇꯥꯆꯧꯗ ꯌꯦꯠꯅꯤꯡꯗꯗꯨꯅ ꯈꯔ ꯐꯒꯗ꯭ꯔꯅ ꯅꯅꯥꯎꯅ ꯁꯤꯟꯖꯔꯨꯕꯅꯤ꯫ ꯅꯪꯃꯛꯅ ꯑꯗꯨꯛ ꯌꯥꯝꯅ ꯑꯣꯏꯖꯕ ꯇꯥꯟꯕ꯫ ꯕꯕꯥ, ꯀꯩꯔꯣꯏ ꯂꯩꯀꯥꯏ ꯃꯃꯥꯡ ꯑꯁꯤꯗ ꯅꯌꯥꯝꯕ ꯑꯩꯒꯤ ꯏꯖꯠ ꯑꯁꯤ, ꯅꯌꯥꯝꯕ ꯑꯩꯒꯤ ꯏꯖꯠ ꯑꯁꯤ ꯁꯣꯛꯂꯒ ꯅꯈꯣꯏ ꯄꯨꯝꯅꯃꯛꯅ ꯄꯦꯜꯂꯒꯗ꯭ꯔꯣ? ꯐꯔꯦ, ꯐꯔꯦ꯫ ꯂꯟ ꯄꯨꯝꯅꯃꯛ ꯑꯁꯤꯒ ꯃꯆꯤꯟ ꯃꯅꯥꯎ ꯑꯣꯏꯕꯒꯤ ꯅꯨꯡꯁꯤꯅꯕꯗꯨꯒ ꯈꯜ ꯑꯣꯟꯕ ꯌꯥꯏꯅ ꯅꯪꯅ ꯈꯜꯂꯕ ꯅꯠꯇ꯭ꯔꯣ? ꯇꯥꯆꯧ, ꯂꯝꯕꯤꯒꯤ ꯆꯥꯛꯅꯤꯕꯅ ꯃꯍꯥꯛꯀꯤ ꯑꯄꯥꯝꯕ ꯐꯪꯗꯦ ꯍꯥꯏꯗꯨꯅ ꯀꯅꯥꯗ ꯋꯥꯔꯧꯔꯨꯒꯅꯤ? ꯍꯨꯔꯥꯟꯕꯅꯤ ꯍꯥꯏꯗꯨꯅ ꯐꯨꯕꯤꯔꯕꯁꯨ ꯀꯅꯥꯗ ꯋꯥꯀꯠꯆꯔꯨꯒꯅꯤ? ꯃꯗꯨꯝ ꯈꯥꯡꯖꯕ ꯅꯠꯇꯅ꯫ ꯇꯥꯆꯧ, ꯀꯥꯏꯅꯕꯒꯤ ꯃꯄꯣꯛꯇꯤ ꯅꯅꯥꯎ ꯑꯩꯒꯤ ꯄꯨꯟꯁꯤꯒꯤ ꯈꯨꯗꯣꯜꯅꯤ꯫ ꯉꯁꯤꯁꯨ ꯈꯨꯗꯣꯜ ꯑꯁꯤ ꯄꯨꯔꯗꯨꯅ ꯅꯅꯥꯎ ꯌꯨꯝ ꯑꯁꯤ ꯊꯥꯗꯣꯛꯇꯨꯅ ꯆꯠꯆꯈ꯭ꯔꯒꯦ, ꯇꯥꯆꯧ꯫ ꯇꯤꯡꯈꯪ ꯇꯨꯝꯕꯧ ꯅꯥꯔꯪ ꯃꯣꯡꯁꯣꯡꯗ ꯆꯠꯂꯨꯕ ꯃꯇꯝꯗ ꯆꯣꯛꯊꯕ ꯅꯥꯏꯗꯅꯕꯒꯤꯗꯃꯛꯇ ꯇꯥꯆꯧꯒꯤ ꯅꯨꯡꯁꯤꯕꯒꯤ ꯀꯣꯛꯊꯛꯇ ꯇꯣꯡꯍꯜꯂꯗꯨꯅ ꯅꯅꯥꯎ ꯌꯨꯝ ꯑꯁꯤ ꯊꯥꯗꯣꯛꯇꯨꯅ ꯆꯠꯆꯈ꯭ꯔꯒꯦ꯫ ꯅꯅꯥꯎꯅ ꯁꯣꯏꯈꯤꯕ ꯂꯥꯟꯈꯤꯕ ꯀꯌꯥ ꯌꯥꯎꯔꯕꯁꯨ ꯑꯄꯪꯕ ꯅꯅꯥꯎꯅꯤ ꯈꯟꯗꯨꯅ ꯅꯅꯥꯎꯕꯨ ꯉꯥꯛꯄꯤꯌꯨ꯫ ꯉꯥꯏꯈꯣ, ꯉꯥꯏꯈꯣ꯫ ꯅꯪꯒꯤ ꯋꯥꯈꯜꯗ ꯑꯩꯈꯣꯏꯁꯤ ꯆꯠꯅꯤ ꯐꯤꯅꯤꯕꯗꯧꯅ ꯎꯕ꯭ꯔꯥ? ꯍꯥ? ꯏꯃꯥ, ꯍꯥꯠꯇꯣꯛꯅꯕꯒꯤ ꯃꯍꯨꯠꯇ ꯀꯟꯈꯠꯅꯕꯅ ꯍꯦꯟꯅ ꯐꯠꯇꯕ꯭ꯔꯅꯦ, ꯏꯇꯩꯃ? ꯀꯟꯈꯠꯄ ꯄꯥꯝꯖꯕ ꯃꯅꯥꯎ ꯑꯩꯒꯤ ꯊꯃꯣꯏꯁꯦ ꯂꯩꯗꯨꯅ ꯆꯠꯈꯤꯕ ꯃꯇꯝꯗ ꯑꯆꯨꯝ ꯑꯔꯥꯟ ꯑꯗꯨꯁꯨ ꯌꯥꯎꯗ꯭ꯔꯕꯅꯤ, ꯏꯇꯩꯃ꯫ ꯃꯇꯝ ꯈꯔ ꯃꯤꯒꯤ ꯁꯩꯖꯤꯟ ꯁꯌꯥ, ꯎꯈꯣꯡ ꯋꯥꯈꯣꯡ, ꯅꯥꯔꯛ ꯃꯨꯛꯁꯣꯡꯗ ꯁꯩꯗꯥꯡꯐꯝ ꯑꯃꯈꯛꯇ ꯊꯤꯖꯔꯨꯈꯤꯒꯦ꯫ ꯑꯩ ꯄꯗꯃꯥꯕꯨ ꯂꯧꯕ ꯂꯥꯛꯈꯤꯒꯦ꯫ ꯇꯥꯆꯧ, ꯑꯩꯅ ꯍꯜꯂꯛꯇ꯭ꯔꯤꯕ ꯑꯗꯨ ꯐꯥꯎꯕꯗꯪꯗꯤ ꯃꯥꯒꯤ ꯊꯃꯣꯏ ꯀꯥꯏꯍꯟꯕꯤꯔꯝꯒꯅꯨꯀꯣ, ꯇꯥꯆꯧ꯫ ꯍꯧꯖꯤꯛꯇꯤ ꯀꯥꯡ ꯈꯛꯇ ꯆꯪꯉꯒ ꯀꯨꯟꯗꯨꯅ ꯂꯩꯔꯝꯕ ꯂꯤꯟ ꯑꯗꯣ ꯅꯥꯔꯪ ꯃꯣꯡꯁꯣꯡ ꯊꯤꯖꯈ꯭ꯔꯦ꯫ ꯀꯩꯒꯤꯅꯣ ꯑꯃꯨꯛ ꯎꯪꯗꯨꯅ ꯂꯩꯗꯨꯕꯣ? ꯀꯩꯗꯧꯔꯒꯦ ꯍꯥꯏꯕ? ꯐꯔꯦ, ꯐꯔꯦ꯫ ꯍꯧꯖꯤꯛꯇꯤ ꯅꯈꯣꯏ ꯅꯈꯣꯏꯅ ꯅꯤꯡꯂꯤꯕ ꯑꯄꯥꯝꯕꯁꯤꯡ ꯑꯗꯨꯅ ꯑꯆꯨꯝꯕꯅꯤ ꯍꯥꯏꯅ ꯈꯜꯂꯕꯅꯤꯅ, ꯑꯩꯁꯨ ꯏꯃꯨꯡ ꯑꯁꯤꯗ ꯂꯩꯔꯤꯕ ꯃꯤꯄꯨꯝ ꯈꯨꯗꯤꯡꯃꯛ ꯑꯁꯤꯒ ꯃꯔꯤ ꯂꯩꯅꯗ꯭ꯔꯦ ꯍꯥꯏꯕꯁꯦ ꯅꯈꯣꯏꯅ ꯈꯪꯖꯤꯜꯂꯨ꯫ ꯑꯩꯈꯣꯏ ꯇꯥꯆꯧꯅ ꯑꯩꯈꯣꯏꯁꯦ ꯁꯨꯝ ꯀꯌꯥꯗꯅꯣꯅꯦ? ꯅꯠꯇꯦ, ꯍꯨꯔꯥ ꯑꯃ ꯐꯥꯔꯕꯃꯛꯇꯗ ꯑꯩꯈꯣꯏꯗ ꯑꯃꯨꯛ ꯑꯣꯟꯁꯤꯟꯗꯨꯅ ꯆꯤꯛꯇꯣꯏ ꯍꯣꯠꯅꯔꯤꯁꯤꯕꯣ? ꯑꯁ! ꯑꯁ! ꯑꯣ, ꯈꯥꯛꯄ ꯉꯝꯃꯤ꯫ ꯏꯃꯥ, ꯉꯁꯥꯏꯗꯤ ꯐꯨꯡꯒꯠꯂꯕ ꯃꯌꯥꯝꯗꯣ ꯈꯪꯌꯥꯡ ꯌꯥꯡꯉꯤ꯫ ꯀꯩꯅꯣ ꯃꯥꯅ ꯑꯃꯨꯛ ꯅꯣꯛꯇꯅ ꯑꯃꯨꯛ ꯇꯧꯔꯤꯁꯤꯅ? ꯀꯩ, ꯆꯦꯕꯥꯎꯗ ꯍꯥꯞꯄꯤꯗꯣꯏꯅꯤ, ꯍꯥꯞꯄꯤꯅꯤ ꯀꯩꯅꯣ꯫ ꯀꯔꯤ? ꯅꯪꯅꯕ? ꯑꯩꯅ ꯍꯥꯏꯗ꯭ꯔꯣ ꯏꯇꯩꯃꯗ? ꯑꯩꯅ ꯁꯤꯟꯖꯔꯛꯄ ꯄꯨꯒꯤ ꯀꯨꯝꯍꯩ ꯌꯦꯡꯉꯨ, ꯌꯦꯡꯉꯨꯗꯅ꯫ ꯑꯁ, ꯑꯩ ꯍꯥꯞꯄꯤꯅꯤ ꯀꯩꯅꯣ꯫ ꯌꯥꯝ ꯀꯟꯅ ꯌꯥ ꯌꯥ ꯂꯥꯎꯒꯅꯨ꯫ ꯅꯪ ꯅꯌꯥꯝꯕꯁꯦ ꯇꯥꯔꯗꯤ ꯅꯪ ꯍꯤꯡꯐꯝ ꯂꯩꯔꯣꯏꯀꯣ, ꯅꯪ ꯍꯤꯡꯐꯝ ꯂꯩꯔꯣꯏ ꯍꯥꯏꯁꯤꯅꯤ꯫ ꯏꯃꯥ, ꯀꯩꯅꯣ ꯇꯧꯁꯤ꯫ ꯁꯤꯟꯗꯅ ꯁꯤꯜꯂꯤꯉꯩꯗꯅꯦ, ꯃꯈꯥꯛ ꯊꯝꯃꯒꯨꯝꯁꯤ꯫ ꯁꯣꯟꯖꯨꯅꯕꯤ ꯑꯃ ꯂꯩꯕꯗꯣ ꯏꯃꯨꯡ ꯂꯩꯈꯤꯕ꯭ꯔꯥ? ꯂꯩꯈꯤꯕꯅꯤ꯫ ꯀꯩꯅꯣ ꯃꯥꯅ ꯁꯤ ꯏꯃꯨꯡꯗ ꯅꯩꯁꯜꯂ ꯂꯩꯁꯤꯗꯤ ꯏꯇꯩꯃ ꯊꯥꯡ ꯄꯤꯕ꯭ꯔꯥ ꯀꯩꯅꯣꯝ ꯇꯧꯔꯤ ꯏꯇꯩꯃ꯫ ꯑꯁꯤꯁꯨ ꯇꯥꯜꯂꯤꯉꯩ ꯄꯨꯂꯞ ꯇꯥꯜꯍꯧꯔꯁꯤ꯫ ꯃꯈꯥꯛ ꯊꯝꯃꯒꯨꯝꯁꯤ꯫ ꯀꯣꯛꯊꯣꯛꯂꯣ ꯏꯇꯩꯃ꯫ ꯍꯣꯏꯅꯦꯍꯦ, ꯃꯈꯥ ꯑꯃꯨꯛ ꯊꯝꯕ ꯍꯧꯅꯗꯦ꯫ ꯍꯧꯗ꯭ꯔꯦ꯫ ꯅꯇꯩꯃꯒꯤ ꯃꯆꯤꯡ ꯑꯔꯥꯡꯕꯤꯗꯣ꯫ ꯏꯇꯩꯃ ꯑꯔꯥꯡꯕꯤꯗꯣ꯫ ꯑꯩ ꯑꯃꯨꯛ ꯎꯠꯀꯦ ꯌꯦꯡꯉꯨꯀꯣ꯫ ꯉꯁꯤꯗꯤ ꯁꯦꯠꯊꯕꯤꯌꯨ꯫ ꯑꯩ, ꯇꯥꯔꯤꯕ꯭ꯔꯥ? ꯊꯝꯕꯥꯜ! ꯃꯄꯥꯟꯁꯤꯗ ꯌꯥꯝ ꯊꯨꯅ ꯊꯣꯛꯂꯛꯎ! ꯏꯃꯨꯡꯗ ꯀꯩꯗꯧꯔꯤꯒꯦꯅꯦꯍꯦ? ꯏꯃꯥ, ꯀꯩꯅꯣꯝ ꯍꯥꯏꯒꯦ꯫ ꯋꯥ ꯌꯥꯝ ꯉꯥꯡꯒꯅꯨ꯫ ꯁꯦ, ꯏꯕꯦꯝꯃ, ꯅꯐꯤ ꯌꯣꯝꯃꯣ, ꯋꯥ ꯂꯣꯏꯔꯦ꯫ ꯅꯪꯗ ꯌꯦꯡꯉꯨꯅꯦꯍꯦ꯫ ꯏꯇꯩꯃ ꯄꯨꯝꯅꯃꯛ ꯁꯤꯜꯂꯛꯀꯦ ꯌꯦꯡꯉꯨ꯫ ꯏꯇꯩꯃ ꯁꯤꯜꯂꯛꯀꯦ ꯌꯦꯡꯉꯨꯀꯣ꯫ ꯂꯥꯛꯑꯦ, ꯂꯥꯛꯑꯦ, ꯂꯥꯛꯑꯦ꯫ ꯂꯥꯛꯑꯦ꯫ ꯏꯆꯦ, ꯑꯩꯕꯨ ꯀꯧꯕꯤꯕ꯭ꯔꯥ? ꯑꯧ, ꯀꯧꯏ ꯏꯕꯦꯝꯃ꯫ ꯀꯩ ꯍꯥꯏꯒꯦ? ꯏꯕꯦꯝꯃꯗꯤ ꯉꯁꯥꯏꯗꯒꯤ ꯏꯃꯨꯡꯗ ꯄꯣꯔꯝ ꯌꯥꯠꯂꯤꯉꯩꯗ ꯃꯄꯥꯟꯁꯤꯗ ꯀꯔꯤ ꯂꯥꯟꯊꯣꯛꯈ꯭ꯔꯦ ꯍꯥꯏꯕꯗꯣ ꯀꯔꯤꯝꯇ ꯈꯪꯉꯝꯃꯣꯏꯅꯦ, ꯏꯕꯦꯝꯃ꯫ ꯀꯩꯗꯧꯕ ꯌꯥꯎꯈ꯭ꯔꯒꯦ ꯍꯥꯏꯁꯤꯕꯣ? ꯑꯩꯗꯤ ꯀꯩꯝꯇ ꯈꯪꯍꯧꯗꯔꯦ꯫ ꯏꯕꯦꯝꯃ, ꯅꯈꯣꯏ ꯉꯁꯤꯗꯤ ꯌꯨꯝꯁꯦ ꯊꯥꯗꯣꯛꯇꯨꯅ ꯆꯠꯈꯤꯕ ꯇꯥꯔꯦ꯫ ꯌꯨꯝ ꯑꯁꯤ ꯊꯥꯗꯣꯛꯇꯨꯅ? ꯍꯣꯏ, ꯍꯧꯖꯤꯛꯃꯛꯅꯤ ꯍꯥꯏꯔꯤꯕꯁꯦ꯫ ꯏꯆꯦ, ꯑꯩꯈꯣꯏꯅ ꯀꯔꯤ ꯂꯥꯟꯕ ꯌꯥꯎꯈ꯭ꯔꯒꯦ? ꯍꯣ, ꯑꯔꯥꯟ ꯂꯥꯟꯗꯒꯤ ꯋꯥꯗꯤꯅꯦ ꯉꯁꯥꯏꯅ ꯂꯣꯏꯈ꯭ꯔꯦ꯫ ꯂꯩꯈꯥꯏ ꯇꯥꯔ ꯃꯇꯨꯡꯁꯤꯗꯅꯦ ꯑꯩꯅꯅꯦ ꯅꯪꯁꯦ ꯆꯠꯂꯣꯅ ꯍꯥꯏꯔꯤꯕꯁꯦ꯫ ꯀꯌꯥꯗꯅꯣꯅꯦ? ꯌꯨꯝ ꯑꯁꯤ ꯊꯥꯗꯣꯛꯇꯨꯅ ꯃꯐꯝ ꯀꯗꯥꯏꯗꯅꯣ ꯑꯩꯈꯣꯏꯅ ꯂꯩꯔꯨꯒꯗꯧꯔꯤꯕꯁꯤꯕꯣ? ꯄꯨꯟꯁꯤ ꯆꯨꯞꯄ ꯌꯨꯝ ꯑꯁꯤꯒꯤ ꯃꯤꯅꯥꯏ ꯑꯣꯏꯌꯣ ꯍꯥꯏꯔꯕꯁꯨ ꯑꯣꯏꯖꯒꯦ꯫ ꯌꯨꯝ ꯑꯁꯤ ꯊꯥꯗꯣꯛꯇꯨꯅ ꯆꯠꯈ꯭ꯔꯣ ꯍꯥꯏꯕꯗꯨꯃꯇꯗꯤ ꯍꯥꯏꯕꯤꯒꯅꯨ, ꯏꯆꯦ꯫ ꯑꯦ, ꯀꯩꯅꯣ ꯁꯤꯗꯤ ꯑꯣꯟꯊꯣꯛ ꯋꯥꯏ ꯁꯪꯅ ꯂꯥꯏꯍꯜꯂꯦꯗ꯫ ꯀꯩꯅꯣꯅꯦ? ꯅꯣꯏꯕꯨ ꯌꯨꯝ ꯄꯥꯟꯅꯦꯗꯤ ꯈꯪꯉꯒ ꯌꯨꯝ ꯂꯤꯡꯅꯦꯗꯤ ꯈꯪꯗ꯭ꯔꯤꯕ꯭ꯔꯣ? ꯏꯇꯩꯃ, ꯀꯩꯁꯨ ꯂꯩꯇꯕ ꯑꯩꯈꯣꯏꯅꯅꯦ ꯃꯤꯅꯥꯏ ꯄꯨꯡꯕ ꯊꯥꯡ ꯉꯝꯄꯣꯟꯇꯦ꯫ ꯍꯧꯖꯤꯛꯀꯤ ꯃꯇꯝꯗꯅꯦ ꯍꯨꯏ ꯍꯧꯗꯣꯡꯐꯥꯎ ꯊꯥꯡ ꯉꯝꯗꯗꯅ ꯀꯥꯏ ꯀꯥꯏ ꯆꯥꯟꯅꯔꯝꯅꯤꯀꯣ꯫ ꯏꯇꯩꯃ ꯋꯥꯈꯜ ꯇꯧꯕꯤꯌꯣ꯫ ꯏꯕꯦꯝꯃ, ꯋꯥ ꯃꯈꯥ ꯁꯥꯡꯊꯗ꯭ꯔꯤꯉꯩ, ꯆꯣꯞꯄ ꯏꯀꯥꯏꯕ ꯅꯪꯗ꯭ꯔꯤꯉꯩꯗꯅꯦ, ꯌꯨꯝ ꯑꯁꯦ ꯈꯔ ꯊꯨꯅ ꯊꯥꯗꯣꯛꯍꯧꯕꯅ ꯅꯈꯣꯏ ꯂꯦꯡꯒꯅꯤꯅꯦ, ꯏꯕꯦꯝꯃ꯫ ꯍꯥꯟꯅꯗꯤꯅꯦ, ꯀꯟꯈꯠꯄꯤꯅꯕ ꯂꯩꯔꯤ ꯍꯥꯏꯗꯨꯅ ꯁꯤꯈꯥꯡ ꯈꯥꯡꯗꯨꯅ ꯂꯩꯔꯝꯕꯗꯣ, ꯍꯧꯖꯤꯛꯇꯤ ꯀꯅꯥꯝꯇꯅꯅꯦ ꯀꯟꯈꯠꯄꯤꯅꯕ ꯂꯩꯔꯔꯣꯏꯌꯦ꯫ ꯏꯀꯥꯏꯕꯁꯦ ꯈꯔ ꯈꯪꯅꯁꯤ ꯀꯩꯗꯧꯒꯦ ꯅꯪꯕꯣ? ꯏꯆꯦ, ꯏꯆꯦꯁꯨ ꯅꯨꯄꯤꯅꯤꯀꯣ꯫ ꯏꯆꯦꯒꯤ ꯄꯨꯛꯆꯦꯜꯗꯨꯕꯨ ꯀꯔꯤ ꯄꯨꯛꯆꯦꯜꯅꯣ? ꯀꯔꯤꯑꯕ? ꯅꯪꯒꯤ ꯍꯧꯖꯤꯛꯀꯤ ꯋꯥꯍꯩꯗꯨꯕꯨ ꯑꯩꯒꯤ ꯄꯨꯛꯆꯦꯜꯁꯤ ꯀꯔꯤꯅꯣꯕ? ꯑꯩꯁꯤ ꯐꯈ꯭ꯔꯕ ꯅꯨꯄꯤꯅꯤꯅꯦ꯫ ꯃꯁꯤ ꯑꯩꯒꯤ ꯏꯒꯨꯟꯁꯦ ꯈꯪꯗ꯭ꯔꯤ ꯃꯥꯜꯂꯦꯀꯣ꯫ ꯍꯦ, ꯌꯥꯝ ꯊꯨꯅꯅꯦ ꯌꯨꯝꯁꯦ ꯊꯥꯗꯣꯛꯑ ꯆꯠꯂꯣꯗꯤ ꯆꯠꯂꯣ ꯀꯣ꯫ ꯑꯩꯅ ꯁꯥꯎꯔꯛꯇꯅꯅꯦ ꯅꯉꯛ ꯁꯝꯗꯣ ꯄꯥꯏꯔ ꯏꯟꯗ꯭ꯔꯤꯉꯩ ꯌꯥꯝ ꯊꯨꯅ ꯆꯠꯂꯣꯗꯤ ꯆꯠꯂꯣ꯫ ꯏꯆꯦ, ꯆꯠꯂꯣ ꯍꯥꯏꯔꯕꯁꯨ ꯃꯥꯅ ꯌꯨꯝꯗ ꯍꯜꯂꯛꯄ ꯐꯥꯎꯗꯗꯤ ꯉꯥꯏꯖꯈꯤꯒꯦ꯫ ꯑꯣ, ꯌꯥꯔꯔꯣꯏꯌꯦ ꯏꯕꯦꯝꯃ꯫ ꯆꯠꯂꯣ ꯍꯥꯏꯗꯤ ꯈꯣꯛ ꯆꯠꯄ ꯀꯩꯗꯧꯒꯦ? ꯅꯉꯛꯇꯣ ꯊꯦꯛꯀꯠꯇꯅ ꯂꯩ ꯀꯩꯅꯣ? ꯆꯠꯂꯣ, ꯆꯠꯂꯣ꯫ ꯑꯩꯅ ꯆꯠꯂꯣ ꯍꯥꯏꯔꯗꯤ ꯀꯣꯛ ꯆꯠꯄ꯫ ꯂꯩꯃ, ꯅꯪ ꯏꯆꯦꯁꯤꯅ ꯀꯔꯤ ꯂꯥꯟꯈ꯭ꯔꯒꯦ? ꯅꯠꯇ꯭ꯔꯒ ꯏꯆꯦꯒꯤ ꯃꯐꯝꯗ ꯀꯔꯤ ꯑꯄꯥꯝꯕ ꯂꯩ? ꯁꯅꯥꯔꯥ, ꯂꯨꯄꯥꯔꯥ, ꯑꯄꯥꯝꯕꯗꯣ ꯍꯥꯏꯕꯤꯌꯨ꯫ ꯍꯧꯖꯤꯛꯇꯤ ꯃꯧꯄꯥ ꯑꯩ ꯂꯥꯛꯑꯦ꯫ ꯀꯔꯣꯝꯗꯩꯅꯣ ꯃꯪ ꯍꯥꯗꯨꯅ ꯐꯨꯠ ꯂꯥꯎ ꯐꯥꯎꯖꯤꯜꯂꯒ ꯄꯥꯝꯕꯣꯝꯒ ꯌꯥꯝ ꯂꯤꯡꯅꯒ ꯆꯥꯎ ꯆꯥꯎ ꯉꯥꯡꯈꯤꯕ꯫ ꯍꯦ, ꯅꯪꯕꯨ ꯅꯨꯄꯤꯁꯤ ꯀꯅꯥꯅꯣ? ꯇꯥꯍꯧꯗꯕ꯭ꯔꯥ? ꯑꯀꯤꯕꯅ ꯃꯁꯥ ꯂꯥꯡꯈꯠꯇꯨꯅ ꯊꯛ ꯊꯛ ꯅꯤꯛꯅ ꯈꯥꯡꯂꯤꯕꯁꯦ꯫ ꯏꯆꯦꯁꯦ! ꯏꯆꯦꯁꯦ! ꯏꯆꯦꯁꯤꯒꯤ ꯃꯧꯄꯥꯅꯤ ꯑꯩ꯫ ꯃꯧꯄꯥ! ꯃꯧꯄꯥ! ꯃꯧꯄꯥꯅꯤ! ꯃꯧꯄꯥꯅꯤ! ꯃꯧꯄꯥ! ꯑꯣ, ꯏꯕꯦꯝꯃ ꯃꯒꯨꯟ ꯆꯥꯎꯕꯤ! ꯃꯧꯄꯥ! ꯏꯕꯦꯝꯃ ꯃꯒꯨꯟ ꯆꯥꯎꯕꯤꯗꯤ ꯑꯩꯈꯣꯏ ꯁ꯭ꯋꯥꯏꯁꯤꯗ ꯃꯕꯨꯡ ꯃꯧꯄ꯭ꯋꯥ ꯃꯌꯥꯝ ꯆꯥꯛꯈꯥꯏꯔꯝꯃꯤ ꯄꯣꯔꯦ꯫ ꯑꯦ, ꯍꯦꯟꯖꯜꯂꯛꯀꯅꯨꯀꯣ, ꯍꯦꯟꯖꯜꯂꯛꯀꯅꯨꯗꯤ ꯍꯦꯟꯖꯜꯂꯛꯀꯅꯨ꯫ ꯂꯦꯝꯕ, ꯅꯪ ꯌꯨꯝꯗ ꯆꯠꯂꯣ꯫ ꯌꯨꯝꯗ ꯆꯠꯂꯣ ꯍꯥꯏꯕꯅꯦ꯫ ꯅꯪ ꯁꯤꯒꯨꯝꯕ ꯋꯥꯍꯩꯁꯤ ꯇꯥꯗꯅ ꯃꯐꯝ ꯑꯁꯤꯗ ꯀꯌꯥꯝ ꯀꯨꯏꯅ ꯂꯩꯒꯦ ꯍꯥꯏꯔꯤꯕꯅꯣ? ꯌꯨꯝꯗ ꯆꯠꯈ꯭ꯔꯣ, ꯆꯠꯂꯣ꯫ ꯌꯨꯝꯗ ꯆꯠꯂꯣ꯫ ꯑꯩ ꯆꯠꯈꯤꯔꯣꯏ, ꯏꯆꯦ꯫ ꯏꯆꯦꯒꯤ ꯅꯔꯥꯜ ꯀꯔꯤꯅꯣ ꯍꯥꯏꯕꯗꯣ ꯄꯨꯊꯣꯛꯍꯟꯒꯅꯤ꯫ ꯀꯔꯤꯒꯨꯝꯕ ꯏꯆꯦꯒꯤ ꯃꯔꯥꯜ ꯄꯨꯊꯣꯛꯄ ꯉꯝꯗ꯭ꯔꯕ, ꯃꯤꯗꯤ ꯂꯥꯏꯔꯗꯅ ꯅꯣꯡꯁꯥ ꯀꯩ ꯐꯥꯎꯕꯅ ꯏꯆꯦꯒꯤ ꯃꯊꯨꯟ ꯑꯃ ꯁꯣꯛꯄꯅꯤ꯫ ꯅꯪ ꯍꯥꯏꯔꯤꯁꯦ ꯃꯇꯤꯛ ꯅꯠꯇꯦ ꯍꯥꯏꯕ꯭ꯔꯣ? ꯃꯌꯦꯛ ꯁꯦꯡꯅ ꯈꯪꯍꯜꯂꯛꯀꯦ꯫ ꯑꯩꯈꯣꯏꯁꯦ ꯐꯨꯕꯤꯒꯦ ꯁꯤꯅꯤꯅꯦ꯫ ꯍꯥ? ꯑꯩꯈꯣꯏꯁꯦ ꯐꯨꯕꯤꯒꯦ ꯁꯤꯅꯦꯕ꯫ ꯂꯥꯟꯕꯨ ꯂꯥꯜꯂꯕ? ꯂꯥꯛꯑꯣ, ꯐꯨꯔꯣ, ꯂꯥꯛꯑꯣ꯫ ꯏꯆꯦ, ꯅꯨꯄꯥꯗꯤ ꯅꯨꯄꯤ ꯍꯥꯏꯕ ꯂꯩꯇꯦ, ꯅꯨꯄꯥ ꯍꯥꯏꯕ ꯂꯩꯇꯦ꯫ ꯑꯇꯣꯟ ꯑꯇꯥ, ꯃꯤꯆꯪ ꯁꯪꯒ ꯂꯩꯖꯗꯕ ꯃꯤꯁꯤꯡꯕꯨ ꯅꯦꯍꯠꯄꯤꯒꯦ ꯍꯣꯠꯅꯔꯕ, ꯃꯈꯣꯏ ꯃꯈꯣꯏꯒꯤ ꯃꯈꯣꯡ ꯃꯈꯨꯠꯁꯤꯡꯗꯣ ꯀꯛꯊꯠꯄ ꯉꯝꯕ ꯂꯦꯝꯕꯅꯤ꯫ ꯅꯪ ꯑꯆꯨꯝꯕ ꯂꯥꯟꯁꯦ ꯅꯪ ꯌꯥꯝ ꯈꯪꯕ ꯄꯥꯝꯕꯩ ꯋꯥꯔꯥ? ꯍꯥ? ꯃꯔꯥꯜ ꯂꯩꯇ꯭ꯔꯗꯤ ꯑꯩꯈꯣꯏꯅ ꯆꯠꯂꯣꯏ ꯇꯥꯜꯂꯝꯃꯤꯁꯦ? ꯁꯤ ꯃꯔꯥꯜ ꯂꯩꯇ꯭ꯔꯒꯕꯨ ꯑꯩꯈꯣꯏꯅ ꯆꯠꯂꯣꯏ ꯇꯥꯟꯈꯤꯗ꯭ꯔꯣ? ꯍꯥ? ꯅꯪ ꯑꯆꯨꯝ ꯑꯔꯥꯟ ꯌꯥꯝ ꯊꯤꯕ ꯄꯥꯝꯕꯩ ꯄꯥꯝꯕ ꯋꯥꯔꯣ? ꯑꯆꯨꯝ ꯑꯔꯥꯟꯁꯤꯕꯨ ꯏꯪꯅ ꯇꯞꯅ ꯈꯟꯅꯔꯒ ꯄꯨꯊꯣꯛꯁꯦ ꯍꯥꯏꯕ꯭ꯔꯣ? ꯅꯠꯇ꯭ꯔꯒ ꯄꯥꯡꯒꯜ ꯍꯦꯛꯇ ꯄꯨꯊꯣꯛꯅꯁꯤꯔꯣ? ꯇꯦꯝꯕ, ꯁꯤꯗꯤ ꯌꯥꯝ ꯇꯞ ꯇꯞꯅ ꯃꯆꯨ ꯑꯣꯜꯂꯛꯏꯅꯦ꯫ ꯑꯦ, ꯅꯃꯥꯡꯗ ꯂꯦꯞꯄꯤꯕ ꯑꯩꯁꯦ ꯀꯅꯥꯅꯦ ꯈꯜꯂꯤ ꯅꯪ? ꯍꯥ? ꯅꯪ ꯑꯩꯁꯦ ꯀꯅꯥꯅꯣ ꯈꯪꯕ꯭ꯔꯣ? ꯅꯪ ꯑꯩꯁꯦ ꯀꯅꯥꯅꯣ ꯈꯪꯕ꯭ꯔꯣ? ꯀꯩꯒꯤꯅꯣ ꯅꯪꯅ ꯃꯤ ꯃꯌꯨꯝ ꯂꯥꯛꯑꯒ ꯎꯠꯄ ꯁꯥꯏꯁꯦ? ꯂꯦꯝꯕ! ꯅꯪꯅ ꯇꯧꯔꯤꯕꯁꯤ ꯀꯔꯤꯅꯣ? ꯍꯥ? ꯅꯪꯅ ꯇꯧꯔꯤꯕꯁꯤ ꯀꯔꯤꯅꯣ? ꯅꯪ ꯃꯈꯣꯏꯁꯦ ꯀꯅꯥꯅꯣ ꯈꯪꯕ꯭ꯔꯥ? ꯅꯪ ꯑꯩ ꯌꯨꯝ ꯑꯁꯤꯒ ꯀꯔꯤ ꯃꯔꯤ ꯇꯧꯅꯒꯦ? ꯑꯩꯁꯦ ꯌꯨꯝ ꯄꯥꯜꯂꯕꯤꯅꯦ꯫ ꯏꯄꯨꯔꯣꯏꯕ ꯂꯩꯔꯕꯤꯅꯦ꯫ ꯏꯆꯦ! ꯂꯩꯇ꯭ꯔꯕꯒꯤ ꯍꯧꯅꯁꯥ ꯅꯅꯥꯎꯅ ꯌꯨꯝ ꯑꯁꯤꯗ ꯃꯇꯝ ꯈꯔ ꯌꯦꯠꯆꯈ꯭ꯔꯦ꯫ ꯅꯅꯥꯎꯕꯨ ꯋꯥꯔꯧꯕꯤꯒꯅꯨ꯫ ꯑꯩ ꯌꯨꯝ ꯑꯁꯤ ꯊꯥꯗꯣꯛꯇꯨꯅ ꯆꯠꯆꯔꯒꯦ, ꯏꯆꯦ꯫ ꯑꯗꯨꯒ ꯑꯩꯒꯨꯝꯕꯤ ꯑꯃꯅ ꯃꯔꯝ ꯑꯣꯏꯔꯒ ꯑꯇꯣꯞꯄ ꯀꯅꯥ ꯑꯃꯒꯤ ꯃꯐꯝꯗꯗꯤ ꯑꯋꯥꯕ ꯄꯤꯕꯤꯒꯅꯨꯀꯣ, ꯏꯆꯦ꯫ ꯍꯣꯏ, ꯏꯕꯨꯡꯉꯣ, ꯃꯤꯗꯤ ꯆꯠꯈ꯭ꯔꯦ꯫ ꯀꯩꯗꯧꯔꯤꯒꯦ ꯅꯪ ꯁꯨꯝ ꯂꯦꯞꯇ ꯂꯩꯗꯨꯕꯣ? ꯑꯩꯁꯨ ꯆꯠꯂꯅꯤ꯫ ꯃꯊꯃꯣꯏ ꯀꯥꯏꯅ ꯆꯠꯈꯤꯕ ꯏꯆꯦ ꯑꯁꯦ ꯐꯪꯅꯕ ꯊꯤꯔꯒ ꯌꯨꯝ ꯑꯁꯤꯒꯤ ꯃꯧ ꯑꯣꯏꯅ ꯑꯃꯨꯛ ꯊꯝꯂꯛꯈꯤꯒꯅꯤ꯫ ꯑꯁꯣꯏ ꯑꯉꯥꯝ ꯌꯥꯎꯗꯅ ꯏꯆꯦ ꯑꯁꯤꯅ ꯌꯨꯝ ꯑꯁꯤꯒꯤ ꯃꯧ ꯑꯣꯏꯅ ꯍꯜꯂꯛꯂꯕꯗꯤ ꯄꯨꯝꯅꯃꯛꯀꯤ ꯌꯥꯏꯐꯕ ꯑꯣꯏꯒꯅꯤ꯫ ꯀꯔꯤꯒꯨꯝꯕ ꯐꯠꯇ ꯅꯨꯡꯗ ꯍꯦꯛ ꯊꯣꯛꯂꯕ ꯑꯩꯅ ꯂꯦꯞꯂꯤꯕ ꯁꯨꯃꯥꯡ ꯑꯁꯤꯗ ꯁꯣꯔꯥꯠ ꯐꯩꯕꯣꯛꯇꯤ ꯁꯣꯏꯗ꯭ꯔꯦ ꯈꯪꯉꯤ꯫ ꯀꯌꯥꯗꯅꯣꯅꯦ? ꯃꯁꯤ ꯌꯥꯝ ꯂꯤꯡꯉꯤꯅꯦ꯫ ꯑꯩ ꯈꯣꯡꯐꯝ ꯈꯤꯇꯪ ꯆꯥꯍꯧꯗꯣ ꯇꯧꯕꯩ ꯋꯥꯅꯤꯀꯣ꯫ ꯑꯦꯔꯥ ꯏꯇꯩꯃ, ꯃꯥꯗ꯭ꯔ ꯃꯤ ꯂꯩ ꯄꯣꯟꯇꯦꯗ꯫ ꯑꯩꯁꯨ ꯑꯣꯜ ꯃꯅꯤꯄꯨꯔ ꯈꯣꯏ ꯆꯣꯞꯄ ꯑꯦꯁꯣꯁꯤꯌꯦꯁꯟꯒꯤ ꯖꯦꯅꯔꯦꯜ ꯁꯦꯀ꯭ꯔꯦꯇꯔꯤꯅꯤ ꯀꯩꯅꯣ꯫ ꯃꯥꯅꯦ꯫ ꯑꯩꯁꯨ ꯃꯤ ꯊꯝꯃꯜꯂꯦ꯫ ꯇꯥꯟꯅꯒꯦ꯫ ꯇꯥꯟꯅꯧ ꯆꯣ, ꯆꯠꯂꯣ꯫ ꯇꯥꯟꯅꯧ ꯆꯣꯕ꯫ ꯈꯪ ꯌꯥꯡꯍꯦ ꯌꯥꯡꯊꯣꯛꯏ ꯏꯁꯥꯁꯦ꯫ ꯉꯁꯥꯏꯗꯒꯤ ꯐꯨꯡꯀꯠꯇꯨꯅ ꯂꯩꯔꯝꯕꯁꯦ ꯁ꯭ꯋꯥꯏ ꯍꯦꯛ ꯃꯥꯡꯉꯤꯗ꯫ ꯀꯥꯟꯅꯕꯣꯠꯇꯦ, ꯁꯔꯦꯡ ꯊꯣꯡꯕ ꯑꯗꯨꯝ ꯆꯥꯎꯒꯦ꯫ ꯀꯅꯥ ꯑꯣꯏꯕꯤꯔꯕꯅꯣ? ꯉꯛꯄꯤꯔꯝꯒꯅꯤ, ꯉꯛꯐꯝ ꯊꯣꯛꯏ꯫ ꯑꯩ ꯏꯆꯥꯒꯤ ꯅꯨꯡꯁꯤꯕꯅ ꯂꯤꯁꯤꯡ ꯑꯣꯏꯔꯒ ꯏꯀꯥꯏꯒꯤ ꯄꯨꯝꯅꯃꯛ ꯍꯨꯟꯗꯣꯛꯂꯝꯂꯒ ꯌꯨꯝ ꯑꯁꯤꯗꯕꯨ ꯊꯤꯖꯔꯛꯄꯅꯤ꯫ ꯍꯥꯏꯕꯤꯔꯤꯁꯤꯕꯨ? ꯑꯩ ꯊꯝꯕꯥꯜꯒꯤ ꯈꯣꯡꯒꯨꯜ ꯂꯤꯖꯔꯛꯄꯅꯤ꯫ ꯃꯇꯝ ꯑꯁꯨꯛ ꯀꯨꯏꯕꯁꯤ ꯂꯣꯠꯇꯨꯅ ꯂꯩ ꯍꯥꯏꯗꯨꯅ ꯋꯥꯔꯧꯕꯤꯒꯅꯨ꯫ ꯊꯝꯕꯥꯜꯗꯣ ꯑꯩꯒꯤ ꯏꯆꯥꯅꯤ꯫ ꯀꯩꯅꯣꯅꯦ ꯍꯥꯏꯁꯤꯕꯣ? ꯉꯁꯤꯁꯤꯕꯨ ꯑꯩꯕꯨ ꯃꯪꯂꯣ ꯇꯥꯏꯕꯪꯂꯣ ꯇꯧꯔꯤꯁꯤꯕꯣ? ꯀꯨꯏꯔ ꯀꯨꯏꯔꯒ ꯁꯨꯝ ꯃꯕꯨꯡ ꯃꯧꯄ꯭ꯋꯥ, ꯃꯄꯥ ꯃꯟꯗꯣꯟꯁꯦ ꯌꯥꯝꯈꯠꯂꯛꯀꯗꯧꯔꯤꯗꯅ꯫ ꯂꯥꯜꯂꯦ ꯍꯥꯏꯖꯕꯁꯤ ꯅꯠꯇꯅ ꯑꯩꯒꯤ ꯑꯇꯣꯞꯄ ꯋꯥꯍꯩ ꯂꯩꯖꯗꯦ꯫ ꯑꯩ ꯃꯐꯝ ꯈꯪꯗꯅ ꯃꯥꯡꯈ꯭ꯔꯒꯗꯕ ꯑꯩꯒꯤ ꯏꯆꯥ ꯑꯗꯨꯕꯨ ꯌꯨꯝ ꯑꯁꯤꯗ ꯅꯤꯡꯊꯤꯅ ꯅꯥꯎꯀꯣꯟꯕꯤꯔꯤ ꯇꯥꯕꯁꯤꯃꯛ ꯑꯩꯒꯤꯗꯤ ꯂꯥꯏꯕꯛ ꯐꯔꯕꯅꯤ꯫ ꯂꯥꯛꯄꯤꯔꯤꯁꯤꯒꯤ ꯃꯔꯝꯕꯨ ꯀꯔꯤꯒꯤꯅꯣ? ꯃꯇꯝ ꯀꯨꯏꯅ ꯎꯕ ꯐꯪꯂꯛꯇ꯭ꯔꯕ ꯏꯆꯥꯒꯤ ꯀꯣꯛꯊꯛ ꯑꯗꯨꯗ ꯅꯨꯡꯁꯤꯅ ꯅꯥꯟꯊꯕꯤꯔꯒ ꯌꯥꯏꯐꯕꯇ ꯑꯣꯏꯌꯨ ꯍꯥꯏꯕ ꯋꯥꯍꯩ ꯑꯁꯤꯃꯇꯪ ꯍꯥꯏꯖꯔꯝꯒꯦ꯫ ꯅꯨꯡꯁꯤꯔꯕ ꯏꯆꯥꯒꯤ ꯁꯛꯇꯝ ꯑꯗꯣ ꯃꯤꯀꯨꯞ ꯑꯃꯠꯇ ꯑꯣꯏꯔꯕꯁꯨ ꯃꯤꯠ ꯄꯦꯟꯅ ꯌꯦꯡꯖꯈꯤꯒꯦ꯫ ꯍꯣ, ꯃꯥꯗꯤ ꯉꯁꯥꯏꯅ ꯆꯠꯈ꯭ꯔꯦ꯫ ꯀꯔꯤ? ꯑꯩ ꯏꯆꯥ ꯊꯝꯕꯥꯜꯕꯣ? ꯀꯗꯥꯏꯗ? ꯃꯧꯄꯥꯅꯦ ꯍꯥꯏꯕ꯭ꯔꯥ ꯀꯩꯅꯣ ꯑꯃꯈꯛ ꯂꯥꯛꯑꯝꯃꯤ꯫ ꯃꯥꯒꯤ ꯃꯇꯨꯡ ꯏꯟꯅꯔꯒꯅꯦ ꯑꯗꯨꯝ ꯆꯠꯈ꯭ꯔꯦ꯫ ꯈꯥꯝꯕꯒꯅꯦ ꯀꯔꯤꯝꯇ ꯍꯦꯛ ꯇꯥꯕꯤꯗꯦ꯫ ꯃꯥꯒꯤ ꯊꯝꯕꯥꯜ꯫ ꯀꯔꯝꯕ ꯑꯅꯧꯕ ꯃꯩꯁꯥ ꯑꯃꯨꯛ ꯂꯥꯡꯗꯅ ꯃꯐꯝ ꯀꯩꯗꯅꯣ ꯅꯪꯅ ꯆꯠꯂꯤꯕ? ꯏꯄꯥ ꯅꯪꯒꯤ ꯈꯣꯡꯒꯨꯜ ꯂꯤꯔꯛꯂꯤ꯫ ꯃꯍꯧꯁꯥꯒꯤ ꯃꯇꯧꯒꯨꯝ ꯏꯄꯥꯒꯤ ꯃꯥꯡꯗ ꯃꯣꯃꯣꯟ ꯅꯣꯛꯇꯨꯅ ꯑꯃꯨꯛꯇꯗꯤ ꯂꯦꯞꯂꯛꯈꯣꯅꯦ ꯏꯄꯥꯒꯤ ꯊꯝꯕꯥꯜ꯫ ꯍꯣ, ꯃꯈꯨꯠ ꯄꯥꯏꯗꯨꯅ ꯈꯥꯝꯕꯗꯤ ꯉꯝꯖꯍꯧꯗ꯭ꯔꯦ꯫ ꯋꯥꯔꯧꯕꯤꯕ ꯌꯥꯗꯦꯀꯣ꯫ ꯋꯥꯔꯧꯖꯗꯦ꯫ ꯑꯩ ꯀꯅꯥꯕꯨꯁꯨ ꯋꯥꯔꯧꯖꯗꯦ꯫ ꯅꯨꯡꯁꯤꯅ ꯀꯣꯡꯈꯠꯄꯤꯔꯨꯕ ꯑꯩꯇꯒꯤ ꯏꯔꯥꯟꯅꯤ꯫ ꯑꯩꯇꯅ ꯋꯥꯖꯕ ꯇꯥꯕꯅꯤ꯫ ꯀꯩꯅꯣꯅꯦ ꯍꯥꯏꯁꯤꯕꯨ? ꯉꯁꯥꯏꯗꯤ ꯃꯄꯥꯅꯦꯅ ꯍꯥꯏꯈꯤꯕꯗꯥꯏꯅꯦ? ꯃꯥꯅꯤ, ꯑꯩ ꯃꯄꯥꯅꯤ꯫ ꯏꯆꯥꯗꯨꯕꯨ ꯅꯨꯡꯁꯤꯅ ꯅꯥꯎꯀꯣꯟꯖꯔꯛꯄ ꯃꯄꯥꯅꯤ ꯑꯩ꯫ ꯃꯇꯝ ꯑꯁꯨꯛ ꯀꯨꯏꯕꯁꯦ ꯀꯅꯥ ꯈꯪꯈꯤꯅꯤ ꯎꯈꯤꯅꯤ ꯍꯥꯏꯗꯨꯅ ꯊꯃꯣꯏꯅꯨꯡꯗ ꯆꯦꯠꯅ ꯂꯣꯠꯁꯤꯟꯗꯨꯅ ꯊꯝꯂꯛꯄ ꯑꯔꯣꯟꯕ ꯀꯌꯥ ꯉꯁꯤ ꯊꯃꯣꯏꯅꯨꯡ ꯑꯁꯤꯗ ꯂꯣꯠꯁꯤꯟꯗꯨꯅ ꯊꯝꯕ ꯉꯝꯂꯛꯇ꯭ꯔꯦ꯫ ꯑꯇꯣꯞꯄ ꯀꯅꯥ ꯅꯠꯇꯦ ꯈꯪ ꯍꯧꯔꯛꯐꯝ ꯁꯥꯂꯛꯐꯝ ꯈꯪꯗ꯭ꯔꯕꯤ ꯑꯩꯒꯤ ꯏꯆꯥꯗꯨꯒꯤ ꯄꯨꯟꯁꯤꯒꯤ ꯋꯥꯔꯤ ꯅꯐꯝꯗ ꯂꯤꯖꯔꯝꯒꯦ꯫ ꯊꯃꯣꯏꯒꯤ ꯃꯩꯆꯥ ꯑꯁꯦ ꯈꯔꯇ ꯑꯣꯏꯔꯕꯁꯨ ꯀꯣꯛꯄ꯭ꯔꯥ ꯌꯦꯡꯖꯒꯦ꯫ ꯍꯩꯃꯥ, ꯀꯔꯤ ꯋꯥꯔꯤꯅꯣ? ꯑꯩ ꯇꯥꯕꯨ ꯇꯥꯅꯤꯡꯉꯤꯅꯦ꯫ ꯉꯁꯤꯗꯒꯤꯅ ꯆꯍꯤ 20ꯃꯨꯛꯀꯤ ꯃꯃꯥꯡꯒꯤ ꯊꯧꯗꯣꯛꯅꯤ꯫ ꯔꯣꯖ ꯍꯣꯁꯄꯤꯇꯥꯜꯒꯤ ꯃꯅꯤꯡ ꯊꯪꯕ ꯕꯤꯜꯗꯤꯡ ꯀꯟꯁꯇ꯭ꯔꯛꯁꯟ ꯑꯗꯨ ꯑꯩꯅ ꯄꯥꯏꯖꯔꯝꯃꯤ꯫ ꯑꯩ ꯏꯁꯥꯃꯛ ꯁ꯭ꯄꯦꯁꯦꯜ ꯀꯟꯇ꯭ꯔꯦꯛꯇꯔꯅꯤ꯫ ꯅꯨꯃꯤꯠ ꯑꯗꯣ ꯏꯉꯦꯟꯒꯤ 10ꯅꯤ ꯄꯥꯟꯕ ꯅꯤꯡꯊꯧꯀꯥꯕ ꯅꯨꯃꯤꯠꯀꯤ ꯑꯊꯦꯡꯕ ꯅꯨꯃꯤꯗꯥꯡꯅꯤ꯫ ꯍꯥ? ꯏꯉꯦꯟꯒꯤ 10ꯅꯤ ꯄꯥꯟꯕ ꯅꯤꯡꯊꯧꯀꯥꯕ ꯅꯨꯃꯤꯠ? ꯁꯥꯐꯨ ꯀꯜꯂꯕ ꯏꯉꯦꯟꯒꯤ ꯅꯣꯡꯂꯛ ꯑꯗꯨꯗ ꯑꯩ ꯌꯨꯝ ꯍꯜꯂꯒꯦ ꯈꯟꯗꯨꯅ ꯈꯣꯡ ꯊꯥꯡꯗꯣꯔꯛꯈꯤ꯫ ꯑꯩꯅ ꯑꯩꯒꯤ ꯒꯥꯔꯤꯒꯤ ꯃꯅꯥꯛ ꯍꯦꯛ ꯌꯧꯕꯒ, ꯄꯤꯛꯂꯕ ꯂꯝꯕꯤ ꯑꯗꯨꯒꯤ ꯅꯥꯀꯟꯗ ꯂꯩꯔꯤꯕ ꯑꯁꯣꯡꯕ ꯅꯥꯔꯛ ꯑꯗꯨꯗꯒꯤ ꯄꯤꯛꯂꯤꯕ ꯑꯉꯥꯡ ꯑꯃ ꯀꯞꯄꯒꯤ ꯈꯣꯟꯖꯦꯜ ꯇꯥꯔꯛꯈꯤ꯫ ꯊꯃꯣꯏ ꯑꯁꯤꯗ ꯑꯀꯤ ꯇꯨꯖꯨꯡ ꯐꯥꯎꯔꯛꯈꯤ꯫ ꯑꯗꯨꯕꯨ ꯈꯣꯡ ꯑꯁꯤ ꯊꯥꯡꯗꯣꯛꯇꯨꯅ ꯆꯠꯄꯗꯤ ꯉꯝꯈꯤꯗꯦ꯫ ꯃꯤꯀꯞ ꯈꯣꯟꯖꯦꯜ ꯑꯗꯨꯅ ꯑꯩꯕꯨ ꯃꯅꯥꯛꯇ ꯆꯤꯡꯁꯤꯟꯕꯒꯨꯝ ꯇꯞꯅ ꯇꯞꯅ ꯆꯪꯂꯤ꯫ ꯂꯩꯔꯝꯃꯤ! ꯂꯩꯔꯝꯃꯤ! ꯇꯥꯏꯕꯪ ꯇꯥꯏꯕꯪꯒꯤ ꯑꯋꯥ ꯅꯨꯡꯉꯥꯏ ꯃꯁꯛ ꯈꯪꯖꯗ꯭ꯔꯤꯕꯤ, ꯇꯥꯏꯕꯪ ꯃꯐꯝꯗ ꯅꯨꯡꯉꯥꯏꯔꯤꯕ ꯄꯤꯛꯂꯤꯕ ꯑꯉꯥꯡ ꯑꯃ ꯁꯪꯕꯥꯅꯕ ꯏꯅꯐꯤ ꯑꯃꯒꯤ ꯃꯅꯨꯡꯗ ꯇꯦꯟꯊꯥꯅ ꯑꯣꯏꯅ ꯏꯪꯉꯦꯟꯒꯤ ꯅꯣꯂꯤꯛꯅ ꯌꯦꯠꯄꯤꯗꯨꯅ ꯑꯉꯥꯡ ꯑꯗꯨꯕꯨ ꯏꯊꯥꯅꯨꯡꯗ ꯆꯦꯠꯅ ꯀꯣꯟꯖꯔꯒ ꯃꯁꯥ ꯃꯁꯥꯒꯤ ꯏꯖꯠꯅ ꯂꯨꯏ ꯈꯟꯗꯨꯅ ꯂꯥꯟꯖꯗꯕ ꯊꯋꯥꯏ ꯑꯗꯨꯕꯨ ꯁꯤꯖꯈ꯭ꯔꯁꯅꯨ ꯈꯟꯗꯨꯅ ꯍꯨꯟꯗꯣꯛꯂꯝꯂꯤꯕ ꯃꯈꯣꯏꯒꯤ ꯃꯊꯛꯇ ꯇꯤꯟꯅ ꯁꯥꯏ, ꯄꯦꯟꯅ ꯆꯩꯔꯝꯂꯒ ꯑꯗꯨ ꯌꯨꯝ ꯇꯥꯅ ꯄꯨꯖꯔꯛꯈꯤ꯫ ꯂꯩꯈꯣꯝ ꯂꯩꯅꯥꯡꯗꯒꯤ ꯍꯧꯔꯛꯄ ꯊꯝꯕꯥꯜꯒꯤ ꯂꯩꯔꯥꯗ ꯂꯩꯈꯣꯝ ꯄꯛꯇꯕꯒꯨꯝ, ꯍꯧꯔꯛꯐꯝ ꯈꯪꯗ꯭ꯔꯕ ꯏꯆꯥꯒꯤ ꯄꯨꯟꯁꯤ ꯇꯔꯨ ꯇꯅꯥꯟꯅ ꯍꯤꯡꯅꯅꯕ ꯑꯩꯅ ꯊꯝꯕꯥꯜ ꯍꯥꯏꯅ ꯃꯤꯡꯒꯧꯖꯔꯤ꯫ ꯀꯔꯤꯁꯨ ꯂꯩꯇ꯭ꯔꯕ ꯂꯟ ꯊꯨꯝ ꯈꯔ ꯀꯂꯛ ꯏꯍꯧꯕꯒꯤꯗꯃꯛ ꯑꯄꯣꯛꯄ ꯃꯆꯥꯒꯤ ꯍꯥꯀꯜꯗ ꯄꯣꯛꯇꯕ ꯃꯃꯥꯒꯤ ꯃꯤꯑꯣꯠ ꯃꯤꯅꯩ ꯈꯥꯡꯕ ꯉꯝꯗꯗꯨꯅ ꯏꯆꯥꯗꯣ ꯌꯨꯝ ꯊꯥꯗꯣꯛꯇꯨꯅ ꯆꯦꯟꯈꯤ꯫ ꯐꯔꯦ, ꯄꯨꯝꯅꯃꯛ ꯍꯧꯈ꯭ꯔꯁꯅꯨ꯫ ꯏꯆꯥꯗꯨꯒꯤ ꯃꯔꯥꯏꯕꯛꯀꯤꯅꯤ꯫ ꯏꯆꯥꯕꯨ ꯁꯦꯟꯅꯕ ꯉꯝꯗ꯭ꯔꯕ ꯑꯁꯣꯟꯕ ꯃꯄꯥꯒꯤꯁꯨ ꯏꯔꯥꯟꯅꯤ꯫ ꯃꯐꯝ ꯑꯁꯤꯗ ꯂꯥꯛꯂꯝꯃꯤ ꯍꯥꯏꯔꯤꯕ ꯃꯄꯥꯅꯤ ꯍꯥꯏꯕꯗꯣ ꯃꯁꯤꯒꯤ ꯋꯥꯈꯜ ꯑꯉꯥꯎꯕꯒ ꯄꯥꯈꯛ ꯑꯣꯏꯔꯕ ꯑꯩꯃꯛꯅ ꯄꯣꯛꯆꯕ ꯏꯆꯥ ꯅꯨꯄꯥꯗꯤ ꯁꯣꯏꯗꯅ ꯑꯣꯏꯔꯝꯒꯅꯤ ꯍꯥꯏꯅ ꯈꯜꯂꯤ꯫ ꯃꯆꯤꯟ ꯃꯄꯥꯒꯤ ꯅꯨꯡꯁꯤꯅꯖꯕꯁꯤꯗꯤ ꯍꯦꯛ ꯄꯣꯛꯃꯤꯟꯅꯕ ꯃꯆꯤꯟ ꯃꯄꯥ ꯐꯥꯎꯅ ꯀꯔꯥꯏꯅ ꯃꯥꯏꯊꯤꯕ ꯉꯝꯃꯣꯏ꯫ ꯑꯩ ꯑꯃꯨꯛ ꯌꯧꯖꯔꯛꯀꯦ꯫ ꯄꯥꯒꯤ ꯊꯝꯕꯥꯜ, ꯄꯥꯒꯤ ꯆꯤꯡꯈꯩ, ꯅꯈꯣꯏꯕꯨ ꯀꯗꯥꯏꯗꯅꯣ? ꯏꯄꯥ ꯅꯈꯣꯏꯒꯤ ꯈꯣꯡꯒꯨꯜ ꯂꯤꯔꯛꯂꯤꯅꯦ, ꯏꯆꯥꯁꯥ꯫ ꯑꯩꯅ ꯉꯁꯤ ꯇꯥꯔꯤꯕ ꯄꯥꯎꯁꯤꯕꯨ ꯑꯀꯥꯎꯕꯒꯤ ꯀꯣꯌꯣꯟꯅꯨꯡꯗ ꯅꯝꯁꯤꯟꯗꯨꯅ ꯊꯝꯈ꯭ꯔꯕ ꯋꯥꯔꯤꯁꯤꯡ ꯑꯗꯨ ꯉꯁꯤꯗꯤ ꯅꯧꯍꯧꯅꯅ ꯃꯌꯣꯜ ꯑꯃꯨꯛ ꯆꯣꯡꯂꯕ꯫ ꯅꯨꯡꯁꯤ, ꯑꯉꯥꯡ ꯑꯗꯨ ꯍꯨꯟꯗꯣꯛꯑꯝꯃꯁꯤ꯫ ꯀꯗꯥꯏ? ꯑꯉꯥꯡ ꯑꯗꯨ ꯃꯐꯝ ꯑꯁꯤꯗ ꯍꯨꯟꯗꯣꯛꯑꯝꯃꯁꯤ꯫ ꯑꯩ ꯉꯝꯃꯣꯏꯌꯦ, ꯇꯥꯃꯣ꯫ ꯑꯩ ꯉꯝꯃꯣꯏꯌꯦ꯫ ꯅꯨꯡꯁꯤ, ꯅꯪ ꯑꯩꯒꯤ ꯏꯖꯠꯀꯤꯁꯨ ꯈꯜꯂꯣ꯫ ꯅꯪ ꯑꯩꯒꯤ ꯏꯖꯠꯀꯤꯁꯨ ꯈꯜꯂꯣ꯫ ꯑꯩꯈꯣꯏ ꯑꯅꯤ ꯌꯨꯝ ꯄꯥꯟꯗ꯭ꯔꯤꯕꯅꯦ꯫ ꯑꯉꯥꯡ ꯑꯁꯤ ꯃꯐꯝ ꯑꯁꯤꯗ ꯍꯨꯟꯗꯣꯛꯑꯝꯃꯁꯦ꯫ ꯑꯩ ꯉꯝꯃꯣꯏꯌꯦ꯫ ꯑꯩ ꯁꯨꯡꯉꯝ ꯉꯝꯃꯣꯏꯌꯦ, ꯇꯥꯃꯣ꯫ ꯄꯤꯔꯣ꯫ ꯑꯩ ꯉꯝꯃꯣꯏꯌꯦ꯫ ꯅꯪꯒꯤ ꯐꯤꯗꯨ ꯄꯤꯔꯣ꯫ ꯐꯤꯁꯤꯗ ꯌꯣꯝꯂꯒ ꯃꯐꯝ ꯑꯁꯤꯗ ꯍꯨꯟꯗꯣꯛꯑꯝꯃꯁꯦ, ꯅꯨꯡꯁꯤ꯫ ꯇꯥꯃꯣ, ꯅꯠꯇꯦ꯫ ꯃꯥꯅꯦ꯫ ꯄꯥꯜꯂꯩꯒꯤ ꯏꯆꯥꯅꯤ꯫ ꯑꯩꯅ ꯊꯥꯕꯨꯝ ꯇꯔꯥ ꯅꯥꯄꯨꯗꯨꯅ ꯄꯨꯈꯤꯕ ꯑꯩꯒꯤ ꯏꯆꯥꯅꯤ꯫ ꯏꯃꯥ! ꯃꯥꯅꯦ꯫ ꯏꯃꯥ! ꯊꯝꯕꯥꯜꯗꯣ! ꯀꯩꯗꯧꯔꯦ ꯊꯝꯕꯥꯜ? ꯊꯝꯕꯥꯜꯗꯣ ꯑꯩ ꯊꯨꯝꯇꯠꯂꯝꯃꯦ꯫ ꯃꯤꯅꯅꯦ, ꯃꯥ ꯁꯤꯅꯤ ꯅꯥꯅꯤ ꯈꯪꯗ꯭ꯔꯕꯅꯦ꯫ ꯃꯥ ꯍꯤꯡꯉꯤꯒ ꯈꯪꯉꯣꯏ ꯃꯥ꯫ ꯊꯝꯕꯥꯜꯗꯣ! ꯊꯨꯝꯇꯠꯂꯝꯃꯝꯅꯤꯅ꯫ ꯊꯝꯕꯥꯜ! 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 ꯊꯨꯝꯇꯠꯂꯝꯃꯦ꯫ ꯀꯩꯅꯣꯅꯦ? ꯊꯨꯝꯇꯠꯂꯝꯃꯤ ꯀꯩꯅꯣ ꯃꯥ ꯇꯧꯔꯤꯁꯤꯕꯣ? ꯃꯤꯒ ꯎꯔꯝꯗꯅꯅꯦ ꯑꯩꯁꯨ ꯑꯃꯨꯛ ꯐꯥꯅ ꯄꯨꯅ ꯂꯣꯏ ꯆꯦꯟꯅꯈ꯭ꯔꯦ, ꯑꯩꯁꯨ ꯑꯃꯨꯛ ꯂꯣꯜꯍꯧꯔꯨꯈꯤꯒꯦꯗ꯫ ꯊꯝꯕꯥꯜꯗꯤ? ꯍꯥꯏꯌꯨ ꯏꯃꯥ꯫ ꯊꯝꯕꯥꯜ ꯀꯗꯥꯏꯗ ꯂꯩꯒꯦ? ꯀꯔꯤꯒꯤꯅꯣ? ꯀꯔꯤꯒꯤꯅꯣ ꯅꯪꯅ ꯇꯨꯃꯤꯟꯅ ꯂꯦꯞꯄꯤꯕ? ꯅꯪꯁꯨ ꯅꯃꯥ ꯑꯩꯕꯨ ꯋꯥꯔꯧꯔꯕ꯭ꯔꯥ? ꯆꯨꯝꯃꯦ, ꯋꯥꯔꯧꯐꯝ ꯊꯣꯛꯏ꯫ ꯑꯗꯨꯕꯨ ꯑꯩꯒꯤ ꯑꯋꯥ ꯃꯩꯆꯥꯛꯁꯦ ꯈꯔꯗ ꯑꯣꯏꯔꯁꯨ ꯀꯣꯛꯄ ꯉꯝꯖꯕ꯭ꯔꯥ ꯌꯦꯡꯖꯒꯦ꯫ ꯑꯩ ꯏꯁꯥꯒꯤ ꯊꯝꯕꯥꯜ ꯂꯩꯐꯝꯗꯣ ꯃꯃꯥ ꯑꯩꯉꯣꯟꯗ ꯑꯃꯨꯛꯇ ꯇꯥꯛꯄꯤꯌꯨ꯫ ꯏꯃꯥ, ꯊꯝꯕꯥꯜ, ꯊꯝꯕꯥꯜ ꯇꯥꯏꯕꯪꯄꯥꯟ ꯑꯁꯤ ꯀꯥꯎꯊꯣꯛꯇꯨꯅ ꯁꯧꯗꯕ ꯃꯥꯒꯤ ꯊꯧꯖꯥꯜ ꯉꯥꯏ꯫ ꯀꯔꯤ ꯍꯥꯏꯕ? ꯑꯣ, ꯏꯃꯥꯒꯤ ꯊꯝꯕꯥꯜ! ꯏꯃꯥꯅ ꯅꯪꯒꯤ ꯅꯐꯝꯗ ꯑꯩꯒꯤ ꯏꯔꯥꯜ ꯄꯨꯝꯕ ꯉꯥꯛꯄꯤꯌꯨ ꯍꯥꯏꯖꯕ ꯂꯥꯛꯂꯤ꯫ ꯏꯃꯣꯕ, ꯚꯥꯏ, ꯊꯝꯕꯥꯜꯒꯤ ꯐꯤꯕꯝ ꯀꯝꯗꯧꯔꯒꯦ, ꯚꯥꯏ? ꯍꯥꯏꯕꯤꯌꯨ, ꯚꯥꯏ꯫ ꯊꯝꯕꯥꯜ ꯀꯝꯗꯧꯔꯒꯦ? ꯊꯝꯕꯥꯜ, ꯇꯥꯏꯕꯪ ꯁꯦꯝꯕꯄꯨꯒꯤ ꯊꯧꯖꯥꯜꯗꯒꯤ ꯊꯋꯥꯏ ꯐꯥꯎꯕꯗꯤ ꯀꯟꯕ ꯉꯝꯃꯦ꯫ ꯑꯗꯨꯕꯨ, ꯑꯗꯨꯕꯨ ꯀꯩꯗꯧꯔꯕ? ꯑꯗꯨꯕꯨ ꯀꯩꯗꯧꯔꯕ? ꯍꯥꯏꯕꯤꯌꯨ, ꯏꯕꯥꯏ꯫ ꯍꯥꯏꯕꯤꯌꯨ, ꯗꯣꯛꯇꯔ꯫ ꯑꯗꯨꯕꯨ ꯀꯩꯗꯧꯔꯕ? ꯑꯗꯨꯕꯨ ꯀꯩꯗꯧꯔꯒꯦ, ꯏꯕꯥꯏ? ꯍꯥꯏꯕꯤꯌꯨ, ꯉꯁꯤ ꯗꯣꯛꯇꯔ꯫ ꯑꯝꯇ ꯇꯥꯛꯄꯤꯌꯨ, ꯏꯕꯥꯏ꯫ ꯊꯝꯕꯥꯜ, ꯀꯩꯗꯧꯔꯒꯦ ꯑꯗꯨ? ꯊꯝꯕꯥꯜ, ꯅꯤꯡꯁꯤꯡꯕꯒꯤ ꯄꯥꯡꯒꯜ ꯈꯖꯤꯛꯇꯪ ꯋꯥꯠꯂꯦ꯫ ꯄꯥꯈꯠꯀꯅꯨ꯫ ꯃꯗꯨ ꯌꯥꯔꯣꯏ, ꯚꯥꯏ꯫ ꯃꯗꯨ ꯌꯥꯔꯣꯏ, ꯚꯥꯏ꯫ ꯑꯩꯈꯣꯏꯅ ꯊꯝꯕꯥꯜ! ꯑꯩꯅ ꯇꯥꯔꯤꯕ ꯄꯥꯎꯁꯤꯕꯨ! ꯀꯔꯤꯝꯇ ꯈꯜꯂꯨꯅꯨ꯫ ꯑꯩꯈꯣꯏꯅ ꯊꯥꯔꯤꯕ ꯆꯤꯟꯖꯥꯛꯁꯤꯡꯁꯤ ꯆꯥꯔꯒ ꯑꯩꯕꯨ ꯊꯥꯗꯣꯛꯇꯨꯅ ꯅꯪ ꯑꯇꯣꯞꯄ ꯇꯥꯏꯕꯪ ꯄꯥꯜꯂꯣꯝꯗ ꯆꯠꯂꯦ ꯈꯜꯂꯕ, ꯊꯝꯕꯥꯜ? ꯏꯃꯥꯒꯤ ꯊꯝꯕꯥꯜ! ꯚꯥꯏ! ꯚꯥꯏ, ꯑꯝꯇ ꯈꯟꯕꯤꯌꯨ, ꯚꯥꯏ! ꯏꯃꯥꯒꯤ ꯊꯝꯕꯥꯜ! ꯏꯃꯥꯅ ꯅꯪꯒꯤ ꯐꯅ ꯂꯥꯜꯂꯦ ꯍꯥꯏꯖꯕ ꯂꯥꯛꯂꯤ꯫ ꯌꯥꯔꯣꯏ꯫ ꯑꯩ ꯏꯁꯥꯅ ꯊꯝꯕꯥꯜ ꯍꯥꯏ ꯋꯥꯈꯜ ꯆꯣꯟꯂꯕꯤ ꯑꯃꯒꯨꯝ ꯃꯃꯥꯒꯤ ꯃꯅꯥꯛꯇ ꯌꯥꯔꯣꯏ꯫ ꯕꯕꯥ, ꯇꯥꯆꯧ, ꯊꯝꯕꯥꯜ ꯀꯥꯏ ꯂꯩꯒꯦ? ꯊꯝꯕꯥꯜ ꯀꯥꯏ ꯂꯩꯒꯦ ꯍꯥꯏꯌꯣ꯫ ꯑꯩꯕꯨ ꯃꯥꯒꯤ ꯃꯅꯥꯛꯇ ꯑꯝꯇ ꯄꯨꯁꯟꯕꯤꯌꯣ, ꯇꯥꯆꯧ꯫ ꯅꯨꯡꯁꯤ꯫ ꯇꯥꯆꯧ꯫ ꯅꯪ ꯀꯔꯤꯒꯤ ꯄꯥꯈꯠꯂꯤꯕꯅꯣ? ꯇꯥꯆꯧ꯫ ꯊꯝꯕꯥꯜ ꯀꯔꯤꯁꯨ ꯇꯧꯗꯦ꯫ ꯍꯥ? ꯀꯩꯁꯨ ꯇꯧꯗꯕ? ꯇꯥꯆꯧ, ꯑꯩ ꯃꯥꯒꯤ ꯃꯅꯥꯛꯇ ꯑꯝꯇ ꯄꯨꯁꯟꯕꯤꯌꯣ꯫ ꯑꯩ ꯃꯥꯒꯤ ꯃꯁꯛꯇꯣ ꯌꯥꯝ ꯌꯦꯡꯅꯤꯡꯉꯦ, ꯇꯥꯆꯧ꯫ ꯁꯦ, ꯁꯦ, ꯁꯦ꯫ ꯊꯝꯕꯥꯜꯗꯣ ꯃꯥ ꯃꯈꯣꯡꯅ ꯆꯠꯄ ꯉꯝꯒꯅꯤ꯫ ꯃꯥ ꯅꯤꯡꯁꯤꯡꯕꯒꯤ ꯄꯥꯡꯒꯜ ꯈꯔ ꯋꯥꯠꯂꯦ꯫ ꯑꯗꯨꯕꯨ ꯑꯩꯈꯣꯏꯅ ꯊꯥꯔꯤꯕ ꯍꯤꯗꯥꯛꯁꯤꯡꯁꯤꯅ ꯃꯥ ꯇꯞꯅ ꯇꯞꯅ ꯁꯣꯏꯗꯅ ꯐꯔꯛꯀꯅꯤ꯫ ꯍꯧꯖꯤꯛ ꯈꯖꯤꯛ ꯈꯔ ꯈꯛꯀꯤ ꯋꯥꯅꯤ꯫ ꯐꯔꯦ꯫ ꯑꯩ ꯊꯝꯕꯥꯜꯗꯣ ꯅꯈꯣꯏ ꯃꯌꯥꯝꯒꯤ ꯃꯥꯡꯗ ꯄꯨꯔꯛꯀꯦ꯫ ꯁꯣꯝꯅ ꯀꯅꯥ? ꯑꯩ ꯊꯝꯕꯥꯜꯒꯤ ꯃꯃꯥꯅꯤ꯫ ꯁꯣꯝꯅ? ꯑꯩ ꯊꯝꯕꯥꯜꯒꯤ ꯃꯆꯦꯅꯤ꯫ ꯑꯋꯥꯕꯒꯤ ꯃꯔꯛꯇ ꯅꯨꯡꯉꯥꯏꯕꯒꯤ ꯃꯤꯀꯨꯞ ꯑꯃꯇꯪ ꯍꯥꯏꯕꯗꯨꯅꯤ꯫ ꯁꯥꯒꯩ ꯅꯥꯇꯩ ꯉꯥꯏꯁꯦꯜ ꯅꯨꯡꯁꯤꯕꯒꯤ ꯂꯤꯄꯨꯟꯅ ꯆꯦꯠꯅ ꯄꯨꯟꯁꯤꯟꯕꯤꯕ ꯑꯣꯏꯔꯁꯅꯨ꯫ ꯏꯃꯣꯕꯥ, ꯑꯩ ꯊꯝꯕꯥꯜꯗꯣ ꯅꯈꯣꯏꯒꯤ ꯅꯥꯛꯇ ꯄꯨꯔꯛꯀꯦꯀꯣ꯫ ꯏꯃꯣꯕꯥ, ꯅꯪ ꯏꯇꯩꯃꯕꯨ ꯋꯥꯔꯧꯒꯅꯨ꯫ ꯉꯁꯤꯗꯤ ꯏꯅꯥꯎꯅ ꯍꯥꯏꯅꯤꯡꯕ ꯄꯨꯝꯅꯃꯛ ꯏꯇꯩꯃꯗ ꯍꯥꯏꯌꯣ꯫ ꯏꯇꯩꯃꯒꯤ ꯊꯃꯣꯏ ꯑꯁꯦ ꯑꯃꯛꯄ ꯃꯆꯦꯠ ꯑꯃ ꯐꯥꯎꯕ ꯌꯥꯎꯗꯅ ꯏꯅꯥꯎꯒꯤ ꯋꯥꯀꯠ ꯄꯨꯝꯕ ꯇꯥꯔꯒꯦꯅꯦ, ꯏꯕꯣꯕ꯫ ꯑꯩꯅ ꯀꯔꯤ ꯏꯇꯩꯃꯗ ꯋꯥꯔꯧꯔꯒꯗꯣꯏꯅꯣ, ꯏꯇꯩꯃ? ꯑꯗꯨꯕꯨ ꯅꯅꯥꯎꯒꯤ ꯄꯨꯟꯁꯤ ꯑꯁꯦ ꯃꯤꯅꯨꯡꯁꯤ ꯊꯧꯖꯥꯟꯇꯅ ꯌꯣꯝꯂꯕꯁꯨ ꯅꯅꯥꯎ ꯇꯥꯏꯕꯪꯄꯥꯟꯁꯤꯗ ꯑꯃꯨꯛ ꯍꯟꯅ ꯍꯤꯡꯅꯤꯡꯕ ꯐꯥꯎꯗ꯭ꯔꯦ, ꯏꯇꯩꯃ꯫ ꯌꯦꯡꯉꯣ꯫ ꯊꯝꯕꯥꯜ, ꯅꯪ ꯎꯅꯕ ꯂꯥꯛꯏꯅꯦ꯫ ꯀꯧ, ꯍꯔꯥꯎ ꯍꯔꯥꯎ ꯀꯧꯋꯣ꯫ ꯁꯦ, ꯁꯤꯅ ꯅꯪꯒꯤ ꯏꯃꯥ꯫ ꯁꯤꯅ ꯅꯪꯒꯤ ꯅꯆꯦ꯫ ꯏꯃꯣꯕ, ꯍꯔꯥꯎ ꯍꯔꯥꯎ ꯀꯧꯋꯣ꯫ ꯅꯪ ꯃꯣꯏꯕꯨ ꯈꯪꯗ꯭ꯔꯕ꯭ꯔꯣ? ꯁꯦ, ꯁꯦ, ꯁꯦ꯫ ꯏꯃꯣꯕ, ꯑꯩꯅꯦ ꯃꯥꯒꯤ ꯆꯦ ꯆꯥꯡꯗꯣ ꯑꯝꯇ ꯂꯣꯏꯁꯤꯜꯂꯛꯈꯤꯒꯦ꯫ ꯁꯤ ꯌꯥꯝ ꯍꯧꯖꯤꯛꯅꯦ ꯌꯥꯝ ꯀꯟꯅ ꯆꯦꯟ ꯆꯣꯡꯗꯅ ꯆꯤꯡꯈꯩꯅꯁꯨ ꯌꯥꯝ ꯀꯟꯅ ꯍꯣꯠꯅꯔꯤꯕꯅꯤ꯫ ꯇꯞꯅ ꯇꯞꯅꯅꯦ ꯐꯔꯛꯀꯅꯤ꯫ ꯅꯣꯏ ꯅꯨꯡꯁꯥ ꯊꯤꯅꯨꯀꯣ꯫ ꯊꯝꯕꯥ꯫ ꯏꯃꯥꯅꯦ, ꯅꯪꯒꯤ ꯏꯃꯥ ꯍꯥꯏꯕ ꯈꯣꯟꯖꯦꯜꯗꯣ ꯑꯃꯨꯛꯇꯗꯤ ꯀꯧꯔꯣ꯫ ꯑꯩꯒꯤ ꯃꯩꯆꯥꯛꯁꯤ ꯈꯔꯗ ꯑꯣꯏꯁꯨ ꯀꯣꯛꯆꯕ ꯉꯝꯖꯒꯦ꯫ ꯁꯦ, ꯏꯃꯥ ꯍꯥꯏꯅ ꯀꯧꯔꯣ, ꯏꯃꯥꯒꯤ ꯊꯝꯕꯥꯜ꯫ ꯏꯃꯥ! ꯁꯤ ꯀꯧꯋꯣ꯫ ꯅꯪꯅ ꯍꯥꯏꯈꯤꯕꯗꯥꯏꯅꯦ, ꯃꯤꯡꯒꯧꯅ ꯌꯥꯗꯗꯨꯅ ꯏꯆꯦ ꯀꯧꯕꯅꯦꯅ꯫ ꯑꯩꯉꯣꯟꯗꯅꯦ ꯏꯃꯥ ꯍꯥꯏꯅ ꯑꯃꯨꯛꯇ ꯀꯧꯁꯤ꯫ ꯁꯤ ꯀꯩꯒꯤꯅꯣ ꯅꯪꯅ ꯇꯨꯃꯤꯟꯅ ꯁꯨꯝ ꯂꯩꯔꯤꯗꯨꯕꯣ? ꯀꯧꯁꯤ꯫ ꯀꯩꯅꯣ? ꯀꯩꯅꯣ ꯅꯪꯅ ꯑꯗꯨꯝꯅ ꯅꯣꯛꯂꯤꯗꯤ? ꯃꯤꯅꯣꯛ ꯑꯗꯨ ꯅꯠꯇꯦ꯫ ꯕꯕꯥ, ꯀꯩꯗꯧꯉꯩ ꯅꯣꯛꯀꯅꯤ ꯑꯩꯅ ꯄꯥꯝꯖꯕ ꯃꯤꯅꯣꯛ? ꯅꯪ ꯑꯩꯒꯤ ꯇꯥꯏꯕꯪꯄꯥꯟꯗꯨꯗ ꯅꯅꯤꯡ ꯇꯝꯅ ꯅꯣꯛꯂꯔꯣ, ꯊꯝꯕꯥꯜ꯫ ꯏꯃꯤꯠ ꯑꯁꯤ ꯄꯦꯟꯅ ꯌꯦꯡꯂꯒꯦꯅꯦ, ꯇꯝꯕ꯫